ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯄꯨꯝꯅꯃꯛꯄꯨ ꯖꯦꯝꯁ ꯁꯒꯣꯜꯖꯝꯅ ꯇꯔꯥꯝꯅ ꯑꯣꯛꯆꯔꯤ, ꯀꯣꯛꯅꯧꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜ ꯁꯟꯗꯣꯛꯆꯔꯤꯕ ꯊꯧꯔꯝ ꯑꯁꯤ 90.0 ꯋꯥꯍꯣꯡ ꯔꯦꯗꯤꯑꯣ, ꯂꯣꯏꯅꯅ ꯇꯤꯚꯤ ꯆꯦꯅꯦꯜꯁꯤꯡ, ꯇꯣꯉꯥꯟ ꯇꯣꯉꯥꯟꯕ ꯌꯨꯇ꯭ꯌꯨꯕ ꯑꯃꯗꯤ ꯐꯦꯁꯕꯨꯛ ꯍꯥꯏꯔꯤꯕꯁꯤꯡ ꯑꯁꯤꯗꯅ ꯗꯥꯏꯃꯟ ꯇꯤꯚꯤ ꯍꯥꯏꯅ ꯚꯤꯖꯨꯋꯦꯜ ꯑꯣꯏꯅ ꯎꯕ ꯐꯪꯕꯤꯒꯅꯤ꯫ ꯑꯃꯨꯛꯇꯗ ꯄ꯭ꯂꯦꯠꯐꯣꯔꯝ ꯅꯤꯄꯥꯟꯗ ꯃꯤꯌꯥꯝꯒꯤ ꯊꯧꯒꯜ ꯇꯧꯖꯔꯤꯕ GTPL cable, elite TV, ꯂꯣꯏꯅꯅ ꯑꯥꯏꯁꯀꯣꯝ, ꯃꯁꯤ ꯈꯛꯇ ꯅꯠꯇꯅ ꯃꯅꯤꯄꯨꯔ online radio, diamond TV, Facebook, YouTube ꯍꯥꯏꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯂꯥꯟꯊꯣꯛꯆꯕ ꯊꯧꯔꯝꯅꯤ꯫ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯂꯧꯈꯠꯆꯒꯦ꯫ ꯃꯄꯨꯡ ꯑꯣꯏꯕ ꯄꯥꯎ ꯄꯨꯁꯄꯔꯥꯅꯤ ꯂꯥꯏꯁ꯭ꯔꯝꯗꯒꯤ ꯃꯌꯥꯝ ꯇꯥꯕꯤꯈ꯭ꯔꯦ꯫ ꯑꯍꯥꯟꯕꯗ ꯁꯅꯥ ꯂꯩꯄꯥꯛꯇꯒꯤ ꯂꯧꯈꯠꯆꯔꯤ꯫ ꯑꯊꯨꯕ ꯃꯇꯝꯗ ꯃꯅꯤꯄꯨꯔꯗ ꯑꯆꯧꯕ ꯑꯍꯣꯡꯕ ꯑꯃ ꯁꯣꯏꯗꯅ ꯂꯥꯛꯂꯒꯅꯤ ꯍꯥꯏꯕ ꯋꯥꯔꯣꯜ ꯑꯃꯁꯨ ꯌꯥꯎꯔꯤ꯫ ꯍꯥꯏꯔꯤꯕꯁꯤ MLA ꯁꯥꯄꯝ ꯀꯨꯟꯖꯒꯦꯁꯣꯔ ꯀꯦꯕꯅ ꯐꯣꯡꯗꯣꯛꯈꯤꯕ ꯋꯥꯐꯝꯅꯤ꯫ ꯂꯣꯏꯅꯅ ꯒꯕꯔꯅꯔꯅ ꯑꯦꯌꯥꯔꯄꯣꯔꯠꯇꯒꯤ ꯍꯜꯂꯛꯀꯗꯕ ꯂꯝꯕꯤꯗ ꯃꯤꯌꯥꯝꯅ ꯈꯣꯡꯖꯪ ꯆꯪꯁꯤꯟꯕꯗꯒꯤ ꯍꯦꯂꯤꯀꯣꯞꯇꯔꯗ ꯑꯣꯏꯅ ꯍꯟꯈ꯭ꯔꯦ꯫ ꯃꯤꯌꯥꯝ ꯀꯤꯕꯗꯒꯤ ꯅꯥꯊꯩꯗꯨꯅ ꯆꯦꯜꯂꯤꯕꯁꯤ ꯃꯁꯥꯅ ꯃꯔꯥꯜ ꯂꯩꯔꯦ ꯇꯥꯛꯆꯕꯅꯤ ꯍꯥꯏꯅ ꯀꯣꯀꯣꯃꯤꯅ ꯐꯣꯡꯗꯣꯔꯛꯂꯤ꯫ ꯒꯣꯕꯤꯟꯗꯥꯁꯀꯤ ꯋꯥꯐꯝ ꯂꯩꯕꯥꯛ ꯃꯆꯥ ꯇꯥꯗꯦ, CSOꯁꯤꯡꯒꯤ ꯄꯥꯟꯗꯝ ꯑꯃꯈꯛꯇꯗ ꯊꯕꯛ ꯇꯧꯃꯤꯟꯅꯔꯤ ꯍꯥꯏꯕ ꯋꯥꯔꯣꯜ ꯐꯣꯡꯗꯣꯛꯈ꯭ꯔꯦ꯫ ꯖꯦꯅꯤꯝꯁꯀꯤ ꯔꯦꯁꯤꯗꯦꯟ ꯗꯣꯛꯇꯔꯁꯤꯡꯅ ꯏꯃꯥꯔꯖꯦꯟꯁꯤ ꯁꯔꯚꯤꯁ ꯌꯥꯎꯅ ꯊꯕꯛ ꯂꯦꯞꯄꯒꯤ ꯈꯣꯡꯖꯪ ꯆꯪꯁꯤꯟꯕ ꯍꯧꯈ꯭ꯔꯦ꯫ ꯊꯧꯕꯥꯜ DCꯒꯤ ꯈꯨꯠꯊꯥꯡꯗ ꯃꯅꯤꯄꯨꯔꯒꯤ ꯒꯕꯔꯅꯔꯗ ꯃꯦꯃꯣꯔꯦꯟꯗꯝ ꯄꯤꯁꯤꯟꯈ꯭ꯔꯦ ꯍꯥꯏꯔꯤ꯫ ꯃꯅꯤꯄꯨꯔꯒꯤ ꯒꯕꯔꯅꯔ ꯁꯤꯟꯗꯣꯛꯎ ꯍꯥꯏꯅ ꯃꯦꯘꯆꯟꯗ꯭ꯔꯅ ꯐꯣꯡꯗꯣꯛꯄ ꯋꯥꯔꯣꯜ ꯌꯥꯎꯔꯤ꯫ ꯒꯕꯔꯅꯔꯅ ꯂꯥꯜꯂꯦ ꯍꯥꯏꯖꯒꯗꯕꯅꯤ ꯍꯥꯏꯕ ꯗꯤꯃꯥꯟ ꯇꯧꯔꯗꯨꯅ ꯃꯐꯝ ꯀꯌꯥꯗ ꯃꯩꯔꯥꯒꯤ ꯔꯦꯂꯤ ꯆꯠꯈ꯭ꯔꯦ꯫ ꯌꯥꯗꯦ ꯍꯥꯏꯕ ꯑꯃ ꯈꯪꯍꯜꯂꯒ ꯄꯨꯟꯅ ꯃꯅꯤꯄꯨꯔ ꯀꯟꯃꯤꯟꯅꯁꯤ ꯍꯥꯏꯅ ꯂꯣꯀꯦꯁꯣꯔ MLAꯅ ꯐꯣꯡꯗꯣꯛꯈ꯭ꯔꯦ꯫ ꯄꯥꯎꯃꯤꯁꯤꯡꯒꯤ ꯒꯥꯔꯋꯥꯜ ꯔꯥꯏꯐꯜꯁꯅ ꯄꯥꯎ ꯂꯧꯕ ꯆꯪꯍꯟꯗꯕ ꯀꯟꯗꯦꯝ ꯇꯧꯏ ꯍꯥꯏꯕ ꯋꯥꯔꯣꯜ ꯌꯥꯎꯔꯤ꯫ ꯇꯣꯉꯥꯟ ꯇꯣꯉꯥꯟꯕ ꯄꯥꯎꯆꯦꯁꯤꯡꯒꯤ ꯍꯦꯗꯂꯥꯏꯟꯁ ꯈꯔ ꯑꯍꯥꯟꯕꯗ ꯄꯤꯖꯒꯦ꯫ ꯄꯥꯟꯗꯝꯒꯤ ꯍꯦꯗꯂꯥꯏꯟꯁꯇ, ꯃꯤꯌꯥꯝꯒꯤ ꯏꯍꯧꯅ ꯒꯕꯔꯅꯔ ꯑꯦꯌꯥꯔꯄꯣꯔꯠꯇꯒꯤ ꯔꯥꯖ ꯚꯕꯟ ꯐꯥꯎꯕ ꯂꯝꯕꯤꯗ ꯂꯥꯛꯄ ꯉꯝꯗꯕꯗꯒꯤ ꯍꯦꯂꯤꯀꯣꯞꯇꯔ ꯐꯥꯎꯕꯗ ꯀꯪꯂꯥ ꯆꯪꯈ꯭ꯔꯦ ꯍꯥꯏꯔꯤ꯫ ꯀꯣꯟꯁꯇꯤꯇ꯭ꯌꯨꯁꯟꯒꯤ ꯑꯥꯔꯇꯤꯀꯜ 3 ꯑꯦꯃꯦꯟ ꯇꯧꯗꯨꯅ ꯃꯅꯤꯄꯨꯔꯒꯤ ꯍꯤꯁꯇꯣꯔꯤꯀꯦꯜ ꯁ꯭ꯇꯦꯠꯁ ꯍꯥꯞꯅꯅꯕ ꯄ꯭ꯔꯁꯤꯗꯦꯟꯠꯇ ꯇꯛꯁꯤꯟꯈ꯭ꯔꯦ꯫ ꯀꯣꯀꯣꯃꯤꯒꯤ ꯈꯣꯡꯖꯪ ꯁꯧꯒꯠꯂꯗꯨꯅ ꯃꯣꯔꯦ ꯑꯃꯗꯤ ꯆꯨꯔꯆꯥꯟꯄꯨꯔꯒꯤ IDPꯁꯤꯡꯅ ꯋꯥꯀꯠ ꯃꯤꯐꯝ ꯆꯠꯊꯈ꯭ꯔꯦ꯫ ꯏꯟꯚꯥꯏꯔꯟꯃꯦꯟꯠ ꯀꯟꯕꯗ ꯑꯩꯈꯣꯏ ꯄꯨꯝꯅꯃꯛ ꯁꯔꯨꯛ ꯌꯥꯃꯤꯟꯅꯁꯤ ꯍꯥꯏꯅ ꯏꯀꯣ ꯅꯦꯠꯋꯥꯔꯛ ꯃꯅꯤꯄꯨꯔꯅ ꯐꯣꯡꯗꯣꯔꯛꯂꯤ꯫ ꯂꯣꯏꯅꯅ ꯑꯩꯒꯤ ꯍꯥꯏꯕ ꯋꯥꯈꯜ ꯊꯥꯗꯣꯛꯅꯗꯨꯅ ꯂꯩꯕꯥꯛꯀꯤ ꯑꯣꯏꯕ ꯋꯥꯈꯜꯂꯣꯟꯗ ꯃꯤꯠꯌꯦꯡ ꯊꯝꯁꯤ ꯍꯥꯏꯅ ꯕ꯭ꯔꯖꯪ ꯂꯥꯜ ꯕ꯭ꯔꯒꯅ ꯐꯣꯡꯗꯣꯛꯈ꯭ꯔꯦ꯫ ꯖꯦꯅꯤꯝꯁꯀꯤ ꯄꯤꯖꯤ ꯇꯧꯔꯤꯕ ꯗꯣꯛꯇꯔꯁꯤꯡ ꯈꯣꯡꯖꯪ ꯆꯪꯁꯤꯜꯂꯛꯈ꯭ꯔꯦ ꯍꯥꯏꯔꯤ꯫ ꯂꯣꯏꯅꯅ ꯃꯅꯤꯄꯨꯔ ꯃꯨꯊꯠꯈꯤꯅꯅꯕꯒꯤ ꯊꯧꯗꯣꯛ ꯊꯤꯗꯣꯛꯅꯅꯕ PIL ꯊꯥꯒꯗꯕꯅꯤ ꯍꯥꯏꯅ UFOꯅ ꯐꯣꯡꯗꯣꯔꯛꯈ꯭ꯔꯦ꯫ ꯄꯣꯅꯐꯝ ꯄꯥꯎꯆꯦꯒꯤ ꯍꯦꯗꯂꯥꯏꯟꯁꯇ ꯒꯕꯔꯅꯔ ꯍꯜꯂꯛꯄꯒꯤ ꯂꯝꯕꯤꯗ ꯈꯣꯡꯖꯪ ꯆꯪꯁꯤꯟꯈ꯭ꯔꯦ, ꯑꯦꯌꯥꯔꯄꯣꯔꯠꯇꯒꯤ ꯍꯦꯂꯤꯀꯣꯞꯇꯔ ꯇꯣꯡꯂꯒ ꯔꯥꯖ ꯚꯕꯟ ꯇꯥꯟꯅ ꯂꯥꯛꯈ꯭ꯔꯦ꯫ ꯃꯅꯤꯄꯨꯔ ꯃꯨꯊꯠꯅꯕ ꯍꯣꯠꯅꯕꯒꯤ ꯃꯥꯌꯣꯛꯇ ꯍ꯭ꯌꯨꯃꯦꯟ ꯆꯦꯟ ꯁꯦꯝꯗꯨꯅ ꯈꯣꯜꯂꯥꯎ ꯀꯌꯥ ꯂꯥꯎꯈ꯭ꯔꯦ꯫ ꯏꯪ ꯇꯞꯄ ꯃꯅꯤꯄꯨꯔ ꯑꯃ ꯄꯨꯔꯛꯄ ꯉꯝꯗ꯭ꯔꯦ, ꯑꯃꯤꯠ ꯁꯥꯍ ꯔꯤꯖꯥꯏꯟ ꯇꯧꯐꯝ ꯊꯣꯛꯂꯦ ꯍꯥꯏꯅ ꯖꯌꯔꯥꯝꯅ ꯐꯣꯡꯗꯣꯔꯛꯂꯤ꯫ ꯀꯣꯚꯤꯗ-19ꯒꯤ ꯀꯦꯁ ꯁ꯭ꯇꯦꯠ ꯀꯌꯥꯗ ꯂꯦꯞꯇꯅ ꯁꯟꯗꯣꯔꯛꯇꯨꯅ ꯑꯦꯛꯇꯤꯚ ꯑꯣꯏꯕ ꯀꯦꯁ ꯚꯥꯔꯠ ꯄꯨꯝꯕꯒꯤ ꯑꯣꯏꯅ ꯍꯧꯖꯤꯛ 1000 ꯁꯨꯈ꯭ꯔꯦ꯫ BJPꯒꯤ MLAꯁꯤꯡꯅ ꯊꯣꯛꯄꯤꯔꯛꯂꯣ ꯌꯥꯗꯦ ꯍꯥꯏꯕ ꯑꯁꯤ ꯈꯪꯍꯜꯂꯁꯤ ꯍꯥꯏꯅ ꯂꯣꯀꯦꯁꯣꯔꯅ ꯐꯣꯡꯗꯣꯛꯈ꯭ꯔꯦ꯫ ꯕꯕꯥꯏ ꯂꯩꯈꯤꯗꯕꯒꯤ ꯂꯃꯟ ꯈꯨꯝꯗꯨꯅ ꯀꯥꯡ ꯍꯥꯠꯂꯤꯕ ꯖꯟꯖꯔꯥ꯫ ꯂꯣꯏꯅꯅ ꯍꯥꯏꯔꯤꯕ ꯔꯤꯄꯣꯔꯠ ꯑꯁꯤꯁꯨ ꯌꯥꯎꯔꯤ꯫ ꯍꯨꯌꯦꯟ ꯂꯥꯟꯄꯥꯎꯒꯤ ꯍꯦꯗꯂꯥꯏꯟꯁꯇꯁꯨ ꯒꯕꯔꯅꯔꯅ ꯑꯦꯌꯥꯔꯄꯣꯔꯠꯇꯒꯤ ꯆꯠꯄ ꯉꯝꯗꯕꯒꯤ ꯂꯝꯕꯤꯗ ꯊꯤꯡꯈꯤꯕꯒꯤ ꯋꯥꯐꯝꯁꯤ ꯀꯣꯠ ꯇꯧꯗꯨꯅ ꯐꯣꯡꯂꯤ꯫ ꯄꯥꯎ ꯄꯥꯔꯤꯉꯩꯗ ꯑꯄꯟꯕ ꯊꯣꯛꯈꯤꯕꯁꯤꯒꯤꯗꯃꯛꯇ ꯉꯥꯛꯄꯤꯒꯅꯤ꯫ ꯂꯣꯏꯅꯅ ꯃꯈꯥ ꯇꯥꯕ ꯄꯥꯎꯗ, ꯋꯦꯁ ꯕꯦꯡꯒꯜ ꯋꯥꯀꯔ 148 ꯄꯦꯟꯁꯟ ꯄꯤꯔꯝꯗꯕꯒꯤ ꯋꯥꯊꯣꯛ ꯑꯣꯏꯔꯦ꯫ ꯀꯣꯜꯀꯇꯥ ꯍꯥꯏ ꯀꯣꯔꯠꯅ ꯍꯥꯏ, ꯄꯦꯟꯁꯟ ꯑꯁꯤ ꯆꯦꯔꯤꯇꯤ ꯅꯠꯇꯦ, ꯅꯣꯡꯃ ꯐꯥꯎꯕ ꯆꯣꯟꯊꯗꯅ ꯄꯤꯊꯣꯛꯀꯗꯕꯅꯤ ꯍꯥꯏꯕ ꯋꯥꯔꯣꯜ ꯌꯥꯎꯔꯤ꯫ ꯑꯃꯀꯣꯟꯅ ꯁꯤꯟꯗꯨꯅ ꯅꯤꯡꯊꯧꯀꯣꯛ ꯀꯩꯊꯦꯜ ꯑꯃꯗꯤ ꯃꯣꯏꯔꯥꯡꯗ ꯃꯤꯌꯥꯝꯒꯤ ꯈꯣꯡꯆꯠ ꯆꯠꯈ꯭ꯔꯦ꯫ ꯁꯩꯁꯛꯄ ꯇꯥꯇꯥ ꯖꯌꯟꯇꯅ ꯍꯥꯏ, ꯐꯥꯔꯒ ꯖꯦꯜꯗ ꯊꯝꯂꯕꯁꯨ ꯏꯃꯥ ꯂꯩꯕꯥꯛ ꯃꯅꯤꯄꯨꯔ ꯃꯤꯌꯥꯝꯒꯤꯗꯃꯛ ꯏꯁꯩ ꯁꯛꯈꯤꯒꯅꯤ ꯍꯥꯏꯕ ꯋꯥꯔꯣꯜ꯫ ꯂꯣꯏꯅꯅ ꯖꯦꯅꯤꯝꯁꯀꯤ ꯔꯦꯁꯤꯗꯦꯟꯠ ꯗꯣꯛꯇꯔꯁꯤꯡ ꯏꯃꯥꯔꯖꯦꯟꯁꯤ ꯑꯃꯗꯤ ꯀꯦꯖꯨꯋꯦꯜꯇꯤ ꯁꯔꯚꯤꯁ ꯂꯦꯞꯄꯒꯤ ꯈꯣꯡꯖꯪ ꯆꯪꯁꯤꯟꯕ ꯍꯧꯈ꯭ꯔꯦ ꯍꯥꯏꯕ ꯋꯥꯐꯝꯁꯤꯅꯤ꯫ ꯃꯄꯥꯟꯒꯤ ꯑꯣꯏꯕ ꯄꯥꯎꯗ, ꯐ꯭ꯔꯥꯟꯁꯀꯤ ꯄ꯭ꯔꯁꯤꯗꯦꯟꯠ ꯃꯦꯀ꯭ꯔꯣꯟ ꯚꯤꯌꯦꯠꯅꯥꯝꯗ ꯊꯨꯡꯈ꯭ꯔꯦ꯫ ꯂꯣꯏꯅꯅ ꯔꯁꯤꯌꯥꯒꯤ ꯃꯤꯂꯤꯇꯔꯤ ꯄ꯭ꯂꯥꯟꯁꯤꯡꯅ ꯆꯥꯏꯅꯥꯒꯤ ꯃꯔꯨꯑꯣꯏꯕ ꯄꯣꯠꯊꯣꯛꯁꯤꯡ ꯄꯤꯈꯤ ꯍꯥꯏꯕ ꯏꯟꯇꯦꯂꯤꯖꯦꯟꯁ ꯁꯔꯚꯤꯁꯅ ꯐꯣꯡꯗꯣꯔꯛꯂꯤ꯫ ꯃ꯭ꯌꯥꯟꯃꯥꯔꯒꯤ ꯍꯨꯟꯇꯥ ꯂꯥꯟꯃꯤꯅ ꯂꯨꯍꯣꯡꯐꯝ ꯑꯃꯗ ꯕꯣꯝ ꯀꯥꯞꯁꯤꯟꯗꯨꯅ ꯃꯤꯑꯣꯏ 10 ꯍꯥꯠꯈ꯭ꯔꯦ꯫ ꯆꯥꯏꯅꯥꯅ ꯃꯤꯔꯝꯒꯤ ꯅꯨꯄꯤꯁꯤꯡꯒ ꯂꯨꯍꯣꯡꯗꯅꯕ ꯆꯦꯛꯁꯤꯟ ꯋꯥꯐꯝ ꯀꯌꯥ ꯊꯝꯈ꯭ꯔꯦ꯫ ꯂꯣꯏꯅꯅ ꯌꯨꯅꯨꯁ ꯈꯥꯟꯅ ꯌꯨ.ꯑꯦꯁ.ꯇ ꯕꯪꯒ꯭ꯂꯥꯗꯦꯁ ꯌꯣꯟꯊꯣꯛꯈ꯭ꯔꯦ ꯍꯥꯏꯅ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥꯅ ꯆꯥꯎꯅ ꯃꯔꯥꯜ ꯁꯤꯔꯛꯂꯤ꯫ ꯙꯥꯀꯥꯗ ꯁꯥꯊꯤꯔꯕ ꯂꯥꯟ ꯑꯃꯨꯛ ꯍꯧꯔꯛꯈ꯭ꯔꯦ꯫ ꯂꯣꯏꯅꯅ ꯒꯖꯥꯗ ꯂꯝ ꯆꯥꯗ 75 ꯏꯖꯔꯦꯜꯅ ꯂꯧꯁꯤꯟꯕ ꯉꯝꯅꯅꯕ ꯊꯧꯔꯥꯡ ꯇꯧꯈ꯭ꯔꯦ꯫ ꯅꯣꯔꯊ ꯀꯣꯔꯤꯌꯥ, ꯔꯁꯤꯌꯥꯒꯤ ꯃꯤꯁꯥꯏꯜ ꯌꯨ.ꯑꯦꯁ.ꯅ ꯉꯥꯛꯊꯣꯛꯄ ꯉꯝꯈꯤꯗ꯭ꯔꯦ ꯍꯥꯏꯔꯤ꯫ ꯕꯪꯒ꯭ꯂꯥꯗꯦꯁ ꯌꯥꯎꯅ ꯑꯇꯣꯞꯄ ꯂꯩꯕꯥꯛꯁꯤꯡꯒꯤ ꯅꯨꯄꯤ ꯂꯨꯍꯣꯡꯗꯨꯅ ꯆꯥꯏꯅꯥꯅ ꯄꯨꯔꯛꯇꯅꯅꯕꯒꯤ ꯑꯦꯗꯚꯥꯏꯖꯔꯤ ꯊꯣꯛꯈ꯭ꯔꯦ ꯍꯥꯏꯕ ꯋꯥꯐꯝꯁꯦ ꯄꯥꯎꯆꯦꯁꯤꯡꯗ ꯑꯌꯥꯝꯕ ꯂꯣꯏꯅ ꯌꯥꯎꯔꯦ꯫ ꯏꯟꯗꯤꯌꯥꯒꯤ ꯃꯥꯌꯣꯛꯇ ꯃꯇꯦꯡ ꯄꯥꯡꯂꯛꯈꯤꯕꯒꯤꯗꯃꯛ ꯁꯔꯤꯐꯅ ꯑꯦꯔꯗꯣꯒꯥꯟꯕꯨ ꯊꯥꯒꯠꯄ ꯐꯣꯡꯗꯣꯔꯛꯂꯤ꯫ ꯄꯥꯀꯤꯁꯇꯥꯟꯒꯤ ꯂꯥꯟꯒꯤ ꯈꯨꯠꯂꯥꯏ ꯀꯌꯥ ꯑꯃꯔꯣꯝ ꯂꯦꯞꯇꯅ ꯂꯩꯁꯤꯜꯂꯛꯈ꯭ꯔꯦ ꯍꯥꯏꯕ ꯋꯥꯔꯣꯜꯁꯨ ꯌꯥꯎꯔꯦ꯫ ꯁꯤꯒ ꯂꯣꯏꯅꯅ ꯂꯣꯏꯖꯔꯦ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ꯫ ꯃꯈꯥ ꯇꯥꯔꯛꯄꯁꯦ ꯑꯩꯈꯣꯏꯒꯤ ꯅꯝꯕꯔꯗ ꯀꯣꯜ ꯇꯧꯕꯤꯗꯨꯅ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯕ ꯌꯥꯒꯅꯤ꯫ ꯑꯩꯈꯣꯏꯒꯤ ꯅꯝꯕꯔ ꯍꯥꯡꯗꯣꯛꯆꯔꯦ, ꯅꯝꯕꯔꯁꯤꯗ ꯀꯣꯜ ꯇꯧꯕꯤꯗꯨꯅ ꯉꯁꯤꯒꯤ ꯊꯝꯖꯔꯤꯕ ꯍꯦꯗꯂꯥꯏꯟꯁꯤꯡ ꯑꯁꯤꯗ ꯌꯨꯝꯐꯝ ꯑꯣꯏꯕ ꯋꯥꯐꯝꯁꯤꯡ ꯄꯨꯊꯣꯛꯄꯤꯌꯨ, ꯅꯠꯇ꯭ꯔꯒ ꯑꯩꯈꯣꯏꯅ ꯁꯟꯗꯣꯛꯆꯔꯤꯕ ꯊꯧꯔꯝ ꯄ꯭ꯔꯣꯒ꯭ꯔꯥꯝꯁꯤꯡ ꯑꯁꯤꯒꯤ ꯃꯇꯥꯡꯗ ꯍꯥꯏꯕꯤꯌꯨ꯫ ꯌꯥꯝꯅ ꯇꯣꯏꯅ ꯀꯣꯜ ꯐꯪꯕꯁꯤꯡꯅ ꯊꯧꯔꯝ ꯑꯁꯤ ꯊꯧꯔꯝꯗ ꯈꯔ ꯇꯥꯕꯤꯌꯨ꯫ ꯌꯥꯝ ꯇꯣꯏꯅ ꯀꯣꯜ ꯐꯪꯗꯕꯁꯤꯡꯗ ꯈꯨꯗꯣꯡꯆꯥꯕ ꯄꯤꯃꯤꯟꯅꯁꯤ꯫ ꯊꯧꯔꯝꯗ ꯁꯔꯨꯛ ꯌꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯐꯦꯁꯕꯨꯛ ꯂꯥꯏꯚꯇ ꯌꯥꯎꯕꯤꯔꯤꯕ ꯑꯃꯗꯤ ꯌꯨꯇ꯭ꯌꯨꯕ ꯂꯥꯏꯚ ꯁ꯭ꯇ꯭ꯔꯤꯃꯤꯡꯗ ꯊꯧꯔꯝꯒꯤ ꯑꯍꯧꯕꯗ ꯂꯦꯡꯁꯤꯟꯕꯤꯔꯛꯂꯤꯕ ꯃꯤꯑꯣꯏ 297 ꯇꯔꯥꯝꯅ ꯑꯣꯛꯆꯔꯤ꯫ ꯍꯜꯂꯣ꯫ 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 ꯃꯤꯡ ꯑꯃꯗꯤ ꯂꯩꯐꯝ ꯍꯥꯏꯕꯤꯌꯨ꯫ ꯃꯤꯡ ꯌꯨꯝꯗ ꯀꯧꯔꯦ, ꯅꯥꯆꯧ ꯈꯥ ꯂꯩꯀꯥꯏꯗꯒꯤ ꯁꯥꯔ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯀꯔꯤꯒꯨꯝꯕ ꯑꯝꯇ ꯐꯣꯡꯗꯣꯛꯆꯒꯦ ꯍꯥꯏꯅ ꯁꯥꯔꯒꯤ ꯃꯐꯝꯗ ꯇꯧꯖꯔꯛꯄꯅꯤ꯫ ꯍꯥꯏꯕꯤꯌꯨ, ꯍꯥꯏꯕꯤꯌꯨ꯫ ꯐꯣꯟ ꯇꯧꯔꯛꯄꯅꯤꯅ ꯇꯔꯥꯝꯅ ꯑꯣꯛꯆꯔꯦ꯫ ꯊꯝꯕꯤꯔꯣ꯫ ꯏꯆꯥ ꯏꯁꯨ ꯂꯩꯇꯕꯅꯤꯅ ꯁꯥꯔꯒꯤ ꯄ꯭ꯔꯣꯒ꯭ꯔꯥꯝꯁꯦ ꯇꯥꯔꯒ ꯑꯗꯨꯃꯥꯏꯅ ꯄꯣꯊꯥꯔꯤ ꯏꯃꯥꯗꯤ꯫ ꯀꯩꯅꯣ, ꯏꯆꯥ ꯏꯁꯨ ꯂꯩꯇꯦ ꯍꯥꯏꯁꯤ ꯏꯃꯥ ꯀꯅꯥꯝ ꯂꯩꯇ꯭ꯔꯕꯣ? ꯏꯆꯥ ꯏꯁꯨꯗꯣ ꯂꯩꯇꯕꯗꯣ ꯑꯥꯗ ꯂꯩꯇꯦ꯫ ꯑꯩ ꯏꯆꯥ ꯑꯃ ꯁꯥꯔꯒꯨꯝꯕ ꯑꯃ ꯄꯣꯛꯍꯧꯗꯕꯅꯤꯅ ꯑꯋꯥ ꯄꯣꯊꯥꯐꯝ ꯂꯩꯇꯕꯒꯤ ꯁꯥꯔꯒꯤ ꯄ꯭ꯔꯣꯒ꯭ꯔꯥꯝꯁꯤ ꯇꯥꯔꯒ ꯄꯦꯟꯖꯕꯅꯤ꯫ ꯑꯗꯨ ꯁꯥꯔꯒꯤ ꯄ꯭ꯔꯣꯒ꯭ꯔꯥꯝꯁꯤ ꯌꯥꯝ ꯅꯨꯡꯉꯥꯏ꯫ ꯁꯥꯔꯅ ꯇꯧꯔꯛꯄ ꯈꯨꯗꯤꯡꯃꯛꯇ ꯌꯥꯝ ꯄꯛꯆꯩꯌꯦꯕ ꯁꯥꯔ꯫ ꯑꯗꯨꯅ ꯁꯥꯔꯒꯤ ꯄ꯭ꯔꯣꯒ꯭ꯔꯥꯝꯁꯤ ꯇꯥꯔꯒ ꯑꯩ ꯅꯨꯡꯊꯤꯟꯒꯤ ꯅꯨꯡꯗꯥꯡꯒꯤ ꯇꯥꯔꯒ ꯅꯃꯥ ꯂꯦꯟꯖꯕꯅꯤ꯫ ꯑꯗꯨꯅ ꯑꯩꯗꯤ ꯔꯦꯗꯤꯑꯣꯁꯨ ꯂꯩꯕ ꯅꯠꯇꯦ, ꯃꯤꯒꯤꯗ ꯆꯠꯂ ꯆꯠꯂꯒ ꯇꯥꯕꯅꯤ꯫ ꯔꯦꯗꯤꯑꯣꯁꯨ ꯑꯃꯨꯛ ꯂꯩꯇ꯭ꯔꯕ ꯏꯃꯥꯁꯦ? ꯑꯥꯎ, ꯔꯦꯗꯤꯑꯣ ꯂꯩꯖꯗꯕ꯫ ꯑꯋꯥ ꯄꯣꯊꯥꯕ ꯑꯣꯏꯅ ꯃꯤꯒꯤꯗ ꯆꯠꯂ ꯆꯠꯂꯒ ꯌꯨꯝꯗꯗꯤ ꯀꯅꯥꯒꯅꯣ ꯂꯩꯔꯤꯕꯣ? ꯏꯃꯥꯅ ꯀꯅꯥꯝ ꯂꯩꯇꯦ ꯍꯥꯏꯁꯤꯕꯣ? ꯑꯩ ꯌꯨꯝꯗ ꯉꯥꯏꯈꯣꯡ ꯈꯨꯅꯧꯗ ꯏꯃꯥ ꯌꯨꯝ ꯄꯥꯜꯂꯦ꯫ ꯏꯆꯥ ꯌꯥꯎꯍꯧꯗꯕꯗꯤ ꯏꯄꯥꯝꯗ ꯂꯥꯛꯇꯨꯅ ꯂꯩ꯫ ꯑꯣ, ꯏꯄꯥꯝꯗ ꯂꯩꯌꯦꯕ? ꯑꯩꯅ ꯃꯤꯒꯤ ꯃꯔꯤ, ꯏꯆꯥ ꯃꯔꯤ ꯄꯣꯛꯑꯦ, ꯏꯆꯥ ꯃꯔꯤꯗꯨꯅ ꯂꯣꯏꯅ ꯁꯦꯝ ꯁꯥꯕ ꯂꯣꯏꯔꯝꯂꯦ ꯏꯃꯥꯗꯤ꯫ ꯑꯗꯨꯒ ꯑꯍꯜ ꯑꯣꯏꯔꯛꯑꯕ ꯀꯥꯟꯁꯤꯗꯗꯤ ꯅꯨꯡꯉꯥꯏꯇꯕ ꯍꯥꯏꯒꯗ꯭ꯔꯥ, ꯀꯔꯤ ꯍꯥꯏꯒꯗ꯭ꯔꯥ ꯈꯪꯗꯦ꯫ ꯑꯗꯨꯅ ꯏꯄꯥꯝꯗꯤ ꯏꯕꯨꯡꯒꯤ ꯃꯅꯥꯛꯇ ꯂꯩ꯫ ꯑꯣ, ꯑꯣ꯫ ꯑꯗꯨꯅ ꯔꯦꯗꯤꯑꯣꯁꯤ ꯇꯥꯕꯒ ꯏꯃꯥꯗꯤ ꯄꯣꯊꯥꯔꯦ ꯍꯧꯖꯤꯛꯇꯤ꯫ ꯃꯅꯥꯛ ꯇꯧꯔꯛꯏꯁꯦ꯫ ꯉꯥꯏꯈꯣꯡ ꯀꯗꯥꯏꯗ ꯂꯩꯌꯦꯕ? ꯉꯥꯏꯈꯣꯡ ꯈꯨꯅꯧ ꯍꯥꯏꯔꯣ? ꯉꯥꯏꯈꯣꯡ ꯈꯨꯅꯧꯗ ꯄꯥꯟꯕ ꯌꯨꯝꯗꯣ꯫ ꯏꯃꯥꯅ ꯍꯧꯖꯤꯛ ꯂꯩꯔꯤꯁꯤꯅ ꯀꯔꯤ ꯂꯝꯗꯅꯣ? ꯅꯥꯆꯧꯒꯤ ꯅꯥꯆꯧꯗ꯫ ꯅꯥꯆꯧꯗ꯫ ꯑꯧ, ꯅꯥꯆꯧꯗꯤ ꯄꯥꯝꯃꯤ꯫ Okay, okay, okay. ꯍꯣꯏ, ꯍꯣꯏ, ꯏꯃꯥ ꯇꯥꯕꯤꯌꯨ, ꯊꯧꯔꯝꯁꯤꯡ ꯅꯨꯡꯉꯥꯏꯅ ꯑꯩꯈꯣꯏꯅ ꯇꯧꯖꯔꯤꯕ, ꯁꯟꯗꯣꯛꯆꯔꯤꯕ ꯊꯧꯔꯝꯁꯤꯡꯗꯀꯣ꯫ ꯌꯥꯝ ꯅꯨꯡꯉꯥꯏ꯫ ꯅꯨꯡꯗꯥꯡꯒꯤ, ꯑꯌꯨꯛꯀꯤ, ꯅꯨꯡꯗꯥꯡꯒꯤ, ꯅꯣꯏꯅ ꯁꯥꯔꯒꯤ ꯄ꯭ꯔꯣꯒ꯭ꯔꯥꯝ ꯄꯨꯝꯅꯃꯛꯁꯦ ꯇꯥꯔꯒ ꯏꯃꯥ ꯄꯣꯊꯥꯖꯔꯤꯅꯦ꯫ ꯍꯣꯏ, ꯍꯣꯏ, ꯍꯣꯏ꯫ ꯑꯩꯗꯤ ꯐꯣꯟꯁꯨ ꯅꯝꯕ ꯍꯩꯇꯦ, ꯏꯅꯥꯎ ꯅꯨꯄꯤ ꯑꯇꯣꯝꯕꯤ ꯂꯩꯌꯦ, ꯁꯤꯅ ꯅꯝꯃꯒ꯫ ꯏꯅꯥꯎ ꯅꯨꯄꯤꯅ ꯅꯝꯍꯟꯕꯤꯔꯤꯅꯦꯕ꯫ ꯌꯥꯝ ꯅꯨꯡꯉꯥꯏꯖꯔꯦ꯫ ꯑꯁꯤ ꯍꯥꯏꯔꯒ ꯂꯣꯏꯁꯤꯟꯖꯔꯒꯦ, ꯁꯥꯔ꯫ ꯊꯥꯒꯠꯆꯔꯤ, ꯊꯥꯒꯠꯆꯔꯤ, ꯏꯃꯥ꯫ ꯌꯥꯝ ꯅꯨꯡꯉꯥꯏꯖꯔꯦꯀꯣ꯫ ꯑꯗꯨ ꯔꯦꯗꯤꯑꯣ ꯑꯃꯗꯤ ꯂꯩꯇꯦꯅ ꯍꯥꯏ꯫ ꯑꯗꯨ ꯏꯃꯥꯒꯤꯁꯦ ꯅꯥꯆꯧꯅꯦꯁꯨ ꯑꯃꯨꯛ ꯍꯥꯏꯔꯦ ꯀꯣ꯫ ꯃꯇꯥꯡ ꯆꯥꯕꯗ ꯌꯦꯡꯁꯤꯃ, ꯀꯩꯗꯧꯕ ꯌꯥꯏꯅꯣ, ꯑꯩꯈꯣꯏꯅ ꯔꯦꯗꯤꯑꯣ ꯑꯃꯒ ꯄꯤꯕ ꯌꯥꯕ꯭ꯔꯥꯅ ꯌꯦꯡꯖꯔꯛꯀꯦ꯫ ꯏꯃꯥ ꯃꯊꯟꯇ ꯂꯩꯒ ꯍꯥꯏꯕ ꯑꯣꯏꯔꯗꯤꯀꯣ꯫ ꯌꯦꯡꯖꯒꯦ, ꯑꯩꯈꯣꯏꯒꯤ ꯕꯤꯁꯅꯨꯄꯨꯔ ꯃꯥꯏꯀꯩꯔꯣꯝꯒꯤ ꯑꯩꯈꯣꯏꯒꯤ ꯑꯦꯗꯃꯤꯟ ꯂꯩ, ꯑꯗꯨꯒ ꯇꯉꯥꯏꯐꯗꯕꯁꯤꯡ ꯍꯥꯏꯇꯥꯔꯦꯀꯣ, ꯑꯩꯈꯣꯏ ꯑꯃꯨꯛꯇꯪ ꯌꯦꯡꯖꯈꯤꯒꯦ꯫ ꯇꯧꯕꯗꯤ ꯑꯩꯈꯣꯏ ꯀꯃꯥꯏꯅ ꯇꯧꯕꯅꯣ ꯍꯥꯏꯗꯅꯀꯣ, ꯑꯩꯈꯣꯏꯅ ꯌꯦꯡꯁꯤꯟꯖꯕ ꯍꯥꯏꯇꯥꯔꯦꯀꯣ, ꯑꯃꯨꯛꯇꯪ ꯌꯦꯡꯁꯤꯟꯖꯒꯦ꯫ ꯑꯗꯨꯒ ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ, ꯑꯩ ꯈꯥꯡꯉꯕꯣꯛꯇꯒꯤ ꯇꯣꯛꯆꯣꯝ ꯏꯃꯥ ꯀꯩꯅꯣꯁꯅꯥꯅꯤ, ꯏꯆꯥ ꯖꯦꯝꯁ꯫ ꯍꯥꯏꯕꯤꯌꯨ, ꯀꯔꯤ ꯋꯥꯐꯝ ꯍꯥꯏꯕꯤꯅꯤꯡꯕ? ꯍꯥꯏꯖꯅꯤꯡꯕ ꯋꯥꯐꯝꯗꯤ ꯏꯆꯥꯒꯤ ꯑꯉꯝꯕꯒꯤ ꯃꯈꯥꯒꯤ ꯁꯤꯔꯤꯌꯦꯜꯗꯣ ꯃꯔꯤꯁꯨꯕꯩꯗꯣ ꯌꯥꯝꯅ ꯇꯥꯕ ꯅꯨꯡꯉꯥꯏ꯫ ꯑꯗꯨ ꯁꯤꯅꯦꯃꯥ ꯑꯣꯏꯅꯒ ꯄꯨꯊꯣꯛꯂꯗꯤ ꯌꯥꯝ ꯐꯖꯅꯤ꯫ ꯁꯤꯃ ꯍꯥꯏꯖꯒꯦ꯫ ꯑꯗꯨꯒ ꯍꯧꯖꯤꯛꯀꯤ ꯑꯍꯟꯒꯤ ꯑꯣꯜ ꯑꯦꯖ ꯄꯦꯟꯁꯤꯟꯒꯤ, ꯏꯃꯥꯁꯦ ꯀꯧꯅꯥ ꯂꯣꯡꯅ ꯂꯣꯡꯅꯅꯦ ꯐꯣꯟ ꯇꯧꯔꯛꯏꯁꯦ꯫ ꯑꯣꯜ ꯑꯦꯖ ꯄꯦꯟꯁꯤꯟꯒꯤ ꯆꯍꯤ 200ꯈꯛ ꯐꯪꯕ ꯄꯦꯟꯁꯤꯟꯁꯤ ꯆꯍꯤ 3ꯃꯛ ꯐꯪꯗ꯭ꯔꯦ꯫ ꯑꯍꯟꯁꯤꯡꯁꯤ ꯀꯞꯄꯦ꯫ ꯄꯦꯟꯁꯤꯟ ꯕꯨꯛꯇꯤ ꯂꯣꯏꯅ ꯄꯥꯏꯕ ꯍꯥꯏꯇꯥꯔꯦ꯫ ꯑꯗꯨꯒ ꯄꯦꯟꯁꯤꯟ ꯕꯨꯛꯁꯤ ꯃꯔꯤ ꯂꯩꯅꯕꯁꯤꯡꯅ ꯇꯥꯕꯤꯔꯒꯗꯤ ꯑꯗꯨꯝ ꯃꯩ ꯊꯥꯗꯣꯛꯈ꯭ꯔꯣ ꯍꯥꯏꯕ꯭ꯔꯥ? ꯑꯁꯤ ꯊꯝꯕꯁꯤ ꯋꯥꯏꯁꯤꯠ ꯑꯁꯤ ꯎꯔꯒ ꯊꯃꯣꯏꯁꯤ ꯀꯥꯏ ꯍꯥꯏ꯫ ꯑꯍꯟꯁꯤꯡꯅ ꯀꯣꯜ ꯑꯝꯇ ꯇꯧꯔꯒ ꯍꯥꯏꯕꯤꯔꯣ, ꯏꯆꯥ ꯏꯕꯦꯝꯃ ꯍꯥꯏꯅ ꯍꯥꯏꯔꯛꯄ ꯍꯥꯏꯇꯥꯔꯦ꯫ ꯑꯁꯤꯃ ꯊꯝꯖꯒꯦꯅ ꯐꯣꯟꯁꯤ ꯏꯆꯥꯗ ꯇꯧꯖꯔꯛꯄꯅꯤ꯫ ꯏꯆꯥꯒꯤ ꯄ꯭ꯔꯣꯒ꯭ꯔꯥꯝ ꯏꯃꯥ ꯂꯦꯞꯇꯅ ꯁꯨꯝ ꯀꯣꯟ ꯇꯧꯔꯛꯇꯗꯤ ꯋꯥꯔꯤꯁꯤ ꯂꯩꯇꯕꯅꯤ, ꯏꯃꯥꯅ ꯇꯣꯏꯅ ꯀꯣꯟ ꯇꯧꯔꯛꯇꯕꯅꯤ꯫ ꯀꯣꯂꯔ ꯑꯅꯧꯕꯁꯤꯡꯒꯤ ꯈꯜꯂꯒ ꯏꯃꯥꯗꯤ ꯂꯦꯞꯇꯅ ꯁꯨꯝ ꯇꯥꯏ꯫ ꯏꯆꯥꯒꯤ ꯄꯨꯛꯅꯤꯡꯁꯤꯗꯤ ꯁꯨꯛꯂꯦꯞ ꯂꯦꯞꯇꯦ ꯍꯥꯏꯇꯥꯔꯦ꯫ ꯀꯔꯤꯅꯣ ꯈꯨꯠꯇꯣ ꯖꯕꯣꯛ ꯖꯕꯣꯛ ꯀꯩꯅꯣꯝꯃ ꯖꯣꯔꯣ ꯖꯣꯔꯣ ꯂꯥꯎꯔꯤꯗꯨ ꯀꯩꯗꯧꯔꯤꯅꯣ? ꯏꯃꯥ ꯀꯧꯅꯥ ꯂꯣꯛꯑꯒꯅꯤ ꯅꯣꯡ ꯆꯨꯔꯛꯄ꯫ ꯑꯣ꯫ ꯅꯣꯡ ꯆꯨꯔꯛꯑꯦꯕ, ꯀꯧꯅꯥ ꯂꯣꯛꯁꯜꯂꯤꯅꯦꯕ꯫ ꯀꯧꯅꯥ ꯂꯣꯡꯅ ꯂꯣꯡꯅꯅꯤ ꯃꯥꯅ ꯄ꯭ꯔꯣꯒ꯭ꯔꯥꯝ ꯇꯧꯔꯤꯁꯦ꯫ ꯀꯣꯜ ꯍꯦꯛ ꯄꯥꯏꯅꯕꯒ ꯅꯣꯡ ꯆꯨꯔꯛꯄ ꯍꯥꯏꯇꯥꯔꯦ꯫ ꯑꯣ, ꯑꯣ꯫ ꯏꯆꯥ ꯌꯥꯎꯕ ꯌꯥꯗꯦ, ꯄꯨꯟꯁꯤ ꯅꯨꯡꯁꯥꯡꯅ꯫ ꯊꯥꯒꯠꯆꯔꯤ, ꯊꯥꯒꯠꯆꯔꯤ, ꯏꯃꯥ꯫ ꯑꯩꯈꯣꯏ ꯊꯥꯒꯠꯄꯒꯤꯗꯤ ꯇꯣꯛꯁꯤꯀꯣ꯫ ꯑꯩꯈꯣꯏ ꯊꯥꯒꯠꯄꯁꯤꯃ ꯇꯣꯛꯑꯁꯤ꯫ ꯌꯥꯝ ꯅꯨꯡꯉꯥꯏꯖꯔꯦ꯫ ꯑꯩꯈꯣꯏ ꯍꯣꯠꯅꯖꯒꯦ ꯂꯦꯞꯄ ꯂꯩꯇꯅꯀꯣ꯫ ꯌꯥꯝ ꯅꯨꯡꯉꯥꯏꯖꯩ꯫ ꯑꯣꯜ ꯑꯦꯖ ꯄꯦꯟꯁꯟꯒꯤ ꯃꯇꯥꯡꯗꯨꯃꯗꯤ ꯃꯌꯥꯝ ꯑꯗꯨꯝ ꯈꯪꯕꯤꯔꯁꯤ꯫ ꯑꯣꯜ ꯑꯦꯖ ꯄꯦꯟꯁꯟ ꯐꯪꯗꯕ ꯃꯌꯥꯝ ꯀꯨꯏꯔꯦ, ꯅꯠꯇ꯭ꯔꯥ? ꯃꯔꯤ ꯂꯩꯅꯕꯅ ꯇꯥꯕ ꯑꯣꯏꯔꯁꯅꯨ ꯍꯥꯏꯗꯅ ꯑꯗꯨꯝ ꯍꯥꯏꯔꯁꯤꯀꯣ꯫ ꯑꯩꯈꯣꯏ ꯀꯔꯤ ꯍꯥꯏꯔꯨꯅꯤꯀꯣ? ꯌꯥꯝ ꯅꯨꯡꯉꯥꯏꯖꯔꯦ, ꯏꯃꯥ, ꯁꯔꯨꯛ ꯌꯥꯕꯤꯔꯛꯄ ꯊꯧꯔꯝꯁꯤꯗ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯉꯔꯥꯡ ꯑꯩꯈꯣꯏ ꯃꯥꯏ ꯄꯥꯛꯅ ꯄꯥꯡꯊꯣꯛꯆꯈ꯭ꯔꯦ꯫ ꯀꯔꯤꯅꯣ? ꯆꯔꯣꯏꯅ ꯇꯦꯇꯨ ꯈꯣꯡꯂꯛꯂꯦ ꯍꯥꯏꯕ ꯏꯁꯩꯁꯤ ꯑꯩꯈꯣꯏ ꯃꯥꯏ ꯄꯥꯛꯅ ꯉꯔꯥꯡ ꯔꯤꯂꯤꯁ ꯇꯧꯖꯈ꯭ꯔꯦ꯫ ꯃꯇꯦꯡ ꯄꯥꯡꯕꯤꯔꯛꯄꯁꯤꯡ ꯃꯌꯥꯝ ꯄꯨꯝꯅꯃꯛ ꯍꯥꯏꯅꯤꯡꯉꯥꯏ ꯂꯩꯇꯅ ꯊꯥꯒꯠꯆꯔꯤ꯫ ꯀꯛꯆꯤꯡ ꯈꯨꯅꯧꯒꯤ ꯔꯤꯂꯤꯐ ꯀꯦꯝꯗ ꯑꯩꯈꯣꯏ ꯆꯠꯆꯔꯒ ꯑꯉꯥꯡꯁꯤꯡꯒ ꯑꯍꯥꯎ ꯑꯊꯨꯝ ꯈꯔ ꯆꯥꯃꯤꯟꯅꯔꯒ ꯑꯩꯈꯣꯏ ꯅꯨꯃꯤꯗꯥꯡ ꯑꯊꯦꯡꯕ ꯐꯥꯎꯕ ꯂꯩꯔꯦ꯫ ꯃꯐꯝꯗꯨꯗ ꯆꯥꯛꯂꯦꯟ ꯑꯃꯁꯨ ꯆꯥꯖꯔꯤ꯫ ꯑꯗꯨꯒ ꯏꯁꯩ ꯀꯥꯞꯊꯣꯛꯑꯒ ꯃꯌꯥꯝꯗ ꯄ꯭ꯔꯣꯖꯦꯛꯇꯔ ꯇꯧꯔꯒ ꯐꯤ ꯀꯥꯞꯄꯒ ꯃꯐꯝ ꯑꯗꯨꯗꯒꯤ ꯔꯤꯂꯤꯁ ꯇꯧꯔꯦ꯫ ꯑꯗꯨꯒ, ꯍꯜꯂꯣ꯫ Hello, good afternoon, sir. ꯁꯥꯔꯕꯨ ꯑꯍꯥꯟꯕꯗ ꯏꯀꯥꯏ ꯈꯨꯝꯅꯖꯔꯤ꯫ ꯁꯥꯔ, ꯑꯩ ꯈꯨꯖꯤꯃꯥꯟꯗꯒꯤ ꯕꯤꯖꯦꯇꯥ ꯈꯥꯉꯦꯝꯕꯝ꯫ ꯀꯨꯏꯔꯦ ꯁꯥꯔ ꯄꯨꯟꯅ ꯐꯣꯟ ꯇꯧꯗꯕ, ꯑꯗꯣ ꯆꯔꯣꯏꯅ ꯇꯦꯇꯨ ꯈꯣꯡꯉꯛꯑꯦ꯫ ꯑꯗꯣ ꯁꯥꯔꯅ ꯉꯔꯥꯡ ꯔꯤꯂꯤꯁ ꯇꯧꯕꯗꯨꯗ ꯑꯩꯈꯣꯏ ꯏꯁꯥꯗ ꯌꯥꯝꯅ ꯅꯨꯡꯉꯥꯏꯕ, ꯍꯥꯏꯗꯤ ꯅꯨꯡꯁꯤꯕ ꯐꯥꯎꯕꯒꯤ ꯁꯥꯔꯗ, ꯀꯔꯤ, ꯗꯣꯅꯔ ꯌꯥꯎꯕ ꯉꯝꯖꯗ꯭ꯔꯁꯨ ꯊꯥꯒꯠꯄ ꯐꯣꯡꯗꯣꯛꯅꯤꯡꯗꯅ ꯇꯧꯔꯛꯏꯅꯤ, ꯁꯥꯔ꯫ ꯀꯩꯅꯣ, ꯗꯣꯅꯔ ꯌꯥꯎꯕ ꯍꯥꯏꯗꯨ ꯀꯩꯅꯣ? ꯗꯣꯅꯔ ꯌꯥꯎꯕꯅ ꯐꯣꯡꯗꯣꯛꯀꯗꯧꯅꯦ ꯂꯩꯕ꯭ꯔꯣ? ꯗꯣꯅꯔꯒ ꯃꯔꯤ ꯂꯩꯅꯗꯤꯌꯦ ꯑꯗꯨꯗꯤꯀꯣ꯫ ꯗꯣꯅꯔ ꯌꯥꯎꯕꯒ ꯃꯔꯤ ꯂꯩꯅꯗꯦ꯫ ꯍꯣꯏ, ꯕꯤꯖꯦꯇꯥ, ꯍꯥꯏꯕꯤꯌꯨ꯫ ꯁꯥꯔ, ꯑꯗꯒꯤ ꯁꯥꯔꯒꯤ ꯄ꯭ꯔꯣꯒ꯭ꯔꯥꯝꯁꯦ ꯑꯗꯨꯝ ꯑꯃꯠꯇ ꯆꯤꯠꯊꯗꯅ ꯇꯥꯖꯕꯅꯤ꯫ ꯑꯉꯝꯕ ꯊꯥꯖꯕ, ꯑꯗꯒꯤ ꯁꯥꯔ ꯑꯣꯂꯦꯟ ꯍꯣꯏꯅ ꯇꯧꯕ ꯄꯨꯝꯅꯃꯛꯄꯨ ꯍꯟꯅ ꯍꯟꯅ ꯏꯀꯥꯏ ꯈꯨꯝꯅꯖꯔꯤ ꯁꯥꯔ꯫ ꯌꯥꯝ ꯅꯨꯡꯉꯥꯏꯌꯦ ꯊꯃꯣꯏꯗ꯫ ꯑꯩꯈꯣꯏꯒꯤ ꯑꯋꯥꯕꯁꯦ ꯂꯣꯏꯅ ꯁꯥꯔꯒꯤ ꯄ꯭ꯔꯣꯒ꯭ꯔꯥꯝꯁꯤꯅ ꯀꯥꯎꯊꯣꯛꯄ ꯉꯝꯍꯜꯂꯤ ꯁꯥꯔ꯫ ꯌꯥꯝ ꯅꯨꯡꯉꯥꯏꯖꯩ꯫ ꯍꯣꯏ꯫ ꯁꯥꯔ, ꯑꯇꯩ ꯊꯣꯏꯗꯣꯛꯄꯗꯤ ꯍꯥꯏꯅꯤꯡꯉꯥꯏ ꯍꯥꯏꯖꯗ꯭ꯔꯦ ꯁꯥꯔ꯫ ꯕꯤꯖꯦꯇꯥ, ꯌꯥꯝ ꯅꯨꯡꯉꯥꯏꯖꯩꯀꯣ꯫ ꯑꯗꯣ ꯍꯧꯖꯤꯛꯀꯤ ꯗꯣꯅꯔ ꯌꯥꯎꯕ ꯍꯥꯏꯗꯣ, ꯑꯩꯈꯣꯏ ꯑꯗꯨꯗꯤ ꯍꯥꯏꯒꯨꯝꯁꯦꯕꯀꯣ꯫ ꯗꯣꯅꯔ ꯌꯥꯎꯕꯗꯨꯗꯤ ꯑꯉꯝꯕꯅ ꯊꯥꯡꯕ ꯋꯥꯅꯤ, ꯏꯅꯥꯛ ꯈꯨꯟꯕ ꯉꯥꯛꯇ ꯅꯠꯇꯦ ꯗꯣꯅꯔ ꯌꯥꯎꯔꯤꯁꯦꯀꯣ꯫ ꯊꯕꯛ ꯁꯨꯕ ꯌꯥꯎꯔꯤ, ꯑꯗꯒꯤ ꯃꯤꯒꯤ ꯃꯌꯨꯝꯗ ꯊꯕꯛ ꯁꯨꯕ ꯆꯠꯄꯁꯨ ꯌꯥꯎꯔꯤ꯫ ꯂꯨꯄꯥ 100 ꯈꯛꯇꯅꯤ ꯊꯥ ꯑꯃꯩ ꯊꯥꯡꯕ꯫ ꯑꯗꯨꯒ ꯃꯈꯣꯏꯁꯤꯡ ꯑꯁꯤꯅ ꯑꯩꯈꯣꯏꯒꯤ ꯁ꯭ꯄꯣꯟꯁꯔ ꯇꯧꯕꯤꯕ ꯍꯥꯏꯇꯥꯔꯦꯀꯣ꯫ ꯑꯗꯨꯅ ꯑꯩꯈꯣꯏꯅ ꯊꯧꯔꯝ ꯃꯌꯥꯝ ꯁꯤꯟꯕ ꯉꯝꯃꯤ, ꯑꯩꯈꯣꯏꯅ ꯀꯔꯤ ꯀꯔꯤ ꯇꯧꯕꯗ ꯉꯝꯃꯤ, ꯑꯗꯨꯕꯨ ꯃꯤꯄꯨꯝ ꯈꯨꯗꯤꯡꯃꯛꯀꯤ ꯃꯇꯦꯡ ꯄꯥꯡꯕꯗꯤ ꯉꯝꯗꯦ꯫ ꯁꯝꯅ ꯍꯥꯏꯔꯕꯗ ꯑꯅꯥ ꯑꯌꯦꯛ ꯌꯥꯎꯔꯛꯄꯗ ꯑꯩꯈꯣꯏ ꯃꯇꯦꯡ ꯄꯥꯡꯕ ꯍꯧꯖꯤꯛꯇꯤ ꯌꯥꯝ ꯉꯝꯗ꯭ꯔꯦ꯫ ꯑꯅꯥ ꯑꯌꯦꯛꯀꯤ ꯑꯅꯥ ꯑꯌꯦꯛ ꯉꯥꯛꯇ ꯉꯥꯏꯗꯅꯀꯣ꯫ ꯍꯧꯖꯤꯛꯁꯨ ꯉꯁꯤ ꯑꯌꯨꯛ ꯍꯥꯏꯗꯣꯛꯄꯗ ꯑꯅꯥ ꯑꯌꯦꯛ ꯑꯗꯨ ꯃꯇꯦꯡ ꯄꯥꯡꯕꯤꯌꯨ, ꯀꯤꯗꯅꯤ ꯐꯦꯜ ꯑꯣꯏꯔꯦ, ꯏꯆꯥꯅꯨꯄꯤ ꯅꯥꯔꯦ, ꯑꯗꯨ ꯇꯧꯔꯦ, ꯑꯗꯨ ꯇꯧꯔꯦ ꯉꯥꯛꯇꯅꯤ꯫ ꯑꯗꯨꯅ ꯁꯤꯒꯨꯝꯕꯁꯦ ꯃꯌꯥꯝ ꯌꯥꯝꯃꯦ꯫ ꯑꯗꯨꯅ ꯑꯩꯈꯣꯏꯅ ꯃꯇꯥꯡ ꯆꯥꯕꯗ ꯑꯩꯈꯣꯏꯒꯤꯗꯤ ꯄꯨꯛꯅꯤꯡ ꯋꯥꯔꯣꯜꯗ ꯀꯣꯜ ꯇꯧꯕꯤꯕ, ꯑꯗ ꯑꯩꯈꯣꯏꯒꯤ ꯑꯣꯏꯕ ꯔꯨꯜꯗꯀꯣ꯫ ꯑꯗꯨꯅ ꯃꯗꯨ ꯅꯣꯡꯃ ꯉꯝꯕ ꯁꯣꯏꯗꯅ ꯑꯣꯏꯕꯤꯌꯨ ꯏꯆꯜ ꯍꯣꯏꯁꯨꯀꯣ꯫ ꯑꯐꯕ ꯑꯣꯏꯃꯤꯟꯅꯁꯤ, ꯀꯩꯁꯨ ꯅꯠꯇꯦꯗ ꯂꯨꯄꯥ 100ꯒꯤ꯫ ꯑꯗꯨꯒ ꯗꯣꯅꯔ ꯌꯥꯎꯗ꯭ꯔꯒꯁꯨ ꯑꯩꯈꯣꯏ ꯊꯥꯒꯠꯆꯕ ꯍꯥꯏꯗꯣ, ꯗꯣꯅꯔ ꯌꯥꯎꯗ꯭ꯔꯁꯨ ꯊꯥꯒꯠꯄ ꯌꯥꯏ, ꯀꯩꯁꯨ ꯀꯥꯏꯗꯦ ꯑꯩꯈꯣꯏꯅ ꯇꯧꯖꯕꯗꯣꯀꯣ꯫ ꯑꯗꯨꯕꯨ ꯑꯩꯈꯣꯏꯗꯤ ꯊꯥꯒꯠꯄꯤꯕꯒꯤ ꯃꯍꯨꯠꯇ ꯍꯦꯟꯅ ꯊꯧꯔꯝ ꯑꯣꯏꯅ ꯌꯦꯡꯕꯤꯌꯨ, ꯌꯥꯎꯕꯤꯌꯨ, ꯃꯔꯛꯇ ꯅꯣꯡ ꯐꯥꯗꯣꯛ ꯀꯣꯜ ꯇꯧꯕꯤꯌꯨ, ꯅꯠꯇ꯭ꯔꯥ? ꯁꯤꯗ ꯍꯦꯟꯅ ꯅꯨꯡꯉꯥꯏꯕ ꯂꯩꯇꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ Hello, good afternoon, sir. ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯁꯤ꯫ ꯌꯥꯏꯔꯤꯄꯣꯛ ꯈꯦꯄꯨꯔꯗꯒꯤꯅꯤ꯫ ꯁꯒꯣꯜꯁꯦꯟ ꯅꯤꯡꯉꯥꯏ ꯀꯧꯋꯤ, ꯁꯥꯔ꯫ ꯀꯔꯤ ꯍꯥꯏꯕꯅꯣ? ꯈꯤꯇꯪ ꯇꯞꯅ ꯇꯥꯖꯔꯦ ꯈꯣꯟꯖꯦꯜꯁꯦ꯫ ꯑꯩꯅ ꯁꯥꯔꯒꯤ ꯆꯦꯅꯦꯜꯁꯦ ꯑꯗꯨꯝ ꯇꯥꯖꯩ, ꯌꯦꯡꯖꯩ꯫ ꯑꯗꯣ ꯐꯣꯟꯗꯤ ꯄꯥꯛ ꯄꯥꯛ ꯇꯧꯒꯟꯗꯦ ꯑꯩꯅ꯫ ꯑꯣ, ꯐꯣꯟꯗꯤ ꯄꯥꯛ ꯄꯥꯛ ꯇꯧꯗꯦ, ꯊꯧꯔꯝꯗꯤ ꯇꯥꯖꯩꯅ ꯇꯥꯛꯄꯤꯕ꯫ ꯍꯣꯏ, ꯍꯣꯏ, ꯍꯣꯏ꯫ ꯄꯨꯡ ꯑꯊꯦꯡꯕꯐꯥꯎ ꯑꯗꯨꯝ ꯇꯥꯖꯩ, ꯁꯥꯔ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯁꯞꯄꯣꯔꯠ ꯇꯧꯕꯤꯕ ꯍꯥꯏꯕ ꯇꯥꯔꯦꯅꯦꯀꯣ꯫ ꯑꯩꯅ ꯁꯥꯔꯒꯤ ꯆꯦꯅꯦꯜ ꯌꯥꯝ ꯇꯥꯕ ꯅꯨꯡꯉꯥꯏꯕ ꯃꯊꯛꯇ ꯑꯃꯨꯛ ꯑꯩꯅ ꯀꯩꯅꯣꯝ ꯍꯥꯞꯆꯅꯤꯡꯕ ꯍꯥꯏꯇꯥꯔꯦꯅꯦ꯫ ꯍꯥꯏꯕꯤꯁꯦ, ꯍꯥꯏꯕꯤꯁꯦ꯫ ꯑꯗ ꯑꯩꯈꯣꯏ ꯅꯨꯄꯤꯒꯤ ꯋꯥꯀꯠ ꯍꯥꯏꯒꯗ꯭ꯔꯥ, ꯅꯨꯄꯤ ꯈꯣꯜꯂꯥꯎ ꯍꯥꯏꯒꯗ꯭ꯔꯥ, ꯑꯗꯨꯝꯇꯪꯗꯤ ꯍꯥꯞꯆꯅꯤꯡꯕ ꯍꯥꯏꯇꯥꯔꯦ꯫ ꯀꯔꯤ ꯋꯥꯀꯠ ꯍꯥꯏꯕ? ꯅꯨꯄꯤꯒꯤ ꯋꯥꯀꯠ ꯍꯥꯏꯒꯗ꯭ꯔꯥ, ꯅꯨꯄꯤ ꯈꯣꯜꯂꯥꯎ ꯍꯥꯏꯒꯗ꯭ꯔꯥ, ꯑꯗꯨꯝꯗꯤ ꯁꯤꯗ ꯑꯗꯨꯝ ꯇꯧꯕ ꯌꯥꯏ ꯀꯩꯅꯣ꯫ ꯑꯗꯨꯒꯤꯗꯃꯛꯇ ꯑꯃꯨꯛ ꯅꯨꯄꯤ ꯉꯥꯛꯇꯩ ꯇꯧꯔꯨꯗ꯭ꯔꯁꯨ ꯁꯤꯗꯩꯗ ꯑꯗꯨꯝ ꯂꯣꯏ ꯄꯨꯟꯁꯤꯜꯂꯁꯨ ꯌꯥꯏ꯫ ꯁꯤꯗ ꯋꯥꯀꯠ ꯍꯥꯏꯕ ꯌꯥꯏ꯫ ꯄꯨꯛꯅꯤꯡ ꯋꯥꯔꯣꯜ ꯍꯥꯏꯁꯦ ꯂꯣꯏ ꯁꯨꯔꯕꯅꯦ꯫ ꯑꯗꯨꯒꯤꯗꯃꯛ ꯅꯨꯄꯤ ꯋꯥꯀꯠ ꯑꯅ ꯊꯧꯔꯝ ꯑꯃ ꯇꯧꯔꯨꯕ ꯀꯩ ꯀꯩꯗꯧꯔꯨꯗꯒꯦ? ꯁꯤꯗ ꯑꯗꯨꯝ ꯂꯣꯏ ꯄꯨꯟꯁꯤꯜꯂꯁꯨ ꯌꯥꯔꯦ, ꯅꯨꯄꯤꯁꯤꯡꯅ ꯁꯤꯗ ꯀꯣꯜ ꯇꯧꯔꯤ ꯌꯥꯎꯔꯤꯀꯣ꯫ ꯅꯣ꯫ ꯑꯗꯨꯒꯤ ꯑꯗꯨꯝ ꯄ꯭ꯔꯣꯒ꯭ꯔꯥꯝꯗꯨꯗꯤ ꯆꯞ ꯃꯥꯟꯅꯩ ꯍꯥꯏꯇꯥꯔꯦ꯫ ꯑꯗꯣ ꯅꯨꯄꯤ ꯋꯥꯀꯠ ꯀꯥꯏꯅ ꯇꯧꯔꯨꯔꯗꯤ ꯁꯤꯗ ꯑꯗꯨꯝ ꯍꯥꯏꯕ ꯌꯥꯏ ꯍꯥꯏꯇꯥꯔꯦꯀꯣ꯫ ꯀꯩꯝ ꯀꯥꯏꯗꯦ, ꯁꯤꯗꯩꯗ ꯅꯨꯄꯤꯒꯤ ꯋꯥꯀꯠ ꯊꯥꯡꯒꯠꯄꯤꯕ ꯌꯥꯏ꯫ ꯑꯗꯨꯅ ꯊꯧꯔꯝꯗꯣ ꯑꯗꯨꯗꯤ ꯃꯃꯤꯡ ꯍꯣꯡꯗꯣꯛꯄ ꯆꯞ ꯃꯥꯟꯅꯩꯕ ꯀꯣ꯫ ꯑꯗꯨꯅ ꯁꯤꯗ ꯑꯗꯨꯝ ꯌꯥꯏꯌꯦꯅ ꯍꯥꯏꯖꯒꯦ꯫ ꯑꯗꯣ ꯑꯇꯣꯞꯄꯗꯤ ꯀꯔꯤ ꯍꯥꯏꯕꯤꯅꯤꯡꯉꯤ? ꯁꯤ ꯅꯠꯇꯕ ꯏꯅꯥꯎꯒꯤ ꯋꯥꯐꯝ ꯀꯛꯆꯕ ꯅꯠꯇꯦꯀꯣ, ꯋꯥꯐꯝꯗꯨ ꯆꯞ ꯃꯥꯟꯅꯩꯌꯦꯕ꯫ ꯃꯌꯥꯝꯅꯁꯨ ꯑꯗꯨꯝ ꯀꯣꯃꯦꯟ ꯄꯤꯕꯤꯔꯦ, ꯆꯞ ꯃꯥꯟꯅꯩꯅ ꯍꯥꯏꯔꯛꯏꯁꯦ ꯃꯌꯥꯝꯅꯁꯨ꯫ ꯁꯔꯨꯛ ꯌꯥꯕꯤꯌꯨ ꯑꯗꯨꯝ ꯃꯔꯛ ꯃꯔꯛꯇꯀꯣ, ꯑꯗꯨꯝ ꯋꯥꯐꯝ ꯄꯨꯈꯠꯄꯤꯌꯨ꯫ ꯑꯩꯈꯣꯏꯅ ꯑꯗꯣꯝꯒꯤ ꯋꯥꯐꯝ ꯀꯛꯄ ꯅꯠꯇꯦ, ꯑꯦꯁ ꯑꯩꯅ ꯍꯧꯗꯣꯛꯄ ꯋꯥꯐꯝꯗ ꯀꯛꯂꯦꯅ ꯑꯗꯣꯝꯅ ꯀꯩꯅꯣ ꯇꯧꯕꯤꯒꯅꯨꯕ, ꯅꯨꯡꯉꯥꯏꯇꯕ ꯇꯧꯕꯤꯒꯅꯨ꯫ ꯀꯛꯄ ꯅꯠꯇꯦ, ꯋꯥꯐꯝꯗꯨ ꯆꯞ ꯃꯥꯟꯅꯩꯌꯦꯕ꯫ ꯁꯤ ꯃꯌꯥꯝꯒꯤ ꯋꯥꯀꯠꯐꯝꯅꯤ꯫ ꯁꯤꯗ ꯋꯥꯀꯠꯄꯗꯨꯗ ꯅꯨꯄꯤꯒꯤ ꯋꯥꯀꯠꯅ ꯇꯧꯔꯦ ꯈꯜꯂꯦ, ꯑꯍꯜꯂꯣꯟꯒꯤ ꯋꯥꯀꯠ, ꯑꯉꯥꯡꯒꯤ ꯋꯥꯀꯠ, ꯃꯧꯒꯤ ꯋꯥꯀꯠꯅ ꯁꯨꯝ ꯇꯧ ꯂꯩꯔꯗꯤ ꯌꯥꯗꯕꯅꯤ꯫ ꯁꯤ ꯆꯞ ꯃꯥꯟꯅꯔꯦ꯫ ꯑꯦꯕ꯭ꯔꯤꯊꯤꯡ ꯁꯤꯗꯩꯗ ꯂꯣꯏꯅ ꯌꯥꯔꯦ, ꯁꯤꯗꯩꯗ ꯑꯉꯥꯡ ꯈꯛꯇꯅ ꯌꯥꯗꯕ꯫ ꯑꯗꯨꯅ ꯑꯉꯥꯡꯒꯤꯅ ꯑꯉꯥꯡ ꯊꯧꯔꯝ ꯂꯩꯔꯦ, ꯑꯍꯟꯁꯤꯡꯒꯤꯅ ꯑꯍꯟ ꯊꯧꯔꯝ ꯂꯩꯔꯦ꯫ ꯑꯗ ꯅꯨꯄꯤꯒꯤꯁꯨ ꯑꯩꯈꯣꯏ ꯈꯨꯟꯖꯥ ꯅꯨꯄꯤ ꯊꯧꯔꯝ ꯂꯩꯖꯩ꯫ ꯈꯨꯟꯖꯥ ꯅꯨꯄꯤ ꯊꯧꯔꯝꯁꯤ ꯂꯥꯛꯇꯕꯅꯤ, ꯌꯥꯎꯗꯕꯅꯤ꯫ ꯀꯛꯆꯤꯡꯗꯒꯤ ꯏꯃꯥ ꯈꯔ ꯇꯧꯕꯤ, ꯑꯗꯨꯃꯥꯏꯅ ꯇꯧꯗꯅꯀꯣ꯫ ꯑꯗꯨ ꯃꯌꯥꯝꯅꯁꯨ ꯑꯗꯨꯝ ꯍꯥꯏ, ꯑꯆꯨꯝꯕꯅꯤ, ꯆꯞ ꯃꯥꯟꯅꯩ ꯊꯧꯔꯝꯁꯦ, ꯁꯤꯗꯩꯗ ꯑꯗꯨꯝ ꯌꯥꯎꯕꯤꯌꯨ ꯍꯥꯏꯁꯦꯀꯣ꯫ ꯌꯥꯝ ꯅꯨꯡꯉꯥꯏꯖꯩ, ꯃꯔꯛ ꯃꯔꯛꯇ ꯑꯗꯨꯝ ꯐꯣꯡꯗꯣꯛꯄꯤꯔꯛꯑꯣꯀꯣ꯫ ꯑꯩꯈꯣꯏ ꯋꯥꯈꯜ ꯇꯥꯅ ꯆꯠꯃꯤꯟꯅꯁꯤ, ꯑꯗꯨꯝ ꯅꯨꯡꯉꯥꯏꯅ ꯊꯧꯔꯝꯁꯤꯗ ꯍꯥꯏꯇꯥꯔꯦ꯫ ꯅꯨꯃꯤꯠ 2ꯅꯤ ꯑꯩꯈꯣꯏꯁꯦ ꯂꯤꯂꯥ ꯂꯦꯞꯄꯦ, ꯍꯧꯖꯤꯛ ꯊꯣꯛꯏꯕ ꯏꯔꯥꯡꯁꯤꯒꯤ ꯍꯥꯏꯇꯥꯔꯦ꯫ ꯑꯗꯣ ꯉꯁꯤꯁꯦ ꯑꯩꯈꯣꯏ ꯈꯣꯡꯖꯣꯝꯁꯤꯁꯨ ꯏꯔꯥꯡ ꯑꯩꯈꯣꯏ ꯁꯤꯗꯕꯨꯗꯤ ꯂꯩꯇꯕꯅꯦ, ꯑꯗꯨꯅ ꯂꯤꯂꯥꯁꯦ ꯍꯥꯟꯅ ꯂꯦꯞꯁꯜꯂꯨꯕꯒꯤ ꯂꯤꯂꯥꯗꯤ ꯂꯩꯕꯅꯤ, ꯃꯌꯥꯝ ꯂꯤꯂꯥ ꯍꯪꯕꯤꯔꯛꯄꯗꯣ꯫ ꯅꯣꯡ ꯆꯨꯗ꯭ꯔꯒꯗꯤ ꯑꯗꯨꯝ ꯇꯧꯅꯤꯅ ꯍꯥꯏꯇꯥꯔꯦꯅꯦ ꯑꯗꯨꯃꯥꯏꯅ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ꯫ ꯍꯥꯏꯕꯤꯌꯨ, ꯍꯥꯏꯕꯤꯌꯨ꯫ ꯁꯅꯥꯌꯥꯏꯃꯅꯦ, ꯁꯥꯔ꯫ ꯀꯔꯤ ꯂꯝꯗꯩꯅꯣ? ꯊꯥꯡꯒꯗꯒꯤ꯫ ꯊꯥꯡꯒꯗꯒꯤ, ꯑꯗꯨꯒ ꯍꯧꯖꯤꯛꯅ ꯑꯋꯥꯡ ꯈꯨꯅꯧꯗ ꯂꯩꯔꯤ, ꯁꯥꯔ꯫ ꯀꯩꯗꯧꯕ ꯂꯩꯕꯤꯔꯤꯅꯣ ꯑꯋꯥꯡ ꯈꯨꯅꯧꯗ? ꯍꯣꯏ, ꯊꯕꯛ ꯑꯃꯒꯤ ꯂꯩꯕꯤꯖꯕꯅꯦ, ꯁꯥꯔ꯫ ꯐꯣꯟ ꯅꯝꯕꯔꯁꯤꯗꯤ ꯁꯔꯖꯨꯒꯤ ꯐꯣꯟ ꯅꯝꯕꯔꯗꯩ ꯇꯧꯔꯛꯄ ꯃꯥꯜꯂꯦ꯫ ꯍꯣꯏ, ꯁꯥꯔ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯀꯣꯜ ꯇꯧꯕꯤꯔꯛꯄ, ꯀꯔꯤ ꯍꯥꯏꯕꯤꯅꯤꯡꯉꯤ? ꯆꯦꯅꯦꯜꯁꯦ꯫ ꯑꯣ, ꯀꯩꯅꯣ, ꯑꯃꯨꯛ ꯑꯃꯨꯛ ꯑꯩꯈꯣꯏ ꯂꯣꯛꯇꯥꯛꯁꯦ ꯁꯟꯗꯣꯔꯛꯄ ꯃꯇꯝꯗ, ꯂꯣꯛꯇꯥꯛ ꯅꯠꯇꯤꯌꯦ, ꯀꯩꯅꯣꯝꯇ ꯍꯥꯏꯖꯒꯦ, ꯂꯣꯛꯇꯥꯛ ꯅꯠꯇꯤꯌꯦ ꯀꯣꯜ ꯇꯧꯕꯤꯔꯤꯁꯤꯗꯤ꯫ ꯅꯠꯇꯦ, ꯅꯠꯇꯦ, ꯑꯩ ꯀꯩꯅꯣꯝꯇ ꯍꯥꯏꯖꯒꯦꯕ꯫ ꯅꯨꯡꯗꯥꯡꯒꯤ ꯃꯇꯝꯗꯅꯦ, ꯂꯣꯛꯇꯥꯛꯀꯤ ꯆꯦꯅꯦꯜꯁꯦ ꯁꯟꯗꯣꯛꯑꯦꯕꯀꯣ, ꯁꯥꯔ꯫ ꯑꯗꯩꯗꯨꯗ ꯀꯩꯅꯣꯁꯦ, ꯗꯥꯏꯃꯟ ꯇꯤꯚꯤꯒꯤ ꯆꯦꯅꯦꯜꯁꯦ ꯃꯣꯏ ꯁꯟꯗꯣꯔꯛꯄꯁꯤꯅ ꯑꯃꯨꯛ ꯇꯥꯕꯗ ꯌꯥꯝ ꯁꯧꯕ, ꯑꯗꯒꯤ ꯑꯌꯨꯛꯇꯁꯨ ꯑꯃꯨꯛ ꯕꯦꯔꯥ ꯇꯧꯕꯁꯦ ꯑꯃꯨꯛ ꯊꯣꯛꯑꯦꯕ, ꯁꯥꯔ꯫ ꯀꯔꯥꯏꯋꯥꯏꯗꯅꯣ? ꯑꯗꯣꯝꯅ ꯇꯥꯕꯤꯕ ꯃꯐꯝꯁꯦ꯫ ꯑꯋꯥꯡ ꯈꯨꯅꯧꯗ ꯁꯥꯔ꯫ ꯈꯤꯇꯪ ꯂꯥꯞꯄꯦ, ꯑꯗꯨꯅꯅꯦ ꯈꯤꯇꯪ, ꯈꯤꯇꯪꯗꯤ ꯑꯩꯅ ꯃꯌꯦꯛꯅꯦ ꯑꯃꯨꯛ ꯑꯃꯨꯛ ꯐꯖ ꯐꯖꯅ ꯁꯦꯡꯕꯒꯤ ꯀꯥꯟ ꯌꯥꯎꯔꯛꯑꯦꯕ ꯁꯥꯔ꯫ ꯍꯣꯏ, ꯍꯣꯏ, ꯍꯣꯏ꯫ ꯑꯗꯣ ꯁ꯭ꯃꯥꯔꯠ ꯐꯣꯟ ꯑꯃ ꯄꯥꯏꯕꯤꯔꯗꯤ ꯌꯥꯝ ꯊꯤ ꯅꯨꯡꯉꯥꯏꯅꯤ꯫ ꯁ꯭ꯃꯥꯔꯠ ꯐꯣꯟ ꯑꯃ ꯄꯥꯏꯔꯗꯤ ꯃꯅꯤꯄꯨꯔ ꯑꯣꯟꯂꯥꯏꯟ ꯔꯦꯗꯤꯑꯣꯗ ꯇꯥꯔꯗꯤ ꯄ꯭ꯔꯣꯕ꯭ꯂꯦꯝ ꯑꯃ ꯂꯩꯔꯔꯣꯏ, ꯅꯠꯇ꯭ꯔꯥ? ꯑꯣ꯫ ꯃꯅꯤꯄꯨꯔ ꯑꯣꯟꯂꯥꯏꯟ ꯔꯦꯗꯤꯑꯣꯗ ꯗꯥꯎꯟꯂꯣꯗ ꯇꯧꯁꯟꯕꯤꯔꯕ ꯃꯅꯤꯄꯨꯔꯒꯤ ꯔꯦꯗꯤꯑꯣ ꯄꯨꯝꯅꯃꯛ ꯂꯣꯏ ꯌꯥꯎꯔꯅꯤ꯫ ꯍꯥꯏꯔꯤꯕꯁꯤꯗꯒꯤ ꯁꯔꯨꯛ ꯌꯥꯕꯤꯔꯗꯤ꯫ ꯄ꯭ꯔꯣꯒ꯭ꯔꯥꯝ ꯌꯥꯝꯅ ꯅꯨꯡꯉꯥꯏ ꯁꯥꯔ꯫ ꯑꯗꯨ ꯑꯊꯦꯡꯕꯗ ꯁꯨꯃꯥꯡ ꯂꯤꯂꯥ ꯁꯟꯗꯣꯛꯏꯁꯦ ꯁꯥꯔ, ꯅꯣꯛꯐꯗꯦ ꯏꯄꯣꯝꯒꯨꯝꯕ ꯑꯣꯏꯅ ꯊꯝꯍꯟꯅꯤꯡꯕ ꯁꯥꯔ꯫ ꯑꯩ ꯑꯄꯥꯝꯕ ꯂꯩꯖꯕ ꯍꯦꯟꯅ ꯅꯨꯡꯉꯥꯏꯒꯗ꯭ꯔꯥꯅ ꯈꯟꯕ ꯁꯥꯔ꯫ ꯏꯄꯣꯝꯗꯤ ꯍꯟꯗꯛ ꯁꯦꯔꯤꯁ ꯅꯥꯏꯅ ꯁꯟꯗꯣꯛꯈ꯭ꯔꯦ, ꯑꯗꯣꯝꯅ ꯇꯥꯕꯤꯗꯕꯒꯤꯅꯤ꯫ ꯏꯄꯣꯝꯁꯤ ꯁꯟꯗꯣꯛꯃꯟꯗꯅ ꯇꯥꯅꯤꯡꯗ꯭ꯔꯦꯅ ꯇꯥꯍꯧꯋꯦ, ꯍꯥꯏꯔꯦ꯫ ꯇꯥꯍꯧꯋꯦ ꯁꯥꯔ꯫ ꯑꯗꯨꯒꯤ ꯄ꯭ꯔꯣꯒ꯭ꯔꯥꯝꯗꯣ ꯇꯥꯍꯧꯋꯦ꯫ ꯑꯗꯨꯒ ꯁꯨꯃꯥꯡ ꯂꯤꯂꯥꯅ ꯃꯦꯜꯂꯛꯄꯁꯦ ꯑꯗꯨꯝ ꯂꯩꯔꯒꯗꯤ ꯃꯈꯥ ꯇꯥꯅ ꯁꯨꯝ ꯇꯥꯅꯤꯡꯕ ꯍꯥꯏꯇꯥꯔꯦ꯫ ꯏꯄꯣꯝꯗꯤ ꯂꯩꯖꯗ꯭ꯔꯦ꯫ ꯏꯄꯣꯝꯗꯤ ꯊꯥꯕꯗꯣ ꯑꯍꯨꯝꯂꯛ ꯊꯥꯔꯦ꯫ ꯁꯨꯝ ꯍꯟꯖꯟ ꯍꯟꯖꯟ ꯊꯥꯔꯗꯤ ꯇꯥꯅꯤꯡꯉꯛꯇ꯭ꯔꯦ ꯃꯤꯅꯀꯣ꯫ ꯑꯗꯨꯅ ꯈꯔ ꯂꯩꯔꯒ ꯑꯃꯨꯛ ꯊꯥꯖꯒꯦ꯫ ꯅꯣꯛꯐꯗꯦꯗꯤ ꯊꯥꯕ ꯌꯥꯗꯦ꯫ ꯀꯣꯄꯤꯔꯥꯏꯠ ꯑꯦꯛ ꯍꯥꯏꯕ ꯑꯃ ꯂꯩ꯫ ꯀꯣꯄꯤꯔꯥꯏꯠ ꯑꯦꯛꯇꯨꯒꯤ ꯃꯇꯨꯡ ꯏꯟꯅ ꯊꯥꯒꯗꯕꯅꯤ꯫ ꯑꯗꯨꯅ ꯑꯌꯥꯕ ꯂꯧꯗ꯭ꯔꯗꯤ, ꯅꯣꯛꯐꯗꯦꯒꯤ ꯑꯣꯖꯥ ꯔꯣꯍꯤꯅꯤ ꯀꯨꯃꯥꯔ ꯍꯣꯏꯅ ꯑꯌꯥꯕ ꯄꯤꯗ꯭ꯔꯗꯤ ꯍꯦꯛꯇ ꯊꯥꯕ ꯌꯥꯗꯦ꯫ ꯃꯗꯨ ꯊꯥꯔꯨꯔꯗꯤ ꯕꯦꯔꯥ ꯂꯩꯌꯦꯕꯀꯣ꯫ ꯊꯥꯅꯤꯡꯉꯦ ꯍꯥꯏꯗꯅ ꯊꯥꯕ ꯌꯥꯗꯦ꯫ ꯑꯗꯨꯕꯨ ꯊꯥꯔꯣꯏ ꯍꯥꯏꯅꯤꯡꯉꯥꯏꯁꯨ ꯂꯩꯇꯦ, ꯌꯥꯅꯕ ꯂꯩꯔꯗꯤꯀꯣ꯫ ꯑꯗꯨꯒꯨꯝꯕ ꯂꯩꯌꯦ꯫ ꯑꯗꯨ ꯃꯌꯥꯝ ꯍꯪꯕꯤꯔꯛꯄ ꯀꯩꯁꯨ ꯀꯥꯏꯗꯦ꯫ ꯑꯩꯈꯣꯏꯅ ꯍꯪꯖꯔꯤꯁꯤ, ꯑꯩꯈꯣꯏꯅ ꯇꯧꯕ ꯌꯥꯕ ꯑꯃꯁꯨꯡ ꯇꯧꯕ ꯌꯥꯗꯕ ꯃꯌꯥꯝ ꯂꯩꯌꯦ꯫ ꯑꯗꯨꯅ ꯇꯧꯕ ꯌꯥꯕ ꯑꯃꯁꯨꯡ ꯌꯥꯗꯕꯗꯨꯒꯤ ꯄꯥꯎꯈꯨꯝꯅꯤ ꯈꯨꯝꯖꯔꯤꯁꯦ꯫ ꯑꯗꯨꯅ ꯃꯌꯥꯝ ꯈꯪꯕꯤꯅꯤꯡꯕꯁꯤꯡꯅ ꯍꯪꯕꯗ, "ꯑꯣ, ꯌꯥꯗ ꯃꯥꯜꯂꯦ, ꯑꯣ, ꯁꯨꯃꯥꯏꯅ ꯇꯧꯕ ꯃꯥꯜꯂꯦ" ꯍꯥꯏꯕꯗꯣ ꯊꯧꯔꯝꯁꯤꯒꯤ ꯈꯨꯠꯊꯥꯡꯗ ꯑꯗꯨꯝ ꯈꯪꯖꯟꯕꯤꯍꯧꯔꯣꯕ꯫ ꯑꯗꯩ ꯔꯦꯗꯤꯑꯣ ꯆꯦꯅꯦꯜꯅꯤ ꯍꯥꯏꯔꯦ, "ꯑꯦꯁ, ꯅꯣꯛꯐꯗꯦꯒꯨꯝꯕ ꯊꯥꯒꯦꯗꯤ ꯃꯣꯏꯁꯦ ꯀꯩꯅꯣ, ꯇꯥꯅꯤꯡꯗꯦ" ꯀꯥꯏꯅ ꯑꯩꯈꯣꯏꯁꯨ ꯇꯥꯏꯌꯦꯕ ꯃꯤꯅ ꯍꯥꯏꯕ꯫ ꯑꯗꯣ ꯊꯥꯕ ꯌꯥꯗꯦꯗꯤ ꯈꯪꯗꯦꯕꯀꯣ꯫ ꯑꯁ, ꯃꯍꯥꯚꯥꯔꯠ ꯀꯥꯏꯗꯨ ꯇꯥꯅꯤꯡꯉꯤ, ꯃꯍꯥꯚꯥꯔꯠꯇꯣ ꯑꯩꯈꯣꯏꯅ ꯊꯥꯕꯗ, ꯑꯩꯅ ꯃꯍꯥꯚꯥꯔꯠꯇꯣ ꯊꯥꯃꯟꯗꯅꯀꯣ, ꯄꯠꯂꯕꯅꯦꯕ꯫ ꯑꯗꯩꯅ ꯊꯥꯗ꯭ꯔꯕꯅꯦ ꯍꯥꯏꯇꯥꯔꯦ꯫ ꯄꯠꯂꯦ ꯃꯤꯟꯁ ꯊꯥꯃꯟꯗꯅ꯫ ꯑꯗꯣ ꯊꯥꯈꯤꯗ꯭ꯔꯦꯗꯅ꯫ ꯑꯗꯣ ꯍꯧꯖꯤꯛꯇꯤ ꯃꯍꯥꯚꯥꯔꯠꯁꯨ ꯄꯪꯊꯥ ꯊꯥ ꯌꯥꯗꯦꯕ꯫ ꯃꯍꯥꯚꯥꯔꯠ ꯊꯥꯒꯦ ꯍꯥꯏꯇꯥꯔꯗꯤ ꯑꯌꯥꯕ ꯂꯧꯒꯗꯕ꯫ ꯀꯅꯥꯗꯒꯤ? ꯊꯧꯔꯝꯗꯨꯒꯤ ꯃꯄꯨꯁꯤꯡꯗꯒꯤ ꯍꯥꯏꯇꯥꯔꯦ꯫ ꯍꯜꯂꯣ꯫ ꯍꯜꯂꯣ꯫ ꯁꯥꯔ, ꯑꯩ ꯀꯩꯁꯥꯝꯊꯣꯡꯗꯒꯤ ꯁꯨꯁꯤꯂꯥꯅꯤ꯫ ꯑꯗꯨꯝ ꯇꯔꯥꯝꯅ ꯑꯣꯛꯆꯔꯤ, ꯇꯥꯛꯄꯤꯌꯨ, ꯀꯔꯤ ꯍꯥꯏꯕꯤꯅꯤꯡꯉꯤ? ꯀꯨꯏꯔꯦꯅ ꯑꯃꯨꯛ ꯇꯧꯖꯅꯤ꯫ ꯁꯥꯔ, ꯉꯁꯤ ꯃꯣꯏ ꯏꯁꯩꯗꯣ ꯔꯤꯂꯤꯁ ꯇꯧꯕꯗꯣ ꯌꯦꯡꯖꯔꯦ, ꯑꯗꯨꯒꯤ ꯅꯨꯡꯉꯥꯏꯕ ꯐꯣꯡꯗꯣꯛꯆꯔꯛꯏꯕꯀꯣ꯫ ꯌꯥꯝ ꯅꯨꯡꯉꯥꯏꯖꯩ꯫ ꯑꯗꯩ ꯑꯇꯩ ꯑꯇꯩ ꯄ꯭ꯔꯣꯒ꯭ꯔꯥꯝꯁꯦ ꯑꯗꯨꯝ ꯇꯥꯖꯔꯤ ꯑꯩꯈꯣꯏꯗꯤ꯫ ꯑꯗꯨ ꯁꯥꯔ, ꯑꯩꯅ ꯅꯨꯡꯉꯥꯏꯕ ꯑꯃꯈꯛ ꯑꯗꯨꯝ ꯁꯥꯔꯒꯤꯗꯩꯗꯤ ꯑꯩꯅ ꯍꯥꯏꯖꯒꯦ ꯇꯧꯔꯤꯕ꯫ ꯍꯥꯏꯕꯤꯌꯨ꯫ ꯍꯥꯏꯕꯗꯤ ꯁꯥꯔꯅ ꯍꯦꯛ ꯀꯩꯅꯣꯒꯤ ꯕꯤ ꯄꯣꯂꯥꯏꯠ, ꯕꯤ ꯄꯣꯖꯤꯇꯤꯚ ꯑꯣꯏꯌꯨꯒ ꯍꯥꯏꯕꯗꯣ ꯁꯥꯔ, ꯌꯥꯝ ꯅꯨꯡꯉꯥꯏꯖꯕ ꯍꯥꯏꯇꯥꯔꯦ꯫ ꯑꯗꯨꯒꯤ ꯄ꯭ꯔꯣꯚꯥꯞꯇꯣꯀꯣ꯫ ꯃꯤꯁꯤꯡꯁꯦ ꯑꯁꯦꯡꯕꯅꯤ꯫ ꯑꯗꯨꯝꯕꯗꯣ ꯑꯩꯈꯣꯏꯗ ꯌꯥꯝ ꯂꯧꯁꯤꯡ ꯌꯥꯝ ꯄꯤꯕꯤꯕ ꯍꯥꯏꯇꯥꯔꯦ꯫ ꯑꯗꯒꯤ ꯃꯥꯅꯤ꯫ ꯀꯣꯂꯔ ꯑꯃ ꯁꯥꯔꯒꯤ ꯄ꯭ꯔꯣꯒ꯭ꯔꯥꯝꯁꯦ ꯇꯥꯕꯤꯕ ꯃꯌꯥꯝꯁꯦ ꯁꯥꯔꯅ ꯑꯗꯨꯝꯕ ꯄꯣꯖꯤꯇꯤꯚ ꯑꯣꯏꯕ ꯋꯥꯈꯜꯗ ꯂꯣꯏ ꯍꯥꯏꯕꯤꯕꯗꯣ ꯑꯩꯈꯣꯏ ꯁꯨꯝ ꯌꯥꯝ ꯅꯨꯡꯉꯥꯏꯖꯕ ꯍꯥꯏꯇꯥꯔꯦ꯫ ꯃꯥꯅꯤ꯫ ꯑꯗꯣ ꯁꯥꯔ, ꯑꯗꯨ ꯀꯨꯏꯔꯦ ꯑꯩꯅ ꯑꯗꯨꯒꯤꯁꯨ ꯅꯨꯡꯉꯥꯏꯕ ꯐꯣꯡꯗꯣꯛꯆꯔꯛꯏꯅꯦ ꯁꯥꯔ꯫ Thank you. ꯁꯥꯔ, ꯊꯥꯒꯠꯀꯗꯣ ꯊꯥꯒꯠꯄꯤꯅꯣ ꯍꯥꯏꯔꯒ ꯅꯨꯡꯉꯥꯏꯕꯗꯣ ꯑꯣꯏꯅ ꯊꯥꯒꯠꯆꯔꯒꯦ ꯁꯥꯔ꯫ ꯀꯨꯏꯔꯦꯅ ꯇꯧꯖꯩꯅꯦ ꯑꯗꯨꯒꯤ ꯅꯨꯡꯉꯥꯏꯕ, ꯑꯗꯒꯤ ꯔꯤꯂꯤꯁ ꯇꯧꯕꯗꯨꯁꯨ ꯌꯥꯝ ꯐꯖꯩꯌꯦꯕ ꯁꯥꯔ, ꯏꯁꯩꯗꯣ ꯃꯣꯏ ꯍꯣꯏ, ꯍꯣꯏ꯫ ꯂꯤꯇꯦꯟꯒꯤ ꯑꯉꯥꯡꯁꯤꯡꯗꯨꯗꯣ꯫ ꯁꯥꯔ, ꯊꯝꯖꯔꯒꯦ, ꯌꯥꯝ ꯍꯥꯏꯅꯤꯡꯉꯥꯏꯁꯨ ꯂꯩꯇꯦꯗ ꯑꯗꯨꯒꯤꯗꯣ꯫ Thank you, thank you. ꯑꯗꯨꯒꯤ ꯍꯧꯖꯤꯛꯀꯤ ꯄ꯭ꯔꯣꯚꯥꯞꯇꯣ ꯑꯩꯅ ꯁꯨꯛꯀꯥꯎ ꯀꯥꯎꯖꯗꯕ ꯍꯥꯏꯇꯥꯔꯦ꯫ ꯀꯔꯤꯒꯨꯝꯕ ꯃꯇꯝꯗ ꯁꯥꯔꯅ ꯃꯤꯅ ꯍꯥꯏꯔꯛꯄꯗ ꯍꯦꯛ ꯈꯨꯝꯕꯤꯕꯗꯣ ꯌꯥꯝ ꯄꯦꯟꯖꯕ ꯍꯥꯏꯇꯥꯔꯦꯀꯣ꯫ ꯃꯥꯅꯤ, ꯃꯥꯅꯤ꯫ ꯊꯣꯛꯄꯤꯕ ꯄꯣꯖꯤꯇꯤꯚꯇ ꯀꯩꯅꯣ ꯑꯣꯏꯕꯤꯕꯗꯣ, ꯑꯗꯨꯒꯤꯗꯃꯛꯇ ꯑꯩꯅ ꯅꯨꯡꯉꯥꯏꯖꯗꯅ ꯊꯥꯒꯠꯆꯔꯛꯏ꯫ Thank you. ꯊꯝꯖꯔꯒꯦ ꯁꯥꯔ, ꯃꯔꯛ ꯃꯔꯛꯇ ꯑꯃꯨꯛ ꯑꯃꯨꯛ Thank you. ꯇꯧꯖꯔꯛꯀꯦ꯫ ꯁꯔꯨꯛ ꯌꯥꯕꯤꯌꯨ ꯃꯔꯛ ꯃꯔꯛꯇꯁꯨ꯫ ꯌꯥꯝ ꯅꯨꯡꯉꯥꯏꯖꯩ꯫ ꯑꯁꯦꯡꯕꯅꯤ꯫ ꯄꯣꯖꯤꯇꯤꯚ ꯑꯣꯏꯕꯁꯤꯒꯤ ꯅꯨꯡꯉꯥꯏꯕꯁꯤꯗꯤ ꯀꯔꯤ ꯍꯪꯒꯅꯤꯀꯣ? ꯃꯤꯅ ꯐꯅ ꯌꯥꯝ ꯐꯠꯇꯅ ꯈꯜꯂꯁꯨ ꯑꯩꯅ ꯐꯅ ꯑꯗꯨꯝ ꯍꯥꯏꯕ꯫ ꯑꯗꯨꯅ ꯃꯤꯁꯦ ꯔꯥꯁꯤ ꯃꯥꯟꯅꯗꯕꯁꯨ ꯑꯗꯨꯝ ꯌꯥꯎꯋꯤꯗꯅ꯫ ꯑꯩꯅ ꯐꯅ ꯌꯥꯝ ꯐꯖꯅ ꯇꯧꯕꯩ ꯋꯥꯅꯦꯕꯀꯣ꯫ ꯀꯅꯥꯒꯨꯝꯕꯅ ꯌꯦꯡꯅꯤꯡꯗꯗꯤ ꯌꯦꯡꯅꯤꯡꯗꯦꯅ ꯑꯗꯨꯝ ꯂꯩꯔꯝꯗꯣꯏꯅꯦꯕ꯫ ꯑꯗꯣ ꯃꯥꯅ ꯑꯩ ꯌꯦꯡꯅꯤꯡꯗꯕꯩ ꯋꯥꯅꯤ, ꯀꯩꯁꯨ ꯀꯥꯏꯗꯦꯕ꯫ ꯑꯗꯣ ꯑꯩꯅꯗꯤ ꯃꯥꯕꯨ ꯌꯦꯡꯅꯤꯡꯕ ꯌꯦꯡꯅꯤꯡꯗꯕꯗꯣ ꯑꯩꯉꯣꯟꯗ ꯀꯩꯁꯨ ꯂꯩꯇꯦꯕ꯫ ꯃꯔꯝꯗꯤ ꯑꯩꯉꯣꯟꯗ ꯊꯣꯏꯗꯣꯛꯇꯦꯕ꯫ ꯃꯥ ꯌꯦꯡꯉꯨꯔꯒꯁꯨ ꯑꯩꯉꯣꯟꯗ ꯂꯟ ꯍꯦꯟꯒꯠꯂꯛꯇꯧꯁꯨ ꯂꯩꯇꯦ, ꯌꯦꯡꯗ꯭ꯔꯒꯁꯨ ꯑꯩꯉꯣꯟꯗ ꯂꯟ ꯃꯥꯡꯗꯧꯁꯨ ꯂꯩꯇꯦ, ꯑꯩ ꯁꯛ ꯊꯤꯖꯤꯜꯂꯛꯇꯧꯁꯨ ꯂꯩꯇꯦꯕ꯫ ꯑꯗꯨꯅ ꯑꯗꯨꯒꯨꯝꯕ ꯂꯩꯇꯕꯅꯤꯅ ꯑꯩꯅ ꯃꯤ ꯉꯥꯡꯉꯨꯔ ꯀꯩꯗꯧꯗꯣꯏꯅꯣ, ꯃꯤ ꯆꯩꯔꯨꯔ ꯀꯩꯗꯧꯔꯨꯅꯤꯀꯣ? ꯍꯥꯏꯅꯤꯡꯕ ꯍꯥꯏꯖꯁꯅꯨ, ꯑꯩ ꯌꯦꯡꯅꯤꯡꯗꯦꯅ ꯍꯥꯏꯔꯦꯅ ꯃꯥ ꯑꯗꯨꯝ ꯇꯣꯛꯆꯅꯤ꯫ ꯑꯩꯈꯣꯏꯅꯒ ꯇꯧꯔꯤꯕ ꯃꯌꯥꯝ ꯃꯇꯦꯡ ꯄꯥꯡꯕ ꯉꯝꯖꯕ ꯃꯇꯦꯡꯒ ꯄꯥꯡꯉꯤꯁꯦ ꯑꯩ ꯏꯊꯟꯗ ꯅꯠꯇꯦꯕ, ꯑꯩꯅ ꯃꯌꯥꯝ ꯂꯣꯏ ꯌꯥꯎꯍꯜꯂꯤꯅꯦꯕꯀꯣ꯫ ꯃꯦꯗꯝꯁꯨ ꯌꯥꯎꯔꯤ, ꯃꯦꯗꯝ ꯍꯣꯏ ꯂꯨꯄꯥ ꯑꯗꯨ ꯄꯥꯡꯉꯦ ꯑꯗꯥ ꯄꯥꯡꯉꯦꯅ ꯑꯗꯨꯝ ꯀꯥꯞꯄꯤꯔꯛꯏ꯫ ꯑꯗꯒꯤ ꯀꯥꯞꯄ ꯉꯝꯗꯕꯁꯨ ꯃꯌꯥꯝ ꯌꯥꯎꯏ, ꯀꯩꯁꯨ ꯀꯥꯏꯗꯦ, ꯅꯣꯡꯃ ꯉꯝꯖꯁꯅꯨ꯫ ꯑꯗꯨꯅ ꯀꯥꯞꯄ ꯉꯝꯗꯕꯁꯤꯡꯗꯣ ꯄ꯭ꯔꯣꯒ꯭ꯔꯥꯝ ꯌꯦꯡꯉꯗꯤ ꯀꯥꯞꯄꯒ ꯆꯞ ꯃꯥꯟꯅꯩ꯫ ꯑꯗꯨꯅ ꯑꯩꯈꯣꯏꯅ ꯁꯨꯝ ꯄꯣꯖꯤꯇꯤꯚ ꯑꯣꯏꯅ ꯈꯟꯕ ꯍꯥꯏꯇꯥꯔꯦ꯫ ꯑꯗꯨ ꯂꯩꯌꯦ ꯁꯨꯝ ꯃꯤꯁꯦ ꯁꯨꯝ ꯉꯥꯡꯕꯗ, ꯑꯗ ꯂꯩꯃꯤꯟꯅꯔꯁꯨ ꯑꯩꯈꯣꯏ ꯁꯤꯗꯁꯨ ꯉꯥꯏꯔꯦ, ꯁ꯭ꯇꯥꯐꯇꯁꯨ ꯉꯥꯏꯔꯦ, ꯑꯃꯗꯁꯨ ꯉꯥꯏꯔꯦ, "ꯑꯁ, ꯑꯁꯤꯁꯦ ꯑꯗꯨ ꯇꯧꯏ, ꯑꯗꯥ ꯇꯧꯏꯒ" ꯃꯤꯅ ꯍꯥꯏꯕ ꯂꯩꯕꯗꯣ, ꯑꯗꯨꯃꯥꯏꯅ ꯍꯥꯏꯒꯅꯨꯅꯦ ꯍꯥꯏꯔꯤꯅꯦꯕ ꯑꯩꯅ꯫ ꯑꯗꯨꯃꯥꯏꯅ ꯍꯥꯏꯒꯅꯨ꯫ ꯑꯗꯣ ꯅꯍꯥꯛꯁꯦ, ꯃꯍꯥꯛꯁꯦ ꯅꯪꯒꯤ ꯃꯤꯅꯦꯅ ꯈꯜꯂꯝ ꯇꯥꯔꯒꯗꯤ ꯅꯪꯅ ꯉꯥꯡꯉꯤ ꯈꯣꯟꯗꯣ ꯉꯥꯡꯉꯣꯏꯕ꯫ ꯑꯗꯨꯅ ꯅꯪꯒꯤꯅꯦꯅ ꯈꯜꯂꯕ, ꯅꯣꯏꯒꯤꯅꯦꯅ ꯈꯜꯂꯕ ꯉꯥꯛꯄꯤꯒꯤꯅꯦꯕ꯫ ꯑꯗꯣ ꯑꯩꯒꯤ ꯅꯠꯇꯕ ꯃꯤꯁꯤꯡꯗꯗꯤ ꯁꯤꯗꯅ ꯈꯔ ꯍꯦꯜꯂꯦꯕ ꯃꯤꯅ ꯉꯥꯡꯕꯁꯦ꯫ ꯑꯗꯨꯅ ꯑꯩꯈꯣꯏ ꯊꯣꯛꯂꯛꯄꯗ, ꯑꯩꯈꯣꯏꯅ ꯀꯦꯔ ꯊꯣꯛꯂꯛꯄꯗ ꯑꯣꯏꯔꯣ, "ꯑꯁ, ꯌꯦꯡꯅꯤꯡꯗꯦ" ꯀꯥꯏꯅ ꯍꯥꯏꯕ ꯃꯤꯁꯦ, ꯃꯗꯨ ꯑꯩ ꯀꯩꯁꯨ ꯁꯥꯎꯅꯤꯡꯉꯥꯏ ꯂꯩꯇꯦ꯫ ꯃꯔꯝꯗꯤ ꯃꯥꯅ ꯑꯗꯨ ꯍꯥꯏꯔꯁꯨ ꯑꯩꯉꯣꯟꯗ ꯀꯩꯃꯛ ꯀꯥꯏꯗꯧ ꯂꯩꯇꯦꯕ꯫ ꯑꯩꯈꯣꯏ ꯊꯣꯛꯂꯛꯏꯁꯤꯁꯨ ꯑꯩꯈꯣꯏ ꯌꯦꯡꯅꯤꯡꯕ ꯈꯔ ꯂꯩꯕꯗꯤ ꯑꯗꯨꯝ ꯂꯩꯔꯤꯅꯤꯗꯅ꯫ ꯑꯩꯈꯣꯏ ꯁꯞꯄꯣꯔꯠ ꯇꯧꯕꯤꯔꯤꯕꯁꯤꯡꯗꯨꯒꯤꯅꯦ ꯍꯥꯏꯇꯥꯔꯦ꯫ ꯏꯔꯝꯗꯝꯁꯤꯒꯤꯅꯦꯕ꯫ ꯁꯞꯄꯣꯔꯠ ꯇꯧꯕꯤꯒꯦꯔꯥ ꯇꯧꯕ, ꯌꯦꯡꯕꯤꯌꯨꯅꯦ ꯁꯤꯗ ꯑꯉꯥꯡ ꯅꯨꯡꯁꯤꯗ꯭ꯔꯦ ꯌꯦꯡꯉꯨꯅꯦ, ꯃꯃꯥꯏꯁꯤꯡꯗꯨ ꯌꯦꯡꯉꯨꯅꯦ꯫ ꯀꯅꯥꯒꯨꯝꯕꯅ ꯍꯥꯏ, ꯔꯤꯂꯤꯐ ꯀꯦꯝꯗ ꯂꯩꯕ ꯑꯉꯥꯡꯁꯤꯡ, ꯂꯩꯇ ꯂꯥꯏꯔꯒꯤ ꯑꯉꯥꯡꯁꯤꯡ ꯃꯃꯥꯏ ꯀꯦꯃꯦꯔꯥꯗ ꯎꯠꯄ ꯌꯥꯗꯦ, ꯔꯨꯜꯗ ꯂꯩ, ꯑꯗꯨ ꯂꯩ꯫ ꯑꯗꯣ ꯍꯣꯔꯦꯟ ꯍꯥꯏꯔꯛꯇꯣꯏꯅꯤꯁꯦ ꯀꯣꯃꯦꯟ ꯁꯦꯛꯁꯟꯗꯒ ꯆꯪꯉꯒ, "ꯑꯁ, ꯑꯉꯥꯡꯁꯤꯡꯁꯤ ꯃꯃꯥꯏ ꯎꯠꯄꯤꯗ꯭ꯔꯗꯤ ꯐꯗꯧꯅꯤ"꯫ ꯎꯠꯂ ꯀꯩꯗꯧꯔꯦ ꯍꯥꯏꯅꯣ? ꯑꯉꯥꯡꯁꯤꯡꯁꯤ ꯃꯃꯥꯏ ꯎꯠꯂꯒ ꯀꯩꯗꯧꯔꯦ ꯍꯥꯏꯅꯣ? ꯎꯠꯇꯅ ꯂꯩꯔꯦ, ꯃꯃꯥꯏꯗꯨ ꯎꯠꯇꯅ ꯂꯩꯔꯗꯤ ꯀꯅꯥꯝꯁꯨ ꯈꯪꯁꯨ ꯈꯪꯕꯤꯗꯦ꯫ ꯑꯩꯈꯣꯏꯅ ꯁꯤꯗ ꯃꯐꯝꯁꯦ ꯂꯨꯄꯥ 5,000-6,000ꯀꯤ ꯑꯆꯥꯄꯣꯠ ꯈꯔ ꯂꯩꯔꯒ ꯄꯨꯔꯒ ꯆꯠꯂꯒ, ꯑꯩꯈꯣꯏꯅ ꯇꯧꯔꯤ ꯁꯨꯃꯥꯏꯅ ꯑꯩꯈꯣꯏꯗ ꯍꯦꯟꯅ 20-30 ꯄꯤꯕ ꯉꯝꯕ ꯃꯤ ꯃꯌꯥꯝ ꯂꯩ, ꯃꯣꯏꯗ ꯄꯤꯗ꯭ꯔꯤ ꯀꯩꯒꯤꯅꯣ? ꯅꯤꯡꯁꯤꯡꯍꯜꯂꯤꯅꯦ, ꯎꯠꯊꯣꯛꯏꯅꯦ꯫ ꯅꯨꯡꯁꯤꯗ꯭ꯔꯣ ꯁꯤꯕꯣ? ꯁꯤꯗ ꯂꯩ ꯃꯌꯥꯝꯁꯦ ꯌꯦꯡꯉꯨꯅꯦ꯫ ꯐꯛꯇ ꯊꯥꯔ ꯐꯝꯃꯤꯕ ꯑꯉꯥꯡ ꯃꯆꯥꯁꯤꯡꯁꯦ ꯂꯨꯄꯥ 10 ꯄꯤꯕ ꯑꯆꯥꯄꯣꯠ ꯑꯃ ꯆꯥꯕꯁꯨ ꯌꯥꯝ ꯍꯔꯥꯎꯔꯤꯁꯤꯅꯗꯤ ꯌꯦꯡꯉꯨꯅꯦ꯫ ꯀꯅꯥꯝꯇꯅ ꯂꯨꯄꯥ 10 ꯄꯤꯕ ꯑꯆꯥꯄꯣꯠ ꯑꯃ ꯄꯤꯖꯅꯤꯡꯉꯥꯏ ꯑꯗꯨ ꯂꯩꯇ꯭ꯔꯕꯅꯤ꯫ ꯔꯤꯂꯤꯐ ꯀꯦꯝ, ꯁꯤꯒꯨꯝꯕ ꯃꯇꯝꯗ ꯔꯤꯂꯤꯐ ꯀꯦꯝ ꯀꯌꯥꯅꯣ ꯁꯤꯒꯨꯝꯕꯗ ꯂꯩꯔꯤꯕꯁꯤꯡꯁꯦ? ꯅꯣꯡꯉꯥꯜꯂꯦ, ꯆꯞ ꯃꯥꯟꯅꯩ, ꯑꯃ ꯇꯧꯔꯦ꯫ ꯑꯩꯅ ꯎꯠꯂꯤꯗꯨ ꯌꯦꯡꯕꯤꯌꯨꯀꯣ꯫ ꯂꯩꯈꯣꯝ ꯏꯊꯣꯛ ꯊꯣꯛꯑꯗꯅ ꯃꯤꯒꯤ ꯁ꯭ꯀꯨꯜꯗꯅꯦꯕ ꯂꯩꯔꯤꯗꯨ, ꯌꯨꯝꯁꯨ ꯅꯠꯇꯦ꯫ ꯄꯥꯈꯟ ꯑꯃꯃꯝꯗ ꯇꯧꯔ ꯆꯦꯔꯪ ꯈꯜꯂ ꯈꯜꯂꯒ ꯂꯩꯔꯤꯁꯤꯡꯁꯦ ꯌꯦꯡꯍꯜꯂꯤꯅꯦ, ꯂꯩꯄꯥꯛ ꯃꯌꯥꯝꯗ ꯎꯍꯜꯂꯤꯅꯦ꯫ ꯀꯅꯥꯗ ꯌꯦꯡꯍꯜꯂꯤꯕ? ꯂꯩꯄꯥꯛ ꯉꯥꯛꯂꯤꯕꯁꯤꯡꯗ, ꯃꯔꯨ ꯑꯣꯏꯕꯁꯤꯡꯗ ꯎꯍꯜꯂꯤꯅꯦ꯫ ꯑꯁꯤ ꯃꯐꯝꯁꯦ ꯀꯅꯥ ꯆꯠꯂꯨꯒꯦ? ꯀꯔꯝꯕ ꯃꯤꯅꯤꯁꯇꯔ ꯆꯠꯂꯨꯒꯦꯕ? ꯑꯁꯤ ꯃꯐꯝꯗꯨꯗ ꯒꯕꯔꯅꯔ ꯆꯠꯂꯨꯕ꯭ꯔꯕ? ꯔꯤꯂꯤꯐ ꯀꯦꯝꯗꯨ ꯆꯨꯔꯆꯥꯟꯄꯨꯔꯒꯤ ꯑꯃꯅꯤꯒꯗꯤ ꯆꯠꯂꯨꯏ ꯇꯥꯏꯀꯣ꯫ ꯑꯁꯤꯗ ꯀꯅꯥ ꯆꯠꯀꯦꯕ? ꯑꯩ ꯆꯠꯂꯦꯅ ꯑꯩ ꯐꯩ ꯍꯥꯏꯕ ꯅꯠꯇꯦꯕ꯫ ꯑꯩꯅ ꯆꯠꯂꯤꯗꯨꯗꯤ ꯀꯅꯥꯅ ꯆꯠꯍꯜꯂꯤꯅꯣ? ꯃꯤꯌꯥꯝꯅ ꯆꯠꯍꯟꯕꯅꯦꯕ꯫ ꯑꯩꯗꯤ ꯄꯥꯈꯣꯜꯂꯣꯏꯅꯦꯕ꯫ ꯑꯩꯗꯤ ꯚꯣꯠ ꯂꯦꯞꯀꯦꯅ ꯆꯠꯄꯁꯨ ꯅꯠꯇꯦ, ꯚꯣꯠ ꯈꯣꯝꯕ ꯆꯠꯄꯁꯨ ꯅꯠꯇꯦ, ꯄ꯭ꯔꯥꯏꯖ ꯐꯪꯅꯕꯒꯤ ꯆꯠꯄ ꯅꯠꯇꯦ, ꯃꯅꯥ ꯂꯧꯒꯦꯅ ꯆꯠꯄꯁꯨ ꯅꯠꯇꯦꯕ꯫ ꯑꯩꯗꯤ ꯑꯁꯤꯗꯩꯗ ꯑꯉꯥꯡꯁꯤꯡꯁꯦ ꯅꯨꯡꯁꯤꯅ ꯌꯦꯡꯉꯨ, ꯑꯩ ꯀꯥꯔꯇꯨꯟꯒ ꯀꯥꯞꯄ ꯌꯦꯡꯉ ꯍꯧꯗ꯭ꯔꯤꯉꯩꯗ ꯍꯔꯥꯎꯖꯕꯗꯣ ꯑꯉꯥꯡ ꯃꯌꯥꯝꯁꯦ ꯌꯦꯡꯉꯨ, ꯇꯨꯡꯗ ꯎꯔꯤꯁꯦ ꯌꯦꯡꯉꯨ꯫ ꯇꯤꯚꯤ ꯑꯄꯥꯛꯄ ꯑꯃꯗ ꯁꯨꯃꯥꯏꯅ ꯀꯥꯔꯇꯨꯟ ꯌꯦꯡꯕꯒꯥꯏꯗꯣ ꯑꯉꯥꯡꯈꯩꯁꯦ ꯐꯪꯖꯗ꯭ꯔꯕꯅꯦꯕ꯫ ꯀꯥꯔꯇꯨꯟ ꯀꯥꯞꯄꯦ, ꯌꯦꯡꯍꯜꯂꯦ, ꯑꯗꯒꯤꯗꯤ ꯑꯩꯅ ꯑꯗꯨꯝ ꯅꯨꯃꯤꯠ ꯇꯥꯔꯝꯗꯥꯏꯗꯒꯤ, ꯅꯨꯃꯤꯠ ꯂꯩꯔꯤꯉꯩꯗꯩ ꯊꯨꯡꯉꯦ꯫ ꯁꯤꯗꯩ ꯍꯦꯟꯅ ꯅꯨꯡꯉꯥꯏꯕꯁꯦ ꯀꯩ ꯂꯩꯔꯤꯒꯦ? ꯑꯗ ꯑꯩꯈꯣꯏꯅ ꯇꯧꯔꯤꯁꯤꯗꯒꯤꯗꯤ ꯁꯤꯗꯤ ꯀꯩꯁꯨꯝ ꯅꯠꯇꯦꯕ, ꯁꯤꯗꯤ ꯁꯤꯀꯤ ꯑꯃꯒꯤ ꯊꯕꯛꯅꯦꯕ꯫ ꯂꯥꯛ ꯂꯥꯛ ꯇꯧꯕ ꯉꯝꯕ ꯂꯩꯁꯤꯡꯗꯣ ꯇꯧꯕꯤꯌꯨꯅ, ꯇꯧꯕ ꯌꯥꯏꯅ꯫ ꯑꯗꯨꯅꯤ ꯃꯤꯅ ꯇꯧꯕꯗ ꯃꯁꯤꯡ ꯊꯥꯕ ꯉꯝꯗꯕꯁꯤꯡꯗꯨ ꯀꯔꯤ ꯍꯥꯏꯔꯨꯅꯦꯒꯦ ꯃꯦꯗꯥꯝ ꯀꯣ? ꯑꯩꯈꯣꯏꯗꯤ ꯅꯨꯡꯉꯥꯏꯖꯩ꯫ ꯉꯥꯡꯕꯤꯌꯨ, ꯆꯩꯕꯤꯌꯨ, ꯀꯩꯁꯨ ꯀꯥꯏꯗꯦ, ꯑꯩꯈꯣꯏ ꯇꯧꯐꯝ ꯊꯣꯛꯄ ꯑꯗꯨꯝ ꯇꯧꯅꯤ, ꯅꯠꯇ꯭ꯔꯥ? ꯑꯩꯈꯣꯏ ꯃꯌꯥꯝ ꯂꯩꯁꯤꯗꯤ꯫ ꯑꯗꯨꯅꯤ, be polite and be positive ꯍꯥꯏꯁꯦ꯫ ꯁꯤꯗꯤ ꯑꯩꯅ ꯎꯕ ꯈꯔꯗꯅꯦꯕ꯫ ꯁꯤ ꯂꯣꯏꯔꯒ ꯈꯣꯌꯥꯊꯣꯡ ꯉꯥꯛꯄꯤꯒꯅꯤ, ꯊꯥꯡꯃꯩꯕꯟꯒꯤ ꯑꯃꯨꯛ ꯆꯠꯀꯅꯤ꯫ ꯑꯩ ꯂꯤꯂꯥ ꯂꯩꯇꯕ ꯅꯨꯃꯤꯠ ꯑꯃ ꯈꯜꯂꯒ ꯌꯥꯝ ꯀꯨꯏꯗꯅ ꯆꯠꯀꯅꯤ, ꯑꯉꯥꯡꯁꯤꯡꯗꯨꯒ ꯅꯣꯛꯃꯤꯟꯅꯔꯒ ꯍꯥꯏꯇꯥꯔꯦ꯫ ꯅꯨꯡꯉꯥꯏꯇꯕꯁꯨ ꯑꯗꯨꯝ ꯌꯥꯎꯋꯤ ꯑꯉꯥꯡꯁꯤꯡꯀꯣ꯫ ꯑꯩꯅ ꯀꯦꯛꯇꯨ ꯌꯦꯜꯂꯤꯉꯩꯗ, "ꯀꯦꯛꯇꯣ ꯑꯃ ꯄꯤꯕꯗꯨꯗꯀꯣ, ꯑꯃꯒ ꯄꯤꯕꯤꯌꯨꯕ" ꯀ ꯍꯥꯏꯔꯛꯑꯦꯕ, ꯌꯥꯝ ꯅꯨꯡꯁꯤꯕ꯫ ꯑꯗ ꯄꯤꯈꯤꯕꯀꯣ꯫ "ꯑꯩꯒꯤ ꯁꯨꯝ ꯄꯤꯌꯨꯕꯅ" ꯄꯤ꯫ ꯃꯣꯏ ꯃꯌꯥꯝꯗꯣ ꯑꯩꯅ ꯑꯍꯨꯝ ꯃꯔꯤ, ꯑꯍꯨꯝ ꯃꯔꯤ ꯄꯤꯕꯗꯤ ꯉꯝꯗꯦꯕ꯫ ꯍꯣꯏ, ꯀꯔꯤꯒꯨꯝꯕ ꯀꯥꯟꯗ ꯇꯞ ꯇꯞ ꯄꯥꯏꯔ ꯑꯍꯨꯝ ꯃꯔꯤ ꯄꯤꯔꯝꯕ ꯃꯐꯝꯁꯨ ꯑꯗꯨꯝ ꯌꯥꯎꯋꯦꯕꯀꯣ꯫ ꯅꯨꯡꯁꯤꯈ꯭ꯔꯖꯥꯠꯅꯤꯗ꯫ ꯁꯤꯗꯩ ꯅꯨꯡꯁꯤꯕꯁꯨ ꯀꯩ ꯂꯩꯒꯦ? ꯑꯩꯈꯣꯏꯗꯤ ꯑꯗꯨꯝ ꯍꯥꯎꯔꯁꯨ ꯍꯥꯎꯇ꯭ꯔꯁꯨ ꯑꯩꯈꯣꯏꯁꯨ ꯆꯥꯏ, ꯃꯣꯏꯁꯨ ꯆꯥꯏꯌꯦꯕ꯫ ꯑꯗꯨ ꯃꯣꯏꯒꯤ ꯋꯥꯈꯜꯂꯣꯟꯗ ꯃꯤꯀꯨꯞ ꯑꯝꯇꯪ ꯑꯣꯏꯔꯁꯨ ꯅꯨꯡꯉꯥꯏꯍꯜꯂꯗꯤꯅ ꯈꯟꯖꯔꯤꯅꯦꯕ꯫ ꯑꯗꯣ ꯄꯥꯏꯔ ꯄꯥꯏꯔꯕ ꯂꯩ ꯀꯩꯅꯣ ꯃꯤ꯫ ꯃꯣꯏꯁꯨ ꯈꯔ ꯇꯧꯅ ꯑꯗꯨꯝ ꯑꯉꯥꯡꯁꯤꯡꯁꯦ ꯅꯨꯡꯁꯤꯗ ꯅꯠꯇ꯭ꯔꯥ? ꯐꯤꯔꯣꯟ ꯄꯤꯕ, ꯆꯥꯔꯣꯟ ꯄꯤꯕ, ꯆꯦꯡ ꯄꯤꯕ, ꯍꯋꯥꯏ ꯄꯤꯕꯒꯤ ꯋꯥꯗꯨ ꯇꯣꯛꯑꯁꯨ ꯌꯥꯏ꯫ ꯁꯤ ꯃꯐꯝꯁꯤ ꯆꯠꯂꯒ ꯑꯩꯈꯣꯏ ꯅꯠꯇ꯭ꯔꯁꯨ ꯃꯌꯥꯝ ꯇꯧꯕ ꯌꯥꯏ꯫ ꯑꯗꯨꯅꯦ ꯌꯥꯝ ꯅꯨꯡꯉꯥꯏ, ꯃꯥꯏ ꯄꯥꯛꯆꯔꯦ꯫ ꯃꯌꯥꯝ ꯄꯨꯝꯅꯃꯛꯅ ꯉꯝꯍꯟꯕꯅꯤ, ꯆꯍꯤ ꯑꯃ ꯆꯪꯅ ꯅꯝꯃꯛꯄ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔꯕꯨ ꯏꯀꯥꯏ ꯈꯨꯝꯅꯕ ꯎꯠꯆꯔꯤ꯫ ꯑꯩ ꯃꯟꯇ꯭ꯔꯤꯄꯨꯈ꯭ꯔꯤꯗꯒꯤ ꯄꯥꯏꯈꯣꯝꯕ ꯂꯇꯥ ꯂꯩꯃ꯫ ꯁꯥꯔꯒꯤ ꯆꯔꯣꯏꯅ ꯇꯤꯀꯨ ꯈꯣꯡꯂꯛꯂꯦ ꯍꯥꯏꯕꯁꯤ ꯑꯗꯨꯛꯀꯤ ꯃꯇꯤꯛ ꯐꯖꯈ꯭ꯔꯦ꯫ ꯌꯦꯡꯕꯗꯁꯨ ꯌꯥꯝ ꯅꯨꯡꯉꯥꯏꯖꯩ꯫ ꯑꯗꯨ ꯌꯥꯝ ꯅꯨꯡꯉꯥꯏꯖꯩ꯫ ꯑꯩꯅ ꯌꯦꯡꯖꯩꯁꯤꯗꯤ ꯌꯨꯇ꯭ꯌꯨꯕꯇ ꯌꯦꯡꯖꯕꯅꯦ꯫ ꯑꯩ ꯍꯧꯖꯤꯛ ꯍꯧꯖꯤꯛꯃꯛꯀꯤꯗꯤ ꯕꯦꯡꯒ꯭ꯂꯣꯔꯗ ꯂꯩꯖꯩ꯫ ꯍꯣꯏ, ꯍꯣꯏ꯫ ꯑꯗꯨ ꯑꯩꯅ ꯑꯃꯈꯛ ꯍꯥꯏꯖꯅꯤꯡꯉꯤ ꯁꯥꯔꯗ꯫ ꯁꯥꯔꯒꯤ ꯊꯧꯁꯦ ꯌꯥꯝ ꯌꯥꯝꯃꯦ꯫ ꯑꯗꯨꯅ ꯄꯨꯝꯅꯃꯛꯁꯤ ꯍꯛꯆꯥꯡ ꯅꯥꯔꯛꯑꯒꯗꯤ ꯀꯔꯤꯝꯇ ꯉꯝꯃꯣꯏꯗꯣꯔꯤ꯫ ꯑꯗꯨꯅ ꯅꯥꯗꯅꯕ ꯆꯦꯛꯁꯤꯟꯕꯤꯌꯨ ꯍꯥꯏꯖꯅꯤꯡꯉꯤ ꯁꯥꯔꯕꯨ, ꯅꯥꯍꯟꯅꯤꯡꯗꯦ꯫ ꯃꯦꯗꯥꯝ, ꯅꯥꯗꯅ ꯂꯩꯔꯕꯅꯤꯗ꯫ ꯅꯥꯕꯁꯦ ꯃꯈꯟ ꯃꯈꯟ ꯅꯥꯕꯤꯔꯤꯅꯤ꯫ ꯀꯣꯚꯤꯗ ꯅꯥꯕꯗꯒꯤ ꯑꯅꯥꯕ ꯉꯥꯛꯇꯅꯤ꯫ ꯍꯤꯗꯥꯛ ꯒꯨꯂꯤ ꯃꯌꯥꯝ ꯆꯥꯔꯤꯅꯤ ꯇꯧꯔꯤ꯫ ꯑꯗꯣ ꯀꯩꯁꯨ ꯈꯟꯗ꯭ꯔꯦꯗ꯫ ꯑꯩ ꯍꯤꯗꯥꯛ ꯒꯨꯂꯤ ꯑꯗꯨꯝ ꯆꯥꯏ꯫ ꯑꯩ ꯌꯥꯝ ꯀꯟꯅ ꯃꯦꯅꯦꯖꯃꯦꯟ ꯇꯧꯏ꯫ ꯇꯨꯝꯕ ꯌꯥꯝ ꯐꯪꯗꯦ꯫ ꯑꯗꯨ ꯍꯣꯠꯅꯗ ꯌꯥꯗꯦ, ꯑꯗꯨꯝ ꯍꯣꯠꯅꯔꯤ ꯉꯝꯅꯕꯀꯣ꯫ ꯑꯗꯨꯝ ꯁꯨꯃꯥꯏ ꯁꯨꯝ ꯇꯧꯔꯤ ꯍꯥꯏꯇꯥꯔꯦ꯫ ꯇꯨꯝꯕ ꯋꯥꯠꯂꯒꯗꯤ ꯍꯛꯆꯥꯡꯁꯦ ꯑꯅꯥꯕ ꯑꯃ ꯍꯦꯛꯇ ꯑꯣꯏꯕꯁꯤꯗ ꯑꯩꯅ ꯅꯨꯡꯁꯥ ꯊꯤꯖꯕꯒꯤ ꯁꯥꯔꯒꯨꯝꯕꯗꯤ ꯑꯇꯥꯡꯕꯅꯦꯅ ꯍꯥꯏꯖꯒꯦ꯫ ꯑꯗꯨ ꯑꯁꯤꯗꯪ ꯍꯥꯏꯖꯒꯦ꯫ ꯌꯥꯝ ꯅꯨꯡꯉꯥꯏꯖꯔꯦ꯫ ꯑꯩꯁꯨ ꯕꯦꯡꯒ꯭ꯂꯣꯔꯗ ꯌꯨꯇ꯭ꯌꯨꯕꯇ ꯑꯗꯨꯝ ꯌꯦꯡꯖꯔꯤ ꯊꯧꯔꯝ ꯈꯨꯗꯤꯡꯃꯛ꯫ ꯌꯥꯝ ꯐꯖ ꯐꯖꯕ ꯌꯥꯝ ꯌꯥꯎꯏ꯫ ꯏꯆꯥꯁꯤꯡꯅ ꯍꯣꯠꯅꯔꯤꯕ ꯈꯣꯠꯂꯤꯕꯗꯨ ꯌꯥꯝ ꯊꯋꯥꯏ ꯌꯥꯎꯅ ꯌꯦꯡꯖꯩ, ꯊꯋꯥꯏ ꯌꯥꯎꯅꯁꯨ ꯇꯧꯕꯤ꯫ ꯌꯥꯝꯅ ꯃꯄꯨꯡ ꯐꯥꯔꯦ꯫ ꯁꯤꯗꯒꯤ ꯍꯦꯟꯅ ꯍꯦꯟꯅ ꯃꯄꯨꯡ ꯐꯥꯕ ꯑꯣꯏꯕꯤꯌꯨ ꯍꯥꯏꯖꯅꯤꯡꯉꯤ꯫ Thank you, thank you, madam. ꯑꯅꯥ ꯑꯌꯦꯛ ꯌꯥꯎꯕꯤꯒꯅꯨ꯫ ꯌꯥꯝ ꯅꯨꯡꯉꯥꯏꯖꯩ꯫ ꯍꯣꯏ꯫ ꯃꯌꯥꯝꯅ ꯁꯞꯄꯣꯔꯠ ꯇꯧꯕꯩꯅꯤ ꯑꯩꯈꯣꯏꯅ ꯉꯝꯃꯤꯁꯦ꯫ ꯑꯩꯈꯣꯏ ꯀꯔꯤꯝ ꯂꯩꯖꯕ ꯅꯠꯇꯦ ꯃꯌꯥꯝ, ꯑꯩꯒꯤꯗꯤ ꯍꯥꯏꯇꯥꯔꯦꯀꯣ꯫ ꯑꯩꯒꯤꯗꯤ ꯀꯅꯥ ꯂꯩ? ꯑꯩꯒꯤꯗꯤ ꯃꯤꯌꯥꯝ ꯂꯩ ꯍꯥꯏꯇꯥꯔꯦ꯫ ꯃꯤꯌꯥꯝ ꯍꯥꯏꯁꯦ ꯑꯩꯈꯣꯏꯕꯨ ꯅꯨꯡꯁꯤꯕꯤꯕ, ꯑꯩꯈꯣꯏꯕꯨ ꯁꯞꯄꯣꯔꯠ ꯇꯧꯕꯤꯕ ꯃꯌꯥꯝ ꯂꯩ꯫ ꯅꯨꯡꯁꯤꯗꯕꯁꯨ ꯂꯩꯔꯝꯒꯅꯤ, ꯑꯗꯨ ꯃꯊꯧ ꯇꯥꯗꯦꯗ꯫ ꯑꯩꯅ ꯈꯟꯁꯨ ꯈꯜꯂꯨꯗꯦ, ꯑꯩ ꯅꯨꯡꯁꯤꯒꯦꯔꯥ ꯅꯨꯡꯁꯤꯔꯣꯏꯔꯥ ꯃꯊꯧ ꯇꯥꯗꯦ꯫ ꯂꯩꯄꯥꯛ ꯃꯤꯌꯥꯝꯒꯤꯗꯃꯛ, ꯏꯔꯝꯗꯝ ꯑꯁꯤꯒꯤꯗꯃꯛ ꯀꯔꯤꯒꯨꯝꯕ ꯈꯔ ꯇꯧꯕ ꯉꯝꯃꯤꯁꯦ, ꯁꯤ ꯐꯔꯕꯅꯤ꯫ ꯁꯤꯗ ꯍꯦꯟꯕ ꯀꯔꯤꯝ ꯂꯩꯇꯦ꯫ ꯁꯨꯃꯥꯏꯅ ꯑꯗꯨꯝ ꯇꯧꯕ ꯉꯝꯕ ꯑꯣꯏꯖꯒꯦ, ꯁꯤꯗꯩ ꯍꯦꯟꯅ ꯇꯧꯕ ꯉꯝꯕ ꯑꯣꯏꯖꯒꯦ꯫ ꯑꯗꯨ ꯃꯉꯥꯏꯔꯦꯀꯣ, ꯑꯇꯩ ꯀꯩꯁꯨ ꯂꯩꯇꯦꯕ꯫ ꯁꯤ ꯃꯉꯥꯏꯔꯦ꯫ ꯑꯗꯨꯅ ꯊꯥꯒꯠꯆꯩ, thank you so much. ꯁꯤꯅꯤ ꯅꯨꯡꯁꯤꯔꯕ ꯏꯆꯥ ꯃꯌꯥꯝꯒꯀꯣ ꯆꯠꯃꯤꯟꯅꯖꯕ, ꯑꯗꯒꯤ ꯃꯤꯀꯨꯞ ꯑꯃꯇꯪ ꯍꯥꯏꯇꯥꯔꯦꯀꯣ꯫ ꯁꯤꯅꯤ꯫ ꯑꯉꯥꯡ ꯑꯃ ꯁꯦꯟꯗꯟꯁꯨ ꯇꯣꯡꯉꯝꯗꯦ, ꯀꯔꯤꯃꯛ ꯇꯣꯡꯗꯦ꯫ "ꯅꯪ ꯁꯦꯟꯗꯟ ꯇꯣꯡꯗꯗꯤ ꯀꯩꯗꯧꯔꯦ?"ꯅ ꯔꯤꯂꯤꯐ ꯀꯦꯝꯗ ꯂꯩꯗꯣ ꯁꯦꯟꯗꯟ ꯆꯄꯜꯕꯨ ꯍꯦꯛ ꯇꯣꯡꯉꯝꯗꯕ ꯍꯥꯏꯇꯥꯔꯦ꯫ ꯑꯗꯣ ꯈꯨꯝꯃꯛꯇꯦ꯫ ꯑꯗꯨꯒꯗꯤ ꯀꯩꯒꯤꯅꯣ ꯍꯥꯏꯔꯀꯥꯟꯗ ꯃꯥ ꯃꯔꯣꯟ ꯈꯔ ꯊꯣꯛꯇꯕꯅꯤ, ꯋꯥ ꯉꯥꯡꯕ ꯉꯝꯖꯗꯕꯅꯤ ꯍꯥꯏꯕ ꯋꯥꯅꯤ꯫ ꯅꯨꯡꯁꯤ, ꯑꯉꯥꯡꯁꯤꯡꯒꯗꯤ ꯋꯥꯔꯤ ꯁꯥꯟꯅꯕꯗꯤ ꯐꯪꯉꯛꯇ꯭ꯔꯦ꯫ ꯀꯩꯒꯤꯅꯣ ꯍꯥꯏꯀꯥꯟꯗ ꯄ꯭ꯔꯣꯖꯦꯛꯇꯔ ꯀꯥꯞꯅꯕ ꯍꯣꯠꯅꯕ, ꯑꯗꯩ ꯃꯐꯝꯗꯨꯗ ꯋꯥ ꯌꯨꯡꯅꯕ ꯍꯣꯠꯅꯩ, ꯋꯥꯗꯣ ꯍꯣꯔꯥꯏꯅ ꯑꯃꯨꯛ ꯀꯛꯏ, ꯑꯃꯨꯛ ꯄꯨꯜꯂꯤ, ꯑꯃꯨꯛ ꯂꯦꯜꯂꯦ, ꯑꯗꯩ ꯅꯨꯃꯤꯠ ꯇꯥꯊꯣꯛꯈꯤꯗꯅꯀꯣ꯫ ꯑꯉꯛꯄꯅꯤꯗ ꯑꯩ ꯊꯕꯛꯁꯦ꯫ ꯑꯗꯨꯅ ꯃꯃꯥꯁꯤꯡ ꯃꯌꯥꯝꯗꯨꯁꯨ, ꯑꯩꯅ ꯃꯃꯥꯒꯤꯁꯨ ꯌꯥꯎꯋꯦ, ꯃꯃꯥꯒꯤꯁꯨ ꯀꯩꯅꯣ ꯃꯆꯥ ꯈꯛꯇ ꯆꯥꯔ ꯃꯃꯥ ꯆꯥꯗꯦ ꯍꯥꯏꯕ꯭ꯔꯣꯅ ꯃꯆꯥꯁꯤꯡꯁꯨ, ꯃꯃꯥꯁꯤꯡꯁꯨ ꯍꯥꯏꯇꯥꯔꯦ꯫ ꯑꯗꯩ ꯃꯃꯥ ꯑꯃ ꯊꯣꯛꯂꯛꯑꯦ, "ꯑꯁ, ꯑꯩꯒꯤꯗꯤ ꯏꯆꯥꯁꯤꯡꯗꯣ ꯂꯣꯏ ꯇꯨꯏꯁꯟ ꯆꯠꯈꯤꯌꯦ, ꯃꯣꯏ ꯑꯉꯥꯡ ꯀꯌꯥꯅꯣ?" "ꯑꯉꯥꯡ ꯃꯔꯤꯅꯦ꯫" "ꯁꯦ, ꯁꯦ, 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 ꯑꯉꯥꯡ ꯃꯔꯤ꯫" ꯅꯨꯡꯁꯤꯈ꯭ꯔꯖꯥꯠꯅꯤ ꯏꯃꯥꯁꯤꯡꯅ꯫ "ꯁꯤꯅ ꯏꯃꯥꯒꯤ ꯁꯔꯨꯛꯅꯤ" ꯑꯅ ꯈꯨꯗꯣꯜ ꯇꯝꯕꯅꯤ꯫ "ꯑꯁ, ꯑꯩꯈꯣꯏꯁꯨ ꯌꯥꯎ ꯇꯥꯔꯕ?" "ꯑꯦ, ꯌꯥꯎꯗꯗꯤ" ꯍꯥꯏꯗꯅꯀꯣ꯫ ꯑꯗꯨꯃꯥꯏꯅ ꯇꯧꯖꯔꯤꯅꯦꯕ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯇꯥꯃꯣ, ꯐꯣꯟ ꯇꯧꯖꯔꯤꯁꯤꯅ ꯊꯥꯡꯒ ꯏꯊꯤꯟꯇꯣꯡꯕ ꯂꯩꯀꯥꯏꯗꯒꯤ ꯒꯣꯕꯤꯟ ꯈꯨꯔꯥꯛꯄꯝꯅꯤ꯫ ꯑꯍꯥꯟꯕꯗ ꯃꯌꯥꯝ ꯇꯥꯕꯤꯔꯤꯕꯁꯤꯡ, ꯌꯦꯡꯕꯤꯔꯤꯕꯁꯤꯡ ꯏꯀꯥꯏ ꯈꯨꯝꯅꯖꯔꯤ꯫ ꯋꯥꯐꯝ ꯈꯔ ꯐꯣꯡꯗꯣꯛꯆꯒꯦ ꯇꯥꯃꯣ꯫ ꯑꯍꯥꯟꯕ ꯊꯝꯖꯅꯤꯡꯉꯤꯁꯦ, ꯑꯩꯈꯣꯏꯒꯤ ꯉꯔꯥꯡꯁꯦ ꯑꯩꯈꯣꯏꯒꯤ ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯌꯥꯝꯅ ꯃꯥꯏ ꯄꯥꯛꯄ ꯍꯥꯏꯕ ꯇꯥꯔꯦ, ꯄꯨꯋꯥꯔꯤ ꯑꯣꯏꯅ ꯑꯗꯨꯝ ꯂꯩꯍꯧꯔꯒꯗꯕ ꯑꯩꯈꯣꯏꯒꯤ ꯃꯇꯝ ꯀꯨꯏꯅ ꯑꯩꯈꯣꯏꯒꯤ ꯔꯤꯂꯤꯁ ꯇꯧꯕ ꯉꯝꯗꯅ ꯂꯩꯔꯛꯈꯤꯕ ꯑꯩꯈꯣꯏꯒꯤ ꯆꯔꯣꯏꯅ ꯇꯤꯇꯨ ꯈꯣꯡꯂꯛꯂꯦ ꯍꯥꯏꯕ ꯏꯁꯩꯗꯣ ꯅꯅꯥꯎꯁꯨ ꯉꯔꯥꯡ ꯇꯥꯖꯍꯧꯏ ꯍꯥꯏꯇꯥꯔꯦ꯫ ꯌꯥꯝ ꯅꯨꯡꯉꯥꯏ ꯏꯁꯩ꯫ ꯑꯗꯨꯝ ꯍꯥꯏꯗꯤ ꯊꯕꯛ ꯑꯃ ꯇꯧꯕ ꯃꯇꯝꯗ ꯌꯥꯝꯅ ꯍꯥꯊꯨ ꯍꯥꯊꯨ ꯍꯣꯠꯅꯕ ꯅꯠꯇꯕꯅ, ꯌꯥꯝꯅ ꯀꯩꯅꯣ ꯇꯧꯔꯒ ꯁꯦꯝ ꯁꯥꯕ ꯃꯈꯩ, ꯀꯩꯅꯣ ꯇꯧꯔꯒ ꯁꯦꯝ ꯁꯥꯔꯒ ꯇꯧꯔꯛꯈꯤꯕꯅꯤꯅ ꯌꯥꯝ ꯅꯨꯡꯉꯥꯏ ꯍꯥꯏꯇꯥꯔꯦ ꯄ꯭ꯔꯣꯒ꯭ꯔꯥꯝꯗꯣ꯫ ꯌꯥꯝꯅꯗꯤ ꯇꯦꯟꯒꯤ ꯃꯤꯅꯤꯠ 7ꯀꯨꯝꯕꯗꯤ ꯑꯣꯏꯔꯝꯗꯧ ꯃꯥꯜꯂꯦ꯫ ꯑꯩꯅ ꯁꯨꯝ ꯌꯦꯡꯕꯗ ꯃꯤꯅꯤꯠ 7ꯀꯨꯝꯕꯗꯤ ꯁꯥꯡꯉꯤ ꯉꯔꯥꯡ ꯊꯥꯒꯠꯂꯛꯄꯗꯣ꯫ ꯑꯗꯨ ꯁꯤꯃ ꯊꯝꯖꯒꯦ꯫ ꯑꯗꯨꯒ ꯑꯗꯨꯒꯤ ꯊꯧꯔꯝꯗꯨ ꯇꯧꯅꯅꯕ ꯍꯣꯠꯅꯕꯗ ꯃꯇꯦꯡ ꯄꯥꯡꯕꯤꯔꯛꯈꯤꯕ ꯗꯥꯏꯃꯟ ꯇꯤꯚꯤꯒꯤ ꯂꯤꯁꯅꯔꯁꯤꯡ ꯊꯥꯒꯠꯆꯔꯤ꯫ ꯂꯣꯏꯅꯅ ꯃꯐꯝ ꯑꯗꯨꯗ ꯂꯩꯔꯤꯕ, ꯍꯥꯡꯂꯤꯕ ꯔꯤꯂꯤꯐ ꯀꯦꯝꯞꯇꯨꯗ ꯂꯩꯔꯤꯕ ꯁꯩꯁꯛꯄꯁꯤꯡ ꯑꯃꯗꯤ ꯁꯩꯁꯛꯄꯤꯁꯤꯡ, ꯂꯣꯏꯅꯅ ꯃꯐꯝꯗꯨꯗ ꯂꯩꯔꯤꯕ ꯈꯨꯟꯖꯥ ꯏꯆꯤꯟ ꯏꯅꯥꯎꯁꯤꯡꯕꯨꯁꯨ ꯑꯩꯈꯣꯏꯒꯤ ꯃꯇꯥꯡ ꯃꯇꯝꯅ ꯄꯨꯔꯛꯇꯨꯅ ꯃꯈꯣꯏꯁꯨ ꯔꯤꯂꯤꯐ ꯀꯦꯝꯞꯇꯒꯤ ꯃꯌꯨꯝ ꯃꯌꯨꯝꯗ ꯍꯟꯖꯤꯟꯗꯨꯅ ꯅꯨꯡꯉꯥꯏ ꯌꯥꯏꯐꯅ ꯄꯥꯟꯕ ꯑꯣꯏꯔꯁꯅꯨ ꯍꯥꯏꯅ ꯇꯥꯏꯕꯪ ꯁꯦꯝꯕ ꯃꯄꯨꯒꯤ ꯃꯐꯝꯗ ꯑꯩꯒꯤ ꯃꯥꯏꯀꯩꯗꯒꯤ ꯊꯧꯅꯤꯖꯔꯤ ꯇꯥꯃꯣ, ꯁꯤꯒ ꯑꯍꯥꯟꯕ ꯊꯝꯖꯒꯦ꯫ ꯑꯗꯨꯒ ꯉꯁꯤ ꯃꯔꯨꯑꯣꯏꯅ ꯊꯝꯖꯅꯤꯡꯉꯤꯁꯦ ꯑꯩꯈꯣꯏꯒꯤ ꯃꯅꯤꯄꯨꯔ ꯁꯉꯥꯏ ꯐꯦꯁꯇꯤꯚꯦꯜ ꯑꯩꯈꯣꯏꯒꯤ ꯇꯨꯔꯤꯖꯝ ꯗꯤꯄꯥꯔꯠꯃꯦꯟꯅ ꯁꯤꯜꯂꯒ ꯑꯩꯈꯣꯏꯒꯤ ꯄꯥꯡꯊꯣꯛꯄꯁꯦ 2023ꯗꯒꯤꯗꯤ ꯄꯥꯡꯊꯣꯛꯈꯤꯗ꯭ꯔꯦ ꯍꯥꯏꯇꯥꯔꯦ, ꯏꯔꯥꯡꯁꯤꯅ ꯃꯔꯝ ꯑꯣꯏꯔꯒ꯫ ꯑꯗꯨꯗ ꯃꯔꯨꯑꯣꯏꯅ ꯁꯤꯗ ꯊꯝꯖꯅꯤꯡꯉꯤꯁꯦ ꯑꯩꯈꯣꯏꯒꯤ ꯅꯤꯄꯥꯟꯁꯨꯕ ꯑꯩꯈꯣꯏꯒꯤ ꯁꯉꯥꯏ ꯐꯦꯁꯇꯤꯚꯦꯜꯗ ꯑꯩꯈꯣꯏꯒꯤ ꯇꯥꯃꯣꯅ ꯁꯣꯝ ꯅꯥꯀꯟꯗ ꯂꯩꯔꯤꯉꯩꯗ ꯍꯥꯏꯇꯥꯔꯦ, ꯑꯗꯨꯗꯁꯨ ꯑꯩꯈꯣꯏꯒꯤ ꯃꯇꯝ ꯈꯔ ꯑꯩꯈꯣꯏꯒꯤ ꯁꯉꯥꯏ ꯐꯦꯁꯇꯤꯚꯦꯜꯁꯤ ꯑꯩꯈꯣꯏꯒꯤ ꯇꯧꯔꯤꯉꯩ ꯃꯅꯨꯡꯁꯤꯗ ꯑꯩꯈꯣꯏꯒꯤ ꯍꯥꯏꯔꯤꯕ ꯆꯦꯅꯦꯜꯗꯨꯗꯁꯨ ꯑꯩꯈꯣꯏꯒꯤ ꯂꯤꯂꯥꯁꯦ ꯄꯨꯡ 5ꯗ ꯊꯝꯃꯝꯕꯅꯦ ꯅꯨꯡꯗꯥꯡꯒꯤ꯫ ꯑꯗꯨ ꯊꯝꯗꯕꯤꯗ ꯑꯗꯨꯝ ꯃꯤꯠ ꯗ ꯁ꯭ꯇꯥꯔ ꯍꯥꯏꯅ ꯑꯩꯈꯣꯏꯒꯤ ISTV ꯅꯦꯠꯋꯥꯛꯅ ꯄꯨꯊꯣꯛꯄ ꯑꯩꯈꯣꯏꯒꯤ ꯁꯉꯥꯏ ꯐꯦꯁꯇꯤꯚꯦꯜ ꯈꯨꯗꯤꯡꯃꯛꯀꯤ ꯄꯨꯊꯣꯛꯄꯗꯨ ꯑꯗꯨ ꯑꯗꯨꯝ ꯇꯥꯔꯝꯃꯦ ꯍꯥꯏꯇꯥꯔꯦ꯫ ꯑꯗꯣ ꯉꯔꯥꯡꯁꯤ ꯏꯈꯪ ꯈꯪꯍꯧꯗꯅ ꯑꯩꯈꯣꯏꯒꯤ ꯌꯨꯇꯨꯕꯇ ꯇꯥꯃꯣꯒꯤ ꯀꯟꯇ꯭ꯔꯤꯕ꯭ꯌꯨꯁꯟ ꯑꯃꯈꯛ ꯑꯩꯈꯣꯏꯒꯤ ꯅꯤꯄꯥꯟꯁꯨꯕ ꯁꯉꯥꯏ ꯐꯦꯁꯇꯤꯚꯦꯜꯁꯤꯗ ꯑꯩꯈꯣꯏꯒꯤ ꯊꯦꯡꯅꯈꯤꯕ ꯍꯥꯏꯇꯥꯔꯦ, ꯑꯩꯈꯣꯏꯒꯤ ꯁꯉꯥꯏ ꯑꯥꯔꯇꯤꯁ ꯑꯦꯁꯣꯁꯤꯌꯦꯁꯟꯒꯤ ꯑꯩꯈꯣꯏꯒꯤ ꯑꯥꯔꯇꯤꯁ ꯈꯔꯒ ꯂꯣꯏꯅꯅ ꯍꯥꯏꯇꯥꯔꯦ꯫ ꯑꯗꯨꯗ ꯊꯣꯏꯗꯣꯛꯅ ꯍꯦꯟꯗꯣꯛꯅ ꯑꯗꯨꯒꯤ ꯑꯇꯣꯞꯄ ꯑꯃꯁꯨ ꯑꯩꯈꯣꯏꯒꯤ ꯇꯥꯃꯣ ꯏꯕꯣꯌꯥꯏꯃꯒ ꯑꯩꯈꯣꯏꯒꯤ ꯂꯤꯂꯥ ꯑꯃꯈꯛ ꯍꯥꯏꯇꯥꯔꯦ, ꯇꯥꯃꯣꯅ ꯕꯦꯛꯒ꯭ꯔꯥꯎꯟꯗ ꯏꯁꯩ ꯁꯛꯑꯒ ꯑꯇꯣꯞꯄ ꯑꯩꯈꯣꯏꯒꯤ ꯂꯤꯂꯥꯒꯤ ꯀꯣ ꯑꯥꯔꯇꯤꯁ ꯑꯃꯒ ꯇꯥꯃꯣ ꯏꯕꯣꯌꯥꯏꯃꯒꯅ ꯇꯧꯕꯤꯈꯤꯕ ꯗꯥꯏꯂꯣꯒ ꯑꯃꯁꯨ ꯊꯦꯡꯅꯖꯩ꯫ ꯑꯗꯨ ꯃꯔꯨꯑꯣꯏꯅ ꯃꯐꯝꯁꯦ ꯊꯝꯖꯅꯤꯡꯉꯤꯁꯤꯅ ꯑꯩꯈꯣꯏꯒꯤ ꯅꯨꯃꯤꯠꯇꯨꯒꯤ ꯅꯤꯄꯥꯟꯁꯨꯕ ꯁꯉꯥꯏ ꯐꯦꯁꯇꯤꯚꯦꯜꯗꯨꯗ ꯑꯃꯨꯛꯇ ꯊꯦꯡꯅꯈꯤꯗ꯭ꯔꯤꯕ ꯍꯥꯏꯇꯥꯔꯦ꯫ ꯑꯩꯈꯣꯏꯅ ꯇꯥꯃꯣꯒꯤ ꯆꯦꯅꯦꯜꯁꯦ ꯑꯗꯨꯝ ꯇꯥꯖꯔꯛꯄ ꯃꯇꯝꯗ ꯑꯩꯈꯣꯏꯒꯤ ꯁꯨꯛꯊꯦꯡ ꯊꯦꯡꯅꯗꯕ ꯍꯥꯏꯇꯥꯔꯦ꯫ ꯗꯥꯏꯂꯣꯒꯀꯨꯝꯕ ꯀꯩꯒꯨꯝꯕꯗꯤ ꯑꯗꯨꯝ ꯇꯧꯕꯗꯤ ꯑꯗꯨꯝ ꯇꯥꯖꯔꯒ ꯑꯩꯈꯣꯏꯒꯤ ꯉꯔꯥꯡꯁꯦ ꯌꯥꯝꯅ ꯉꯛꯄ ꯇꯥꯃꯣꯒꯤ ꯀꯟꯇ꯭ꯔꯤꯕ꯭ꯌꯨꯁꯟ ꯑꯃ ꯑꯩꯈꯣꯏꯒꯤ ꯏꯁꯩ ꯃꯇꯦꯛ ꯃꯇꯦꯛ ꯍꯥꯏꯇꯥꯔꯦ, ꯃꯅꯤꯄꯨꯔꯒꯤ ꯑꯩꯈꯣꯏꯒꯤ ꯁꯩꯁꯛꯄꯁꯤꯡꯒꯤ ꯃꯈꯣꯟ ꯑꯩꯈꯣꯏꯒꯤ ꯁꯦꯝꯃꯒ, ꯈꯨꯗꯝ ꯑꯣꯏꯅ ꯑꯣꯗꯤꯠ ꯅꯥꯔꯥꯌꯟꯒꯤ, ꯀꯨꯃꯥꯔ ꯁꯥꯅꯨꯒꯤ, ꯑꯗꯒꯤ ꯇꯥꯃꯣ ꯇꯤꯖꯦꯟꯗ꯭ꯔꯒꯤ, ꯑꯗꯒꯤ ꯄꯥꯕꯨꯡ ꯅꯕꯕꯜ ꯀꯦꯅꯨꯒꯤ, ꯑꯗꯒꯤ ꯂꯩꯈꯤꯗ꯭ꯔꯕ ꯄꯥꯕꯨꯡ ꯖꯣꯏꯀꯨꯃꯥꯔꯒꯤ ꯏꯁꯩ ꯈꯔ ꯑꯗꯨꯝ ꯁꯛꯄ ꯊꯦꯡꯅꯖꯈꯤ ꯍꯥꯏꯇꯥꯔꯦ꯫ ꯌꯥꯝ ꯅꯨꯡꯉꯥꯏꯖꯕ ꯍꯥꯏꯇꯥꯔꯦ ꯇꯥꯕꯗ꯫ ꯑꯩꯈꯣꯏꯅ ꯃꯇꯝꯗꯨꯗ ꯆꯦꯅꯦꯜꯗꯨ ꯇꯥꯔꯤꯉꯩꯒꯤ ꯃꯇꯝꯗꯨꯒꯤ ꯀꯩꯅꯣꯗꯣ ꯑꯗꯨꯝ ꯅꯤꯡꯁꯤꯡꯍꯜꯂꯦ ꯍꯥꯏꯇꯥꯔꯦ꯫ ꯌꯥꯝ ꯅꯨꯡꯉꯥꯏꯖꯩ ꯇꯥꯃꯣ, ꯁꯨꯃꯥꯏꯅ ꯑꯩꯈꯣꯏꯒꯤ ꯏꯁꯩ ꯅꯣꯡꯃꯥꯏꯒꯤ ꯈꯛꯇ ꯅꯠꯇꯕ, ꯗꯥꯏꯂꯣꯛꯀꯤ ꯈꯛꯇ ꯅꯠꯇꯕ, ꯇꯣꯉꯥꯟ ꯇꯣꯉꯥꯟꯕ ꯁꯛꯂꯣꯟ ꯀꯌꯥ ꯑꯃ ꯃꯇꯝ ꯑꯗꯨ ꯂꯩꯔꯝꯒꯅꯤ ꯍꯥꯏꯕꯁꯦ ꯑꯩꯈꯣꯏ ꯅꯅꯥꯎꯁꯨ ꯈꯪꯗꯤ ꯈꯪꯉꯒ ꯑꯁꯤꯒꯨꯝꯕ ꯏꯁꯩꯒꯤ ꯃꯔꯝꯁꯤꯗꯗꯤ ꯈꯪꯗꯕ ꯍꯥꯏꯇꯥꯔꯦ꯫ ꯑꯗꯨꯝ ꯑꯗꯨ ꯈꯪꯗꯕꯁꯤ ꯈꯪꯍꯟꯕꯤꯕꯒꯤꯗꯃꯛꯇ ꯌꯥꯝ ꯅꯨꯡꯉꯥꯏꯕ ꯐꯥꯎꯖꯩ ꯍꯥꯏꯇꯥꯔꯦ꯫ ꯑꯗꯨ ꯏꯈꯪ ꯈꯪꯍꯧꯗꯅ ꯑꯗꯨꯝ ꯊꯦꯡꯅꯔꯨꯕꯅꯦ ꯍꯥꯏꯇꯥꯔꯦ꯫ ꯑꯗꯨꯝ ꯑꯩꯈꯣꯏꯒꯤ ꯌꯨꯇꯨꯕ, ꯁꯣꯁꯤꯌꯦꯜ ꯃꯦꯗꯤꯌꯥ ꯑꯗꯨꯝ ꯆꯪꯉꯒ ꯌꯦꯡꯕꯗ꯫ ꯑꯗꯨꯅ ꯌꯥꯝ ꯅꯨꯡꯉꯥꯏꯖꯩ ꯇꯥꯃꯣ꯫ ꯃꯈꯥ ꯇꯥꯅ ꯀꯣꯛ ꯐꯥꯎꯕ ꯆꯤꯛꯇꯅ ꯃꯤꯌꯥꯝꯒꯤ ꯁꯦꯕꯥ ꯃꯇꯧ ꯂꯣꯝꯅ ꯇꯧꯕ ꯉꯝꯕ ꯑꯣꯏꯕꯤꯈꯣ ꯍꯥꯏꯕꯁꯤꯅ ꯅꯅꯥꯎꯒꯤ ꯑꯔꯣꯏꯕ ꯄꯨꯛꯅꯤꯡꯒꯤ ꯋꯥꯔꯣꯜ ꯑꯣꯏꯖꯒꯦ꯫ ꯊꯥꯒꯠꯆꯔꯤ ꯇꯥꯃꯣ꯫ Thank you, thank you. ꯊꯥꯒꯠꯆꯔꯤ꯫ ꯌꯥꯝ ꯅꯨꯡꯉꯥꯏꯖꯩ ꯏꯅꯥꯎ ꯇꯥꯛꯄꯤꯕꯀꯣ꯫ Thank you so much. ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯔꯤ꯫ ꯀꯣꯜ ꯇꯧꯕꯤꯌꯨ, ꯊꯧꯔꯝ ꯑꯁꯤꯗ ꯁꯔꯨꯛ ꯌꯥꯕꯤꯌꯨ꯫ ꯅꯨꯡꯁꯤꯔꯕ ꯏꯆꯥꯁꯤꯡ, ꯑꯉꯥꯡ ꯃꯌꯥꯝꯁꯦ ꯍꯥꯏꯇꯥꯔꯦ, ꯄꯔꯦꯡꯕꯨꯗꯤ ꯂꯦꯞꯍꯜꯂꯦ꯫ ꯉꯥꯏꯍꯥꯛꯇꯪ ꯄꯔꯦꯡ ꯂꯦꯞꯇ꯭ꯔꯗꯤ ꯑꯉꯥꯡꯅꯤꯅꯀꯣ, ꯄꯨꯂꯞ ꯂꯩꯔꯗꯤ ꯄꯨꯡꯆꯥꯏ ꯆꯥꯏꯕꯗꯣ꯫ ꯑꯗꯨꯒꯤ ꯉꯥꯏꯍꯥꯛ ꯄꯔꯦꯡ ꯂꯦꯞꯍꯟꯕꯅꯦ꯫ ꯑꯩꯅ ꯂꯦꯞꯍꯟꯕ ꯅꯠꯇꯦ, ꯃꯣꯏꯒꯤ ꯁꯤꯜ ꯂꯥꯡꯉꯤꯕ KBMꯒꯤ ꯑꯣꯔꯒꯅꯥꯏꯖꯔꯁꯤꯡꯅ ꯃꯣꯏꯅ ꯄꯔꯦꯡ ꯂꯦꯞꯄꯣꯅ ꯄꯔꯦꯡ ꯂꯦꯞꯍꯟꯕꯅꯤ꯫ ꯑꯗꯒꯤ ꯑꯗꯨꯃꯥꯏꯅ ꯇꯧꯕꯅꯤ ꯍꯥꯏꯇꯥꯔꯦ꯫ ꯍꯜꯂꯣ꯫ ꯍꯜꯂꯣ꯫ ꯁꯥꯔ, ꯑꯩ ꯏꯟꯗꯤꯅꯤꯆꯥ ꯅꯥꯎꯔꯦꯝꯈꯣꯡꯗꯒꯤ ꯁꯥꯔ꯫ ꯁꯥꯔꯕꯨ ꯑꯍꯥꯟꯕꯗ ꯅꯣꯡꯃꯇꯅꯤ ꯗꯥꯏꯃꯟ ꯇꯤꯚꯤ ꯋꯥꯍꯪ ꯅ꯭ꯌꯨ ꯂꯥꯏꯐꯇ ꯂꯩꯕ ꯃꯌꯥꯝꯁꯨ ꯅꯣꯡꯃꯇꯅꯤ ꯁꯥꯔ꯫ ꯉꯔꯥꯡꯒꯤ ꯁꯥꯔ ꯍꯣꯏꯅ ꯆꯠꯂꯨꯕꯗꯗꯤ ꯀꯦꯝꯗ ꯁꯥꯔꯅ ꯇꯧꯕꯗꯣ, ꯑꯗꯨ ꯎꯠꯄꯗꯣ, ꯑꯗꯨ ꯌꯥꯝꯅ ꯅꯨꯡꯁꯤꯕ ꯋꯥꯅꯤ ꯁꯥꯔ꯫ ꯑꯗꯨꯗꯤ ꯍꯥꯏꯖꯔꯛꯀꯦ ꯇꯧꯕꯅꯤ ꯁꯥꯔ꯫ ꯑꯉꯥꯡꯁꯤꯡꯗꯣ ꯑꯩꯗꯤ ꯑꯗꯨ ꯌꯦꯡꯉꯦꯀꯣ, ꯉꯥꯏꯍꯥꯛꯁꯨ ꯑꯃꯨꯛ ꯌꯦꯡꯍꯧꯗꯦ, ꯁꯣꯝꯗ ꯆꯥꯛ ꯏꯁꯤꯡ ꯀꯩꯅꯣ ꯇꯧꯔꯤꯉꯩꯗ ꯌꯦꯡꯕꯗ ꯑꯁ ꯅꯨꯡꯁꯤꯕꯁꯤ ꯅꯨꯡꯁꯤꯕꯁꯤꯀꯣ꯫ ꯊꯥꯒꯠꯆꯔꯤ꯫ ꯑꯗꯨ ꯁꯥꯔꯗꯒꯤ ꯑꯩ ꯀꯩꯅꯣ ꯇꯧꯋꯦ, ꯀꯩꯅꯣꯝꯇ ꯍꯥꯏꯖꯒꯦꯕ꯫ ꯀꯩꯅꯣꯒꯤ ꯊꯥꯡꯃꯩꯕꯟꯒꯤ ꯆꯠꯄꯗꯣ, ꯑꯗꯨꯁꯨ ꯑꯗꯨꯝ ꯍꯥꯏꯕꯤꯔꯛꯑꯣꯀꯣ꯫ ꯑꯩ ꯑꯗꯨꯝ ꯀꯩꯅꯣ ꯇꯧꯖꯒꯦ꯫ ꯍꯣꯏ, ꯄꯨꯛꯅꯤꯡ ꯋꯥꯔꯣꯜ ꯑꯩ ꯑꯗꯨꯝ ꯂꯥꯎꯊꯣꯛꯆꯔꯛꯀꯦ, ꯑꯩ ꯃꯇꯝꯗꯤ ꯂꯦꯞꯆꯗ꯭ꯔꯤ꯫ ꯍꯣꯏ꯫ ꯍꯣꯏ꯫ ꯐꯅꯤ, ꯐꯅꯤ꯫ ꯊꯥꯒꯠꯆꯔꯤ, ꯍꯣꯏ, ꯁꯥꯔꯒꯤ ꯊꯥꯒꯠꯆꯔꯤ꯫ ꯊꯧꯔꯝꯁꯤ ꯃꯩ ꯇꯥꯖꯔꯤ ꯁꯥꯔꯀꯣ꯫ ꯄꯨꯛꯅꯤꯡ ꯋꯥꯔꯣꯜꯁꯦ Thank you, thank you. ꯆꯠꯊꯣꯛꯄ ꯃꯇꯝꯗꯅ ꯆꯠꯂꯒꯁꯨ ꯍꯜꯂꯒ ꯑꯗꯨꯝ ꯇꯥꯖꯕ ꯁꯥꯔꯀꯣ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯔꯦ, ꯃꯦꯗꯥꯝ, ꯁꯔꯨꯛ ꯌꯥꯕꯤꯔꯛꯄꯀꯣ꯫ ꯊꯥꯒꯠꯆꯔꯤ꯫ ꯀꯣꯜ ꯇꯧꯕꯤꯌꯨ, ꯊꯧꯔꯝꯁꯤꯗ ꯁꯔꯨꯛ ꯌꯥꯕꯤꯌꯨ꯫ ꯍꯜꯂꯣ꯫ ꯍꯜꯂꯣ, ꯏꯌꯥꯝꯕ ꯅꯅꯥꯎ ꯁꯦꯛꯁꯄꯤꯌꯔ ꯏꯀꯥꯏ ꯈꯨꯝꯅꯖꯔꯤ꯫ ꯇꯥꯕꯤꯔꯤꯕ ꯃꯌꯥꯝ ꯄꯨꯝꯅꯃꯛꯁꯨ ꯏꯀꯥꯏ ꯈꯨꯝꯅꯖꯔꯤ꯫ ꯏꯌꯥꯝꯕ, ꯌꯥꯝꯅ ꯄꯦꯟꯖꯩ, ꯅꯨꯡꯉꯥꯏꯖꯩ꯫ ꯑꯉꯥꯡꯁꯤꯡꯅ ꯍꯔꯥꯎꯕ ꯍꯥꯏꯁꯦ ꯏꯁꯣꯔꯅ ꯆꯥꯟꯅꯗꯧꯕꯅꯤ ꯏꯌꯥꯝꯕ꯫ ꯌꯥꯝꯅ ꯅꯨꯡꯉꯥꯏꯖꯕ ꯃꯣꯃꯣꯟ ꯃꯤꯅꯣꯛ ꯇꯝꯕꯗꯣ ꯍꯥꯏꯇꯥꯔꯦ꯫ ꯍꯣꯏ꯫ ꯌꯥꯝ ꯅꯨꯡꯉꯥꯏꯖꯔꯦ꯫ ꯎꯖꯔꯨꯕꯗ ꯊꯃꯣꯏꯁꯦ ꯃꯇꯤꯛ ꯆꯥꯅ ꯍꯔꯥꯎꯖꯅ ꯄꯦꯟꯖꯩ, ꯅꯨꯡꯉꯥꯏꯖꯩ ꯅꯅꯥꯎꯒꯤ꯫ ꯑꯅꯤꯁꯨꯕꯗ ꯏꯌꯥꯝꯕ, ꯑꯩꯈꯣꯏꯒꯤ ꯏꯃꯥꯁꯤꯡꯅꯁꯨ ꯃꯔꯛ ꯃꯔꯛꯇ ꯍꯥꯏꯔꯛꯏꯀꯣ ꯁꯨꯃꯥꯏꯅ, "ꯑꯩꯈꯣꯏꯗꯤ ꯁꯤꯒꯤ ꯗꯥꯏꯃꯟ ꯇꯤꯚꯤꯒꯤ ꯆꯦꯅꯦꯜ ꯋꯥꯍꯣꯡ ꯔꯦꯗꯤꯑꯣ ꯅꯠꯇꯅ ꯇꯥꯖꯗꯦ" ꯍꯥꯏꯕꯁꯦ ꯅꯨꯡꯁꯤꯕꯤꯕꯩ ꯍꯥꯏꯔꯛꯄꯅꯦꯕꯀꯣ꯫ ꯑꯗ ꯑꯩꯅ ꯑꯗꯨ ꯍꯥꯏꯕꯤꯔꯛꯏꯕ ꯏꯃꯥꯁꯤꯡꯗꯨꯗꯩꯗ ꯋꯥꯍꯪ ꯑꯃꯇꯪ ꯍꯪꯖꯒꯦꯕ꯫ ꯑꯗꯣꯝꯒꯤ ꯏꯆꯥ ꯑꯅꯤ ꯄꯣꯛꯑꯦꯕ꯫ ꯑꯗꯩꯗ "ꯑꯩꯗꯤ ꯏꯆꯥꯁꯤꯅ ꯅꯨꯡꯁꯤ, ꯑꯩꯗꯤ ꯏꯆꯥꯁꯤꯅ ꯅꯨꯡꯁꯤ" ꯍꯥꯏ ꯌꯥꯔꯣꯏꯕ꯫ ꯑꯗꯣ ꯌꯥꯔꯤꯃꯈꯩ ꯍꯥꯏꯕꯤꯔꯛꯏꯗꯨꯕꯨꯗꯤ ꯅꯨꯡꯁꯤꯕꯩ ꯍꯥꯏꯕꯤꯔꯛꯄꯅꯦꯕ꯫ ꯀꯩꯝ ꯀꯥꯏꯗꯦ꯫ ꯑꯇꯥꯕꯅ ꯐꯖꯔꯣꯏꯗꯕ ꯀꯩꯅꯣ ꯇꯧꯕꯗꯣ ꯌꯥꯔꯤꯃ ꯑꯗꯨꯃ ꯑꯩꯈꯣꯏ ꯁꯦꯝꯗꯣꯛꯁꯤꯟꯅꯁꯤ꯫ ꯅꯨꯡꯉꯥꯏ ꯍꯥꯏꯕꯁꯤ ꯌꯥꯝ ꯐꯔꯦ, ꯅꯨꯡꯉꯥꯏꯔꯕꯅꯦ ꯑꯩꯈꯣꯏ ꯐꯦꯃꯤꯂꯤ ꯄꯨꯟꯅ ꯅꯨꯡꯉꯥꯏꯃꯤꯟꯅꯕ꯫ ꯑꯗꯒꯤ ꯑꯃꯅ ꯑꯅꯤꯁꯨꯕ, ꯑꯍꯨꯝꯁꯨꯕ ꯋꯥꯐꯝ ꯑꯩꯅ ꯊꯝꯖꯅꯤꯡꯕꯁꯦ, ꯅꯍꯥꯟ ꯀꯣꯂꯔ ꯑꯃꯅꯁꯨ ꯍꯥꯏꯕꯤ, ꯏꯌꯥꯝꯕꯅꯁꯨ ꯐꯖꯅ ꯑꯗꯨꯝ ꯄꯥꯎꯈꯨꯝ ꯄꯤꯕꯤꯈꯤꯀꯣ꯫ ꯅꯍꯥꯟꯁꯦ ꯑꯩ ꯉꯔꯥꯡ ꯄꯜꯍꯧꯗꯕꯗ, ꯑꯩꯈꯣꯏꯒꯤ ꯏꯂꯥꯏꯠ ꯇꯤꯚꯤꯗ ꯏꯌꯥꯝꯕꯒꯤ ꯁꯤꯒꯤ ꯑꯩꯈꯣꯏ ꯃꯌꯥꯝꯒꯤ ꯋꯥꯍꯣꯡ ꯔꯦꯗꯤꯑꯣ ꯁꯟꯗꯣꯛꯏꯕꯅꯤꯅ, ꯁꯣꯝꯗ ꯇꯤꯚꯤꯒꯤ ꯆꯦꯅꯦꯜꯒꯤ ꯈꯨꯠꯊꯥꯡꯗ ꯁꯟꯗꯣꯛꯏꯕꯅꯤꯅ, ꯃꯣꯏꯁꯨ ꯀꯔꯤ ꯇꯥꯗꯅꯤꯒꯦ ꯁꯦꯡꯅ ꯍꯥꯏꯔꯀꯥꯟꯗ? ꯇꯤꯚꯤ ꯗꯤꯁꯀꯁꯟꯁꯦ ꯇꯧꯗ꯭ꯔꯁꯨ ꯐꯔꯝꯃꯦ ꯈꯣꯠꯂꯝꯃꯦ ꯍꯥꯏꯔꯛꯄꯗꯣ ꯅꯍꯥꯟ ꯄꯥꯎꯗ ꯍꯥꯏꯔꯛꯄ ꯍꯥꯏꯇꯥꯔꯦ꯫ ꯑꯗꯨꯅ ꯌꯥꯔꯤꯃꯈꯩ ꯇꯤꯚꯤ ꯗꯤꯁꯀꯁꯟ ꯇꯧꯕ ꯇꯧꯗꯕ ꯍꯥꯏꯕꯗꯨꯗꯤ ꯃꯤꯒꯤꯁꯨ ꯍꯤꯡꯅꯅꯕ ꯇꯧꯔꯤꯕꯅꯤ, ꯑꯗꯨꯅ ꯍꯤꯡꯉꯤꯕꯅꯦꯕ꯫ ꯑꯗꯨꯅ ꯑꯩꯈꯣꯏꯅ ꯍꯦꯛꯇ ꯑꯌꯥꯝꯕꯅꯕꯨꯗꯤ ꯐꯖꯅ ꯍꯥꯏꯈ꯭ꯔꯦꯀꯣ, ꯆꯦꯅꯦꯜꯁꯤꯗꯁꯨ ꯄꯨꯈꯠꯄꯤꯔꯛꯀꯅꯨ, ꯌꯦꯡꯕꯤꯅꯤꯡꯗ꯭ꯔꯒ ꯑꯗꯨꯝ ꯇꯣꯛꯄꯤꯌꯨ ꯍꯥꯏꯕ꯫ ꯃꯗꯨꯗꯩꯗ ꯀꯣꯃꯦꯟ ꯄꯤꯕꯤꯅꯤꯡꯗ꯭ꯔꯁꯨ ꯑꯗꯨꯝ ꯇꯣꯛꯄꯤꯌꯨ, ꯌꯦꯡꯕꯤꯅꯤꯡꯗ꯭ꯔꯁꯨ ꯑꯗꯨꯝ ꯇꯣꯛꯄꯤꯌꯨ, ꯀꯔꯤꯝ ꯀꯥꯏꯗꯦ꯫ ꯑꯗꯨꯗꯩꯗ ꯄꯤꯔꯤꯗꯨ ꯃꯣꯏꯅ ꯍꯥꯏꯔꯛꯄꯗꯨꯗꯩꯗ, ꯑꯦꯡꯀꯔꯗꯨꯅ ꯍꯥꯏꯔꯛꯄꯗ ꯑꯩꯈꯣꯏꯒꯤ ꯋꯥꯈꯜꯂꯣꯟ ꯑꯐꯕ ꯄꯨꯊꯣꯛꯑꯒ ꯃꯤꯉꯣꯟꯗ ꯈꯟꯅ ꯇꯥꯟꯅ ꯍꯥꯏꯗꯤ ꯋꯥꯈꯜꯂꯣꯟꯗꯣ ꯁꯤꯌꯔ ꯇꯧꯕꯅꯦ ꯍꯥꯏꯇꯥꯔꯦ꯫ ꯃꯥꯅꯦ, ꯃꯥꯅꯦ꯫ ꯁꯤꯃ ꯐꯖꯅ ꯍꯥꯏꯔꯛꯑꯦ ꯍꯥꯏꯇꯥꯔꯦ꯫ ꯑꯗꯨꯅ ꯑꯩꯈꯣꯏꯒꯤ ꯆꯦꯅꯦꯜꯁꯤꯒꯤ ꯗꯥꯏꯃꯟ ꯋꯥꯍꯣꯡ ꯔꯦꯗꯤꯑꯣꯁꯦ ꯇꯥꯕꯅ ꯑꯗꯨꯃꯛꯁꯨ ꯍꯥꯏꯔꯛꯄꯅꯦꯅ ꯂꯧꯖꯩ ꯍꯥꯏꯇꯥꯔꯦ꯫ ꯑꯗꯨꯅ ꯃꯇꯨꯡꯗꯗꯤ ꯁꯤꯒꯨꯝꯕ ꯋꯥꯍꯩꯁꯤ ꯑꯩꯈꯣꯏ ꯍꯥꯏꯗꯅꯕ ꯌꯥꯔꯤꯃꯈꯩ ꯍꯣꯠꯅꯁꯤ ꯍꯥꯏꯕꯗ ꯑꯩꯁꯨ ꯏꯁꯥꯁꯨ ꯌꯥꯎꯔꯒ꯫ ꯑꯩꯗꯤ ꯃꯅꯤꯄꯨꯔꯗ ꯂꯩꯔꯤꯕ ꯆꯦꯅꯦꯜꯁꯦ ꯌꯦꯛꯅꯕ ꯑꯝꯇꯁꯨ ꯂꯩꯇꯦ, ꯅꯨꯡꯉꯥꯏꯇꯦ ꯍꯥꯏꯕꯁꯨ ꯑꯃꯠꯇꯁꯨ ꯂꯩꯇꯦ꯫ ꯑꯗꯨꯒ ꯃꯔꯛ ꯃꯔꯛꯇꯗꯤ ꯆꯪꯁꯤꯟꯗꯅ ꯀꯨꯀꯤꯒꯤ ꯆꯦꯅꯦꯜꯐꯥꯎꯗ ꯀꯔꯤ ꯍꯥꯏꯅꯔꯤꯕ ꯍꯥꯏꯁꯦ ꯌꯦꯡꯉꯦ ꯍꯥꯏꯇꯥꯔꯦ꯫ ꯃꯣꯏꯅꯒ ꯁꯨꯝ ꯀꯔꯤ ꯗꯤꯁꯀꯁꯟ ꯇꯧꯕꯗ ꯂꯣꯟꯗꯣ ꯈꯪꯖꯗ꯭ꯔꯒꯁꯨ꯫ ꯑꯗꯨꯅ ꯁꯨꯃꯥꯏꯅ ꯇꯧꯋꯤ꯫ ꯑꯗꯨꯒ ꯑꯔꯣꯏꯕ ꯋꯥꯐꯝ ꯑꯩꯅ ꯊꯝꯖꯅꯤꯡꯕꯁꯦ, ꯉꯔꯥꯡꯒꯤ ꯈꯣꯡꯆꯠꯁꯦ ꯃꯤꯌꯥꯝ ꯌꯥꯝ ꯄꯦꯟꯅꯗꯦꯀꯣ꯫ ꯑꯗꯣ ꯃꯁꯤꯒꯤ ꯀꯥꯟꯅꯕ ꯑꯃ ꯑꯩ ꯄꯨꯊꯣꯛꯆꯔꯛꯀꯦ, ꯃꯌꯥꯝ ꯌꯥꯕꯤꯕ꯭ꯔꯥ ꯌꯦꯡꯉꯣ꯫ ꯍꯧꯖꯤꯛꯁꯦ ꯀꯣꯚꯤꯗ-19ꯁꯦ 19ꯗꯩ ꯍꯧꯔꯛꯄꯅꯤ, ꯌꯥꯝ ꯀꯟꯅ ꯑꯩ ꯗꯦꯜꯂꯤꯗ 108 ꯉꯔꯥꯡ ꯀꯦꯁ ꯐꯪꯉꯦꯅ ꯍꯥꯏꯔꯦ꯫ ꯑꯗꯣ ꯂꯥꯛꯏꯗꯨꯁꯨ ꯗꯦꯜꯂꯤꯗꯩꯅꯦꯕ꯫ ꯀꯩꯒꯨꯝꯕ ꯃꯌꯥꯝꯗ, ꯍꯥꯏꯗꯤ ꯗ꯭ꯔꯦꯁꯇ ꯀꯩꯗ ꯌꯨꯅꯤꯐꯣꯔꯝꯗ ꯅꯞꯄꯛꯄ ꯌꯥꯕ ꯑꯗꯨꯝꯕ ꯃꯍꯤꯛ ꯑꯃꯈꯛꯅꯦꯕ꯫ ꯃꯥꯅꯤ꯫ ꯑꯗꯨꯅ ꯃꯥꯅ ꯐ꯭ꯂꯥꯏꯠꯇ ꯆꯠꯆꯈꯤꯗꯣ, ꯐ꯭ꯂꯥꯏꯠꯇ ꯑꯦꯌꯥꯔꯄꯣꯔꯠꯇꯒꯤ ꯌꯥꯝ ꯊꯤꯅ ꯑꯩꯈꯣꯏꯒꯤꯗꯤ, ꯑꯩꯒꯤ ꯋꯥꯈꯜꯅꯤꯀꯣ, ꯂꯥꯟꯕ ꯑꯣꯏꯔꯝꯕꯁꯨ ꯌꯥꯏ, ꯄꯨꯔꯛꯑꯝꯒꯅꯤ ꯍꯥꯏꯕ ꯅꯠꯇꯦ, ꯌꯥꯝ ꯊꯤꯅ ꯁꯦꯐ ꯑꯣꯏꯍꯧꯔꯦ ꯍꯥꯏꯇꯥꯔꯦ꯫ ꯃꯥꯅ ꯄꯥꯝꯖꯗꯕꯒꯤ, ꯃꯌꯥꯝꯒꯤ ꯈꯣꯜꯂꯥꯎꯗꯣ ꯇꯥꯅꯤꯡꯗꯕꯒꯤ ꯆꯠꯆꯈꯤꯕ ꯑꯣꯏꯔꯒꯁꯨ, ꯗꯦꯜꯂꯤꯗ ꯀꯣꯚꯤꯗꯁꯦ ꯌꯥꯝ ꯀꯜꯂꯛꯑꯕꯅꯤꯅ ꯏꯝꯐꯥꯜ ꯌꯧꯔꯛꯄꯒꯤ ꯌꯥꯕꯒꯤ ꯆꯥꯟꯁꯇꯣ ꯈꯪꯍꯧꯗꯅ ꯂꯩꯕꯅꯤꯅ, ꯑꯗꯨꯃ ꯌꯥꯝ ꯊꯤꯅ ꯐꯍꯧꯕꯒꯤ ꯋꯥꯈꯜꯗꯣ ꯑꯩꯉꯣꯟꯗ ꯄꯨꯊꯣꯛꯆꯔꯛꯏꯅꯤꯀꯣ꯫ ꯁꯨꯃꯥꯏꯅ ꯇꯧꯔꯒ ꯑꯩꯉꯣꯟꯗ ꯐꯥꯎꯖꯩ ꯍꯥꯏꯇꯥꯔꯦ꯫ ꯑꯗꯨꯒ ꯈ꯭ꯋꯥꯏꯗꯒꯤꯗꯤ ꯋꯥꯔꯜ ꯒꯤꯅꯦꯁ ꯔꯦꯀꯣꯔꯠꯇ ꯃꯃꯤꯡ ꯆꯟꯕ ꯌꯥꯔꯕ ꯑꯇꯦꯟꯕ ꯏꯌꯥꯔꯋꯦ ꯑꯩꯈꯣꯏ ꯑꯃꯈꯛ ꯍꯥꯏꯔꯗꯤ, ꯏꯝꯐꯥꯜ ꯕꯤꯔ ꯇꯤꯀꯦꯟꯗ꯭ꯔꯖꯤꯠ ꯑꯦꯌꯥꯔꯄꯣꯔꯠꯇꯒꯤꯅ ꯀꯪꯂꯥꯁꯦ ꯇꯥꯔꯦ ꯍꯟꯗꯛꯀꯤ ꯑꯣꯏꯅ꯫ ꯃꯤꯅꯠ 5ꯗ ꯑꯗꯨꯝ ꯀꯩꯅꯣ ꯇꯧꯕ ꯌꯥꯕ ꯍꯥꯏꯇꯥꯔꯦ, ꯑꯩꯈꯣꯏꯒꯤ ꯂꯣꯏꯁꯤꯟꯕ ꯌꯥꯕ ꯂꯝꯕꯤ ꯌꯥꯝ ꯌꯥꯡꯅ ꯊꯨꯅ ꯌꯧꯕ ꯍꯥꯏꯇꯥꯔꯦ꯫ ꯑꯍꯥꯟꯕꯅꯦ ꯁꯨꯃꯥꯏꯅꯒ ꯆꯠꯅꯈꯤꯕꯁꯦ ꯑꯩꯅ ꯁꯨꯝ ꯎꯕ ꯊꯦꯡꯅꯖꯕꯗꯗꯤ꯫ ꯍꯣꯏ꯫ ꯁꯤꯃ ꯊꯝꯖꯒꯦ꯫ ꯑꯗꯨꯒ ꯏꯔꯣꯏ ꯂꯣꯏꯁꯤꯜꯂꯛꯄꯗ, ꯑꯩꯈꯣꯏꯒꯤ ꯃꯤꯌꯥꯝꯅ ꯈꯟꯅꯔꯤꯕ, ꯇꯥꯟꯅꯔꯤꯕ ꯃꯌꯥꯝꯁꯦ, ꯏꯌꯥꯝꯕꯁꯨ ꯂꯨꯆꯤꯡꯕ ꯍꯥꯏꯕꯁꯤ ꯏꯌꯥꯝꯕ ꯚꯣꯠ ꯊꯥꯗꯔꯒ ꯀꯥꯔꯛꯄ ꯃꯤ ꯈꯛꯇ ꯂꯨꯆꯤꯡꯕ ꯅꯠꯇꯦꯕ꯫ ꯃꯌꯥꯝꯒꯤ ꯊꯕꯛ ꯇꯧꯔꯒ ꯃꯌꯥꯝꯅ ꯌꯥꯗꯅ ꯃꯤꯌꯥꯝꯒꯤ ꯁꯦꯕꯥ ꯇꯧꯕꯤꯔꯤꯕ ꯏꯌꯥꯝꯕ ꯑꯣꯖꯥ ꯍꯦꯃꯟꯇ ꯀꯨꯃꯥꯔ, ꯑꯣꯖꯥ ꯑꯊꯧꯕ ꯈꯨꯔꯥꯏꯖꯝ, ꯑꯗꯒꯤ ꯂꯩꯔꯤꯕ ꯑꯣꯖꯥ ꯑꯇꯩ ꯑꯇꯩ ꯆꯤꯡꯂꯦꯟ ꯃꯩꯁꯅꯥꯝ ꯂꯣꯏ ꯂꯩꯔꯦꯀꯣ꯫ ꯑꯇꯣꯞ ꯑꯇꯣꯞꯄ ꯃꯈꯣꯏꯁꯤꯡꯁꯤꯁꯨ ꯇꯥꯛꯄꯤ ꯇꯝꯕꯤꯔꯤꯁꯤꯡꯁꯨ ꯂꯨꯆꯤꯡꯕ ꯉꯥꯛꯇꯅꯦ ꯍꯥꯏꯕ, ꯑꯐ ꯑꯐꯕ ꯑꯣꯖꯥ꯫ ꯑꯗꯨꯅ ꯚꯣꯠ ꯀꯥꯕ ꯃꯤ ꯈꯛꯇꯅ, MLA ꯈꯛꯇꯅ ꯂꯨꯆꯤꯡꯕꯅꯤ ꯍꯥꯏꯕꯗꯤ ꯃꯗꯨ ꯂꯥꯟꯒꯅꯤ꯫ ꯑꯗꯨꯒ ꯏꯌꯥꯝꯕꯁꯨ ꯂꯨꯆꯤꯡꯕ ꯑꯃꯗ ꯑꯗꯨꯝ ꯆꯤꯡꯉꯕꯅꯦ꯫ ꯑꯗꯨꯅ ꯃꯌꯥꯝ ꯂꯨꯆꯤꯡꯕꯤꯔꯒ ꯆꯠꯄꯤꯔꯤꯕ ꯏꯌꯥꯝꯕꯗꯣ, ꯑꯩꯈꯣꯏ ꯃꯌꯥꯝꯒꯤꯗꯤ ꯏꯁꯣꯔꯒꯨꯝꯕꯅꯤ ꯍꯥꯏꯇꯥꯔꯦ꯫ ꯑꯗꯨꯅ ꯌꯥꯝ ꯅꯨꯡꯉꯥꯏꯖꯩ꯫ ꯁꯤꯒꯤ ꯑꯉꯥꯡꯁꯤꯡꯅ ꯃꯣꯃꯣꯟ ꯃꯤꯅꯣꯛ ꯇꯝꯕꯗꯣ, ꯑꯗꯨꯃ ꯏꯁꯣꯔꯅ ꯆꯥꯜꯂꯗꯧꯕꯅꯤ ꯍꯥꯏꯕ ꯋꯥꯐꯝꯁꯤ ꯑꯃꯨꯛꯇꯪ ꯑꯩꯅ ꯊꯝꯖꯅꯤꯡꯕ꯫ ꯊꯥꯒꯠꯆꯔꯤ꯫ ꯊꯥꯒꯠꯆꯔꯤ, ꯁꯦꯛꯁꯄꯤꯌꯔ, ꯌꯥꯝ ꯅꯨꯡꯉꯥꯏ꯫ ꯏꯅꯥꯎ ꯑꯩꯈꯣꯏ ꯃꯌꯥꯝ ꯊꯥꯒꯠꯄꯤꯕ ꯌꯥꯝ ꯅꯨꯡꯉꯥꯏꯖꯩ꯫ ꯄꯨꯛꯅꯤꯡ ꯅꯨꯡꯁꯤ ꯍꯥꯏꯇꯥꯔꯦ꯫ ꯑꯩꯅꯗꯤ ꯑꯩꯈꯣꯏꯅ ꯇꯧꯔꯤ ꯊꯕꯛꯁꯤꯗ ꯑꯩꯅ ꯉꯁꯤꯐꯥꯎ ꯍꯥꯏꯇꯥꯔꯦ, ꯑꯁ, ꯑꯩꯁꯦ ꯑꯗꯨꯅꯤ ꯀꯥꯏꯅ ꯈꯟꯖꯕꯁꯦ ꯁꯨꯡꯂꯩ ꯂꯩꯇꯦꯕ꯫ ꯑꯁ, ꯑꯩꯈꯣꯏꯁꯦ ꯌꯥꯝ ꯆꯥꯎꯔꯦ ꯑꯗꯨ ꯀꯥꯏꯅ ꯀꯔꯤꯝ ꯂꯩꯇꯦ꯫ ꯏꯃꯥ ꯇꯤꯚꯤ ꯑꯦꯡꯀꯔ, ꯑꯗꯒꯤ ꯇꯤꯚꯤꯒꯤ ꯃꯦꯅꯦꯖꯤꯡ ꯗꯤꯔꯦꯛꯇꯔ, ꯔꯦꯗꯤꯑꯣꯒꯤ ꯀꯥꯏꯅꯀꯣ꯫ ꯑꯩꯅ ꯈꯟꯖꯕꯁꯦ, ꯑꯩ ꯔꯦꯗꯤꯑꯣꯒꯤ ꯄꯥꯏꯑꯣꯅꯔ ꯑꯃꯅꯤ ꯀꯥꯏꯗꯤ ꯈꯟꯖꯕ ꯌꯥꯎꯋꯦ꯫ ꯍꯥꯏꯗꯤ ꯏꯟꯈꯠꯂꯛꯂꯤꯕ ꯃꯌꯥꯝꯗ ꯔꯦꯗꯤꯑꯣꯁꯤ ꯀꯔꯤꯅꯣꯅ ꯉꯁꯥꯏ ꯑꯣꯜ ꯏꯟꯗꯤꯌꯥ ꯔꯦꯗꯤꯑꯣꯅ ꯄꯤꯔꯝꯕ ꯃꯌꯥꯝꯗꯣ ꯃꯗꯨꯗꯒꯤ ꯇꯝꯖꯍꯧꯔꯒ, ꯑꯦꯛꯁꯄꯤꯔꯤꯌꯦꯟꯁ ꯃꯌꯥꯝ ꯇꯥꯜꯂꯀꯥꯟꯗ ꯑꯩꯈꯣꯏꯅ ꯃꯤꯃꯥꯡ ꯊꯣꯛꯂꯛꯄꯒꯤ, ꯏꯁꯩ ꯆꯠꯂꯛꯄꯒꯤ, ꯂꯤꯂꯥ ꯆꯠꯂꯛꯄꯒꯤꯀꯣ, ꯃꯤ ꯂꯣꯏꯅꯕꯒꯤ, ꯃꯤ ꯀꯃꯥꯏ ꯂꯣꯏꯅꯅꯤ ꯀꯥꯏꯅ꯫ ꯑꯩꯈꯣꯏ ꯀꯩꯗꯧꯅꯨꯡꯗ ꯑꯥꯔꯇꯤꯁ ꯑꯃ ꯁꯥꯎꯕ ꯌꯥꯗꯦꯕ꯫ ꯑꯥꯔꯇꯤꯁ ꯑꯃ ꯑꯣꯏꯕ ꯍꯥꯏꯁꯦ ꯃꯤ ꯈꯣꯟꯕ, ꯃꯤ ꯄꯨꯟꯁꯤꯟꯕ, ꯃꯤ ꯌꯥꯅꯕ ꯆꯠꯄ, ꯑꯗꯒꯤ ꯑꯗꯨ ꯇꯧꯔꯀꯥꯟꯗ ꯑꯩꯈꯣꯏꯕꯨ ꯅꯨꯡꯁꯤꯕꯁꯦ ꯃꯌꯥꯝ ꯐꯪꯗꯣꯏꯅꯦ꯫ ꯑꯩ ꯂꯤꯂꯥ ꯆꯠꯂ ꯃꯤꯉꯣꯟꯗ ꯁꯛ ꯇꯥꯛꯈꯠꯂꯨ ꯌꯥꯄꯣꯟꯇꯦꯕ꯫ ꯍꯣꯏ, ꯊꯦꯡꯅꯕꯅꯤꯅ ꯃꯤꯁꯦ ꯃꯑꯣꯡ ꯃꯑꯣꯡ ꯊꯦꯡꯅꯩꯀꯣ꯫ ꯂꯤꯂꯥ ꯃꯐꯝꯗꯁꯨ ꯌꯨ ꯌꯥꯝꯅ ꯉꯥꯎꯕ, ꯅꯨꯡꯁꯤꯕꯤꯔꯤꯅꯦꯅꯀꯣ, ꯑꯗꯨꯝ ꯃꯅꯝꯗꯣ ꯏꯅꯝ ꯅꯝꯊꯤꯔꯒ ꯁꯨꯝ ꯂꯦꯡꯒꯣꯜꯂ ꯁꯨꯝ ꯂꯩꯔꯗꯤ ꯁꯥꯎꯅꯤꯡꯉꯛꯑꯦꯕꯀꯣ꯫ ꯑꯗꯨꯒꯨꯝꯕꯗꯗꯤ ꯁꯥꯎꯗ ꯌꯥꯗꯕꯅꯤ, ꯁꯥꯎꯕ ꯌꯥꯎꯔꯛꯑꯦ꯫ ꯑꯗꯨ ꯌꯥꯔꯤꯈꯩꯗꯤ ꯑꯗꯨꯝ ꯑꯩꯈꯣꯏ ꯁꯥꯎꯗꯅꯕ ꯌꯥꯝ ꯀꯟꯅ ꯍꯣꯠꯅꯩ, ꯃꯤ ꯄꯨꯟꯕꯗ ꯃꯤ ꯋꯥꯔꯧꯗꯅꯕ ꯌꯥꯝ ꯍꯣꯠꯅꯩ꯫ ꯑꯗꯨꯒꯨꯝꯕꯒꯤ ꯑꯦꯛꯁꯄꯤꯔꯤꯌꯦꯟꯁ ꯃꯌꯥꯝꯗꯣ ꯃꯤ ꯄꯨꯜꯂꯛꯑꯀꯥꯟꯗ, ꯊꯕꯛ ꯊꯧꯔꯝ ꯇꯧꯔꯀꯥꯟꯗ ꯑꯩꯅ ꯈꯜꯂꯦꯀꯣ, ꯑꯁ, ꯑꯗꯨꯝ ꯑꯩꯅ ꯁꯨꯝ ꯇꯧꯖꯕ ꯌꯥ, ꯑꯁ, ꯑꯩꯅ ꯇꯧꯕꯗꯣ ꯅꯨꯡꯉꯥꯏꯇꯦꯗ, ꯃꯤ ꯑꯃ ꯇꯧꯍꯟꯒꯦ ꯀꯥꯏꯅ꯫ ꯆꯔꯣꯏꯅ ꯇꯦꯇꯨ ꯈꯣꯡꯂꯛꯂꯦꯁꯦ, ꯑꯩ ꯃꯅꯤꯄꯨꯔꯒꯤ ꯃꯁꯛ ꯃꯃꯤꯡ ꯅꯥꯏꯕ ꯃꯤ ꯑꯍꯨꯝꯈꯛ ꯌꯥꯎꯅꯕꯒꯤ ꯑꯩ ꯌꯥꯝ ꯀꯟꯅ ꯍꯣꯠꯅꯈꯤ꯫ ꯑꯍꯨꯝ ꯅꯠꯇꯦ, ꯑꯩ ꯃꯔꯤꯐꯥꯎ ꯍꯣꯠꯅꯈꯤ꯫ ꯑꯗꯣ ꯈꯔ ꯑꯃꯅ ꯃꯊꯧ ꯆꯤꯟꯕ, ꯈꯔ ꯑꯃꯅ ꯆꯠꯊꯣꯛ ꯆꯠꯁꯤꯟ ꯕꯦꯔꯥ ꯀꯥꯕ, ꯈꯔ ꯑꯃꯅ ꯑꯗꯨꯝ ꯊꯕꯛ ꯂꯩꯕ ꯍꯥꯏꯇꯥꯔꯦꯅꯦꯀꯣ, ꯑꯗꯨꯝ ꯌꯥꯕꯤꯔꯛꯈꯤꯗ꯭ꯔꯦꯕ꯫ ꯑꯗꯩ ꯑꯗꯣ ꯑꯩ ꯅꯨꯡꯉꯥꯏꯇꯕ ꯀꯩꯝ ꯂꯩꯇꯦ꯫ ꯃꯔꯝꯗꯤ ꯁꯨꯝ ꯊꯣꯛꯑꯣ ꯑꯗꯨꯅ ꯑꯩꯅ ꯈꯜꯂꯦꯕꯀꯣ, ꯑꯦꯔꯥ, ꯑꯩꯅꯁꯨ ꯋꯥꯅ ꯍꯣꯠꯅꯖꯔꯒ ꯆꯍꯤ ꯑꯃ ꯃꯈꯥꯏ ꯆꯪꯗꯉꯩ ꯍꯣꯠꯅꯖꯔꯕꯁꯤꯕꯨ ꯃꯤ ꯅꯠꯇ꯭ꯔꯁꯨ ꯑꯗꯨꯝ ꯑꯩ ꯆꯠꯂꯒ ꯑꯉꯥꯡ ꯃꯌꯥꯝꯒ ꯑꯊꯨꯝ ꯑꯍꯥꯎ ꯈꯔ ꯆꯥꯃꯤꯟꯅꯔꯒ ꯃꯐꯝꯗꯨꯗ ꯅꯨꯡꯉꯥꯏꯅ ꯑꯩꯒꯤ ꯁ꯭ꯇꯥꯐꯁꯤꯡꯁꯤꯒ ꯃꯌꯥꯝ, ꯁꯤꯗ ꯅꯨꯄꯥ ꯁ꯭ꯇꯥꯐ ꯃꯌꯥꯝꯗꯣ ꯄꯨꯔ ꯆꯠꯂꯦ꯫ ꯑꯗꯒꯤ ꯆꯠꯁꯤ ꯂꯥꯛꯑꯣꯅ ꯇꯧꯔꯒ ꯃꯐꯝꯗꯨꯗ ꯇꯧꯔꯨꯔ ꯂꯣꯏꯔꯦ꯫ ꯀꯅꯥ ꯁꯦꯂꯦꯕ꯭ꯔꯤꯇꯤ ꯅꯠꯇ꯭ꯔꯁꯨ ꯅ ꯇꯧꯔꯤꯅꯤ꯫ ꯁꯤꯗꯩ ꯍꯦꯟꯅ ꯅꯨꯡꯉꯥꯏꯕ ꯂꯩꯇ꯭ꯔꯦ ꯍꯥꯏꯇꯥꯔꯦ꯫ Anyway, thank you so much, ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯑꯕꯦꯟ ꯅꯤꯡꯉꯦꯜꯗꯒꯤ꯫ ꯐꯣꯟ ꯇꯧꯔꯛꯇꯕ ꯀꯨꯏꯔꯦꯅ ꯇꯧꯔꯛꯏꯅꯦ ꯁꯥꯔ꯫ ꯊꯥꯒꯠꯆꯔꯤ, ꯑꯕꯦꯟ ꯅꯤꯡꯉꯦꯜ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔꯒꯤ ꯏꯟꯁꯄꯦꯛꯇꯔ ꯇꯌꯥꯏꯒꯤ ꯑꯉꯝꯕꯒꯤ ꯃꯈꯥꯗꯣ ꯅꯨꯡꯗꯤ ꯌꯥꯝ ꯅꯨꯡꯉꯥꯏ꯫ ꯑꯗꯣ ꯑꯉꯥꯡꯁꯤꯡꯅ ꯐꯥꯎꯕꯗ ꯃꯇꯧ ꯇꯝꯃꯦ ꯁꯥꯔꯒꯤ ꯑꯔꯣꯏꯕꯒꯤꯗ ꯋꯥꯔꯤꯁꯤꯒꯤ ꯃꯈꯥ ꯍꯌꯦꯡ ꯑꯃꯨꯛ ꯇꯥꯕꯤꯔꯁꯤ꯫ ꯑꯗꯣ ꯑꯉꯥꯡꯁꯤꯡꯅ ꯉꯥꯏꯍꯥꯛ ꯂꯩꯇ ꯍꯥꯏ ꯂꯩꯔꯦ ꯁꯥꯔ꯫ ꯑꯗꯨ ꯑꯝꯇ ꯂꯧꯊꯣꯛꯄ ꯌꯥꯒꯗ꯭ꯔꯥ ꯁꯥꯔ? ꯑꯗꯨ ꯍꯥꯏꯕ ꯀꯩꯗꯧꯋꯦ ꯍꯥꯏꯅꯣ? ꯌꯨꯝ ꯀꯥꯏꯕꯁꯨ ꯅꯠꯇꯦ, ꯌꯨꯝ ꯃꯩ ꯆꯥꯛꯄꯁꯨ ꯅꯠꯇꯦ, ꯀꯩꯗꯧꯔꯦ ꯍꯥꯏꯅꯣ? ꯈꯣꯟꯖꯦꯜꯗꯣ ꯑꯇꯣꯞꯄ ꯒꯥꯡꯃꯩꯍꯣꯏꯒꯤ ꯈꯣꯟꯖꯦꯜꯗ ꯑꯃꯨꯛ ꯁꯥꯕ ꯌꯥꯒꯗ꯭ꯔꯥ ꯁꯥꯔꯗꯣ? ꯀꯩꯅꯣ ꯑꯗꯨꯗꯤ? ꯒꯥꯡꯃꯩꯅ ꯍꯥꯏꯔꯗꯤ ꯐꯥꯒꯤ ꯇꯥꯔꯣꯏꯗ꯭ꯔꯣ? ꯑꯉꯥꯡꯁꯤꯡ ꯋꯥꯔꯤ ꯁꯥꯟꯅꯕꯗ ꯑꯗꯨꯗꯣ ꯍꯦꯛꯇ ꯂꯥꯁꯇ ꯍꯦꯛꯇ ꯍꯥꯏꯔꯛꯑꯦꯕ, "ꯋꯥꯔꯤꯁꯤꯒꯤ ꯃꯈꯥ ꯑꯃꯨꯛ ꯇꯥꯕꯤꯔꯁꯤꯌꯦꯅ"꯫ ꯍꯣꯏ, ꯍꯣꯏ꯫ ꯌꯥꯝ ꯅꯨꯡꯉꯥꯏꯌꯦ ꯁꯥꯔ, ꯏꯟꯁꯄꯦꯛꯇꯔ ꯇꯌꯥꯏꯒ ꯏꯟꯁꯄꯦꯛꯇꯔ ꯊꯧꯕ ꯌꯥꯎꯔꯛꯄꯗꯣ ꯌꯥꯝ ꯅꯨꯡꯉꯥꯏ꯫ ꯑꯩꯅ ꯉꯍꯥꯟꯃꯨꯛꯁꯨ ꯑꯃꯨꯛꯁꯨ ꯍꯥꯏꯈ꯭ꯔꯕꯅꯤ, ꯏꯟꯁꯄꯦꯛꯇꯔ ꯊꯧꯕ ꯑꯝꯇ ꯌꯥꯎꯍꯟꯕꯤꯔꯛꯑꯣꯅ꯫ ꯁꯥꯔꯅ ꯌꯥꯎꯍꯜꯂꯛꯄ ꯌꯥꯝ ꯅꯨꯡꯉꯥꯏꯔꯦ꯫ ꯑꯗꯨꯒ ꯆꯔꯣꯏꯅ ꯇꯤꯇꯨ ꯈꯣꯡꯉꯦ ꯍꯥꯏꯕ ꯉꯔꯥꯡ ꯐꯣꯡꯈꯤꯕꯗꯣ ꯑꯩꯈꯣꯏꯗꯤ ꯌꯦꯡꯕ ꯐꯪꯗ꯭ꯔꯦꯗ ꯁꯥꯔ, ꯏꯁꯩ ꯈꯛꯇ ꯇꯥꯕ ꯈꯛꯇ ꯉꯥꯏꯔꯦ꯫ ꯊꯥꯒꯠꯆꯔꯤ꯫ Thank you, thank you. ꯋꯥꯐꯝꯁꯤꯅ ꯂꯣꯏꯕꯤꯔꯕ꯭ꯔꯣ? ꯑꯇꯩ ꯀꯔꯤ ꯍꯥꯏꯕꯤꯅꯤꯡꯕ ꯂꯩꯔꯤ? ꯀꯩꯅꯣꯝꯇꯒ ꯍꯥꯏꯈꯤꯒꯦ ꯁꯥꯔ꯫ ꯑꯩꯈꯣꯏꯒꯤ ꯊꯧꯔꯝ ꯑꯃ ꯂꯣꯏꯔꯒ ꯊꯧꯔꯝ ꯑꯃ ꯍꯧꯗ꯭ꯔꯤꯉꯩꯒꯤ ꯃꯔꯛꯁꯦ ꯒꯦꯞꯁꯦ ꯌꯥꯝ ꯁꯥꯡꯅ ꯂꯩꯃꯜꯂꯦꯕ꯫ ꯁꯤ ꯈꯤꯇꯪ ꯇꯦꯟꯖꯜꯍꯟꯕ ꯌꯥꯒꯗ꯭ꯔꯥ ꯑꯅ ꯍꯥꯏꯖꯒꯦ ꯇꯧꯕꯅꯤ ꯁꯥꯔ꯫ ꯃꯔꯨꯑꯣꯏꯅ ꯊꯧꯔꯝ ꯑꯃ ꯂꯩꯔꯒ ꯊꯧꯔꯝ ꯑꯃ ꯃꯔꯛꯇ ꯒꯦꯞ ꯌꯥꯝꯅ ꯂꯩꯕ꯫ ꯍꯣꯏ, ꯃꯇꯝꯅ ꯑꯦꯗꯚꯔꯇꯥꯏꯁ ꯑꯃꯨꯛ ꯇꯧꯔꯅꯤ, ꯑꯦꯗꯚꯔꯇꯥꯏꯁ ꯂꯣꯏꯔꯒ ꯏꯁꯩ ꯑꯃꯅꯤ ꯑꯃꯨꯛ ꯁꯛꯑꯅꯤ꯫ ꯃꯗꯨ ꯌꯥꯗ ꯇꯧꯔꯤꯅꯤ꯫ ꯁꯥꯡꯃꯜꯂꯦꯕ꯫ ꯃꯇꯝ ꯆꯨꯞꯄꯗ ꯇꯧꯔꯛꯄꯅꯤꯅꯀꯣ, ꯁꯣꯝ ꯅꯥꯀꯟꯗꯁꯨ ꯈꯔ ꯌꯦꯛꯄ, ꯁꯪꯕ, ꯈꯣꯠꯄ, ꯁꯦꯝꯕ, ꯁꯥꯕ, ꯁꯤꯟꯇꯣꯛ ꯁꯤꯟꯖꯤꯟ, ꯃꯩꯒꯤ, ꯀꯦꯃꯦꯔꯥꯒꯤ, ꯕꯦꯇ꯭ꯔꯤꯒꯤ ꯑꯣꯟꯊꯣꯛ ꯑꯣꯟꯁꯤꯟ ꯈꯔꯁꯨ ꯂꯩꯕꯖꯥꯠꯅꯤ꯫ ꯑꯗꯨ ꯃꯇꯝꯅ ꯑꯑꯣꯟꯕ ꯄꯨꯔꯛꯄ ꯑꯣꯏꯁꯅꯨ꯫ ꯀꯩꯁꯨ ꯀꯥꯏꯗꯦꯀꯣ, ꯇꯥꯛꯄꯤꯔꯛꯄ ꯌꯥꯝ ꯅꯨꯡꯉꯥꯏꯖꯩ꯫ ꯑꯗꯨꯒ ꯍꯥꯏꯕꯤꯔꯛꯄ꯫ ꯑꯗꯨ ꯋꯥꯐꯝꯁꯤꯅ ꯂꯣꯏꯕꯤꯔꯕ꯭ꯔꯣ? ꯍꯣꯏ, ꯂꯣꯏꯖꯔꯒꯦ, ꯁꯥꯔ꯫ ꯌꯥꯝ ꯅꯨꯡꯉꯥꯏꯖꯔꯦ ꯇꯥꯛꯄꯤꯔꯛꯄ꯫ ꯍꯜꯂꯣ꯫ ꯖꯦꯝꯁ, ꯑꯩ ꯁꯨꯔꯣꯕꯂꯥ, ꯃꯦꯜꯕꯔꯟ, ꯑꯁꯇ꯭ꯔꯦꯂꯤꯌꯥꯗꯒꯤ꯫ ꯄꯨꯝꯅꯃꯛꯄꯨ ꯏꯀꯥꯏ ꯈꯨꯝꯅꯖꯔꯤ꯫ ꯇꯥꯛꯄꯤꯌꯨ, ꯃꯦꯗꯥꯝ, ꯀꯔꯤ ꯋꯥꯐꯝ ꯊꯝꯕꯤꯅꯤꯡꯕ? ꯇꯥꯖꯔꯦ꯫ ꯌꯥꯝ ꯅꯨꯡꯁꯤꯈ꯭ꯔꯦ꯫ ꯑꯩꯗꯤ ꯑꯍꯥꯟꯕꯗ ꯇꯥꯕꯗꯤ ꯑꯗꯨꯝ ꯇꯥꯔꯒ ꯑꯩꯁꯦ ꯑꯥꯔꯊꯗꯣ ꯌꯥꯝ ꯐꯖꯅ ꯈꯪꯗꯦꯕ ꯃꯅꯤꯄꯨꯔꯤꯁꯦ꯫ ꯑꯩ ꯃꯅꯤꯄꯨꯔꯤ ꯃꯩꯇꯩꯂꯣꯟ ꯈꯪꯗꯕ ꯍꯥꯏꯇꯥꯔꯦ ꯑꯩꯁꯦ꯫ ꯆꯔꯣꯏꯒ ꯇꯦꯇꯨꯒ ꯍꯥꯏꯁꯦ, ꯆꯔꯣꯏ ꯍꯥꯏꯁꯦ ꯀꯩꯅꯣ, ꯎꯆꯦꯛꯁꯤ ꯎꯆꯦꯛꯅꯤ ꯀꯥꯏꯅ ꯁꯦꯛꯁꯄꯤꯌꯔꯅ ꯍꯥꯏꯈꯤꯕꯗꯒꯤ ꯑꯗꯩ ꯈꯪꯉꯦ ꯑꯩ꯫ ꯋꯥꯛꯇꯨꯕꯨꯗꯤ ꯈꯪꯉꯦꯀꯣ꯫ ꯍꯣꯏ꯫ ꯑꯗꯨꯁꯨ ꯌꯥꯝ ꯐꯖꯩꯌꯦ꯫ ꯑꯗꯨꯒ ꯑꯩꯅ ꯁꯨꯝ ꯏꯪꯂꯤꯁ ꯁꯕꯇꯥꯏꯇꯜꯗꯣ ꯁꯨꯝ ꯄꯥꯏꯌꯦꯕ꯫ ꯑꯗ ꯑꯩꯁꯦ ꯑꯩꯅ ꯈꯪꯗꯕ ꯃꯩꯇꯩꯂꯣꯟꯁꯦ ꯌꯥꯝ ꯌꯥꯎꯔꯝꯃꯤꯕ꯫ ꯑꯩ ꯍꯩꯇꯕꯖꯥꯠꯅꯤ ꯐꯖꯅ꯫ ꯅꯤꯡꯉꯝꯗꯅ, ꯀꯩ ꯍꯥꯏꯕ ꯍꯧꯖꯤꯛꯀꯤ ꯉꯁꯥꯏ ꯅꯤꯡꯉꯝꯗꯅ ꯇꯨꯝꯈꯤꯟ ꯇꯥꯜꯂꯔꯣꯏ ꯍꯥꯏꯕ꯭ꯔꯥ ꯑꯃ ꯂꯩꯕꯗꯣ? ꯅꯤꯡꯉꯥꯏꯗꯅ ꯇꯨꯝꯈꯨꯟ ꯇꯥꯜꯂꯔꯣꯏ꯫ ꯑꯣ, ꯅꯤꯡꯉꯥꯏꯗꯅ ꯇꯨꯝꯈꯨꯟ ꯇꯥꯜꯂꯔꯣ ꯀꯥꯏꯗꯣ, ꯑꯗꯨ ꯇꯨꯝꯊꯣꯛꯇꯅ ꯂꯩꯊꯣꯛꯀꯅꯨ ꯍꯥꯏꯕꯒꯤ ꯑꯗꯨꯃꯥꯏꯅ ꯏꯪꯂꯤꯁꯇꯒ ꯑꯥꯔꯊ꯭ꯔꯒ ꯍꯟꯕꯗꯣ ꯑꯗꯨ ꯌꯥꯎꯔꯝꯃꯦꯕ꯫ ꯑꯁ, ꯑꯩꯁꯦ ꯃꯩꯇꯩꯂꯣꯟꯁꯦ ꯐꯖꯅ ꯈꯪꯗꯕ ꯖꯥꯠꯅꯦꯅ ꯈꯜꯂꯤ꯫ ꯌꯥꯝꯅ ꯐꯖꯅ ꯏꯪꯂꯤꯁꯀꯤ ꯁꯕꯇꯥꯏꯇꯜꯗꯣ ꯄꯥꯔꯀꯥꯟꯗꯅꯦ, ꯁꯕꯇꯥꯏꯇꯜꯗꯣ ꯐꯖꯅ ꯁꯦꯝꯕꯅꯦ꯫ ꯑꯗ ꯑꯗꯨ ꯇꯥꯔꯀꯥꯟꯗ ꯈꯪꯉꯛꯄ ꯋꯥꯅꯤ, ꯑꯗꯨ ꯄꯥꯔꯀꯥꯟꯗ ꯑꯩꯁꯦ꯫ ꯌꯥꯝ ꯐꯖꯈ꯭ꯔꯦ, ꯌꯥꯝ ꯐꯖꯈ꯭ꯔꯦ, ꯌꯥꯝ ꯅꯨꯡꯁꯤꯈ꯭ꯔꯦ ꯃꯌꯥꯝꯗꯣ꯫ ꯂꯥꯟꯗꯣ ꯆꯍꯤ 2ꯒꯤ ꯃꯃꯥꯡꯗꯕꯨꯗꯤ ꯑꯩꯈꯣꯏ ꯂꯣꯏ ꯅꯤꯡꯁꯤꯡꯉꯤ ꯇꯧꯏ, ꯑꯗꯨꯕꯨ ꯃꯌꯥꯝꯁꯤ ꯆꯍꯤ 2 ꯍꯦꯜꯂꯛꯄꯅꯤꯅ ꯂꯣꯏꯅ ꯀꯥꯎꯊꯣꯛꯅꯔꯦꯕ꯫ ꯑꯗꯨ ꯖꯦꯝꯁꯅ ꯑꯃꯨꯛ ꯍꯟꯅ ꯅꯧꯍꯧꯅꯅ ꯅꯤꯡꯁꯤꯡꯍꯜꯂꯦꯕ, ꯉꯁꯥꯏꯒꯤ ꯆꯥꯛꯈꯤꯕ, ꯀꯥꯈꯤꯕ, ꯃꯩ ꯆꯥꯛꯈꯤꯕ, ꯁ꯭ꯀꯨꯇꯔ ꯀꯥꯗꯅ ꯂꯩꯕ ꯈꯣꯠꯄ ꯃꯌꯥꯝ, ꯑꯗꯒꯤ ꯔꯤꯂꯤꯐ ꯀꯦꯝꯗ ꯈꯪꯗꯦ, ꯑꯔꯥꯝꯕꯥꯏ ꯇꯦꯡꯒꯣꯜ ꯈꯪꯗꯦ, ꯀꯩꯅꯣ ꯃꯥꯒꯤ ꯌꯨꯅꯤꯠ ꯌꯨꯅꯤꯠꯁꯤꯗ ꯄꯤꯔꯒ ꯃꯇꯦꯡ ꯄꯥꯡꯕꯤꯈꯤꯕ ꯑꯗꯨꯝꯕ ꯃꯌꯥꯝꯗꯣ ꯅꯧꯍꯧꯅꯅ ꯑꯃꯨꯛ ꯅꯤꯡꯁꯤꯡꯍꯟꯕꯁꯤꯁꯨ ꯑꯩꯈꯣꯏꯅ ꯇꯧꯈꯤꯕ ꯊꯧꯗꯥꯡ ꯃꯌꯥꯝꯗꯣ ꯈꯪꯍꯟꯕꯅꯤ ꯍꯥꯏꯇꯥꯔꯦ꯫ ꯑꯗꯨꯅꯤ ꯑꯃꯨꯛ ꯂꯣꯏ ꯅꯤꯡꯁꯤꯡꯍꯜꯂꯦꯕ꯫ ꯌꯥꯝ ꯅꯨꯡꯁꯤ꯫ ꯑꯉꯥꯡꯁꯤꯡꯗꯨꯁꯨ ꯌꯥꯝ ꯅꯨꯡꯁꯤ꯫ ꯄꯨꯡꯉꯧ ꯐꯅꯦꯛꯀ ꯁꯦꯠꯂꯒ ꯐꯤ ꯑꯉꯧꯕ ꯃꯇꯦꯛ ꯑꯃꯒ ꯏꯜꯂꯒ ꯇꯧꯕ꯫ ꯑꯁ, ꯂꯣꯏꯅꯃꯛ ꯑꯗꯨꯗ ꯑꯁꯣꯏꯕ ꯑꯝꯇ ꯌꯥꯎꯗ꯭ꯔꯦ꯫ ꯑꯗꯨꯝ ꯅꯨꯄꯥ ꯃꯆꯥꯁꯤꯡꯗ, ꯑꯗꯒꯤ ꯑꯦꯛꯇꯤꯡ ꯃꯈꯨꯠ ꯇꯤꯡꯊꯣꯛꯍꯟꯕ ꯈꯣꯠꯇꯣꯛꯍꯟꯕ ꯂꯣꯏꯅ ꯐꯖꯔꯦ꯫ ꯏꯁꯩ, ꯃ꯭ꯌꯨꯖꯤꯛꯁꯨ ꯐꯖꯔꯦ, ꯕꯦꯛꯒ꯭ꯔꯥꯎꯟ ꯀꯔꯤ ꯀꯔꯥ ꯃꯊꯛꯇꯩ ꯅꯝꯊꯕꯒꯁꯨ ꯌꯥꯎꯏꯀꯣ꯫ ꯃꯇꯦꯛ ꯑꯃ ꯂꯣꯏꯅꯃꯛ ꯐꯖꯔꯦ ꯍꯥꯏꯅ ꯍꯥꯏꯖꯒꯦ꯫ ꯌꯥꯝ ꯅꯨꯡꯉꯥꯏꯖꯩ꯫ ꯃꯇꯨꯡꯗꯁꯨ ꯃꯌꯥꯝ ꯃꯌꯥꯝ ꯑꯇꯩ ꯑꯇꯩ ꯄꯨꯊꯣꯛꯄ ꯉꯝꯕ ꯑꯣꯏꯕꯤꯔꯛꯑꯣ꯫ ꯑꯗꯨꯒ ꯑꯃꯅ ꯑꯩꯅ ꯁꯨꯝ ꯍꯥꯏꯔꯤꯉꯩꯁꯤꯗ, ꯑꯩꯈꯣꯏꯁꯦ ꯅꯍꯥꯟ ꯗꯥꯅꯤꯌꯦꯜꯒꯤꯁꯦ ꯑꯩꯈꯣꯏ ꯗꯥꯏꯃꯟ ꯇꯤꯚꯤꯒꯤ ꯅ ꯁꯤꯟꯖ ꯂꯥꯡꯖ ꯇꯧꯔꯒ ꯑꯩꯈꯣꯏ ꯃꯌꯥꯝ ꯎꯅꯗꯅ ꯈꯣꯠꯇꯅ ꯐꯦꯁ ꯇꯨ ꯐꯦꯁ ꯖꯦꯝꯁꯅ ꯄꯥꯡꯊꯣꯛꯄꯤꯗꯅ ꯇꯧꯔꯒ ꯎꯆꯤꯟ ꯅꯥꯆꯤꯟꯅ ꯃꯌꯥꯝ ꯗꯥꯏꯃꯟ ꯇꯤꯚꯤꯒꯤ ꯃꯦꯝꯕꯔꯁꯤꯡ ꯀꯩꯁꯤꯡ ꯃꯌꯥꯝꯅ ꯈꯥꯏꯕꯤꯗꯅ 20,000 ꯐꯪꯖꯈ꯭ꯔꯦ ꯃꯣꯏ, ꯅꯠꯇ꯭ꯔꯥ? ꯑꯗꯨꯒ ꯅꯣꯡꯉꯥꯜꯂꯛꯄꯗ ꯗꯥꯏꯃꯟ ꯇꯤꯚꯤ ꯇꯥꯕ ꯃꯔꯛꯁꯤꯗꯁꯨ ꯀꯣꯛ ꯐꯠꯇꯕꯁꯦ ꯑꯗꯨꯝ ꯌꯥꯎꯅꯔꯝꯃꯤ꯫ ꯑꯉꯛꯄꯅꯤ, ꯁꯤꯁꯨ ꯉꯛꯇꯕ ꯉꯝꯗꯦ꯫ ꯃꯥꯅꯦ꯫ ꯑꯗꯨ ꯖꯦꯝꯁꯇꯒꯤ ꯅꯝꯕꯔ ꯄꯤꯔꯛꯑꯣ ꯀꯥꯏꯅ ꯂꯧꯕꯤꯈ꯭ꯔꯒ, ꯑꯉꯥꯡꯁꯤꯡꯗꯨ ꯃꯇꯦꯡ ꯄꯥꯡꯕꯤꯒꯦꯅ ꯍꯥꯏꯔꯒ, ꯇꯥꯔꯤꯕ ꯃꯌꯥꯝꯁꯤꯡꯁꯨ ꯈꯪꯖꯟꯕꯤꯌꯨ, ꯑꯩꯅ ꯍꯥꯏꯖꯔꯤꯁꯦ ꯑꯗꯨꯝ ꯇꯥꯕꯤꯌꯨ꯫ ꯍꯧꯖꯤꯛꯀꯤ ꯃꯌꯥꯝꯕꯁꯤꯗ ꯐꯣꯟ ꯇꯧꯔꯛꯑꯒ, "ꯅꯣꯏꯒꯤ ꯐꯥꯏꯅꯥꯟꯁꯤꯌꯦꯜ ꯑꯣꯏꯅ ꯃꯇꯦꯡ ꯄꯥꯡꯕꯗꯤ ꯉꯝꯗꯦ, ꯑꯩ ꯁꯨꯃꯥꯏꯅ ꯇꯧꯗꯅ ꯗꯥꯏꯃꯟꯗꯒꯤ ꯅꯝꯕꯔ ꯂꯧꯕꯅꯤ ꯅꯣꯏꯒꯤ, ꯑꯗꯨꯕꯨ ꯑꯩ ꯕꯦꯡ ꯑꯣꯐ ꯕꯦꯔꯣꯗꯥꯒꯤ ꯃꯦꯅꯦꯖꯔꯅꯤ, ꯑꯩ ꯊꯕꯛ ꯄꯤꯕꯗꯤ ꯉꯝꯃꯣꯏ, ꯑꯗꯨꯕꯨ ꯄꯩꯁꯥ ꯑꯣꯏꯅ ꯃꯇꯦꯡ ꯄꯥꯡꯕꯗꯤ ꯉꯝꯃꯣꯏ, ꯊꯕꯛ ꯑꯣꯏꯅ ꯍꯥꯞꯄꯤꯒꯦ, ꯊꯕꯛ ꯍꯥꯞꯅꯕ ꯍꯣꯠꯅꯕꯗ ꯏꯟꯁꯨꯔꯦꯟꯁ ꯑꯃ ꯌꯥꯎꯕ ꯇꯥꯒꯅꯤ, ꯑꯗꯨꯒꯤ ꯃꯇꯝꯗ ꯐꯣꯔꯝ ꯐꯤꯜ ꯑꯞ ꯇꯧꯔꯒ ꯏꯟꯁꯨꯔꯦꯟꯁꯇꯨꯒꯤ 7,800 ꯑꯃ ꯍꯥꯟꯅ ꯊꯤꯒꯗꯕꯅꯤ" ꯀꯥꯏꯅ ꯑꯉꯥꯡꯗꯨ ꯕ꯭ꯔꯦꯟ ꯋꯥꯁ ꯇꯧꯕꯤꯒꯦ ꯇꯧꯔꯝꯃꯦ꯫ ꯖꯦꯝꯁꯇꯁꯨ ꯃꯥꯅ ꯍꯪꯉꯒ, ꯖꯦꯝꯁꯅꯁꯨ, "ꯍꯣꯏ, ꯑꯗꯨ ꯌꯥꯔꯣꯏ, ꯂꯨꯄꯥ 7,000-8,000ꯅꯕꯨ ꯀꯔꯤ ꯊꯕꯛ ꯄꯤꯗꯣꯏꯅꯣ?" ꯍꯥꯏꯕꯤꯔꯦ꯫ ꯅꯠꯇ꯭ꯔꯥ? ꯖꯦꯝꯁꯅꯁꯨ ꯑꯦꯗꯚꯥꯏꯁ ꯄꯤꯕꯤꯔꯦ, ꯑꯗꯨꯃꯁꯨ ꯌꯥꯝꯅ ꯊꯥꯒꯠꯆꯔꯤ꯫ ꯑꯉꯥꯡꯗꯣ ꯑꯩꯉꯣꯟꯗꯁꯨ ꯍꯪꯒꯦ ꯇꯧꯔꯝꯕꯗ ꯑꯩꯗꯤ ꯇꯨꯝꯃꯕꯖꯥꯠꯅꯦ ꯑꯟꯇꯤꯑꯅ ꯂꯩꯔꯝꯃꯦ꯫ ꯅꯣꯡꯉꯥꯜꯂꯒ ꯐꯣꯟ ꯇꯧꯕꯤꯔꯦ, ꯑꯗꯨꯃꯥꯏ ꯑꯗꯨꯃꯥꯏꯅ ꯍꯥꯏꯔꯦ꯫ ꯁꯥꯔ ꯖꯦꯝꯁꯇꯁꯨ ꯑꯩꯅ ꯑꯗꯨꯃꯥꯏꯅ ꯍꯥꯏꯔꯦ ꯍꯥꯏ꯫ 20,000ꯗꯪ ꯐꯪꯖꯈꯤꯕ ꯑꯉꯥꯡꯗꯨꯗꯒꯤ ꯅꯝꯗꯅ ꯑꯇꯣꯞꯄ ꯑꯃ ꯇꯧꯔꯒ 7,800 ꯑꯃꯨꯛ ꯂꯧꯊꯣꯛꯀꯦꯅ ꯈꯟꯕꯤꯔꯤꯕ ꯃꯤꯗꯨꯒꯤ ꯊꯃꯣꯏꯗꯨꯕꯨ ꯀꯔꯤꯅꯣꯕ? ꯉꯛꯇꯕ ꯉꯝꯗꯦꯕ ꯑꯗꯨꯒꯨꯝꯕ ꯃꯌꯥꯝꯗꯣ꯫ ꯑꯗꯨꯅ ꯃꯌꯥꯝꯁꯦ ꯆꯦꯛꯁꯤꯟꯕꯤꯌꯨ ꯍꯥꯏꯇꯥꯔꯦ꯫ ꯕꯦꯡ ꯑꯣꯐ ꯕꯔꯣꯗꯥꯗꯩ ꯊꯕꯛ ꯍꯥꯞꯄꯤꯒꯦ ꯀꯥꯏꯅꯒ ꯇꯧꯔꯛꯑꯗꯤ ꯑꯝꯇ ꯇꯧꯕꯤꯔꯨꯔꯅꯨ ꯍꯥꯏꯕꯗꯣ ꯍꯥꯏꯖꯅꯤꯡꯉꯤ꯫ ꯃꯥꯅꯦ, ꯃꯥꯅꯦ꯫ ꯑꯗꯨ ꯖꯦꯝꯁꯅꯁꯨ ꯋꯥꯔꯤ ꯁꯥꯗꯅ ꯈꯣꯠꯇꯅ, ꯍꯣꯏ, ꯇꯧꯕꯤꯈ꯭ꯔꯦ, ꯌꯥꯝ ꯍꯔꯥꯎꯖꯩ ꯑꯗꯨꯒꯤꯗꯃꯛꯇ꯫ ꯑꯩꯅꯁꯨ ꯐꯣꯟ ꯇꯧꯔꯒ ꯑꯝꯇ ꯇꯧꯒꯦ ꯇꯧꯕꯅꯤ, ꯃꯥꯏ ꯐꯣꯟꯗꯣ ꯆꯠꯈꯤꯗ꯭ꯔꯦ ꯍꯧꯖꯤꯛ꯫ ꯁ꯭ꯋꯤꯆ ꯑꯣꯐ ꯊꯝꯈ꯭ꯔꯕꯅꯦ, ꯑꯩꯅ ꯂꯥꯟ ꯇꯧꯈ꯭ꯔꯕꯅꯤꯗ꯫ ꯑꯩꯅ ꯅꯪꯅ ꯇꯧꯔꯤꯗꯣ ꯀꯅꯥꯗꯅꯣ, ꯅꯪ ꯃꯤꯗꯣ ꯃꯨꯟꯅ ꯌꯦꯡꯉꯣ, ꯑꯗꯨꯒ ꯃꯊꯣꯡ ꯈꯪꯗꯕꯗꯣ ꯇꯧꯔꯛꯀꯅꯨ꯫ ꯌꯥꯝ ꯊꯨꯅ ꯅꯪ ꯁꯤꯗ ꯋꯥꯆꯞꯇ ꯀꯣꯜ ꯇꯧꯔꯛꯏꯁꯤ ꯌꯥꯔꯣꯏ, ꯋꯥꯆꯞ ꯅꯠꯇꯕꯗ ꯀꯣꯜ ꯇꯧꯔꯛꯑꯣꯅ ꯑꯩꯅ ꯆꯞꯈꯠꯄꯗꯩ ꯀꯤꯗꯅ ꯐꯣꯟꯒ ꯂꯣꯏ ꯁ꯭ꯋꯤꯆ ꯑꯣꯐ ꯇꯧꯈ꯭ꯔꯕꯅꯤꯗ꯫ ꯑꯗꯨꯃꯥꯏꯅ ꯇꯧꯗꯅ ꯍꯥꯏꯇꯥꯔꯦ꯫ ꯀꯥꯟꯁꯔꯁꯨ ꯑꯗꯨꯝ ꯌꯥꯎꯔꯝꯃꯤ, ꯉꯛꯄꯅꯤ ꯍꯥꯏꯁꯤꯅꯤ꯫ ꯍꯣꯏ, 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 ꯑꯗꯨ ꯍꯥꯏꯖꯒꯦ ꯇꯧꯅꯤ꯫ ꯏꯁꯩꯗꯣ ꯌꯥꯝ ꯅꯨꯡꯉꯥꯏꯖꯔꯦ꯫ ꯗꯦꯅꯤꯌꯦꯜ ꯃꯆꯤꯟ ꯃꯅꯥꯎꯗꯣ ꯉꯔꯥꯡ ꯑꯩꯈꯣꯏ ꯃꯥꯅ ꯀꯧꯗꯅ ꯑꯩꯈꯣꯏ ꯌꯨꯝꯗꯒ ꯆꯠꯂꯨꯔꯦ꯫ ꯉꯔꯥꯡ ꯑꯩꯈꯣꯏ ꯏꯅꯝꯃ ꯀꯔꯤ ꯀꯔꯥ ꯃꯌꯥꯝ ꯊꯦꯡꯅꯗꯅ, ꯍꯔꯥꯎ ꯍꯔꯥꯎ ꯃꯣꯏ ꯆꯥ ꯊꯛꯃꯤꯟꯅꯗꯅ, ꯑꯆꯥꯄꯣꯠ ꯅꯨꯡꯕꯣꯠ ꯂꯩꯃꯤꯟꯅꯗꯅ, ꯄꯣꯠ ꯆꯩꯁꯨ ꯈꯔ ꯂꯩꯕꯤꯔ ꯄꯤꯈ꯭ꯔꯦ, ꯆꯥꯅ ꯊꯛꯅꯕ ꯈꯔ, ꯑꯆꯥꯄꯣꯠ ꯀꯔꯤ ꯀꯔꯥ꯫ ꯍꯣꯏ, ꯍꯣꯏ꯫ ꯑꯗꯨꯃꯥꯏꯅ꯫ Thank you, thank you, ꯌꯥꯝ ꯅꯨꯡꯉꯥꯏꯖꯔꯦ, ꯖꯦꯝꯁ꯫ ꯊꯥꯒꯠꯆꯔꯤ꯫ Thank you, thank you. Hello. Hello. ꯃꯤꯡꯒ ꯂꯩꯐꯝꯒ ꯍꯥꯏꯕꯤꯌꯨ꯫ ꯑꯩ ꯅꯃꯥꯇꯣꯟ ꯂꯩꯀꯥꯏꯗꯒꯤ ꯏꯃꯥꯕꯨ ꯀꯩꯅꯥꯅꯦ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯁꯨꯝ ꯏꯆꯥꯒꯤ ꯅꯨꯡꯉꯥꯏꯕ ꯐꯣꯡꯗꯣꯛꯀꯦꯅ ꯇꯧꯕ ꯋꯥꯅꯤꯗ, ꯉꯁꯥꯏ ꯉꯁꯥꯏ ꯍꯧꯒꯠꯂꯛꯄꯗꯩ ꯃꯦꯠꯄꯗꯨ ꯁꯨꯛꯐꯪ ꯐꯪꯗꯕ꯫ ꯍꯣꯏ, ꯍꯣꯏ, ꯐꯪꯉꯕꯅꯤ꯫ ꯃꯥ ꯇꯥꯛꯄꯤꯔꯣ꯫ ꯀꯔꯤ ꯍꯥꯏꯕꯤꯅꯤꯡꯕ ꯍꯥꯏꯕꯤꯌꯨ꯫ ꯑꯇꯩ ꯊꯣꯏꯗꯣꯛꯅ ꯅꯠꯇꯦꯗ, ꯏꯕꯨꯡꯉꯣꯅ ꯇꯧꯔꯛꯄ ꯊꯧꯔꯝ, ꯋꯤꯀꯦꯟꯗꯕꯨ ꯆꯠꯂꯁꯨ ꯑꯃ ꯆꯠꯂꯁꯨ ꯂꯣꯏꯅ ꯌꯦꯡꯉꯤ, ꯅꯨꯡꯉꯥꯏ ꯌꯥꯝꯅ꯫ ꯑꯗꯨꯒ ꯑꯩꯅ ꯁꯨꯝ ꯑꯇꯩ ꯑꯃꯗꯤ ꯅꯠꯇꯕ ꯑꯩꯈꯣꯏꯒꯤ ꯏꯟꯁꯄꯦꯛꯇꯔ ꯇꯌꯥꯏꯒꯤ ꯋꯥꯔꯤꯁꯦ, ꯑꯉꯝꯕꯗꯒꯤ ꯁꯨꯝ ꯁꯨꯝ ꯇꯥꯊꯔꯛꯄꯗꯨꯅꯁꯨ ꯍꯧꯖꯤꯛꯀꯤꯁꯨ ꯑꯣꯏꯔꯒꯁꯨ, ꯊꯥꯏꯅ ꯏꯃꯥ ꯏꯄꯥꯅ ꯋꯥꯔꯤ ꯂꯤꯕꯗ ꯁꯅꯥ ꯈꯨꯗꯣꯜ ꯌꯥꯏꯔꯣꯏꯕ ꯊꯣꯛꯑꯣꯗ ꯊꯣꯛꯏꯒ ꯍꯥꯏꯕꯁꯦ, ꯋꯥꯔꯤ ꯑꯣꯏꯔꯕꯣꯏ ꯅꯤꯡꯉꯦꯕ꯫ ꯑꯗꯣ ꯋꯥꯔꯤ ꯑꯣꯏꯔꯝꯗ꯭ꯔꯦ, ꯏꯕꯨꯡꯉꯣꯏ ꯀꯣꯛꯁꯦ ꯁꯤꯒꯨꯝꯕ ꯑꯣꯏꯔꯝꯃꯦ ꯍꯥꯏꯕ꯫ ꯑꯁ, ꯑꯩ ꯁꯨꯝ ꯈꯟꯕꯗ, ꯁꯨꯝ ꯈꯟꯕꯗ, ꯀꯩꯅꯣ ꯁꯨꯝ ꯇꯧꯔ ꯇꯧꯔꯒꯁꯨ ꯐꯖꯕ ꯍꯦꯜꯂꯛꯏ꯫ ꯋꯥꯔꯤ ꯋꯥꯇꯥꯏꯁꯦ ꯑꯩꯈꯣꯏꯗꯤ ꯍꯥꯏꯕꯁꯨ ꯌꯥꯝ ꯀꯟꯅ ꯍꯩꯖꯗꯦ, ꯇꯥꯕꯒꯤ ꯉꯥꯛꯇꯒꯤꯅꯦꯕꯀꯣ꯫ ꯑꯗꯨꯒ ꯁꯨꯝ ꯅꯨꯡꯉꯥꯏꯕꯁꯤ, ꯅꯨꯡꯉꯥꯏꯕꯁꯤ ꯑꯩꯅ ꯑꯁ ꯉꯁꯤ ꯅꯣꯡ ꯅꯤꯅꯤꯁꯤ ꯑꯣꯠꯄꯁꯤ, ꯑꯣꯠꯄꯁꯤ ꯁꯨꯛꯐꯪ ꯐꯪꯗꯕ, ꯑꯝꯇꯪ ꯍꯥꯏꯅꯤꯡꯕ꯫ ꯀꯔꯤꯒꯤ ꯀꯣꯛꯅꯣ, ꯀꯗꯥꯏꯗꯩꯅꯣ ꯈꯪꯗꯦ ꯍꯥꯏꯕ꯫ ꯊꯥꯒꯠꯆꯔꯤ, ꯊꯥꯒꯠꯆꯔꯤ, ꯏꯃꯥ꯫ ꯌꯥꯝ ꯅꯨꯡꯉꯥꯏꯖꯩ꯫ ꯑꯧ꯫ ꯑꯗꯣ ꯍꯧꯖꯤꯛ ꯀꯣꯂꯔ ꯃꯃꯥꯡꯗ ꯁꯨꯝ ꯅꯥꯒꯅꯤ ꯌꯦꯛꯀꯅꯤ ꯍꯥꯏꯈꯤꯕꯗꯣ, ꯅꯥꯕꯒꯤ ꯋꯥꯐꯝꯗꯤ ꯄꯟꯅꯒꯨꯝꯁꯦꯕ꯫ ꯀꯔꯤꯒꯨꯝꯕ ꯁꯣꯏꯗꯅ ꯅꯥꯔꯒ ꯋꯥꯔꯤꯒ ꯂꯤ ꯉꯝꯈ꯭ꯔꯒꯗꯤ ꯀꯌꯥꯝ ꯌꯥꯝꯕ ꯃꯌꯥꯝꯅ ꯄ꯭ꯔꯤꯊꯤꯕꯤꯗ ꯂꯩꯕ ꯃꯌꯥꯝꯁꯤ ꯋꯥꯗꯣꯏꯅꯦꯕ ꯇꯥꯕꯒꯤ꯫ ꯑꯗꯨꯅ ꯅꯥꯕꯁꯤ ꯄꯟꯅꯒꯨꯝꯁꯤ꯫ ꯑꯣ, ꯐꯔꯦ, ꯐꯔꯦ꯫ Thank you, thank you. ꯌꯥꯝ ꯅꯨꯡꯉꯥꯏꯖꯔꯦ ꯁꯔꯨꯛ ꯌꯥꯕꯤꯔꯛꯄꯀꯣ꯫ ꯊꯥꯒꯠꯆꯔꯤ꯫ ꯁꯔꯨꯛ ꯌꯥꯕꯤꯌꯨ, ꯐꯣꯡꯗꯣꯛꯄꯤꯌꯨ ꯑꯗꯣꯝꯁꯨ꯫ ꯊꯧꯔꯝꯁꯤꯗ ꯃꯤꯅꯤꯠ ꯈꯔ ꯂꯩꯖꯔꯤ, ꯃꯤꯅꯤꯠ ꯈꯔ ꯂꯩꯖꯔꯤꯕꯁꯤꯗ ꯐꯣꯡꯗꯣꯛꯄꯤꯌꯨ꯫ ꯌꯥꯝ ꯅꯨꯡꯉꯥꯏꯖꯩ ꯃꯌꯥꯝ ꯄꯨꯝꯅꯃꯛ, ꯑꯩꯈꯣꯏꯅ ꯍꯣꯠꯅꯖꯔꯤꯕ, ꯇꯧꯖꯔꯤꯕ ꯃꯌꯥꯝ ꯄꯨꯝꯅꯃꯛꯁꯤ꯫ ꯑꯇꯩ ꯑꯇꯩꯒꯤꯁꯨ ꯑꯝꯇ ꯅꯠꯇꯦ꯫ ꯑꯩꯈꯣꯏꯒꯤ ꯇꯧꯐꯝ ꯊꯣꯛꯄꯅꯦ, ꯑꯩꯈꯣꯏ ꯗ꯭ꯌꯨꯇꯤꯅꯤ꯫ ꯍꯣꯏ, ꯃꯌꯥꯝꯒ ꯃꯥꯟꯅꯕ ꯃꯥꯟꯅꯗꯕ ꯍꯥꯏꯇꯥꯔꯦ, ꯈꯔꯗꯤ ꯑꯗꯨꯝ ꯇꯣꯉꯥꯟꯅꯤ꯫ ꯑꯩꯈꯣꯏꯅ ꯇꯧꯔꯛꯄꯁꯦ ꯑꯩꯅ ꯇꯣꯉꯥꯟꯅꯕ ꯁꯤꯜꯂꯨꯕꯁꯨ ꯅꯠꯇꯦ꯫ ꯑꯩꯈꯣꯏꯒꯤ ꯚ꯭ꯌꯨ ꯍꯥꯏꯇꯥꯔꯦ, ꯑꯩꯈꯣꯏꯒꯤ ꯇꯧꯐꯝ ꯊꯣꯛꯄ ꯋꯥꯈꯜꯂꯣꯟꯁꯦ ꯇꯣꯉꯥꯟꯅ ꯑꯗꯨꯝ ꯂꯩꯖꯩ ꯍꯥꯏꯇꯥꯔꯦ꯫ ꯑꯗꯣ ꯃꯥꯟꯅꯕꯁꯨ ꯑꯗꯨꯝ ꯌꯥꯎꯅ ꯃꯤꯑꯣꯏꯕꯁꯦ, ꯃꯥꯟꯅꯕꯗꯨꯅꯕꯨ ꯑꯩꯒ ꯃꯥꯟꯅꯕ ꯃꯌꯥꯝ ꯆꯪꯉꯛꯏꯅꯦꯕ꯫ ꯁꯤ ꯆꯪꯉꯛꯏꯕ ꯄꯨꯜꯂꯤꯕ ꯃꯌꯥꯝꯁꯦ ꯑꯩꯒ ꯃꯥꯟꯅꯕꯩ ꯅꯠꯇ꯭ꯔꯣ? ꯃꯥꯟꯅꯕ ꯎꯆꯦꯛꯁꯤꯡ ꯑꯇꯤꯌꯥꯗ ꯄꯥꯏꯃꯤꯟꯅꯩ, ꯄꯥꯠꯇ ꯆꯥꯛꯇꯥꯃꯤꯟꯅꯩ, ꯅꯠꯇ꯭ꯔꯅꯦ? ꯃꯥꯟꯅꯗꯕꯗꯤ ꯀꯩꯁꯨ ꯄꯥꯏꯃꯤꯟꯅꯗꯦꯕ꯫ ꯑꯗꯣ ꯑꯩꯈꯣꯏ ꯃꯤꯑꯣꯏꯕ ꯀꯥꯡꯂꯨꯞ ꯈꯛꯇꯅꯤ ꯃꯥꯟꯅ ꯃꯥꯟꯅꯅ ꯑꯩꯈꯣꯏ ꯃꯤꯑꯣꯏꯕ ꯃꯁꯦꯟꯁꯦ ꯌꯥꯗꯦꯕ ꯄꯨꯟꯁꯤꯟꯅꯕ꯫ ꯃꯗꯨ ꯋꯥꯈꯜꯂꯣꯟ ꯃꯥꯟꯅꯕꯁꯤꯡꯗꯤ ꯑꯗꯨꯝ ꯄꯨꯟꯅꯤ, ꯅꯠꯇ꯭ꯔꯥ? ꯑꯗꯨꯝ ꯆꯪꯁꯤꯟꯃꯤꯟꯅꯔ ꯂꯣꯏꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯑꯩ ꯌꯥꯡꯕꯣꯛꯄꯤꯒꯤ ꯏꯆꯦ ꯌꯥꯝꯕꯅꯦ꯫ ꯇꯔꯥꯝꯅ ꯑꯣꯛꯆꯔꯤ ꯏꯆꯦ꯫ ꯑꯍꯥꯟꯕꯗ ꯏꯄꯥꯕꯨꯁꯤ ꯏꯀꯥꯏ ꯈꯨꯝꯅꯕ ꯎꯠꯆꯔꯤ꯫ ꯑꯁ, ꯐꯣꯟꯁꯦ ꯇꯧꯔꯛꯑꯔꯣꯏꯒꯦ ꯈꯟꯕꯅꯦ, ꯍꯟꯗꯛꯇꯤ ꯈꯔ ꯇꯧꯔꯦꯅ, ꯑꯗꯨꯕꯨ ꯌꯥꯝ ꯇꯧꯅꯤꯡꯉꯛꯄ ꯉꯔꯥꯡ ꯏꯄꯥꯒꯤ ꯏꯁꯩ ꯆꯔꯣꯏꯅ ꯇꯦꯇꯨ ꯈꯣꯡꯉꯛꯑꯦ ꯍꯥꯏꯕ ꯏꯁꯩꯁꯦ ꯍꯟꯖꯟ ꯍꯟꯖꯟꯁꯨ ꯇꯥꯔꯦ ꯑꯩ꯫ ꯑꯗꯨ ꯁꯨꯝ ꯇꯥꯔꯤꯈꯩꯁꯨ ꯄꯦꯟꯗꯕꯀꯣ꯫ ꯃꯁꯤ ꯑꯝꯇꯪ ꯊꯥꯒꯠꯍꯧꯗ꯭ꯔꯒꯗꯤꯅ ꯑꯩꯁꯨ ꯁꯨꯝ ꯇꯧꯔꯛꯄꯅꯦꯕ꯫ ꯑꯗꯨꯛꯀꯤ ꯃꯇꯤꯛ ꯅꯨꯡꯉꯥꯏꯌꯦꯕ꯫ ꯊꯥꯒꯠꯄ ꯍꯥꯏꯗꯤ ꯑꯗꯨꯛꯀꯤ ꯃꯇꯤꯛ ꯅꯨꯡꯉꯥꯏꯔꯦ, ꯇꯥꯕꯗ ꯄꯨꯛꯅꯤꯡ ꯅꯨꯡꯁꯤꯔꯦ꯫ ꯀꯞꯀꯅꯣꯁꯨ ꯌꯥꯗꯦ, ꯑꯗꯨꯝ ꯀꯞꯄꯦꯕꯀꯣ꯫ ꯑꯩꯅ ꯍꯥꯏꯖꯅꯤꯡꯉꯤꯗꯤ, ꯏꯄꯥꯅ ꯈꯣꯡꯉꯤꯕ ꯏꯁꯩꯁꯦ ꯇꯥꯔꯒ ꯇꯨꯝꯗꯨꯅ ꯂꯩꯔꯤꯕ ꯂꯨꯆꯤꯡꯕꯁꯤꯡꯁꯦ ꯃꯤꯀꯞ ꯊꯣꯛꯄ ꯑꯣꯏꯔꯁꯅꯣꯅ ꯍꯥꯏꯖꯅꯤꯡꯕ ꯍꯥꯏꯇꯥꯔꯦ꯫ ꯑꯝꯇ ꯃꯤꯀꯞ ꯊꯣꯛꯄꯤꯔꯛꯑꯣ ꯍꯥꯏꯅ ꯍꯥꯏꯅꯤꯡꯕ꯫ ꯑꯗꯨꯒ ꯌꯥꯝ ꯅꯨꯡꯉꯥꯏꯇꯕ ꯍꯥꯏꯔꯒꯅ ꯅꯍꯥꯟ ꯃꯅꯤꯄꯨꯔ ꯊꯥꯕ ꯌꯥꯔꯣꯏ ꯍꯥꯏꯅ ꯇꯧꯕꯒꯤ ꯏꯍꯧꯗꯨꯗ ꯏꯃꯥꯁꯤꯡ ꯁꯣꯛꯄꯗꯣ꯫ ꯑꯗꯨꯛꯀꯤ ꯃꯇꯤꯛ ꯅꯨꯡꯉꯥꯏꯇꯦ꯫ ꯑꯗꯣ ꯏꯃꯥꯁꯤꯡꯗꯨꯁꯨ ꯌꯥꯝꯅ ꯆꯍꯤ ꯌꯥꯝꯃꯕ ꯏꯃꯥ ꯌꯥꯝ ꯌꯥꯎꯔꯤꯕꯀꯣ꯫ ꯍꯣꯏ꯫ ꯀꯩꯝꯇ ꯁꯣꯛꯍꯟꯗꯕꯤꯗ ꯑꯩꯈꯣꯏꯕꯨ ꯉꯥꯛꯄꯤ ꯁꯦꯟꯕꯤꯅꯦ ꯂꯩꯔꯤꯕ ꯀꯥꯡꯕꯨꯁꯤꯡꯁꯤꯅ ꯉꯥꯛꯄꯤ ꯁꯦꯟꯕꯤꯔꯒ ꯄꯨꯕꯤꯔꯒ ꯑꯗꯨꯝ ꯄꯥꯟꯗꯝꯗꯣ ꯌꯧꯍꯜꯂꯒ ꯃꯣꯏ ꯈꯣꯜꯂꯥꯎ ꯈꯔ ꯂꯥꯎꯖꯔꯒ ꯑꯗꯨꯝ ꯌꯥꯕ ꯄꯣꯠꯅꯦꯕ꯫ ꯑꯗꯨꯗ ꯀꯩꯝꯇꯁꯨ ꯈꯨꯠꯂꯥꯏꯁꯨ ꯄꯥꯏꯗꯕ ꯏꯃꯥꯁꯤꯡ ꯆꯍꯤꯁꯨ ꯌꯥꯝꯃꯕꯁꯤꯡꯗ ꯃꯣꯏꯅ ꯃꯈꯨꯠ ꯊꯥꯕꯗꯣ ꯑꯗꯨꯛꯀꯤ ꯃꯇꯤꯛ ꯊꯃꯣꯏ ꯀꯥꯏꯌꯦꯕꯀꯣ, ꯌꯥꯝ ꯊꯤꯅ ꯅꯨꯡꯉꯥꯏꯇꯦ꯫ ꯑꯗꯨꯒ ꯑꯩꯈꯣꯏꯒꯤ ꯃꯅꯤꯄꯨꯔꯁꯦ ꯀꯥꯏꯗꯦ, ꯀꯥꯏꯗꯦ, ꯃꯅꯤꯄꯨꯔ ꯀꯥꯏꯗꯦ, ꯀꯥꯏꯗꯦꯗꯤ ꯍꯥꯏꯌꯦꯕ꯫ ꯑꯗꯨꯒ ꯑꯩꯈꯣꯏꯒꯤ ꯃꯅꯤꯄꯨꯔ ꯀꯥꯏꯗꯦ ꯍꯥꯏꯔꯒ ꯑꯩꯈꯣꯏꯅ ꯂꯧꯁꯤꯡ ꯎꯕ ꯆꯪꯕ ꯌꯥꯗꯕ꯫ ꯑꯗꯨꯒ ꯑꯩꯈꯣꯏ ꯒ꯭ꯋꯥꯜꯇꯥꯕꯤ ꯈꯨꯟꯁꯤꯕꯨ ꯒ꯭ꯋꯥꯜꯇꯥꯕꯤ ꯀꯨꯀꯤ ꯈꯨꯟꯒꯅ ꯊꯥꯖꯤꯜꯂꯛꯄ꯫ ꯃꯁꯤꯗꯩꯁꯤꯗ ꯑꯩꯈꯣꯏ ꯂꯨꯆꯤꯡꯕꯈꯩꯁꯤꯅ ꯋꯥ ꯑꯃꯠꯇ ꯍꯥꯏꯗꯕ, ꯅꯣꯏꯅ ꯇꯧꯔꯤꯗꯣ ꯌꯥꯅꯤꯡꯗꯦ ꯈꯣꯠꯇꯦ, ꯑꯗꯩ ꯑꯗꯨꯒꯨꯝꯕꯒꯤ ꯀꯔꯤꯝ ꯍꯥꯏꯗꯕꯁꯦ꯫ ꯆꯤꯟꯗꯗꯤ ꯃꯅꯤꯄꯨꯔ ꯀꯥꯏꯗꯦ ꯍꯥꯏꯕ, ꯑꯗꯨꯒ ꯁꯨꯝ ꯌꯦꯡꯉꯨ ꯌꯦꯡꯉꯨꯕ ꯊꯕꯛ ꯈꯨꯗꯤꯡꯃꯛꯇꯗꯤꯀꯣ, ꯑꯗꯨꯝ ꯅꯨꯡꯉꯥꯏꯇꯕ ꯉꯥꯛꯇ ꯁꯨꯝ ꯇꯥꯕꯁꯦ ꯑꯩꯈꯣꯏ ꯁꯨꯝ ꯌꯥꯝ ꯅꯨꯡꯉꯥꯏꯇꯕ ꯑꯃ ꯐꯥꯎꯔꯦꯕꯀꯣ꯫ ꯑꯩꯈꯣꯏꯅ ꯈꯪꯖꯔꯛꯄꯗ ꯑꯩꯈꯣꯏꯒꯤ ꯏꯕꯣꯛꯍꯣꯏꯅ ꯂꯤꯔꯛꯄ ꯃꯇꯝꯗꯗꯤ ꯒ꯭ꯋꯥꯜꯇꯥꯕꯤ ꯍꯥꯏꯕꯗꯤ ꯀꯨꯀꯤ ꯑꯝꯇ ꯇꯥꯔꯝꯗꯦ ꯍꯥꯏꯌꯦꯕ꯫ ꯌꯥꯡꯕꯣꯛꯄꯤꯗꯒꯤꯗꯤ ꯒ꯭ꯋꯥꯜꯇꯥꯕꯤꯅ ꯍꯥꯟꯅ ꯈꯨꯟ ꯇꯥꯏ ꯍꯥꯏꯌꯦꯕꯀꯣ꯫ ꯑꯗꯣ ꯍꯧꯖꯤꯛꯇꯤ ꯃꯈꯣꯏꯅ ꯒ꯭ꯋꯥꯜꯇꯥꯕꯤ ꯀꯨꯀꯤ ꯈꯨꯜ ꯀꯥꯏꯅ ꯇꯧꯗꯅ ꯑꯣꯟꯊꯣꯛ ꯑꯣꯟꯁꯤꯟꯒ ꯇꯧꯕꯁꯦ ꯑꯩꯈꯣꯏ ꯑꯗꯨꯛꯀꯤ ꯃꯇꯤꯛ ꯊꯃꯣꯏꯁꯦ ꯄꯨꯕ ꯌꯥꯗꯦ꯫ ꯑꯗꯨꯒ ꯔꯤꯂꯤꯐ ꯀꯦꯝꯗ ꯂꯩꯔꯤꯕ ꯒ꯭ꯋꯥꯜꯇꯥꯕꯤꯒꯤ ꯏꯆꯤꯟ ꯏꯅꯥꯎꯈꯩꯁꯨ ꯑꯗꯨꯛꯀꯤ ꯃꯇꯤꯛ ꯊꯃꯣꯏ ꯀꯥꯏꯔꯦ꯫ ꯃꯣꯏ ꯌꯥꯝ ꯅꯨꯡꯉꯥꯏꯇꯦꯕꯀꯣ꯫ ꯑꯗꯣ ꯍꯧꯖꯤꯛ ꯐꯥꯎꯕꯗ ꯀꯅꯥꯒꯨꯝꯕ ꯑꯃꯠꯇꯅ MLA ꯑꯃꯠꯇꯅ ꯋꯥꯍꯩ ꯑꯃꯐꯥꯎ ꯍꯥꯏꯕꯤꯔꯛꯇꯕꯁꯦ ꯑꯗꯨꯛꯀꯤ ꯃꯇꯤꯛ ꯅꯨꯡꯉꯥꯏꯇꯦ꯫ ꯑꯗꯨꯅ ꯏꯄꯥꯒꯤ ꯏꯁꯩꯁꯦ ꯇꯥꯔꯒ ꯃꯤꯀꯞ ꯊꯣꯛꯄꯤꯔꯣ, ꯑꯗꯨꯒ ꯑꯝꯇꯪꯗꯤ ꯌꯦꯡꯁꯤꯟꯕꯤꯔꯣ ꯍꯥꯏꯕ ꯋꯥꯐꯝꯁꯦ ꯍꯥꯏꯔꯒ ꯊꯝꯖꯔꯒꯦ꯫ ꯊꯥꯒꯠꯆꯔꯤ꯫ ꯃꯤꯀꯞ ꯊꯣꯛꯄꯤꯔꯣ ꯍꯥꯏꯕꯅꯦ꯫ ꯊꯥꯒꯠꯆꯔꯤ꯫ ꯍꯜꯂꯣ꯫ Hello, sir. ꯃꯤꯡ ꯑꯃꯗꯤ ꯂꯩꯐꯝ ꯍꯥꯏꯕꯤꯌꯨ꯫ ꯑꯣ, ꯁꯥꯔ, ꯑꯩ ꯊꯧꯕꯥꯜ ꯅꯤꯉꯣꯝꯕꯅꯦ, ꯎꯀꯥꯏꯕꯨꯡꯅꯤ, ꯁꯥꯔ꯫ ꯀꯩꯅꯣꯝꯇ ꯄꯨꯛꯅꯤꯡ ꯋꯥꯔꯣꯜꯗ ꯐꯣꯡꯗꯣꯛꯆꯒꯦ ꯇꯧꯕꯅꯤ, ꯁꯥꯔ꯫ ꯍꯥꯏꯕꯤꯌꯨ꯫ ꯑꯩꯈꯣꯏꯒꯤ ꯉꯁꯤꯒꯤ ꯉꯔꯥꯡꯒꯤ ꯑꯣꯖꯥꯒꯤ ꯊꯧꯔꯝꯁꯤ ꯑꯣꯟꯊꯣꯛꯅ ꯅꯨꯡꯉꯥꯏꯈ꯭ꯔꯦ꯫ ꯑꯉꯥꯡꯁꯤꯡꯁꯨ ꯌꯦꯡꯕꯗ ꯌꯥꯝ ꯅꯨꯡꯉꯥꯏ, ꯑꯣꯖꯥꯁꯨ ꯅꯨꯡꯉꯥꯏ, ꯃꯪꯒꯣꯜ ꯑꯣꯏꯕꯤꯌꯨ ꯑꯣꯖꯥ꯫ ꯑꯗꯣ ꯑꯩꯈꯣꯏꯒꯤ ꯄꯟꯖꯥꯕꯀꯤ ꯆꯤꯐ ꯆꯤꯌꯥꯔꯅ ꯍꯧꯖꯤꯛꯇ ꯍꯥꯏꯕ ꯋꯥꯍꯩꯗꯨꯗꯤ ꯑꯁ ꯑꯣꯟꯊꯣꯛꯅ ꯐꯖꯈ꯭ꯔꯦ ꯑꯣꯖꯥ꯫ ꯃꯍꯤꯛ ꯑꯁꯤ ꯐꯤꯗ ꯀꯩꯗ ꯌꯥꯎꯔꯝꯒꯅꯤ, ꯑꯥꯗ ꯇꯥꯈꯤꯗꯨꯅ ꯐꯩ ꯍꯥꯏꯕꯗꯣ꯫ ꯑꯣꯟꯊꯣꯛꯅ ꯐꯈ꯭ꯔꯦ꯫ ꯑꯗꯨꯃ ꯑꯗꯒꯤ ꯑꯩꯈꯣꯏ ꯃꯦꯗꯥꯝ ꯁꯣꯕꯂꯥꯒꯁꯨ ꯊꯥꯒꯠꯆꯔꯤ ꯁꯥꯔ꯫ ꯍꯣꯏ꯫ ꯑꯗꯨꯒ ꯀꯩꯒꯨꯝꯕ ꯑꯝꯇ ꯍꯥꯏꯖꯒꯦ ꯁꯥꯔ꯫ ꯇꯥꯛꯄꯤꯌꯨ꯫ ꯑꯩꯈꯣꯏꯒꯤ ꯑꯦꯛꯁꯤꯗꯦꯟ ꯊꯣꯛꯄ ꯃꯇꯝꯗ ꯑꯩꯈꯣꯏꯒꯤ ꯒꯥꯔꯤꯅ ꯊꯣꯝꯃꯒ ꯃꯤꯁꯦ ꯁꯤꯔꯦꯀꯣ꯫ ꯃꯁꯤꯗꯤ ꯐꯥꯗꯦꯕ ꯉꯁꯥꯏꯒꯤ ꯒꯥꯔꯤ ꯊꯧꯔꯛꯏꯕ ꯃꯤꯁꯦ꯫ ꯑꯗꯨꯒ ꯑꯩꯈꯣꯏꯒꯤ ꯅꯣꯡꯃꯩꯅ ꯀꯥꯞꯄ ꯅꯠꯇ꯭ꯔꯒ ꯊꯥꯡꯅ ꯊꯤꯟꯕ, ꯈꯨꯠꯅ ꯍꯥꯠꯄꯗꯤ ꯃꯁꯤ ꯐꯥꯔ ꯖꯦꯜꯗ ꯊꯝꯃꯦ꯫ ꯃꯁꯤ ꯑꯉꯛꯄ ꯂꯣ ꯑꯃꯅꯦ, ꯃꯁꯤ ꯌꯥꯝ ꯉꯛꯏ ꯁꯥꯔ꯫ ꯑꯗꯣ ꯏꯃꯨꯡ ꯃꯅꯨꯡꯗꯅ FIR ꯄꯥꯜꯂꯗꯤ ꯌꯥꯏꯌꯦ꯫ ꯑꯗꯣ ꯍꯤꯠ ꯑꯦꯟ ꯔꯟ ꯑꯅ ꯊꯣꯝꯃꯒ ꯃꯤ ꯇꯧꯕꯁꯤ ꯌꯥꯗꯦ꯫ ꯁꯜꯃꯥꯟ ꯈꯥꯟ ꯐꯥꯔꯤꯗꯨꯒ ꯑꯩꯈꯣꯏꯒꯤ ꯖꯦꯜꯗ ꯂꯩꯗꯨꯅ ꯀꯦꯁ ꯀꯌꯥ ꯃꯔꯨꯝ ꯆꯦꯟꯅꯗꯅ ꯑꯃꯨꯛ ꯊꯥꯗꯣꯛꯏ, ꯑꯃꯨꯛ ꯕꯦꯜꯗ ꯑꯃꯨꯛ ꯂꯩꯀꯣ꯫ ꯃꯥ ꯍꯤꯠ ꯑꯦꯟ ꯔꯟ ꯑꯅ ꯃꯥꯅ ꯇꯛꯄꯅꯤ, ꯑꯗ ꯃꯥꯏ ꯗ꯭ꯔꯥꯏꯚꯔꯗꯨꯅ ꯇꯛꯄꯅꯤ, ꯃꯤ ꯇꯔꯨꯛ, ꯇꯔꯦꯠ, ꯅꯤꯄꯥꯟ ꯁꯤꯔꯤꯅꯦꯕ ꯃꯣꯏ ꯊꯕꯛ ꯍꯜꯂꯛꯄꯗ ꯃꯥꯏ ꯃꯌꯨꯝꯒꯤ ꯃꯄꯥꯗ꯫ ꯑꯗꯣ ꯃꯥ ꯖꯦꯜ ꯆꯪꯉꯤ꯫ ꯑꯗꯣ ꯑꯩꯈꯣꯏ ꯁꯤ ꯃꯅꯤꯄꯨꯔꯗꯗꯤ ꯃꯤ ꯑꯃ ꯒꯥꯔꯤꯅ ꯊꯣꯝꯕꯁꯤ ꯏꯃꯨꯡ ꯃꯅꯨꯡꯗꯨꯒ ꯑꯩꯈꯣꯏꯅ ꯁꯦꯟ ꯄꯤꯔꯒ ꯍꯦꯛꯇ ꯌꯥꯁꯟꯅꯕ꯫ ꯌꯥꯝ ꯁꯦꯡꯅ ꯍꯥꯏꯔꯀꯥꯟꯗꯅꯦ, ꯃꯤꯁꯦ ꯁꯤꯔꯦ, ꯇꯣꯝꯕ ꯀꯧꯕ ꯑꯃ ꯁꯤꯔꯦꯀꯣ, ꯒꯥꯔꯤꯅ ꯇꯛꯑꯦꯕ꯫ ꯏꯃꯨꯡ ꯃꯅꯨꯡꯗꯨꯅꯅꯦ ꯂꯨꯄꯥ ꯂꯥꯈ 5 ꯄꯤꯔꯣꯅ ꯍꯥꯏꯌꯦꯕ꯫ ꯂꯥꯈ 5ꯗꯣ ꯄꯤꯔꯗꯤ FIRꯗꯣ ꯍꯟꯗꯣꯛꯑꯦꯕ꯫ FIRꯗꯣ ꯍꯟꯗꯣꯛꯑꯗꯤ ꯃꯥ ꯀꯃꯥꯏ ꯖꯦꯜ ꯂꯩꯗꯣꯏꯅꯣ? ꯏꯃꯨꯡ ꯃꯅꯨꯡꯗꯨꯅ ꯄꯩꯁꯥꯒ ꯍꯦꯛꯇ ꯑꯣꯟꯅ ꯂꯩꯔꯝꯃꯦꯕ꯫ ꯑꯦ, ꯄꯩꯁꯥꯒ ꯁꯨꯡꯑꯣꯟ ꯑꯣꯟꯅꯔꯣꯏ, ꯃꯥ ꯃꯤ ꯍꯥꯠꯄꯅꯦ, ꯃꯥꯅ ꯃꯤ ꯍꯥꯠꯄꯅꯤꯅ ꯍꯥꯏꯔꯀꯥꯟꯗ, ꯑꯗꯒꯤ ꯃꯣꯏꯅ ꯑꯃꯨꯛ ꯀꯩꯗꯧꯒꯦꯕ, ꯃꯤꯗꯣ ꯍꯥꯠꯀꯦꯅ ꯍꯥꯠꯄ ꯅꯠꯇꯕꯅꯤꯅ ꯀꯩꯗꯧꯒꯦ ꯍꯥꯏ ꯀꯥꯟꯗ, ꯃꯥꯗꯣ ꯕꯦꯜꯗ ꯊꯣꯛꯄ ꯌꯥꯍꯜꯂꯦꯕ꯫ ꯕꯦꯜꯗ ꯊꯣꯛꯄ ꯌꯥꯍꯟꯈꯤꯕꯅꯤꯅ ꯊꯥ ꯑꯃꯒꯨꯝꯕ ꯑꯅꯤꯒꯨꯝꯕ ꯂꯩꯔꯝꯃꯅꯦꯕ, ꯕꯦꯜꯗ ꯊꯣꯛꯂꯛꯑꯅꯦꯕ꯫ ꯕꯦꯜꯗ ꯊꯣꯛꯂꯛꯑꯅꯤ, ꯑꯗꯩ ꯀꯩꯗꯧꯔꯨꯕꯩꯅꯣ? ꯑꯦ, ꯃꯥꯏꯁꯦ ꯀ꯭ꯔꯥꯏꯝ ꯑꯆꯧꯕ ꯅꯠꯇꯦꯗ, ꯁꯣꯏꯕꯗꯒꯤ ꯃꯤ ꯑꯃ ꯒꯥꯔꯤꯅ ꯇꯛꯑ ꯁꯤꯈꯤꯕꯅꯤ, ꯍꯤꯠ ꯑꯦꯟ ꯔꯟꯗ꯫ ꯑꯗꯣ ꯃꯥꯁꯤ ꯃꯁꯥꯅꯁꯨ ꯁꯔꯦꯟꯗꯔ ꯇꯧꯖꯩ, ꯃꯥ ꯔꯟ ꯇꯧꯗꯦ ꯍꯥꯏꯔꯒꯗꯤ ꯑꯃꯨꯛ ꯃꯥꯁꯦ ꯀꯦꯁꯇꯤ ꯄꯥꯟꯅꯦꯕ, ꯃꯤ ꯍꯥꯠꯂꯨꯕꯒꯤ ꯀꯦꯁꯇꯣ꯫ ꯑꯗꯨꯒ ꯍꯤꯡꯗ ꯌꯥꯗꯦ, ꯃꯥꯏ ꯃꯆꯥ ꯃꯁꯨ ꯂꯩ, ꯒꯥꯔꯤ ꯊꯧꯔ ꯆꯥꯖꯕꯅꯤ ꯍꯥꯏꯔꯗꯤ ꯃꯥ ꯑꯃꯨꯛ ꯊꯣꯛꯂꯛꯀꯅꯤ꯫ ꯑꯗꯣ ꯃꯥ ꯀꯣꯔꯠꯇꯤ ꯀꯥꯒꯅꯦꯕ, ꯍꯞꯇꯥꯒꯤ ꯊꯥꯒꯤ ꯁꯨꯝ ꯇꯣꯂꯣꯞ, ꯀꯣꯔꯠꯇꯤ ꯀꯥꯅꯦꯕ꯫ ꯑꯗꯨꯅ ꯑꯗꯨꯒꯤ ꯖꯃꯦꯂꯥ ꯃꯌꯥꯝꯗꯨꯗ ꯃꯥꯗꯤ ꯀꯣꯛ ꯆꯤꯛꯆꯕ ꯋꯥꯅꯤ, ꯃꯥ ꯃꯌꯨꯝꯗꯗꯤ ꯂꯩꯅꯦꯕ꯫ ꯑꯗꯩꯗ ꯏꯃꯨꯡ ꯃꯅꯨꯡꯗꯨꯅꯅꯦ, ꯒꯥꯔꯤꯗꯣ ꯊꯣꯝꯃꯕꯅꯤꯅ ꯂꯥꯛ 6 ꯄꯤꯔꯣ, ꯂꯥꯛ 5 ꯄꯤꯔꯣ, ꯂꯣꯏꯁꯟꯅꯔꯁꯦ ꯍꯥꯏꯔ ꯍꯦꯛꯇ ꯂꯣꯏꯁꯟꯅꯕ꯫ ꯁꯤꯅꯤ ꯑꯩꯈꯣꯏ ꯁꯤꯗꯅ꯫ ꯃꯁꯤꯒꯤ ꯆꯠꯅꯕꯤꯁꯦ ꯃꯁꯤ ꯌꯥꯝ ꯉꯛꯏꯅꯦ꯫ ꯅꯣꯡꯃꯩꯅ ꯀꯩꯅ ꯈꯨꯠꯅ ꯊꯥꯡꯅ ꯌꯥꯜꯂꯒꯅ ꯐꯥꯔꯒ ꯊꯝꯕ, ꯑꯗꯨ ꯒꯥꯔꯤꯅ ꯊꯣꯝꯃꯒ ꯄꯩꯁꯥꯅ ꯌꯥꯁꯟꯅꯕ, ꯃꯁꯤ ꯆꯠꯅꯕꯤꯁꯦ ꯌꯥꯝꯅ ꯉꯛꯏ꯫ ꯑꯗꯨꯒ ꯂꯥꯏꯁꯦꯟꯁ ꯍꯣꯟꯕꯁꯨ ꯑꯃꯠꯇ ꯑꯣꯏꯗꯦ꯫ ꯍꯧꯖꯤꯛ ꯊꯧꯔꯤꯕ ꯒꯥꯔꯤ ꯃꯌꯥꯝꯁꯦ ꯑꯉꯥꯡ ꯆꯍꯤ 8ꯗꯩꯅ 15, 16 ꯐꯥꯎ ꯊꯧꯔꯦ꯫ ꯁꯅꯥ ꯌꯥꯝꯕ ꯑꯉꯥꯡ ꯑꯍꯨꯝ ꯇꯣꯡꯗꯅ, ꯇꯔꯨꯛ ꯇꯣꯡꯗꯅ, ꯋꯥ ꯋꯥ ꯂꯥꯡꯅ ꯁꯣꯔꯣꯛꯇ ꯁꯣꯔꯣꯛ ꯃꯄꯥꯟꯗ ꯑꯗꯨꯝ ꯉꯥꯏꯍꯥꯛ ꯉꯥꯏꯍꯥꯛ ꯐꯝꯃꯦꯕ ꯊꯣꯡꯒꯥꯟꯗ꯫ ꯅꯥꯇꯩ ꯆꯥꯗꯕ ꯐꯤꯕꯝꯁꯦ ꯌꯥꯝꯅ ꯎꯕ꯫ ꯑꯗꯨꯅ ꯑꯩꯈꯣꯏꯒꯤ ꯂꯩꯕꯤꯔꯤꯕ ꯄꯤꯊꯦꯡꯒꯤ ꯃꯤꯁꯤꯡꯗꯩꯗ ꯋꯥꯏꯊꯧ ꯒꯣꯂꯥꯏꯗ ꯄꯩꯁꯥ ꯂꯣꯝꯕꯤꯔꯅꯨ, ꯃꯁꯤꯒꯨꯝꯕꯁꯦ ꯐꯥꯕꯤꯌꯨ꯫ ꯑꯗꯨꯒ ꯏꯀꯥꯏ ꯈꯨꯝꯅꯕ ꯃꯇꯤꯛ ꯆꯥꯔꯕ ꯑꯣ.ꯁꯤ. ꯊꯧꯕꯥꯜꯒꯤ ꯁꯥꯍꯦꯕꯅꯁꯨ ꯈꯔ ꯈꯔ ꯐꯥꯕꯤꯔꯒ ꯃꯇꯦꯡ ꯈꯤꯇꯪ ꯄꯥꯡꯕꯤꯌꯨ꯫ ꯄꯨꯛꯅꯤꯡ ꯈꯤꯇꯪ ꯆꯤꯡꯁꯤꯟꯖꯒꯦꯅ ꯁꯅꯥ ꯁꯥꯍꯦꯕꯁꯤꯡꯗ ꯍꯥꯏꯖꯕꯅꯤꯗ ꯁꯥꯔ꯫ ꯊꯣꯏꯗꯣꯛꯅꯗꯤ ꯍꯥꯏꯖꯅꯤꯡꯉꯥꯏꯗꯤ ꯁꯤ ꯈꯤꯇꯪ ꯍꯥꯏꯔ ꯊꯝꯖꯔꯒꯦ ꯁꯥꯔ꯫ ꯍꯜꯂꯣ꯫ ꯃꯤꯡꯒ ꯂꯩꯐꯝꯒ ꯇꯥꯛꯄꯤꯌꯨ꯫ ꯁꯤꯅꯥꯝꯗꯒꯤ ꯁꯣꯃꯣꯔꯖꯤꯠ ꯇꯥꯃꯣ꯫ ꯅꯅꯥꯎꯁꯨ ꯐꯣꯟ ꯇꯧꯔꯛꯇꯕ ꯀꯨꯏꯔꯦ꯫ ꯁꯨꯝ ꯋꯥꯐꯝ ꯑꯝꯇꯪ, ꯋꯥꯐꯝ ꯑꯃ ꯑꯩꯅ ꯁꯨꯝ ꯄꯨꯈꯠꯆꯒꯦ ꯇꯥꯃꯣ꯫ ꯍꯥꯏꯕꯤꯌꯨ꯫ ꯑꯩꯈꯣꯏꯒꯤ ꯃꯃꯥꯡꯗ ꯏꯃꯥ ꯑꯃꯅ ꯑꯩꯈꯣꯏꯒꯤ ꯑꯣꯜ ꯑꯦꯖ ꯄꯦꯟꯁꯤꯟꯒꯤ ꯍꯥꯏꯈꯤꯕꯗꯣ ꯇꯥꯃꯣ꯫ ꯑꯗꯣ ꯑꯩꯈꯣꯏꯒꯤ ꯁꯦꯟꯇ꯭ꯔꯦꯜꯒꯤꯗꯤ ꯈꯪꯗꯦ, ꯃꯅꯤꯄꯨꯔ ꯁ꯭ꯇꯦꯠꯅ ꯄꯤꯕ ꯑꯣꯜ ꯑꯦꯖ ꯄꯦꯟꯁꯤꯟꯒꯤꯗꯤ ꯊꯥ 6ꯀꯤ ꯆꯪꯕ ꯃꯥꯜꯂꯦ꯫ ꯑꯩꯈꯣꯏ ꯕꯕꯥꯍꯣꯏꯁꯨ ꯆꯪꯉꯛꯑꯦ ꯄꯩꯁꯥ 1200꯫ ꯁꯦꯟꯇ꯭ꯔꯦꯜꯒꯤꯗꯤ ꯈꯪꯗꯦ꯫ ꯑꯗꯨꯒ ꯑꯩꯈꯣꯏꯒꯤ ꯇꯥꯃꯣ, ꯑꯗꯨꯒ ꯆꯤꯡꯖꯤꯟ ꯃꯌꯥꯅ ꯑꯩꯈꯣꯏꯒꯤ ꯌꯧꯁꯤꯜꯂꯛꯄꯁꯤꯗ ꯑꯩꯈꯣꯏꯒꯤ ꯆꯦꯡ, ꯑꯩꯈꯣꯏꯒꯤ ꯐꯧ ꯃꯔꯨ ꯃꯔꯥꯡ ꯍꯨꯟꯕꯒꯤ ꯑꯩꯈꯣꯏꯒꯤ ꯑꯦꯛꯁꯄꯥꯔꯠꯀꯨꯝꯕ ꯇꯥꯃꯣ ꯑꯐꯕꯀꯣ, ꯑꯦꯒ꯭ꯔꯤꯒꯤ ꯑꯝꯇꯪꯒ ꯎꯅꯕꯤꯔꯗꯤ ꯌꯥꯝ ꯅꯨꯡꯉꯥꯏꯅꯤ ꯈꯜꯂꯦ ꯇꯥꯃꯣ꯫ ꯍꯧꯖꯤꯛ ꯑꯗꯨꯝ ꯅꯣꯡ ꯐꯖꯅ ꯑꯗꯨꯝ ꯇꯥꯕ ꯍꯧꯔꯦ꯫ ꯑꯩꯈꯣꯏ ꯑꯩꯈꯣꯏ ꯁꯣꯝꯗꯗꯤ ꯑꯗꯨꯝ ꯉꯟꯅꯩꯕ ꯂꯧꯁꯦ ꯍꯧꯅꯒꯗꯧꯒꯤ ꯇꯧꯅꯔꯛꯑꯦꯕ ꯇꯥꯃꯣꯀꯣ꯫ ꯁꯨꯝꯕꯒꯤꯁꯨ ꯑꯐꯕ ꯑꯦꯛꯁꯄꯥꯔꯠꯀꯨꯝꯕ ꯑꯝꯇꯪ ꯎꯅꯕꯤꯔꯗꯤ ꯌꯥꯝ ꯊꯤꯅ ꯅꯨꯡꯉꯥꯏꯒꯗꯧꯕ ꯃꯥꯜꯂꯦ ꯇꯥꯃꯣ꯫ ꯑꯦꯛꯁꯄꯥꯔꯠ ꯌꯥꯝ ꯂꯩ꯫ ꯍꯣꯠꯅꯖꯒꯦ꯫ ꯍꯣꯏ, ꯇꯥꯃꯣ꯫ ꯐꯕ ꯑꯝꯇꯪ ꯎꯅꯕꯤꯔꯣ ꯇꯥꯃꯣ꯫ ꯇꯥꯃꯣꯒꯤ ꯉꯔꯥꯡꯒꯤ ꯏꯁꯩ ꯆꯦꯔꯣꯏ ꯇꯦꯇꯨꯗꯣ ꯇꯥꯖꯔꯦ, ꯑꯩꯈꯣꯏꯁꯨ ꯌꯥꯝ ꯐꯖꯩ꯫ ꯍꯟꯖꯟ ꯍꯟꯖꯟꯅ ꯎꯐꯔꯗ ꯇꯥꯕꯅ ꯅꯨꯡꯉꯥꯏ ꯇꯥꯃꯣ, ꯈꯔ ꯊꯤꯜꯂꯒ꯫ ꯍꯣꯏ, ꯍꯣꯏ, ꯃꯌꯥꯝ ꯁꯤꯌꯥꯔ ꯈꯔ ꯇꯧꯕꯤꯌꯨ, ꯐꯦꯁꯕꯨꯛꯇꯒ ꯈꯔ ꯊꯥꯒꯠꯂꯒꯀꯣ, ꯏꯁꯩꯁꯤ ꯈꯔ ꯁꯞꯄꯣꯔꯠ ꯇꯧꯕꯤꯌꯨ ꯍꯥꯏꯗꯅ꯫ ꯃꯁꯛ ꯐꯖ ꯐꯖꯕ ꯍꯦꯔꯣꯏꯟ ꯇꯧꯕꯗꯤ ꯃꯌꯥꯝꯁꯦ ꯍꯦꯛꯇ ꯅꯣꯡꯃꯗ ꯃꯤ ꯂꯥꯈ 5 ꯌꯦꯡꯉꯦꯒ 4 ꯌꯦꯡꯉꯦꯒ ꯇꯧꯋꯦꯕ꯫ ꯑꯗꯣ ꯁꯤꯗꯤ ꯂꯥꯟꯁꯤꯒꯤ ꯆꯩꯊꯦꯡꯅ ꯐꯪꯂꯕ, ꯂꯥꯟꯁꯤꯒꯤ ꯆꯩꯊꯦꯡ ꯅꯪꯂꯕ, ꯍꯧꯖꯤꯛ ꯍꯧꯖꯤꯛ ꯃꯌꯨꯝꯗ ꯍꯟꯖꯤꯟꯕ ꯉꯝꯗ꯭ꯔꯕ, ꯑꯩꯅ ꯎꯠꯆꯔꯤꯕ ꯃꯐꯝꯁꯤ ꯂꯩꯔꯤꯅꯦꯕ꯫ ꯑꯁꯤꯗ ꯏꯁꯩ ꯁꯛꯄ ꯌꯥꯎꯕ ꯑꯉꯥꯡꯅꯦ ꯑꯁꯤꯒꯤ ꯀꯦꯟꯗꯜ ꯊꯥꯜꯂꯤꯁꯦ꯫ ꯑꯗꯣ ꯃꯣꯏꯁꯨ ꯃꯌꯨꯝꯗ ꯍꯟꯖꯅꯤꯡꯉꯤꯅꯦꯕ, ꯃꯣꯏ ꯈꯣꯜꯂꯥꯎꯅꯦꯕ꯫ ꯑꯗꯣ ꯑꯁꯦꯡꯕ ꯈꯣꯜꯂꯥꯎꯗꯤꯀꯣ, ꯅꯨꯡꯁꯤ ꯅꯨꯡꯁꯤ ꯍꯥꯏꯕ ꯋꯥꯅꯦꯕ꯫ ꯐꯤꯂꯝꯗ ꯑꯩꯈꯣꯏꯒꯤ ꯑꯉꯥꯎꯕ, ꯑꯗꯒꯤ ꯃꯤꯃꯥꯟꯅꯖꯗꯕ, ꯅꯥꯇꯩ ꯆꯥꯖꯗꯕꯁꯤꯡ ꯎꯔꯀꯥꯟꯗ ꯑꯩꯈꯣꯏꯅ ꯐꯤꯂꯝꯗ ꯄꯪꯅꯨꯡ ꯅꯨꯡꯁꯤꯕ, ꯀꯞꯇꯅꯒ ꯑꯁ, ꯈꯤꯇꯪꯒ ꯊꯣꯛꯂꯛꯑꯒ "ꯑꯩ ꯆꯥꯛ ꯂꯥꯝꯃꯦ, ꯆꯥꯛ ꯆꯥꯗꯦ" ꯀꯥꯏꯅ ꯃꯌꯥꯝ ꯅꯨꯡꯁꯤꯕꯤ, ꯌꯥꯝ ꯃꯄꯤ ꯆꯗꯨꯝ ꯆꯗꯨꯝ ꯇꯥꯏ꯫ ꯂꯥꯏꯐꯇꯗꯤ ꯑꯉꯥꯎꯕ ꯃꯤꯃꯥꯟꯅꯗꯕ ꯑꯃ ꯎꯀꯥꯟꯗ ꯀꯅꯥꯁꯨ ꯆꯪꯁꯤꯜꯂ ꯃꯇꯦꯡ ꯄꯥꯡꯅꯤꯡꯕꯗꯤ ꯀꯅꯥꯁꯨ ꯌꯥꯎꯗꯦꯕ꯫ ꯑꯗꯨꯅ ꯔꯤꯂꯤꯐ ꯀꯦꯝꯗ ꯂꯩꯕꯁꯤꯡꯁꯨ "ꯑꯁ, ꯅꯨꯡꯉꯥꯏꯇꯦꯗ, ꯃꯣꯏꯁꯦ ꯅꯨꯡꯉꯥꯏꯇꯦ", ꯑꯩꯈꯣꯏ ꯑꯗꯨꯃꯥꯏꯅ ꯑꯗꯨꯝ ꯂꯩ ꯍꯥꯏꯇꯥꯔꯦ꯫ ꯍꯣꯏ, ꯃꯇꯝ ꯑꯃꯗꯗꯤ ꯑꯔꯩ ꯑꯔꯩꯕ ꯌꯨꯝꯗꯒꯤ ꯐꯤꯔꯣꯜ ꯄꯨꯊꯣꯛꯇꯅ ꯆꯦꯡ ꯆꯥꯛ ꯄꯨꯗꯨꯅ ꯃꯇꯦꯡ ꯄꯥꯡꯅꯔꯝꯃꯤꯀꯣ꯫ ꯉꯁꯤꯗꯤ ꯀꯨꯏꯁꯜꯂꯛꯄꯅ ꯆꯍꯤ 2 ꯐꯥꯖꯤꯜꯂꯛꯑꯕꯅꯤꯅ ꯃꯌꯥꯝꯁꯦ ꯀꯥꯎꯅꯕꯗꯧꯅ ꯇꯧꯔꯦ꯫ ꯑꯗꯨꯕꯨ ꯃꯈꯣꯏꯒꯤꯗꯃꯛ ꯑꯩꯈꯣꯏ ꯈꯣꯜꯂꯥꯎ ꯂꯥꯎꯕ ꯇꯣꯛꯄ ꯁꯨꯡꯌꯥ ꯌꯥꯗꯦ꯫ ꯃꯔꯝꯗꯤ ꯑꯩꯈꯣꯏꯁꯨ ꯅꯣꯡꯃꯗꯤ ꯏꯁꯥꯒꯤ ꯏꯔꯝꯗ ꯑꯩꯈꯣꯏꯁꯨ ꯁꯨꯃꯥꯏꯅ ꯇꯧꯔꯣꯏ ꯍꯥꯏꯅꯤꯡꯉꯥꯏ ꯁꯨꯡꯂꯩ ꯂꯩꯇꯦꯕ꯫ ꯃꯣꯏꯅ ꯕꯣꯔꯗꯔꯗ ꯂꯩꯔꯨꯕꯗꯒꯤ ꯉꯥꯛꯄꯤ ꯁꯦꯟꯕꯤꯒꯗꯕꯁꯤꯡꯅ ꯉꯥꯛꯄꯤ ꯁꯦꯟꯕꯤꯍꯧꯗꯕꯗꯒꯤ ꯐꯪꯈꯤꯕ ꯆꯩꯅꯥꯅꯦꯕ꯫ ꯑꯩꯈꯣꯏꯁꯨ ꯉꯥꯏ ꯍꯧꯖꯤꯛ ꯇꯥꯔꯣꯏ ꯍꯥꯏꯅꯤꯡꯉꯥꯏ ꯂꯩꯇꯦꯅ꯫ ꯒꯥꯔꯤ ꯃꯄꯣꯠ ꯑꯃꯗ M16 ꯄꯥꯏꯕꯗꯨ ꯄꯤꯛ ꯊꯟꯅ ꯇꯥꯇꯥ ꯃꯄꯣꯠ ꯑꯅꯤꯗꯪ ꯍꯥꯏꯊꯔꯒ ꯄꯂꯦꯟꯗꯒꯤ ꯁ꯭ꯋꯥꯏꯗ ꯇꯨꯠ ꯐꯥꯎꯊꯔꯒ ꯁ꯭ꯋꯥꯏ ꯐꯔ ꯇꯧꯔꯗꯤ ꯍꯧꯖꯤꯛ ꯁ꯭ꯋꯥꯏꯁꯨ ꯐꯅꯌꯥꯝ ꯇꯨꯝꯅꯤ꯫ ꯑꯩꯈꯣꯏꯁꯨ ꯑꯗꯨꯝ ꯂꯥꯟꯖꯦꯟꯅꯅꯤ꯫ ꯇꯤꯚꯤ ꯁ꯭ꯇꯦꯁꯟ ꯂꯣꯏ ꯍꯨꯟꯇꯣꯛꯑ ꯆꯦꯟ ꯇꯥꯕꯅꯤ꯫ ꯎꯄꯥꯏ ꯂꯩꯇꯦ, ꯈꯨꯠꯇ ꯈꯨꯠꯂꯥꯏ ꯄꯥꯏ ꯇꯥꯕꯅꯤ, ꯏꯃꯥ ꯂꯩꯕꯥꯛꯀꯤꯗꯃꯛ ꯊꯦꯡꯅ ꯇꯥꯕꯅꯤ꯫ ꯅꯨꯡꯇꯤꯒꯤ ꯄꯨꯛꯅꯤꯡ ꯋꯥꯔꯣꯜ ꯇꯧꯔꯝꯕꯗꯨꯅ ꯆꯤꯡꯗ ꯂꯦꯞꯄꯒ ꯑꯩꯈꯣꯏꯁꯨ ꯌꯦꯡꯅꯕ ꯑꯝꯇꯪ ꯍꯥꯠꯂꯗꯤꯅ ꯑꯩꯈꯣꯏꯁꯨ ꯁꯣꯏꯗꯅ ꯂꯦꯞꯄꯛꯀꯅꯤ꯫ ꯃꯗꯨ ꯇꯧꯔꯣꯏ ꯍꯥꯏꯅꯤꯡꯉꯥꯏ ꯁꯨꯡꯂꯩ ꯂꯩꯇꯦ꯫ ꯑꯗꯨꯅ ꯑꯩꯅ ꯇꯠꯇꯅ ꯍꯥꯏꯖꯔꯤꯗꯨ, ꯏꯃꯥ ꯂꯩꯕꯥꯛꯀꯤꯗꯃꯛ ꯍꯤꯡꯃꯤꯟꯅꯁꯤ, ꯏꯃꯥ ꯂꯩꯕꯥꯛꯀꯤꯗꯃꯛ ꯂꯦꯞꯃꯤꯟꯅꯁꯤ ꯍꯥꯏꯁꯤ꯫ ꯂꯥꯟ ꯁꯣꯛꯅꯕ ꯉꯥꯛꯇꯅ, ꯈꯨꯠꯂꯥꯏ ꯄꯥꯏꯕ ꯉꯥꯛꯇꯅ ꯃꯔꯩꯕꯥꯛ ꯅꯤꯡꯕ ꯅꯠꯇꯦ꯫ ꯏꯟꯒꯗꯕꯅꯤ, ꯌꯨꯝꯗ ꯂꯩꯔꯁꯨ ꯏꯟꯒꯗꯕꯅꯤ, ꯂꯩꯀꯥꯏꯗ ꯂꯩꯔꯕꯁꯨ ꯏꯟꯒꯗꯕꯅꯤ, ꯏꯔꯝꯗꯝꯒꯤꯗꯃꯛ ꯊꯧꯗꯥꯡ ꯌꯥꯒꯗꯕꯅꯤ, ꯏꯃꯥ ꯂꯩꯕꯥꯛꯀꯤꯗꯃꯛ꯫ ꯊꯥꯒꯠꯆꯔꯤ꯫ Madam Nandini, thank you so much. ꯊꯥꯒꯠꯆꯔꯤ꯫ ꯗꯥꯏꯃꯟ ꯇꯤꯚꯤ ꯋꯥꯍꯣꯡ ꯔꯦꯗꯤꯑꯣꯒꯤ ꯊꯧꯔꯝ ꯉꯔꯥꯡ ꯃꯥꯏ ꯄꯥꯛꯅ ꯄꯥꯡꯊꯣꯛꯈꯤꯕ ꯆꯔꯣꯏꯅ ꯇꯦꯇꯨ ꯈꯣꯡꯂꯨꯛ ꯂꯦꯝꯕꯗꯨꯒꯤꯗꯃꯛ ꯊꯥꯒꯠꯆꯔꯤ꯫ ꯃꯇꯨꯡꯗꯁꯨ ꯃꯇꯦꯡ ꯄꯥꯡꯕꯤꯗꯨꯅ ꯌꯥꯏꯐꯕ ꯑꯣꯏꯕꯤꯌꯨ ꯍꯥꯏꯗꯅ ꯃꯦꯗꯥꯝ ꯅꯟꯗꯤꯅꯤ ꯇꯥꯛꯄꯤꯔꯦ꯫ ꯌꯥꯝ ꯅꯨꯡꯉꯥꯏꯖꯩ, ꯊꯥꯒꯠꯆꯔꯤ꯫ ꯌꯥꯝ ꯅꯨꯡꯉꯥꯏꯖꯩ꯫ ꯃꯌꯥꯝꯅ ꯉꯝꯍꯟꯕꯤꯔꯤꯅꯤ, ꯑꯩꯈꯣꯏꯅ ꯉꯝꯖꯕ ꯅꯠꯇꯦ꯫ ꯃꯌꯥꯝ ꯄꯨꯝꯅꯃꯛꯅꯀꯣ ꯅꯨꯡꯁꯤꯕꯤꯗꯅ ꯉꯝꯃꯤ ꯃꯌꯥꯝ꯫ ꯁꯤꯗꯒꯤꯗꯤ ꯃꯦꯗꯥꯝꯁꯨ ꯃꯊꯪꯒꯤ ꯔꯤꯂꯤꯐ ꯀꯦꯝꯞ ꯆꯠꯄꯗꯤ ꯁꯟꯗꯦ ꯑꯣꯔ ꯀꯩꯅꯣꯝꯃ ꯑꯣꯏꯔꯗꯤ ꯌꯥꯎꯕꯤꯅꯦꯅ ꯍꯥꯏꯕꯗꯣ, ꯊꯥꯡꯃꯩꯕꯟꯒꯤꯗꯣ ꯏꯆꯦ ꯀꯨꯟꯖꯥꯅꯤꯒ ꯌꯥꯎꯕ ꯉꯝꯕ ꯑꯣꯏꯕꯤꯌꯨ꯫ ꯊꯥꯡꯃꯩꯕꯟꯒꯤꯗꯣ ꯑꯩ ꯃꯇꯝ ꯂꯦꯞꯆꯔꯛꯀꯦ꯫ ꯇꯥꯡ 1ꯗꯩꯅ 2, 3, 4, 5 ꯐꯥꯎꯗ ꯂꯦꯞꯆꯔꯛꯀꯦ꯫ ꯃꯔꯝꯗꯤ ꯍꯧꯖꯤꯛ ꯑꯃꯨꯛ ꯑꯩꯈꯣꯏ ꯗꯣꯅꯔꯁ ꯃꯤꯠ ꯀꯨꯏꯗ꯭ꯔꯦ꯫ ꯗꯣꯅꯔꯁ ꯃꯤꯠ ꯍꯟꯗꯛꯀꯤ ꯂꯥꯛꯂꯤꯕ ꯖꯨꯟꯒꯤ ꯇꯥꯡ 24ꯗꯅꯤ, ꯊꯥ ꯐꯥꯗ꯭ꯔꯦ꯫ ꯑꯗꯨꯅ ꯁꯤꯒꯤꯁꯨ ꯑꯃꯨꯛ ꯁꯦꯝ ꯁꯥꯗ ꯌꯥꯗꯕꯅꯤ꯫ ꯑꯗꯨꯅ ꯍꯣꯠꯅꯃꯤꯟꯅꯁꯤ ꯃꯌꯥꯝ꯫ ꯃꯊꯪ ꯃꯊꯪ ꯑꯗꯨꯒ ꯑꯞꯗꯦꯠꯁꯨ ꯇꯧꯖꯒꯦ꯫ ꯍꯧꯖꯤꯛ ꯐꯥꯎꯕ ꯑꯦꯛꯇꯤꯚ ꯑꯣꯏꯕ ꯗꯣꯅꯔꯁꯀꯤ ꯃꯌꯥꯝꯁꯨ ꯑꯩꯈꯣꯏ ꯃꯊꯪ ꯃꯊꯪ ꯎꯠꯆꯔꯛꯅꯕ ꯍꯣꯠꯅꯖꯒꯦ꯫ ꯃꯌꯥꯝ ꯄꯨꯝꯅꯃꯛ ꯊꯥꯒꯠꯆꯔꯤ꯫ ꯁꯦꯛꯁꯄꯤꯌꯔ ꯃꯌꯥꯝ ꯄꯥꯈꯠꯅꯔꯅꯤ꯫ ꯑꯃꯨꯛꯃꯨꯛꯁꯨ ꯀꯤꯍꯟꯗ ꯌꯥꯗꯕꯅꯦ, ꯅꯤꯡꯁꯤꯡꯍꯟꯗ ꯌꯥꯗꯕꯅꯦ ꯍꯥꯏꯇꯥꯔꯦ ꯑꯩꯈꯣꯏꯒꯤ ꯊꯧꯗꯥꯡꯁꯦ꯫ ꯑꯗꯨꯅ ꯑꯩꯈꯣꯏ ꯁꯔꯨꯛ ꯌꯥꯗꯧꯅꯦ ꯍꯥꯏꯕꯅꯤ꯫ ꯇꯨ ꯁꯤꯗ ꯐꯝꯃꯤꯕ ꯑꯉꯥꯡꯁꯤꯡ ꯐꯣꯟ ꯊꯥꯡꯒꯠ ꯊꯥꯡꯒꯠꯁꯦ ꯐꯝꯗꯨꯅꯒ ꯇꯧꯔꯤꯁꯤꯡꯁꯦ ꯅꯨꯡꯁꯤꯗ꯭ꯔꯦ ꯌꯦꯡꯉꯣ꯫ ꯌꯨꯝ ꯑꯃꯗꯒꯤ, ꯌꯨꯝ ꯊꯪꯅꯕ ꯂꯩꯀꯥꯏ ꯑꯃꯒꯤ ꯃꯤꯃꯧ ꯅꯠꯇꯦꯕ꯫ ꯑꯝꯇ ꯃꯥꯟꯅꯗꯕ, ꯂꯝꯁꯦ ꯑꯃꯒ ꯑꯃꯒ ꯃꯥꯟꯅꯗꯦꯕ꯫ ꯑꯩꯈꯣꯏ ꯅꯣꯡꯃꯗꯤ ꯄꯨꯟꯅ ꯌꯨꯝꯊꯪꯅꯕꯗꯧꯅ ꯏꯃꯨꯡ ꯑꯃꯗ ꯄꯨꯂꯞ ꯂꯩꯔꯨꯅꯦꯅ ꯈꯜꯂꯨꯗ꯭ꯔꯕ ꯃꯤ ꯉꯥꯛꯇꯅꯤ ꯂꯩꯃꯤꯟꯅꯔꯤꯁꯦ ꯌꯦꯡꯉꯨꯀꯣ꯫ ꯇꯧꯔꯤꯁꯤꯡꯁꯦ ꯅꯨꯡꯁꯤꯗ꯭ꯔꯦ ꯌꯦꯡꯉꯣ꯫ ꯑꯗꯨꯅ ꯐꯤꯂꯝ ꯀꯥꯞꯄꯒ ꯉꯥꯏꯍꯥꯛ ꯌꯦꯡꯕꯗ ꯍꯔꯥꯎꯖꯗꯅꯀꯣ, ꯃꯣꯏꯅ ꯇꯧꯕꯗꯨ ꯎꯕꯗ ꯅꯨꯡꯇꯤꯒꯤꯕꯨ ꯀꯥꯞꯅꯤꯡꯉꯦ ꯍꯥꯏꯇꯥꯔꯦ꯫ ꯁꯨꯝ ꯑꯗꯨ ꯇꯧ ꯌꯥꯄꯣꯟꯇꯦ, ꯃꯍꯩ ꯃꯁꯤꯡ ꯇꯝꯗꯁꯨ ꯌꯥꯄꯣꯟꯇꯦꯀꯣ꯫ ꯅꯣꯡ ꯐꯥꯗꯣꯛꯀ ꯆꯠꯂꯒ ꯍꯥꯏꯇꯥꯔꯦ꯫ ꯑꯗꯨꯅ ꯍꯔꯥꯎꯖꯗꯅ ꯃꯣꯏꯅ ꯇꯧꯕꯗꯨ ꯎꯔꯒ ꯍꯥꯏꯇꯥꯔꯦ꯫ ꯑꯗꯨꯅ ꯌꯥꯝ ꯅꯨꯡꯉꯥꯏꯖꯩ꯫ ꯑꯗ ꯑꯦꯛꯇꯤꯡ ꯌꯥꯝ ꯍꯩꯕ ꯑꯉꯥꯡꯁꯤꯡ ꯑꯝꯇ ꯅꯠꯇꯦ꯫ ꯑꯩꯅ ꯀꯣꯏꯂꯥꯎ ꯂꯥꯎ, "ꯅꯈꯨꯠ ꯊꯥꯡꯒꯠꯂꯣ, ꯅꯈꯨꯠ ꯆꯪꯁꯤꯜꯂꯣ" ꯑꯩꯅ ꯂꯥꯎ ꯂꯥꯎꯗꯅ ꯇꯥꯛꯄ ꯃꯌꯥꯝꯗꯨ꯫ ꯑꯗꯒꯤ ꯑꯁ ꯄꯦꯜꯂꯦ, ꯅꯨꯡꯉꯥꯏꯖꯩ꯫ ꯑꯗꯨꯒ ꯃꯊꯪ ꯀꯣꯂꯔ ꯑꯃ ꯂꯧꯈꯠꯆꯒꯦ꯫ ꯁꯤꯁꯨ ꯑꯣꯀꯦ꯫ ꯃꯐꯝꯗꯨꯅꯤ ꯁꯤꯅ ꯏꯁꯩ ꯅꯝꯕ ꯂꯥꯛꯄ ꯅꯨꯃꯤꯠꯇ ꯅꯝꯈꯤꯕ ꯑꯃꯅꯤ ꯁꯤꯅ꯫ ꯍꯜꯂꯣ꯫ Hello, sir. ꯇꯔꯥꯝꯅ ꯑꯣꯛꯆꯔꯤ꯫ ꯀꯗꯥꯏ ꯀꯗꯥꯏꯁꯤꯗ ꯃꯥꯏꯔꯥꯛꯄꯝ ꯃꯦꯅꯣ꯫ ꯑꯩꯁꯨ ꯋꯥꯍꯩ ꯈꯔꯗꯪ ꯐꯣꯡꯗꯣꯛꯆꯒꯦ꯫ ꯚꯤꯗꯤꯑꯣ ꯁꯥꯔꯅ ꯊꯥꯒꯠꯄ ꯚꯤꯗꯤꯑꯣꯁꯤꯡꯁꯨ ꯎꯕꯗ ꯑꯗꯨꯛꯀꯤ ꯃꯇꯤꯛ ꯄꯨꯛꯅꯤꯡꯁꯨ ꯅꯨꯡꯁꯤ꯫ ꯁꯥꯔꯅ ꯍꯥꯏꯈꯤꯕꯗꯣ, "ꯃꯦꯗꯥꯝ ꯃꯦꯅꯥꯎꯕꯨ ꯀꯩꯗꯧꯉꯩ ꯀꯞꯄ ꯌꯥꯎꯕꯤꯒꯦꯗꯣ?" ꯑꯩꯁꯨ ꯊꯃꯣꯏꯁꯦ ꯑꯋꯥꯕ ꯃꯌꯥꯝ ꯎꯔꯒ ꯊꯃꯣꯏ ꯃꯆꯦꯠ ꯃꯆꯦꯠ ꯀꯥꯏꯕ ꯃꯤꯑꯣꯏ ꯑꯃꯅꯤ ꯁꯥꯔ꯫ ꯄꯦꯟꯊꯣꯛꯄ ꯌꯥꯕ ꯃꯇꯝ, ꯅꯨꯡꯉꯥꯏꯊꯣꯛꯄ ꯃꯇꯝꯗ ꯑꯩꯅ ꯄꯦꯟꯊꯣꯛꯑꯒ ꯍꯤꯡꯖꯕ ꯄꯨꯟꯁꯤꯀꯣ ꯁꯥꯔ꯫ ꯑꯗꯨ ꯌꯥꯝ ꯅꯨꯡꯉꯥꯏꯖꯔꯦ꯫ ꯑꯗꯨꯒ ꯑꯃꯇꯪ ꯂꯧꯈꯠꯆꯔꯒ ꯑꯩꯈꯣꯏꯒꯤ ꯀꯩꯅꯣꯒꯤ ꯈꯥꯡꯉꯕꯣꯛꯀꯤ ꯔꯤꯂꯤꯐ ꯀꯦꯝꯒꯤꯗ ꯑꯃ ꯇꯥꯡꯒꯗꯤ ꯀꯥꯎꯔꯦꯀꯣ, ꯑꯗꯩꯗ ꯚꯤꯗꯤꯑꯣꯗꯨ ꯎꯖꯩꯌꯦ, ꯁꯥꯔꯅ ꯆꯠꯄꯒꯤꯗꯣ꯫ ꯌꯥꯝ ꯐꯖꯈꯤ, ꯌꯥꯝ ꯅꯨꯡꯁꯤꯈꯤꯕ ꯑꯉꯥꯡꯈꯩꯗꯨꯅ ꯆꯦꯟꯊꯣꯛ ꯆꯦꯟꯊꯣꯛꯑꯒ ꯁꯥꯔꯗ ꯑꯣꯏꯅꯖꯕꯒꯤ ꯃꯇꯥꯒꯨꯝ ꯑꯩꯈꯣꯏꯒꯤ ꯏꯁꯩ ꯀꯅꯥ ꯀꯅꯥ ꯀꯩꯅꯣ ꯍꯩꯕ ꯈꯣꯠꯄ ꯀꯥꯏꯅ ꯑꯗꯨꯝ ꯃꯥ ꯃꯥ ꯊꯣꯛꯄ ꯍꯦꯛꯇ ꯆꯦꯟꯊꯣꯛꯑꯒ ꯃꯥꯏ ꯃꯥꯒꯤ ꯇꯦꯂꯦꯟ ꯎꯠꯈꯤꯕꯗꯣ꯫ ꯑꯁ, ꯌꯥꯝ ꯅꯨꯡꯁꯤꯌꯦ, ꯑꯗꯨ ꯌꯥꯝ ꯄꯦꯜꯂꯦ ꯑꯩꯅ꯫ ꯁꯥꯔꯅꯁꯨ ꯃꯗꯩꯗꯩꯗ ꯅꯨꯡꯉꯥꯏꯖꯕ ꯃꯥꯏꯊꯣꯡ ꯌꯥꯝ ꯃꯀꯥ ꯂꯥꯝꯖꯕꯗꯣ꯫ ꯑꯗꯣ ꯄꯦꯜꯂꯦꯕꯀꯣ ꯑꯗꯣ꯫ ꯑꯗꯨꯒ ꯑꯃꯇꯪꯅ ꯑꯩ ꯁꯥꯔꯒꯤ ꯀꯩꯅꯣꯁꯤꯗ, ꯑꯩꯈꯣꯏ ꯃꯌꯥꯝꯒꯤ ꯀꯩꯅꯣ ꯍꯥꯏꯔꯒꯦ, ꯂꯥꯏꯐꯁꯤꯗ ꯌꯥꯎꯖꯕꯗꯒꯤ ꯑꯩꯒꯤ ꯃꯥꯟꯖ ꯍꯥꯏꯕ ꯀꯩꯅꯣꯁꯦ, ꯋꯥꯍꯩꯁꯦ ꯑꯩꯅꯅꯦ ꯒꯥꯔꯤ ꯀꯥꯕꯗꯅꯦ, "ꯏꯆꯦ ꯃꯥꯟꯖ ꯅꯠꯇ꯭ꯔꯣ?"ꯅ ꯍꯥꯏꯔꯛꯄꯀꯣ, ꯅꯨꯄꯤ ꯂꯩꯁꯥꯕꯤ ꯑꯃꯅ꯫ ꯑꯗꯩꯗ ꯑꯩꯅ ꯅꯣꯛꯑꯦ꯫ ꯑꯩꯅ, "ꯏꯃꯥ, ꯀꯅꯥ ꯑꯣꯏꯔꯕꯅꯣ?" ꯍꯥꯏ꯫ "ꯑꯩ ꯏꯆꯦꯕꯨ ꯌꯥꯝ ꯁꯛ ꯃꯨꯟꯅ ꯈꯪꯕ, ꯉꯁꯤ ꯍꯥꯏꯕꯗꯤ ꯀꯩꯅꯣꯗ ꯚꯤꯗꯤꯑꯣꯗꯨꯗ ꯎꯈꯤꯕꯅꯤ ꯂꯥꯏꯐꯇꯨꯗ, ꯑꯗꯨꯒ ꯈꯣꯟꯖꯦꯜꯁꯨ ꯑꯗꯨꯝ ꯃꯥꯜꯂꯦꯗꯅ, ꯑꯗꯩ ꯃꯥꯏꯊꯣꯡꯁꯨ ꯃꯥꯜꯂꯦꯗꯅ ꯏꯆꯦ ꯀꯧꯖꯔꯛꯄꯅꯤ, ꯁꯤꯅꯤ ꯅꯠꯇ꯭ꯔꯥ?" ꯍꯥꯏꯕꯅꯦꯕ꯫ ꯑꯩꯅ "ꯃꯥꯅꯦ, ꯃꯥꯅꯦ" ꯍꯥꯏꯕ꯫ ꯑꯗꯨꯗ ꯑꯩꯒꯤ ꯏꯆꯦ ꯆꯠꯃꯤꯟꯅꯩꯁꯦ ꯅꯣꯛꯑꯦ꯫ ꯑꯩꯅ ꯑꯣꯟꯊꯣꯛꯄꯅꯤ, ꯌꯥꯝꯅꯁꯨ ꯅꯨꯡꯉꯥꯏꯕ, ꯌꯥꯝꯁꯨ ꯍꯔꯥꯎꯕꯗꯣ ꯑꯣꯏꯖꯈꯤꯕ ꯍꯥꯏꯇꯥꯔꯦ ꯁꯥꯔ꯫ ꯑꯗꯨ ꯁꯨꯃꯥꯏꯅ ꯇꯧꯔꯒ ꯅꯨꯡꯉꯥꯏꯔꯦ ꯑꯩꯁꯨ꯫ ꯑꯣ, ꯃꯥꯟꯖꯥꯅ꯫ ꯍꯥ? ꯃꯥꯟꯖꯥꯅ ꯍꯥꯏꯕꯗ ꯃꯃꯤꯡ ꯆꯠꯂꯦ, ꯚꯥꯏꯔꯦꯜ ꯆꯠꯂꯦꯕ꯫ ꯍꯣꯏ, ꯍꯣꯏ꯫ ꯍꯣꯏ, ꯍꯣꯏ꯫ ꯊꯝꯖꯔꯒꯦ, ꯁꯥꯔ꯫ ꯊꯥꯒꯠꯆꯔꯤ꯫ ꯅꯨꯡꯉꯥꯏꯖꯔꯦ, ꯃꯦꯗꯥꯝ, ꯁꯔꯨꯛ ꯌꯥꯕꯤꯕꯀꯣ꯫ ꯁꯤꯅꯤ ꯃꯇꯝꯗꯨꯗ, ꯁꯤꯅ ꯃꯦꯀꯤꯡꯅꯤ ꯍꯥꯏꯇꯥꯔꯦ, ꯑꯩꯅ ꯅꯝꯖꯈꯤꯕ ꯑꯗꯨꯒꯤ ꯃꯇꯦꯛ ꯃꯇꯦꯛꯅꯤ꯫ ꯁꯨꯃꯥꯏꯅ ꯐꯨꯜ ꯁꯨꯃꯥꯏꯅ ꯂꯦꯞꯄꯒ ꯑꯃꯨꯛ ꯅꯝꯃꯤꯅꯤ, ꯑꯗꯒꯤꯗꯤ ꯑꯃꯨꯛ ꯃꯃꯥꯏ ꯃꯃꯥꯏ ꯆꯤꯡꯁꯤꯜꯂꯒ ꯑꯃꯨꯛ ꯅꯝꯃꯤꯅꯤ꯫ ꯍꯥꯞꯈꯤꯗꯕ ꯁꯤꯟꯁꯨ ꯌꯥꯎꯏ, ꯍꯥꯞꯈꯤꯕꯁꯨ ꯌꯥꯎꯏ꯫ ꯑꯃꯅ ꯃꯃꯥꯏ ꯐꯖꯔꯁꯨ ꯑꯃꯅ ꯐꯦꯔꯦ ꯐꯦꯔꯦ ꯍꯥꯏꯔꯝꯕꯒꯨꯝꯕ, ꯃꯃꯤꯠ ꯃꯃꯥꯏ ꯀꯦꯃꯦꯔꯥꯗ ꯌꯦꯡꯉꯛꯄꯒꯨꯝꯕ ꯑꯗꯨꯝ ꯇꯧꯕꯁꯨ ꯌꯥꯎꯋꯦ, ꯁꯨꯃꯥꯏꯅ ꯇꯧꯔꯒ꯫ ꯑꯗꯒꯤ ꯁꯤꯅ ꯅꯝꯕꯒꯤ ꯃꯦꯀꯤꯡꯗꯨꯅꯦ ꯍꯥꯏꯇꯥꯔꯦ, ꯆꯤꯟ ꯀꯩꯅꯣ ꯇꯧꯕꯁꯤꯡꯗꯣ ꯍꯥꯏꯇꯥꯔꯦ꯫ ꯌꯥꯝ ꯅꯨꯡꯉꯥꯏꯖꯥꯠꯅꯤꯗ ꯑꯃꯔꯣꯝꯗꯕꯨꯗꯤ, ꯑꯗꯨꯒ ꯑꯃꯔꯣꯝꯗ ꯀꯣꯏꯂꯥꯎꯒ ꯂꯥꯎꯅꯔꯒ ꯅꯝꯕꯗꯣ꯫ ꯅꯝꯕ ꯀꯥꯟꯗ ꯑꯩꯅ "ꯅꯃꯥꯏ ꯂꯩꯁꯜꯂꯣ, ꯅꯃꯥꯏ ꯂꯩꯁꯜꯂꯣ"ꯒ ꯉꯥꯡꯕꯒꯤ ꯈꯣꯟꯖꯦꯜꯁꯤꯡꯗꯣ ꯇꯥꯔꯗꯤꯕ ꯉꯛꯀꯅꯤ ꯍꯥꯏꯇꯥꯔꯦ꯫ "ꯀꯔꯤꯒꯤꯅꯣ ꯅꯃꯤꯠꯇꯣ ꯀꯣꯔꯣ ꯀꯣꯔꯣ ꯑꯣꯜꯂꯤꯗꯨꯅ?" ꯀꯥꯏꯅ ꯉꯥꯡꯉꯝꯕ ꯃꯌꯥꯝ꯫ ꯑꯩꯗꯤ ꯉꯁꯥꯏ ꯅꯝꯃꯤꯕ ꯄꯣꯠꯇꯨ ꯐꯖꯅꯕ ꯍꯥꯏꯕꯅꯤꯗꯣ, ꯃꯣꯏꯕꯨ ꯆꯩꯕꯕꯨꯗꯤ ꯅꯠꯇꯦ꯫ ꯑꯗꯒꯤ "ꯀꯔꯤꯒꯤꯅꯣ ꯀꯞꯄꯒ ꯁꯛꯏꯗꯣ ꯀꯔꯤꯒꯤꯅꯣ? ꯅꯣꯛꯑꯁꯨ ꯁꯛꯄ ꯌꯥꯔꯣꯏ, ꯀꯞꯄꯁꯨ ꯁꯛꯄ ꯌꯥꯔꯣꯏ, ꯑꯦꯛꯁꯄ꯭ꯔꯦꯁꯟ ꯋꯥꯍꯩꯗꯨꯗ ꯃꯨꯟꯅ ꯈꯜꯂꯣ"꯫ ꯑꯗ ꯑꯩ ꯑꯣꯏꯕꯅꯤꯅ ꯑꯉꯥꯡꯈꯩꯁꯤꯅ ꯑꯩꯁꯤ ꯈꯔ ꯈꯔꯁꯨ ꯃꯣꯏꯅ ꯅꯣꯛꯅꯤꯡꯕꯁꯨ ꯌꯥꯎꯋꯤ, ꯀꯤꯕꯁꯨ ꯍꯪꯒꯣꯏꯕꯁꯨ ꯍꯥꯏꯇꯥꯔꯦ꯫ ꯑꯗ ꯑꯉꯥꯡ ꯅꯨꯄꯤ ꯃꯆꯥ ꯑꯃꯗꯤ ꯑꯁꯣꯝ ꯃꯅꯤꯡꯗ ꯂꯩꯕ ꯑꯃ ꯄꯪꯅꯣꯛꯇ ꯅꯣꯛꯄ, ꯑꯗꯨꯝ ꯎꯕ, ꯑꯦꯛꯇꯤꯡ ꯇꯧ ꯍꯥꯏꯕꯗꯣ ꯄꯪꯅꯣꯛꯇ ꯅꯣꯛꯄ꯫ ꯁꯤꯅꯤ ꯁꯨꯃꯥꯏꯅ ꯇꯧꯗꯅ ꯇꯧꯔꯛꯏꯅꯦ ꯍꯥꯏꯇꯥꯔꯦ꯫ ꯄꯦꯔꯦ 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 ꯍꯥꯏꯔꯤꯁꯤꯗ ꯑꯩꯈꯣꯏ ꯀꯦꯃꯦꯔꯥꯃꯦꯟꯗꯨꯅ ꯅꯝꯕꯒꯤ꯫ ꯑꯗꯒꯤ ꯑꯉꯥꯡꯁꯤꯡ "ꯅꯃꯥꯏ ꯂꯩꯊꯣꯔꯛꯑꯣ" ꯍꯥꯏꯔꯦ, ꯁꯣꯝꯗ ꯂꯩꯊꯣꯔꯛꯄꯗꯣ ꯃꯃꯥꯏꯗꯣ ꯁꯣꯝ ꯅꯥꯀꯟꯗ ꯂꯩꯊꯣꯛꯈꯤꯗꯅ, "ꯂꯩꯊꯣꯔꯛꯑꯣ ꯍꯥꯏꯕꯒ ꯂꯩꯁꯜꯂꯣ ꯍꯥꯏꯕꯒ ꯈꯪꯗ꯭ꯔꯕ?" ꯑꯃ ꯁꯣꯝ ꯂꯩꯊꯣꯛꯈ꯭ꯔꯤꯁꯦ ꯌꯦꯡꯉꯨ꯫ "ꯁꯣꯝꯗ ꯂꯩꯁꯜꯂꯣ" ꯍꯥꯏꯔꯒ ꯁꯣꯝꯗ ꯂꯩꯊꯣꯛꯈꯤꯕ ꯋꯥꯅꯤ꯫ ꯁꯤꯅ ꯃꯦꯀꯤꯡꯅꯤ ꯍꯥꯏꯇꯥꯔꯦ, ꯑꯩꯈꯣꯏꯒꯤ ꯅꯝꯕꯗꯨꯒꯤ ꯃꯅꯨꯡꯒꯤ ꯃꯌꯥꯝꯅ ꯄꯥꯛ ꯎꯗ꯭ꯔꯕ꯫ ꯁꯤꯅ ꯃꯦꯀꯤꯡꯁꯤꯁꯨ ꯅꯣꯡꯃ ꯑꯗꯨꯝ ꯊꯥꯒꯠꯆꯔꯛꯀꯦ꯫ ꯑꯩꯈꯣꯏ ꯐꯦꯃꯤꯂꯤ ꯃꯦꯝꯕꯔꯁꯤꯡꯅ ꯌꯦꯡꯉ ꯅꯣꯛꯄꯤꯌꯨ꯫ ꯃꯇꯦꯛ ꯃꯇꯦꯛ ꯍꯥꯏꯇꯥꯔꯦ꯫ ꯑꯗꯨꯝ ꯁꯥꯡꯉꯤ, ꯄꯨꯡ 1ꯒꯤ ꯃꯌꯥꯝ ꯍꯦꯟꯅ ꯁꯥꯡꯉꯤ꯫ "ꯄꯔꯦꯡ ꯆꯠꯂꯨ, ꯄꯔꯦꯡ ꯆꯠꯂꯨ, ꯁꯣꯝꯗ ꯆꯠꯂꯨ, ꯀꯦꯃꯦꯔꯥꯗ ꯌꯦꯡꯉꯛꯀꯅꯨ"꯫ ꯐꯤꯂꯝ ꯅꯝꯕꯒꯤꯁꯤꯗꯤ ꯁꯤꯅꯤ ꯑꯩꯈꯣꯏꯅ ꯇꯧ ꯂꯩꯔꯕ ꯊꯕꯛꯅꯤꯅꯀꯣ꯫ ꯑꯗ ꯀꯦꯃꯦꯔꯥꯒꯤ ꯃꯣꯏ ꯈꯪꯖꯕ ꯅꯠꯇꯦꯕ, ꯃꯥꯅ ꯄꯣꯛꯄꯗꯤ ꯀꯦꯃꯦꯔꯥ ꯁꯨꯃꯥꯏꯅ ꯅꯝꯃꯛꯄ ꯅꯠꯇꯦ꯫ ꯑꯗꯨ ꯁꯨꯃꯥꯏꯅ ꯔꯤꯂꯤꯐ ꯀꯦꯝꯞꯇ ꯆꯠꯂ ꯏꯁꯩ ꯁꯛꯎꯔꯅꯤ ꯈꯪꯄꯣꯟꯇꯦ꯫ ꯇꯧ ꯃꯃꯤꯠꯀ ꯌꯦꯡꯉꯛꯏ ꯈꯨꯌꯦꯡ ꯌꯦꯡꯉꯨ꯫ ꯑꯩ ꯀꯔꯤꯅꯣ ꯑꯗꯨ ꯕ꯭ꯔꯨꯁꯂꯤꯒꯤ ꯃꯤꯠꯌꯦꯡ ꯌꯦꯡꯉꯛꯏꯗꯣ ꯑꯗꯣ꯫ ꯑꯗꯨꯅ ꯁꯨꯃꯥꯏꯅ ꯇꯧꯗꯅ ꯃꯊꯪ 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 ꯇꯧꯔꯒ ꯁꯤꯒꯨꯝꯕ ꯀꯌꯥꯁꯤꯗꯒꯤ ꯃꯄꯨꯝ ꯑꯣꯏꯕ ꯏꯁꯩ ꯑꯃ ꯁꯦꯝꯒꯠꯂꯛꯏꯅꯦ ꯍꯥꯏꯇꯥꯔꯦ꯫ ꯃꯇꯦꯛ ꯃꯇꯦꯛ ꯃꯌꯥꯝꯁꯦ ꯑꯗꯨꯅ ꯅꯝꯕꯗꯤ ꯌꯥꯝ ꯅꯝꯃꯦ, ꯁꯤ ꯈꯛꯇ ꯅꯠꯇꯦ꯫ ꯑꯗꯨꯅ ꯁ꯭ꯀꯨꯜꯒꯤ ꯌꯨꯅꯤꯐꯣꯔꯝ ꯁꯦꯠꯂꯒ ꯅꯝꯕ ꯃꯌꯥꯝ ꯌꯥꯎꯋꯤ꯫ ꯑꯗ ꯁ꯭ꯀꯨꯜꯒꯤ ꯌꯨꯅꯤꯐꯣꯔꯝ ꯁꯦꯠꯂ ꯅꯝꯕꯁꯤꯁꯨ ꯊꯥꯈꯤꯗꯕ ꯃꯌꯥꯝ ꯌꯥꯎꯔꯦ꯫ ꯁꯤ ꯗ꯭ꯔꯣꯟ ꯄꯥꯏꯔꯒ ꯅꯝꯕꯒꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯑꯩꯁꯦ, ꯇꯥꯃꯣ, ꯑꯩꯁꯦ ꯀꯩꯅꯣꯗ, ꯎꯔꯤꯄꯣꯛ ꯈꯨꯃꯟꯊꯣꯡ ꯂꯩꯀꯥꯏꯗꯒꯤ ꯁꯟꯙ꯭ꯌꯥꯔꯥꯅꯤ ꯀꯧꯋꯦꯕꯀꯣ꯫ ꯇꯥꯛꯄꯤꯌꯨ, ꯁꯟꯙ꯭ꯌꯥꯔꯥꯅꯤ꯫ ꯀꯩ ꯍꯥꯏꯕꯤꯅꯤꯡ? ꯍꯥꯏꯖꯅꯤꯡꯉꯤ ꯋꯥꯔꯣꯜꯁꯤ ꯑꯗꯨꯝ ꯅꯨꯡꯇꯤꯒꯤꯗꯤ ꯇꯥꯖꯕꯅꯦ, ꯑꯗꯣ ꯂꯥꯏꯚ ꯆꯪꯕꯗꯤ ꯉꯝꯖꯗꯕ꯫ ꯑꯗꯣ ꯗꯣꯅꯔ ꯒ꯭ꯔꯨꯞꯇꯁꯨ ꯌꯥꯎꯕ ꯍꯔꯤꯗꯥꯁ ꯆꯪꯒꯝꯒꯤ ꯂꯣꯏꯅꯕꯤꯅꯦꯕꯀꯣ, ꯇꯥꯃꯣ꯫ ꯑꯩ ꯈꯪꯖꯔꯦ꯫ ꯑꯧ, ꯑꯗꯣ ꯑꯩ ꯄꯨꯛꯅꯤꯡꯒꯤ ꯋꯥꯔꯣꯜ ꯑꯝꯇ ꯐꯣꯡꯗꯣꯛꯆꯒꯦꯅ ꯁꯨꯝ ꯇꯧꯖꯔꯛꯄꯅꯦꯕ꯫ ꯍꯥꯏꯕꯤꯌꯨ, ꯍꯥꯏꯕꯤꯌꯨ꯫ ꯅꯨꯡꯇꯤꯒꯤ ꯐꯣꯟꯁꯦ ꯑꯗꯨꯝ ꯅꯝꯖꯩꯌꯦꯕꯀꯣ, ꯁꯨꯡꯐꯪ ꯐꯪꯗꯕ꯫ ꯉꯁꯤꯗꯤ ꯇꯥꯟ ꯆꯥꯅ ꯃꯥꯜꯂꯦ, ꯐꯪꯉꯦ꯫ ꯍꯔꯥꯎꯔꯦ꯫ ꯍꯣꯏ, ꯍꯣꯏ꯫ ꯑꯗꯣ ꯑꯩꯈꯣꯏꯁꯦ ꯀꯩꯅꯣꯒꯤ, ꯄꯥꯎꯅꯥ ꯕꯖꯥꯔꯒꯤ SBIꯒꯤ ꯅꯥꯀꯟꯁꯤꯗ ꯑꯣꯞꯇꯤꯀꯦꯜꯒꯤ ꯗꯨꯀꯥꯟ ꯑꯃ ꯇꯧꯖꯩꯌꯦꯕꯀꯣ, ꯇꯥꯃꯣ꯫ ꯑꯗꯣ ꯁꯨꯝ ꯑꯩꯈꯣꯏ ꯀꯝꯃꯨꯅꯦꯜꯒꯤ ꯑꯣꯏꯕ ꯋꯥ ꯍꯥꯏꯒꯗ꯭ꯔꯥ? ꯍꯥꯏꯗꯤ ꯑꯩꯈꯣꯏ ꯁꯨꯝ ꯃꯌꯥꯡ ꯃꯔꯛ ꯑꯣꯏꯗꯣꯏꯅꯦꯕ ꯑꯩꯈꯣꯏ ꯐꯝꯃꯤꯁꯦ꯫ ꯃꯌꯥꯡꯒꯤ ꯗꯨꯀꯥꯟ ꯍꯥꯟꯅ ꯂꯧꯔꯝꯕꯅꯦ, ꯑꯗꯨꯗ ꯑꯩꯈꯣꯏꯅ ꯁꯨꯝ ꯃꯄꯨꯁꯤꯕꯨꯗꯤ ꯁꯤꯡꯖꯃꯩꯗꯒꯤꯅꯦꯕ, ꯃꯌꯥꯡꯁꯦ ꯊꯥꯗꯣꯛꯑꯅꯤ ꯈꯣꯠꯅꯤ ꯁꯨꯃꯥꯏꯅ ꯍꯥꯏꯕꯁꯤꯗ ꯑꯩꯈꯣꯏꯅ ꯇꯧꯍꯧꯔꯒꯦꯅ ꯃꯌꯥꯡ ꯑꯃꯗꯒꯤ ꯅꯝꯗ ꯍꯥꯏꯕꯗꯤ ꯃꯣꯏꯅꯁꯨ ꯌꯥꯝ ꯃꯨꯟꯕ ꯍꯥꯏꯇꯥꯔꯦ꯫ ꯑꯩꯈꯣꯏꯅ ꯇꯧꯖꯍꯧꯔꯒꯦ ꯁꯨꯃꯥꯏꯅ ꯇꯧꯔꯀꯥꯟꯁꯤꯗ ꯁꯨꯝ ꯑꯩꯈꯣꯏ ꯃꯩꯇꯩ ꯃꯆꯥꯁꯤꯡꯁꯤꯒꯤ ꯁꯨꯝ ꯅꯨꯡꯉꯥꯏꯇꯕꯗꯣ ꯈꯤꯇꯪ ꯐꯣꯡꯗꯣꯛꯆꯒꯦ ꯄꯨꯛꯅꯤꯡ ꯋꯥꯔꯣꯜꯁꯤꯗ ꯍꯥꯏꯅ ꯑꯩꯈꯣꯏ ꯗꯥꯏꯃꯟ ꯗꯣꯅꯔꯒꯤ ꯒ꯭ꯔꯨꯞꯁꯤꯡꯗ ꯁꯨꯝ ꯅꯤꯡꯁꯤꯡꯕꯤꯔꯛꯑꯣ ꯍꯥꯏꯅ ꯁꯨꯝ ꯍꯥꯏꯕ ꯑꯣꯏꯅꯁꯨ ꯐꯣꯡꯗꯣꯛꯆꯒꯦꯅ ꯇꯧꯖꯔꯛꯄꯅꯦꯕꯀꯣ꯫ ꯍꯥꯏꯗꯤ ꯁꯨꯝ ꯑꯩꯈꯣꯏ ꯂꯥꯛꯏꯕ ꯀꯁꯇꯃꯔ ꯃꯌꯥꯝꯁꯤꯗ ꯃꯩꯇꯩ ꯃꯆꯥꯁꯤꯡꯗꯤ ꯃꯌꯥꯡꯒꯤ ꯗꯨꯀꯥꯟꯁꯤꯗ ꯆꯪꯕ ꯍꯥꯏꯇꯥꯔꯦ꯫ ꯍꯥꯏꯗꯤ ꯑꯗꯣ ꯑꯩꯈꯣꯏꯒꯤ ꯃꯌꯥꯡ ꯂꯥꯛꯄꯁꯤꯡꯁꯤꯅ ꯑꯩꯈꯣꯏꯒꯤ ꯃꯩꯇꯩꯒꯤ ꯗꯨꯀꯥꯟ ꯆꯪꯕꯤꯔꯛꯇꯕ꯫ ꯍꯥꯏꯗꯤ ꯁꯞꯄꯣꯔꯠꯇꯨꯒꯤ ꯋꯥꯅꯤꯀꯣ, ꯇꯥꯃꯣ, ꯁꯨꯝ ꯈꯪꯍꯟꯖꯅꯤꯡꯕꯗꯣ꯫ ꯕꯖꯥꯔꯗ ꯊꯣꯛꯂꯛꯑꯕꯅꯤꯅ ꯁꯨꯝ ꯑꯃꯁꯨ ꯑꯃ ꯁꯨꯝ ꯎꯕꯗꯣ꯫ ꯑꯩꯈꯣꯏꯅꯗꯤ ꯁꯨꯝ ꯍꯥꯏꯗꯤ ꯃꯩꯇꯩꯅꯦ ꯂꯥꯛꯑꯦ ꯍꯥꯏꯔꯒ, "ꯑꯁ, ꯃꯩꯇꯩꯒꯤ ꯗꯨꯀꯥꯟ ꯑꯃ ꯂꯩꯔꯝꯃꯤꯅꯦ"ꯒ ꯍꯥꯏꯔꯒ, ꯍꯣꯏ, ꯈꯨꯗꯤꯡꯃꯛꯄꯨꯗꯤ ꯂꯣꯏ ꯆꯪꯅꯤ ꯍꯥꯏꯕꯁꯨ ꯂꯩꯄꯣꯠꯇꯦꯀꯣ꯫ ꯑꯗꯨꯁꯨ ꯃꯤꯒꯤꯅ ꯁꯨꯝ ꯁꯞꯄꯣꯔꯠ ꯇꯧꯅꯩꯌꯦꯕ ꯃꯣꯏꯅ꯫ ꯑꯗꯣ ꯑꯩꯈꯣꯏꯒꯤꯅ ꯁꯨꯝ ꯍꯥꯏꯐꯦꯠ ꯁꯞꯄꯣꯔꯠ ꯇꯧꯕꯁꯦ ꯈꯤꯇꯪ ꯋꯥꯠꯄꯗꯣ, ꯃꯩꯇꯩ ꯃꯆꯥ ꯃꯁꯦꯟ ꯍꯧꯖꯤꯛ ꯇꯧꯔꯤꯕ ꯃꯑꯣꯡꯁꯤꯗ ꯈꯤꯇꯪ ꯋꯥꯈꯜ ꯇꯥꯃꯤꯟꯅꯁꯦꯅ ꯄꯨꯛꯅꯤꯡ ꯋꯥꯔꯣꯜꯗ ꯐꯣꯡꯗꯣꯛꯆꯔꯛꯄꯅꯦ, ꯇꯥꯃꯣ꯫ ꯍꯥꯏꯗꯤ ꯍꯧꯖꯤꯛ ꯇꯧꯔꯤꯕ ꯏꯔꯥꯡꯁꯤꯁꯨ ꯑꯩꯈꯣꯏ ꯍꯥꯏꯗꯤ ꯆꯦꯛꯁꯤꯜꯂꯀꯥꯟꯗ ꯑꯩꯈꯣꯏ ꯃꯩꯇꯩ ꯃꯁꯦꯟ ꯅꯠꯇ꯭ꯔꯗꯤ ꯀꯩꯁꯨ ꯎꯄꯥꯏ ꯂꯩꯇꯦꯗꯅ ꯍꯧꯖꯤꯛ꯫ ꯍꯣꯏ, ꯏꯔꯥꯡ ꯇꯧꯔꯤꯕ ꯍꯧꯖꯤꯛ ꯏꯔꯥꯡ ꯑꯃ ꯍꯧꯔꯅꯤ, ꯑꯗꯨ ꯇꯣꯛꯁꯨ ꯇꯣꯛꯈ꯭ꯔꯦ ꯄꯨꯖꯥ ꯃꯅꯨꯡꯁꯦ꯫ ꯑꯗꯣ ꯈꯤꯇꯪ ꯑꯩꯈꯣꯏ ꯃꯩꯇꯩ ꯃꯆꯤꯟꯁꯦ ꯅꯨꯡꯁꯤꯅꯁꯦ, ꯁꯔꯨꯛ ꯌꯥꯃꯤꯟꯅꯁꯦ, ꯑꯃꯗ ꯑꯃꯗꯁꯨ ꯁꯞꯄꯣꯔꯠ ꯇꯧꯅꯁꯦꯅ ꯁꯨꯝ ꯍꯥꯏꯖꯅꯤꯡꯕ ꯄꯨꯛꯅꯤꯡ ꯋꯥꯈꯜꯗ ꯐꯣꯡꯗꯣꯛꯆꯒꯦꯅ ꯐꯣꯟ ꯇꯧꯖꯔꯛꯄꯅꯤ ꯃꯊꯪꯁꯨ꯫ ꯅꯨꯡꯇꯤꯒꯤꯗꯤ ꯐꯣꯟ ꯅꯣꯡꯃꯗ 50ꯔꯛ 50ꯔꯛ ꯅꯝꯃꯦ ꯑꯗꯨꯗꯤ ꯐꯣꯟꯁꯦ꯫ ꯍꯣꯏ, ꯍꯣꯏ꯫ ꯊꯥꯒꯠꯆꯔꯤ, ꯑꯗꯣ ꯊꯥꯒꯠꯆꯔꯤ꯫ ꯐꯪꯕꯗꯤ ꯁꯨꯛꯐꯪ ꯐꯪꯗꯕ꯫ ꯇꯥꯃꯣꯒꯤ ꯁꯨꯝ ꯍꯥꯏꯗꯤ ꯋꯥꯈꯜ ꯂꯧꯁꯤꯡꯁꯦ ꯌꯥꯝ ꯄꯥꯝꯖꯕ ꯑꯩꯅ ꯏꯆꯥꯅꯁꯨ꯫ ꯍꯥꯏꯗꯤ ꯁꯥꯔꯒꯤ ꯁꯤ ꯃꯇꯧ ꯏꯆꯥꯗ ꯆꯩꯕꯗ ꯐꯥꯎꯕ ꯇꯥꯃꯣꯒꯤ ꯃꯃꯤꯡ ꯄꯜꯂꯒ ꯆꯩꯔꯦ ꯑꯗꯨꯅꯤ꯫ ꯁꯥꯔꯒꯤ ꯋꯥꯈꯜꯂꯣꯟ ꯂꯧꯋꯣ, ꯍꯥꯏꯗꯤ ꯃꯥꯗꯤ ꯍꯥꯏꯗꯤ ꯂꯩꯗꯅꯀꯣ꯫ ꯍꯣꯏ, ꯍꯣꯏ꯫ ꯋꯥꯈꯜ ꯑꯃ ꯆꯥꯕ ꯊꯛꯄꯗ ꯑꯣꯏꯔꯁꯨ ꯌꯥꯝꯅ ꯃꯆꯨ ꯇꯥꯅ ꯆꯥꯕ, ꯋꯥꯍꯩ ꯋꯥꯇꯥ ꯐꯖꯕ, ꯑꯗꯒꯤꯗꯤ ꯁꯨꯝ ꯍꯥꯏꯗꯤ ꯃꯤ ꯐꯣꯟꯕ, ꯃꯤ ꯑꯐꯕ ꯍꯥꯏꯕꯁꯤ ꯂꯦꯝꯅ ꯃꯥꯡ ꯄꯣꯟꯇꯦ꯫ ꯏꯆꯥꯅꯨꯄꯥ ꯑꯅꯤꯅꯦ ꯉꯁꯥꯏꯒꯤꯁꯨ꯫ ꯍꯣꯏ꯫ ꯑꯗꯨꯅ ꯃꯣꯏ ꯁ꯭ꯀꯨꯜ ꯆꯠꯄ ꯌꯥꯏꯒꯠꯇꯦ꯫ ꯑꯩꯈꯣꯏ ꯏꯆꯥꯅꯨꯄꯥ ꯑꯍꯟꯗꯤ ꯁ꯭ꯀꯨꯜ ꯍꯦꯛ ꯍꯜꯂꯛꯄꯒ ꯗ꯭ꯔꯦꯁ ꯍꯣꯡꯗꯣꯛꯄꯒ ꯆꯥꯛ ꯆꯥꯗ꯭ꯔꯤꯉꯩ ꯁ꯭ꯀꯨꯜ ꯆꯠꯄ ꯌꯥꯏ ꯊꯥꯗꯣꯏꯅꯦ, ꯑꯗꯨꯒ ꯆꯥꯛ ꯆꯥꯗꯣꯏꯅꯦꯕ ꯃꯥꯁꯦ꯫ ꯑꯁ, ꯌꯥꯝ ꯉꯥꯎꯖꯈ꯭ꯔꯖꯥꯠꯅꯦ꯫ ꯑꯁ, ꯊꯥꯖꯕ ꯅꯨꯡꯖꯕ ꯑꯗꯨ ꯌꯧꯔꯦ꯫ ꯑꯗꯨ ꯌꯥꯝ ꯑꯉꯝꯕꯒꯤ ꯂꯣꯏꯔꯦ꯫ ꯏꯃꯥ ꯅꯪ ꯇꯥꯎꯑꯣ, ꯑꯩ ꯗꯨꯀꯥꯟ ꯈꯔ ꯈꯔ ꯑꯩꯈꯣꯏ ꯅꯨꯄꯥ ꯇꯧꯕꯗꯣ, ꯍꯥꯏꯕꯗꯤ ꯉꯥꯏꯍꯥꯛꯇꯪ ꯀꯁꯇꯃꯔ ꯗꯤꯜ ꯇꯧꯕ ꯃꯇꯝꯗꯗꯤ ꯉꯥꯏꯍꯥꯛ ꯆꯤꯟꯅꯕ ꯈꯣꯠꯅꯕ ꯌꯥꯎꯋꯦꯕꯀꯣ, ꯇꯥꯃꯣ꯫ ꯑꯗꯣ ꯉꯥꯏꯍꯥꯛꯇꯪ ꯊꯣꯛꯂꯛꯑꯣ ꯈꯣꯠꯂꯣ ꯍꯥꯏꯅ ꯉꯥꯏꯍꯥꯛꯇꯪ ꯊꯣꯛꯄ, ꯑꯗꯨꯒꯤ ꯉꯥꯏꯍꯥꯛꯇꯪ ꯊꯣꯛꯄꯗꯨꯗ ꯁꯨꯝ ꯃꯌꯥꯝꯒꯤ ꯃꯑꯣꯡꯁꯨ ꯎꯕꯁꯤꯗꯅꯦ ꯑꯩꯅ, "ꯑꯁ, ꯁꯤꯗꯤ ꯑꯝꯇ ꯐꯣꯡꯗꯣꯛꯀꯦ" ꯍꯥꯏꯅꯅꯦ ꯀꯨꯏꯔꯕꯅꯦ ꯑꯩꯅ ꯇꯧꯔꯛꯏꯁꯦ꯫ ꯅꯣꯡꯃꯗ 50ꯔꯛ 50ꯔꯛ ꯅꯝꯃꯦ꯫ ꯊꯥꯒꯠꯆꯔꯤ ꯏꯆꯟ, ꯌꯥꯝ ꯅꯨꯡꯉꯥꯏꯖꯔꯦ ꯁꯔꯨꯛ ꯌꯥꯕꯤꯔꯛꯄꯀꯣ, ꯐꯣꯡꯗꯣꯛꯄꯤꯔꯛꯄ, ꯍꯥꯏꯕꯤꯔꯛꯄ, ꯃꯔꯛ ꯃꯔꯛꯇ ꯁꯔꯨꯛ ꯌꯥꯕꯤꯔꯣ꯫ ꯌꯥꯝ ꯅꯨꯡꯉꯥꯏꯖꯩ ꯑꯩꯈꯣꯏꯒꯤ ꯊꯧꯔꯝ ꯇꯥꯕꯤꯔꯒ ꯍꯥꯏꯕꯤꯔꯛꯄ ꯍꯥꯏꯕ ꯇꯥꯔꯦ꯫ ꯑꯗꯨꯒ ꯑꯩꯈꯣꯏꯒꯤ ꯂꯩꯔꯤꯕ ꯍꯣꯇꯦꯜꯗꯗꯤ ꯃꯤꯅ ꯆꯪꯗꯦ, ꯑꯗꯣ ꯃꯣꯏ ꯃꯁꯦꯟꯒꯤꯗꯗꯤ ꯃꯣꯏ ꯃꯁꯦꯟ ꯆꯪꯉꯤ, ꯑꯩꯈꯣꯏꯁꯨ ꯑꯩꯈꯣꯏ ꯃꯁꯦꯟ ꯆꯪꯍꯟꯅꯤꯡꯕꯒꯤ ꯍꯥꯏꯇꯥꯔꯦꯀꯣ꯫ ꯍꯣꯠꯅꯕꯤꯌꯨ ꯑꯗꯨꯝ, ꯈꯔꯁꯨ ꯀꯔꯤ ꯍꯥꯏꯅꯤꯀꯣ, ꯀꯂꯔ ꯈꯔ ꯊꯥꯛꯆꯟꯕꯤꯌꯨ꯫ ꯍꯧꯖꯤꯛꯀꯥꯟꯁꯤꯗꯤ ꯑꯔꯪ ꯑꯔꯥꯛ ꯈꯔ ꯇꯧꯗꯗꯤ ꯌꯥꯗꯕꯅꯤ꯫ ꯑꯗꯨꯅ ꯑꯃꯕꯨ ꯑꯣꯏꯔꯦ, ꯑꯃꯕꯨ ꯑꯣꯏꯔꯦ, ꯈꯔ ꯃꯥꯜꯍꯟꯕꯁꯨ ꯈꯔ ꯆꯪꯉꯤ ꯍꯥꯏꯇꯥꯔꯦ꯫ ꯄꯣꯠꯇꯤ ꯑꯐꯕ ꯂꯩꯕ, ꯑꯐꯕ ꯃꯐꯝꯗꯨ ꯃꯤꯅ ꯍꯦꯛ ꯃꯥꯟꯗꯕꯁꯨ ꯌꯥꯎꯋꯤ꯫ ꯑꯗꯨꯅ ꯈꯔ ꯑꯦꯇ꯭ꯔꯦꯛꯇꯤꯞ ꯑꯣꯏꯕ ꯃꯑꯣꯡ꯫ ꯑꯗꯨꯅ ꯃꯤꯑꯣꯏꯕꯁꯦ ꯑꯔꯪꯕ ꯑꯔꯥꯛ ꯇꯧꯕꯁꯦ ꯌꯥꯝꯅ ꯀꯔꯤ ꯍꯥꯏꯇꯥꯔꯦ, ꯄꯥꯝꯒꯜꯂꯤ꯫ ꯑꯗꯨꯅ ꯀꯩ ꯀꯩꯅꯣ ꯃꯩ ꯅꯨꯡꯒ ꯈꯔ ꯊꯥꯟꯖꯟ ꯈꯣꯠꯆꯟꯗꯅ ꯈꯔ ꯍꯦꯟꯅꯒ ꯈꯔ ꯄꯨꯛꯅꯤꯡ ꯊꯧꯒꯠꯅꯅꯕ, ꯀꯔꯤ ꯍꯥꯏꯇꯥꯔꯦ, ꯄꯨꯛꯅꯤꯡ ꯆꯤꯡꯁꯤꯟꯅꯕ ꯈꯔꯁꯨ ꯑꯗꯨꯝ ꯍꯣꯠꯅꯁꯤ꯫ ꯑꯗꯨꯅ ꯍꯟꯕ ꯂꯩꯇꯅ ꯍꯣꯠꯅꯕꯤꯌꯨ, ꯅꯤꯡꯍꯟꯅꯕꯤꯒꯅꯨ꯫ ꯃꯥꯏ ꯁꯣꯏꯗꯅ ꯄꯥꯛꯀꯅꯤ꯫ ꯊꯥꯒꯠꯆꯔꯤ ꯏꯆꯟ, ꯊꯧꯔꯝ ꯁꯔꯨꯛ ꯌꯥꯕꯤꯔꯛꯄꯀꯣ꯫ ꯀꯛꯆꯤꯡ ꯈꯨꯅꯧꯅꯤ, ꯀꯛꯆꯤꯡ ꯈꯨꯅꯧ, ꯀꯛꯆꯤꯡ ꯈꯨꯅꯧ ꯍꯥꯏꯗꯣ ꯁꯤꯅꯤ ꯍꯥꯏꯇꯥꯔꯦ꯫ ꯁꯤ ꯃꯣꯏꯅ ꯂꯩꯔꯤꯕ ꯔꯤꯂꯤꯐ ꯀꯦꯝꯗꯨꯒꯤ ꯑꯀꯣꯏꯕꯗꯨꯅꯤ꯫ ꯆꯤꯡꯅ ꯂꯣꯏꯅ ꯀꯣꯏꯁꯜꯂꯒ ꯂꯩꯕ ꯃꯐꯝꯁꯦ ꯍꯥꯏꯇꯥꯔꯦ꯫ ꯑꯦꯔꯤꯌꯦꯜ ꯚ꯭ꯌꯨ ꯍꯥꯏꯇꯥꯔꯦꯀꯣ, ꯃꯌꯥꯝꯗ ꯎꯍꯟꯖꯕꯅꯤ꯫ ꯂꯣꯏꯅꯃꯛꯇꯤ ꯏꯁꯩꯗꯗꯤ ꯍꯥꯞ ꯌꯥꯗꯕꯅꯤꯅ ꯃꯇꯦꯛ ꯑꯃꯈꯛꯇꯪ ꯍꯥꯞꯄꯅꯤ꯫ ꯅꯝꯕꯗꯤ ꯃꯌꯥꯝ ꯅꯝꯃꯦ ꯍꯥꯏꯇꯥꯔꯦ꯫ ꯑꯗꯨꯝ ꯅꯝꯖꯔꯁꯅꯨ, ꯑꯗꯨꯒ ꯀꯔꯤ ꯍꯥꯏꯅꯤ, ꯔꯦꯀꯣꯔꯠ ꯑꯣꯏꯅ ꯂꯩꯍꯧꯔꯁꯅꯨ꯫ ꯑꯩꯅ ꯍꯌꯦꯡ ꯄꯨꯟꯅ ꯊꯥꯒꯠꯂꯒꯦ꯫ ꯀꯛꯆꯤꯡ ꯈꯨꯅꯧꯒꯤ ꯁꯤꯗꯩꯗ ꯅꯝꯈꯤꯕ ꯏꯁꯩꯗꯨꯒꯤ ꯃꯇꯦꯛ ꯃꯇꯦꯛ ꯑꯣꯔ ꯄꯨꯟꯅ ꯁꯥꯡꯅ ꯍꯥꯏꯒꯗ꯭ꯔꯥ, ꯅꯝꯃꯒ ꯊꯥꯒꯠꯆꯔꯒ꯫ ꯀꯛꯆꯤꯡ ꯈꯨꯅꯧ, ꯀꯛꯆꯤꯡ ꯈꯨꯅꯧ ꯍꯥꯏꯁꯦ ꯁꯤꯡꯈꯩꯅꯦꯕ꯫ ꯑꯩꯈꯣꯏꯅ ꯀꯛꯆꯤꯡ ꯈꯨꯅꯧꯒꯤ ꯄꯥꯛ ꯆꯥꯎꯕ, ꯑꯗꯨꯒ ꯁꯤꯗ ꯈꯨꯟ ꯇꯥꯔꯤꯕ ꯃꯌꯥꯝꯁꯦ, ꯑꯀꯣꯏꯕꯁꯦ꯫ ꯗ꯭ꯔꯣꯟꯒꯤ ꯚ꯭ꯌꯨꯗꯗꯤ ꯁꯤꯅꯤ꯫ ꯃꯐꯝ ꯈꯨꯗꯤꯡꯃꯛꯇ ꯑꯩꯈꯣꯏꯅ ꯆꯠꯀꯥꯟꯗ ꯗ꯭ꯔꯣꯟ ꯑꯃ ꯂꯩꯕ ꯍꯥꯏꯁꯦ ꯀꯩꯅꯣ? ꯗ꯭ꯔꯣꯟꯁꯤꯅ ꯉꯝꯕꯁꯦ ꯁꯨꯃꯥꯏꯅ ꯉꯝꯃꯦꯕ꯫ ꯑꯩꯈꯣꯏꯅ ꯆꯠꯂꯤꯕ ꯃꯐꯝꯗꯨꯗꯒꯤ ꯄꯥꯏꯈꯠꯂꯒ ꯃꯥꯅ ꯀꯤꯂꯣꯃꯤꯇꯔ 4, 5, 6 ꯍꯦꯟꯅ ꯄꯥꯛꯅ ꯆꯠꯂꯒ ꯀꯣꯏꯄꯥꯏ ꯄꯥꯏꯕ ꯉꯝꯃꯤ꯫ ꯑꯗꯨꯒ ꯃꯐꯝꯁꯤ ꯑꯃꯨꯛ ꯀꯌꯥ ꯑꯩꯈꯣꯏꯅ ꯎꯗ꯭ꯔꯕꯅꯦ, ꯃꯊꯛꯇꯒꯤ ꯄꯥꯏꯔ ꯅꯝꯃꯛꯏꯁꯦ꯫ ꯀꯛꯆꯤꯡ ꯈꯨꯅꯧꯒꯤ ꯃꯄꯨꯝ ꯑꯣꯏꯕ ꯀꯛꯆꯤꯡ ꯈꯨꯅꯧ ꯑꯣꯏꯕ ꯈꯨꯟꯁꯤꯅ ꯇꯥꯔꯤꯁꯦ ꯁꯤꯒꯤ ꯃꯑꯣꯡꯁꯤꯅꯤ ꯑꯗꯣ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯑꯇꯣꯞꯄ ꯋꯥꯔꯒ ꯏꯃꯥ ꯃꯌꯨꯄꯥꯛꯇꯅꯤ, ꯐꯣꯟ ꯇꯧꯖꯕ ꯀꯨꯏꯔꯦꯅ ꯇꯧꯔꯛꯄꯅꯤ ꯏꯆꯥꯗ꯫ ꯍꯜꯂꯣ꯫ ꯍꯜꯂꯣ꯫ ꯇꯥꯛꯄꯤꯌꯨ, ꯏꯃꯥ ꯇꯥꯛꯄꯤꯌꯨ, ꯋꯥ ꯍꯥꯏꯕꯤꯌꯨ, ꯏꯃꯥ ꯍꯥꯏꯕꯤꯌꯨ, ꯍꯥꯏꯕꯤꯌꯨ꯫ ꯑꯇꯣꯞꯄ ꯋꯥꯔꯀꯥꯏꯗꯩ ꯅꯃꯥ ꯏꯃꯥ ꯇꯥꯖꯔꯦ, ꯂꯣꯏ ꯇꯥꯖꯔꯦ, ꯃꯈꯥ ꯇꯥꯕꯤꯌꯨ, ꯃꯈꯥ ꯇꯥꯕꯤꯌꯨ꯫ ꯏꯆꯥꯒꯤ ꯊꯧꯔꯝ ꯊꯧꯔꯥꯡ ꯄꯨꯝꯅꯃꯛ ꯂꯣꯏ ꯅꯨꯡꯉꯥꯏ꯫ ꯐꯣꯟꯁꯦ ꯇꯧꯔꯔꯣꯏ, ꯃꯌꯥꯝ ꯀꯣꯂꯔ ꯑꯅꯧ ꯑꯅꯧꯕꯁꯦ ꯃꯌꯥꯝ ꯇꯧꯕꯁꯦ, ꯑꯗꯨꯅ ꯑꯗꯨ ꯍꯥꯏꯕ, ꯃꯥꯅ ꯑꯗꯨ ꯍꯥꯏꯕ ꯇꯥꯕ ꯌꯥꯝ ꯅꯨꯡꯉꯥꯏ꯫ ꯇꯥꯒꯦ ꯉꯁꯤꯗꯤ ꯐꯣꯟꯁꯦ ꯇꯥꯍꯟꯗꯕ ꯌꯥꯝꯅ ꯀꯨꯏꯔꯦ, ꯊꯧꯔꯝ ꯇꯥꯔꯝꯃꯔꯣꯏ ꯍꯥꯏꯗꯅ ꯈꯜꯂꯝꯕꯅꯦꯅ ꯏꯃꯥꯅ ꯇꯧꯔꯛꯄꯅꯤꯗ꯫ ꯍꯣꯏ, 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 ꯀꯩꯁꯨ ꯀꯥꯏꯗꯦ꯫ ꯅꯨꯡꯉꯥꯏꯌꯦ꯫ ꯇꯌꯥꯏꯗꯨꯅ ꯃꯔꯣꯜ ꯑꯃ, ꯆꯥꯛ ꯆꯥꯔꯒꯦꯅ ꯍꯥꯎꯅ ꯆꯥꯛꯈꯣꯝꯗ ꯄꯨꯂꯥꯎ ꯆꯥꯗꯕ ꯃꯈꯥꯗꯤ ꯍꯌꯦꯡ ꯆꯥꯕꯤꯔꯣ ꯍꯦꯛ ꯇꯧꯕ꯫ ꯄꯨꯂꯥꯎ ꯄꯨꯂꯥꯎ ꯍꯦꯛ ꯆꯥꯛꯄ꯫ ꯑꯩꯅ, "ꯑꯣ," ꯍꯥꯏꯔꯦ꯫ ꯅꯨꯡꯗꯥꯡꯁꯨ ꯉꯥꯏꯔꯦ, ꯑꯃꯁꯨ ꯉꯥꯏꯔꯦ꯫ ꯃꯈꯥꯗꯤ ꯍꯌꯦꯡ ꯆꯥꯕꯤꯔꯣ ꯍꯦꯛꯇ ꯇꯧꯔꯛꯄ꯫ ꯊꯋꯥꯏꯁꯦ ꯅꯨꯡꯉꯥꯏ, ꯄꯣꯛ ꯄꯣꯛ ꯆꯥꯛꯄ ꯆꯥꯅꯤꯡꯕꯅ꯫ ꯍꯌꯦꯡꯈꯩꯗꯤ ꯍꯥꯏꯔꯒꯨꯝꯁꯤꯔ ꯈꯪꯗꯦ, ꯃꯤ ꯌꯥꯝ ꯆꯥꯛꯅꯔꯦ꯫ ꯍꯥꯏꯔꯣꯅꯨ꯫ ꯑꯗꯨ ꯍꯥꯏꯔꯗꯤ ꯊꯋꯥꯏꯁꯦ ꯄꯣꯛ ꯄꯣꯛ ꯆꯥꯛꯑꯦ꯫ ꯅꯨꯡꯉꯥꯏꯈꯠꯂꯛꯑꯀꯥꯟꯗ ꯑꯗꯨꯅꯦ꯫ ꯃꯈꯥꯗꯤ ꯍꯌꯦꯡ ꯑꯃꯨꯛ ꯑꯗꯨꯁꯨ ꯇꯥꯕꯤꯌꯨꯗꯣ꯫ ꯃ꯭ꯌꯨꯖꯤꯛ ꯂꯥꯛꯀꯗꯧꯔꯤꯗꯨꯗꯤ꯫ ꯂꯣꯏꯈ꯭ꯔꯁꯨ ꯃ꯭ꯌꯨꯖꯤꯛ ꯂꯥꯛꯀꯗꯣꯏꯗꯤ, ꯂꯥꯛꯂꯦ, ꯂꯥꯛꯂꯦ ꯍꯥꯏꯔꯗꯤ ꯂꯥꯛꯂꯦꯗ ꯑꯃꯨꯛ ꯇꯥꯏꯅꯔꯛꯀꯗꯣꯏꯗꯨꯗꯤ꯫ ꯅꯨꯡꯉꯥꯏꯔꯀꯥꯟꯗ ꯂꯥꯛꯂꯦ, ꯂꯥꯛꯂꯦ ꯍꯥꯏꯔꯛꯑꯦꯅ ꯍꯥꯏꯔꯛꯀꯅꯤ ꯑꯗꯨꯗꯁꯨ ꯑꯃꯨꯛ꯫ ꯍꯣꯏ, ꯍꯣꯏ꯫ ꯑꯣ, ꯏꯆꯥ ꯏꯕꯨꯡꯉꯣ, ꯇꯥꯔꯤ ꯏꯃꯥ ꯍꯣꯏ꯫ ꯌꯥꯝꯅ ꯑꯩꯈꯣꯏꯁꯨ ꯗꯥꯏꯃꯟ ꯍꯧꯗꯣꯔꯛꯄꯗꯒꯤ ꯑꯗꯨꯝ ꯇꯥꯔꯒ ꯅꯪꯒ ꯑꯩꯒ ꯑꯩꯈꯣꯏ ꯀꯥꯏꯅꯕꯗꯒꯤ ꯑꯗꯨꯝ ꯉꯁꯤꯐꯥꯎꯗꯤ ꯑꯗꯨꯝ ꯇꯥꯔꯤꯕꯁꯤꯅꯦ꯫ ꯑꯗꯣ ꯇꯥꯗꯤ ꯇꯥꯔꯤꯀꯣ꯫ ꯍꯣꯏ, ꯍꯣꯏ, ꯏꯃꯥ, ꯌꯥꯝ ꯅꯨꯡꯉꯥꯏꯖꯩ꯫ ꯊꯥꯒꯠꯆꯔꯤꯀꯣ꯫ ꯅꯨꯡꯉꯥꯏꯖꯔꯦ ꯁꯔꯨꯛ ꯌꯥꯕꯤꯔꯛꯄ꯫ ꯊꯥꯒꯠꯆꯔꯤ, ꯏꯃꯥ꯫ ꯁꯤꯗ ꯂꯩꯔꯦ ꯇꯨ, ꯁꯤꯒꯤ ꯀꯛꯆꯤꯡ ꯈꯨꯅꯧꯒꯤ ꯁꯤꯒꯤ ꯀꯨꯞꯁꯜꯂꯤꯁꯦ, ꯁꯤꯒꯤ ꯔꯤꯂꯤꯐ ꯀꯦꯝꯒꯤ ꯀꯨꯞꯄꯤꯁꯦ ꯁꯤꯁꯤꯅꯤ꯫ ꯁ꯭ꯀꯨꯜꯒꯤ ꯀꯦꯝꯄꯁ ꯃꯅꯨꯡꯁꯤꯗ ꯇꯤꯟꯅ ꯈꯥꯔꯒ ꯁꯤ ꯈꯥꯖꯤꯟ ꯈꯥꯖꯤꯜꯂꯒ ꯂꯩꯅꯤ꯫ ꯁ꯭ꯀꯨꯜꯒꯤ ꯀ꯭ꯂꯥꯁꯔꯨꯝꯁꯤꯡꯁꯦ ꯂꯣꯏꯅ ꯁꯤꯗꯩꯗ꯫ ꯁ꯭ꯀꯨꯜꯅꯦꯕ ꯂꯩꯔꯤꯁꯦ꯫ ꯈꯣꯝꯗꯣꯟꯕꯤ ꯃꯦꯃꯣꯔꯤꯌꯦꯜ ꯏꯪꯂꯤꯁ ꯁ꯭ꯀꯨꯜ, ꯀꯛꯆꯤꯡ ꯈꯨꯅꯧ ꯍꯥꯏꯗꯣ ꯁꯤꯅꯤ꯫ ꯅꯍꯥꯟ ꯈꯥꯡꯉꯕꯣꯛꯀꯤ ꯎꯠꯈ꯭ꯔꯦ, ꯁꯤꯅ ꯀꯛꯆꯤꯡ ꯈꯨꯅꯧꯒꯤ꯫ ꯃꯊꯪꯅ ꯊꯥꯡꯃꯩꯕꯟꯒꯤ꯫ ꯔꯤꯂꯤꯐ ꯀꯦꯝꯞ ꯈꯨꯗꯤꯡꯃꯛ ꯂꯣꯏꯅ ꯆꯠꯄ ꯉꯝꯖꯒꯗꯕ ꯅꯠꯇꯦ꯫ ꯆꯠꯄꯨꯗꯤ ꯂꯣꯏ ꯆꯠꯅꯤꯡꯉꯤ, ꯍꯥꯏꯕꯤꯔꯛꯄꯁꯨ ꯌꯥꯎꯏ, "ꯑꯩꯈꯣꯏꯒꯤ ꯂꯥꯛꯄꯤꯌꯨ" ꯀꯥꯏꯅ꯫ ꯉꯝꯗꯕꯁꯨ ꯌꯥꯎꯏ ꯍꯥꯏꯇꯥꯔꯦꯅꯦꯀꯣ꯫ ꯉꯝꯕꯁꯨ ꯑꯣꯏꯖꯒꯦ꯫ ꯊꯥꯒꯠꯆꯔꯤ꯫ ꯎꯠꯄꯒꯤ ꯂꯣꯏꯕ ꯅꯥꯏꯔꯣꯏꯗꯧꯅꯤ꯫ ꯉꯁꯤ ꯃꯤꯅꯤꯠꯁꯤꯁꯨ ꯃꯤꯅꯤꯠ 22 ꯍꯦꯟꯅ ꯋꯥꯠꯂꯤ꯫ ꯃꯇꯝꯗꯤ ꯂꯣꯏꯁꯤꯜꯂꯦ ꯁꯤꯒꯤ ꯊꯧꯔꯝ꯫ ꯑꯔꯣꯏꯕ ꯂꯥꯁ ꯀꯣꯜ ꯂꯧꯈꯠꯆꯒꯦ ꯉꯁꯤꯒꯤ꯫ ꯍꯜꯂꯣ꯫ ꯍꯜꯂꯣ, ꯁꯥꯔ꯫ ꯁꯥꯔꯕꯨ ꯑꯍꯥꯟꯕꯃꯛꯇꯗ ꯈꯨꯔꯨꯝꯖꯔꯤ, ꯁꯥꯔ꯫ ꯈꯨꯔꯨꯝꯖꯔꯤ꯫ ꯑꯩ ꯍꯥꯏꯕꯤꯌꯨ꯫ ꯋꯥꯕꯒꯥꯏ ꯑꯋꯥꯡ ꯂꯩꯀꯥꯏꯗꯒꯤ ꯒꯤꯇꯥ ꯌꯨꯝꯅꯥꯝꯅꯦ, ꯁꯥꯔ꯫ ꯇꯥꯛꯄꯤꯌꯨ, ꯒꯤꯇꯥ꯫ ꯁꯥꯔꯗ ꯐꯣꯟ ꯇꯧꯕꯁꯦ ꯇꯧꯒꯦꯗꯤ ꯈꯜꯂꯒꯅꯦ, ꯁꯨꯝ ꯇꯧꯕ ꯉꯝꯗꯦꯕ, ꯏꯁꯥꯁꯦ ꯄꯥꯈꯠꯄ ꯑꯃ ꯁꯨꯝ ꯌꯥꯎꯋꯦꯕ, ꯁꯥꯔ꯫ ꯀꯔꯤꯒꯤꯅꯣ? ꯁꯥꯔ, ꯁꯨꯝ ꯍꯧꯈꯤꯕ ꯋꯥꯔꯤ ꯃꯇꯦꯛ ꯑꯃꯇꯪ ꯁꯨꯝ ꯍꯥꯏꯖꯒꯦꯅ ꯇꯧꯕꯅꯦ, ꯁꯥꯔ꯫ ꯍꯥꯏꯕꯤꯌꯨ꯫ 2019ꯗ ꯀꯩꯅꯣꯒꯤ ꯀꯛꯆꯤꯡ ꯔꯟꯅꯔꯁ ꯄ꯭ꯔꯣꯒ꯭ꯔꯥꯝ ꯑꯃ ꯇꯧꯋꯤꯗꯅ, ꯃꯣꯏ ꯂꯝꯐꯦꯜꯒꯤ ꯇꯧꯕꯗꯣ, ꯁꯥꯔ꯫ ꯑꯗꯨꯗ ꯏꯆꯥꯅꯨꯄꯤ ꯌꯥꯎꯋꯦꯕ꯫ ꯑꯗꯨꯗ ꯒꯥꯔꯖꯤꯌꯥꯟ ꯂꯥꯛꯑꯣꯅ ꯆꯠꯄꯗ ꯂꯝꯄꯥꯛꯇꯨꯗ ꯁꯨꯝ ꯆꯪꯉꯛꯄ ꯃꯇꯝꯗ ꯈꯣꯟꯖꯦꯜ ꯑꯃꯈꯛ ꯇꯥꯏꯌꯦꯕ, ꯁꯥꯔ꯫ ꯈꯣꯟꯖꯦꯜꯁꯤꯗ ꯑꯩꯅ, "ꯑꯦ, ꯗꯥꯏꯃꯟꯒꯤ ꯖꯦꯝꯁꯀꯤ ꯈꯣꯟꯖꯦꯜꯅꯤꯅꯦ ꯂꯥꯎꯔꯤꯁꯦ, ꯀꯗꯥꯏꯗꯅꯣꯅ" ꯀꯣꯏꯌꯦꯡ ꯌꯦꯡꯉꯦꯕ, ꯁꯥꯔꯀꯣ꯫ ꯑꯗꯨꯒ ꯃꯈꯥ ꯊꯪꯕ ꯁꯥꯏꯠꯇ ꯁ꯭ꯇꯦꯖ ꯑꯃꯗ ꯂꯦꯞꯄꯒ ꯁꯥꯔꯅ ꯃꯥꯏꯀ꯭ꯔꯣꯐꯣꯟꯗ ꯑꯦꯅꯥꯎꯟꯁ ꯇꯧ ꯂꯩꯔꯝꯕ, ꯁꯥꯔ꯫ ꯆꯨꯝꯃꯤ꯫ ꯑꯗꯨꯗ ꯄꯨꯟꯁꯤꯒꯤ ꯑꯍꯥꯟꯕ ꯁꯥꯔꯁꯦ ꯎꯕꯅꯦꯕꯀꯣ, ꯁꯥꯔ꯫ ꯑꯣꯀꯦ꯫ ꯌꯥꯝ ꯅꯨꯡꯉꯥꯏꯕ ꯍꯥꯏꯇꯥꯔꯦ꯫ ꯑꯗꯨꯒꯤ ꯃꯃꯥꯡꯗꯒꯤ ꯑꯩꯅ ꯔꯦꯗꯤꯑꯣꯁꯦ ꯑꯗꯨꯝ ꯇꯥꯔꯛꯑꯕꯅꯦꯕ ꯁꯥꯔꯒꯤ ꯄ꯭ꯔꯣꯒ꯭ꯔꯥꯝꯁꯦ꯫ ꯑꯗ ꯁꯥꯔꯁꯦ ꯍꯧꯖꯤꯛꯀꯗꯤ ꯌꯥꯝ ꯊꯤꯅ ꯈꯦꯠꯅꯔꯕ ꯍꯥꯏꯇꯥꯔꯦ꯫ ꯅꯍꯥꯟꯋꯥꯏ ꯑꯗꯨ ꯃꯇꯝꯗꯗꯤ ꯁꯥꯔꯁꯦ ꯃꯨꯏ ꯍꯥꯏꯇꯥꯔꯦ ꯌꯥꯝꯅ꯫ ꯍꯧꯖꯤꯛꯇꯤ ꯁꯥꯔꯁꯦ ꯉꯧꯁꯨ ꯉꯧꯊꯣꯛꯑꯦ, ꯂꯦꯝꯁꯨ ꯂꯦꯝꯃꯦ꯫ ꯌꯥꯝ ꯐꯖꯈ꯭ꯔꯦ ꯍꯥꯏꯇꯥꯔꯦ ꯁꯥꯔ꯫ ꯑꯗ ꯁꯨꯝ ꯅꯤꯡꯁꯤꯡꯉꯛꯄꯗ ꯁꯨꯝ ꯑꯩꯅ ꯁꯥꯔꯗ ꯋꯥꯔꯤꯁꯦ ꯁꯨꯝ ꯑꯝꯇ ꯍꯥꯏꯒꯦ ꯍꯥꯏꯒꯦꯁꯦ ꯁꯨꯝ ꯈꯜꯂ ꯀꯣꯜꯁꯦ ꯇꯧꯕꯁꯦ ꯍꯦꯛꯇꯅꯦ ꯁꯨꯝ ꯇꯣꯏꯅ ꯇꯧꯗꯕꯅꯤꯅ ꯁꯨꯝ ꯄꯥꯈꯠꯄ ꯑꯃꯁꯨ ꯁꯨꯝ ꯐꯥꯎꯋꯦꯕ ꯏꯁꯥꯗ꯫ ꯁꯥꯔ, ꯖꯨꯟ 24ꯗ ꯗꯣꯅꯔ ꯃꯤꯠ ꯇꯧꯅꯤ ꯍꯥꯏꯕꯀꯣ ꯁꯥꯔ꯫ ꯍꯣꯏ, ꯍꯣꯏ꯫ ꯑꯗꯨꯗ ꯑꯩꯁꯦ ꯂꯥꯛꯀꯦꯗꯤ ꯈꯜꯂꯦ, ꯈꯜꯂꯦꯗꯤ ꯏꯆꯥꯅꯨꯄꯤꯁꯦ ꯄꯨꯔ ꯂꯥꯛꯀꯦ꯫ ꯏꯆꯥꯅꯨꯄꯤꯁꯦ ꯄꯟꯖꯥꯕꯇ ꯂꯩꯌꯦꯕ ꯁꯥꯔ꯫ ꯍꯣꯏ, ꯍꯣꯏ꯫ ꯄꯟꯖꯥꯕꯇ ꯂꯩꯕꯁꯦ ꯑꯩꯅ ꯁꯦꯛꯁꯄꯤꯌꯥꯔꯗ ꯁꯨꯝ ꯏꯔꯥꯡ ꯀꯩꯀꯩꯒꯤ ꯁꯨꯝ ꯍꯪꯕ ꯈꯣꯠꯄ ꯑꯩꯅ ꯁꯥꯔꯗꯒꯤ ꯅꯝꯕꯔ ꯂꯧꯕꯗꯣ ꯁꯦꯛꯁꯄꯤꯌꯥꯔꯒꯤ꯫ ꯑꯗ ꯑꯩꯅ ꯑꯗꯣ ꯃꯥ ꯊꯣꯛꯂꯛꯑꯅꯤꯅ ꯅꯍꯥꯟ ꯃꯦꯒꯤ ꯗꯦꯠ 4ꯗ ꯇꯤꯀꯦꯠ ꯀꯛꯑꯦ꯫ ꯑꯗꯨꯗꯨꯒ ꯊꯣꯛꯂꯛꯑꯅꯤꯅ ꯉꯥꯏꯍꯥꯛ ꯗꯦꯜꯂꯤꯗ ꯆꯦꯟꯊꯣꯛꯑꯒ ꯂꯩꯕ ꯍꯥꯏꯇꯥꯔꯦ ꯅꯨꯃꯤꯠ 5-6ꯅꯤꯁꯦ꯫ ꯑꯗꯨꯗ ꯄꯩꯈꯥ ꯑꯃꯨꯛ ꯇꯧꯔꯅꯤ, ꯂꯥꯟ ꯂꯦꯞꯄꯦ ꯍꯥꯏꯅ ꯑꯃꯨꯛ ꯍꯟꯖꯜꯂꯒ, ꯍꯧꯖꯤꯛ ꯄꯩꯈꯥ ꯇꯧꯔꯦ, ꯍꯌꯦꯡ ꯂꯣꯏꯔꯅꯦꯕ ꯄꯩꯈꯥꯁꯦ꯫ ꯑꯗꯨꯒ ꯊꯣꯛꯂꯛꯑꯅꯤ, ꯊꯣꯛꯂꯛꯑꯒ ꯁꯥꯔꯒꯤ ꯃꯅꯥꯛꯇ ꯍꯌꯦꯡ ꯗꯣꯅꯔ ꯃꯤꯠꯁꯦ ꯏꯆꯥꯅꯨꯄꯤ ꯄꯨꯔ ꯂꯥꯛꯀꯅꯤ, ꯏꯁꯩ ꯑꯝꯇꯪ ꯁꯛꯍꯟꯒꯦꯅ ꯁꯨꯝ ꯈꯟꯕ ꯑꯩꯅ ꯁꯥꯔ꯫ ꯍꯣꯏ, ꯑꯗ, ꯍꯣꯏ꯫ ꯁꯥꯔ, ꯌꯥꯝ ꯅꯨꯡꯉꯥꯏ꯫ ꯁꯨꯝ ꯑꯩꯅ ꯍꯧꯈꯤꯕꯒꯤ ꯁꯥꯔꯒꯤ ꯑꯍꯥꯟꯕ ꯎꯕ, ꯑꯩꯅ ꯃꯁꯛ ꯈꯪꯈꯤꯕꯗꯨꯒꯤ ꯁꯨꯝ ꯍꯥꯏꯅꯤꯡꯗꯅ ꯁꯨꯝ ꯇꯧꯕꯅꯤꯗ ꯁꯥꯔ꯫ ꯊꯥꯒꯠꯆꯔꯤ, ꯊꯥꯒꯠꯆꯔꯤ꯫ ꯀꯩꯁꯨ ꯀꯥꯏꯗꯦ꯫ ꯁꯨꯝ ꯍꯣꯏ ꯁꯥꯔ, ꯊꯝꯖꯔꯒꯦ꯫ ꯑꯍꯟ ꯑꯣꯏꯁꯜꯂꯛꯀꯗꯧꯗꯅꯤ ꯁꯤꯗꯩꯗꯤ꯫ ꯅꯍꯥꯟꯋꯥꯏꯅ ꯃꯑꯣꯡ ꯑꯃ, ꯍꯧꯖꯤꯛꯅ ꯃꯑꯣꯡ ꯑꯃ꯫ Anyway, thank you so much, ꯏꯆꯜ ꯏꯆꯦ ꯃꯌꯥꯝꯅ ꯁꯨꯝ ꯑꯩꯈꯣꯏꯕꯨ ꯊꯥꯒꯠꯄꯤꯕ ꯊꯥꯒꯠꯆꯔꯤ꯫ ꯇꯦꯟꯁꯤꯟꯖꯒꯦ, ꯉꯁꯤꯒꯤꯗꯤ ꯀꯣꯜ ꯃꯈꯥ ꯇꯥꯅꯁꯨ ꯂꯧꯈꯠꯆꯔꯔꯣꯏ꯫ ꯑꯗꯨꯒ ꯃꯇꯦꯡ ꯄꯥꯡꯕꯤꯔꯛꯄ ꯉꯔꯥꯡ ꯂꯥꯎꯊꯣꯛꯄ ꯆꯤꯊꯧꯕꯒ ꯌꯥꯎꯔꯁꯨ ꯑꯃꯅꯤ ꯑꯩ ꯂꯥꯎꯊꯣꯛꯆꯒꯦ꯫ ꯏꯁꯩꯗꯗꯤ ꯍꯥꯞꯈꯤꯗ꯭ꯔꯕ ꯉꯥꯛꯇꯅꯤ ꯁꯤꯒꯤ ꯚ꯭ꯌꯨꯁꯤꯡꯁꯦ꯫ ꯅꯝꯗꯤ ꯅꯝꯕ, ꯅꯨꯃꯤꯠ ꯇꯥꯁꯜꯂꯛꯄ, ꯑꯗꯨꯅ ꯚꯤꯗꯤꯑꯣ ꯀ꯭ꯋꯥꯂꯤꯇꯤꯁꯦ ꯈꯔ ꯁꯦꯡꯕ ꯋꯥꯠꯄ ꯍꯥꯏꯇꯥꯔꯦ꯫ ꯑꯩꯅ ꯍꯥꯞꯄꯤꯁꯤꯗꯤ ꯃꯌꯦꯛ ꯑꯁꯦꯡꯕ ꯉꯥꯛꯇꯅꯦꯕ꯫ ꯑꯗꯨꯅ ꯃꯌꯦꯛꯇꯤ ꯁꯦꯡꯗ꯭ꯔꯕ, ꯑꯗꯨꯕꯨ ꯅꯝꯍꯧꯕꯅꯤꯅ ꯑꯩꯅ ꯅꯨꯡꯁꯤꯗꯅ ꯂꯣꯏ ꯊꯝꯕꯅꯦ꯫ ꯑꯉꯥꯡꯁꯤꯡꯗꯨꯒꯤ ꯅꯝꯕꯗꯣ ꯁꯨꯃꯥꯏꯅ ꯁꯤꯁꯦ ꯁ꯭ꯀꯨꯜꯒꯤ ꯗ꯭ꯔꯦꯁꯇ ꯁꯦꯠꯄꯁꯤꯁꯨ ꯑꯩ ꯌꯥꯝ ꯀꯟꯅ ꯍꯥꯞꯈꯤꯗ꯭ꯔꯦ꯫ ꯁ꯭ꯀꯨꯜꯒꯤ ꯗ꯭ꯔꯦꯁ ꯁꯦꯠꯄꯕꯨꯗꯤ ꯁꯦꯠꯇꯕꯅ ꯍꯦꯟꯅ ꯐꯖꯔꯛꯑꯕ꯫ ꯑꯍꯥꯟꯕꯗꯗꯤ ꯁ꯭ꯀꯨꯜ ꯗ꯭ꯔꯦꯁꯇ ꯁꯦꯠꯂꯒ ꯅꯝꯃꯨꯕꯅꯦ ꯍꯥꯏꯇꯥꯔꯦ, ꯁꯨꯃꯥꯏꯅ꯫ ꯑꯗꯣ ꯁꯤꯗꯤ ꯍꯥꯞꯈꯤꯗ꯭ꯔꯕ ꯉꯥꯛꯇꯅꯤ꯫ ꯉꯔꯥꯡ ꯃꯇꯦꯛ ꯑꯃꯗꯤ ꯍꯥꯞꯄꯅꯤ, ꯌꯥꯝ ꯍꯥꯞꯇ꯭ꯔꯦ꯫ ꯁ꯭ꯀꯨꯜꯒꯤ ꯗ꯭ꯔꯦꯁꯇ ꯁꯦꯠꯂꯒ ꯃꯣꯏꯅ ꯌꯥꯝ ꯋꯥꯡꯅ ꯄꯥꯏꯕꯅꯤ ꯗ꯭ꯔꯣꯟꯁꯦ, ꯁꯤꯗꯒ ꯇꯧꯕꯁꯦ꯫ ꯑꯗꯨꯅ ꯁꯤꯅ ꯄꯥꯏꯁꯤꯜꯂꯀꯥꯟꯗ ꯑꯦꯛꯇꯤꯡꯁꯦ ꯈꯤꯇꯪ ꯆꯥꯟꯅꯕ ꯋꯥꯠꯄ ꯈꯣꯠꯄ ꯇꯧꯕ ꯍꯥꯏꯇꯥꯔꯦꯅꯦ꯫ ꯑꯗꯨꯅ ꯑꯇꯣꯞꯄ ꯁꯤꯟ ꯃꯌꯥꯝꯁꯨ ꯏꯟꯁꯔꯠ ꯇꯧꯕꯅꯤꯅꯀꯣ꯫ ꯈꯨꯠ ꯍꯥꯏꯕ ꯇꯧꯕ ꯈꯣꯠꯄꯁꯤꯡꯁꯦ ꯐꯖꯕ ꯈꯔ ꯋꯥꯠꯂꯝꯃꯕ꯫ ꯑꯦꯅꯤꯋꯦ, ꯅꯨꯄꯤ ꯃꯆꯥꯁꯤꯡꯗꯁꯨ ꯗ꯭ꯔꯦꯁꯁꯦ ꯃꯥꯟꯅꯗꯕ ꯌꯥꯎꯔꯝꯃꯕ꯫ ꯁ꯭ꯋꯦꯇꯔ, ꯖꯔꯁꯤ ꯂꯤꯠꯄ ꯌꯥꯎꯔꯝꯃꯦ, ꯅꯨꯄꯥ ꯃꯆꯥꯗꯁꯨ ꯃꯥꯟꯅꯗꯕ ꯌꯥꯎꯔꯝꯃꯕ꯫ ꯃꯥꯟꯅꯗꯕꯗꯨꯅ ꯃꯔꯝ ꯑꯣꯏꯔꯒ ꯁꯤꯒꯤ ꯁꯤꯟ ꯃꯇꯦꯛꯁꯤꯅ ꯑꯩꯅ ꯍꯥꯞꯈꯤꯕꯅꯤ ꯑꯍꯧꯕꯗ꯫ Thank you so much, ꯊꯥꯒꯠꯆꯔꯤ꯫ ꯁꯤ ꯃꯉꯥꯏꯔꯦ ꯃꯌꯥꯝ ꯂꯧꯖꯈꯤꯕꯗ, ꯃꯌꯥꯝ ꯄꯨꯝꯅꯃꯛꯅ ꯃꯥꯏ ꯄꯥꯛꯍꯟꯕꯤꯕꯗ ꯌꯥꯝ ꯅꯨꯡꯉꯥꯏꯔꯦ꯫ ꯃꯄꯨꯝ ꯑꯣꯏꯕ ꯚꯤꯗꯤꯑꯣꯗꯤ ꯑꯩ ꯀꯣꯟꯅ ꯃꯇꯥꯡ ꯆꯥꯕꯗ ꯑꯗꯨꯝ ꯁꯣꯏꯗꯅ ꯊꯥꯒꯠꯆꯔꯛꯀꯦ꯫ ꯑꯗꯨꯒ ꯀꯣꯜ ꯌꯥꯝ ꯇꯧꯕꯤꯔꯛꯑꯦ, ꯀꯣꯜꯗꯤ ꯂꯣꯏꯔꯦꯀꯣ ꯍꯧꯖꯤꯛꯇꯤ ꯊꯧꯔꯝꯁꯦ, ꯑꯗꯨꯅ ꯀꯣꯜ ꯂꯧꯈꯠꯆꯗ꯭ꯔꯦ꯫ ꯂꯥꯏꯁ꯭ꯔꯝ ꯇꯣꯝꯕꯤ, ꯃꯩꯁꯅꯥꯝ ꯁꯅꯥꯝꯕꯤ, ꯏꯃꯥ ꯊꯕꯥꯇꯣꯟ ꯎꯠꯄꯤꯔꯛꯑꯣꯅ ꯍꯥꯏ꯫ ꯂꯥꯛꯄꯤꯕ ꯑꯩꯈꯣꯏꯒꯤ ꯗꯥꯏꯃꯟꯒꯤ ꯁ꯭ꯇꯨꯗꯤꯑꯣꯗ ꯍꯧꯖꯤꯛ ꯍꯧꯖꯤꯛ ꯂꯥꯛꯑ ꯂꯩꯕ ꯍꯥꯏꯇꯥꯔꯦ꯫ ꯊꯥꯒꯠꯆꯔꯤ ꯗꯥꯏꯃꯟꯗ ꯂꯥꯛꯄꯤꯕ, ꯑꯗꯨꯒ ꯀꯩ ꯀꯩꯅꯣ ꯃꯅꯥ ꯃꯁꯤꯡꯁꯨ ꯃꯌꯥꯝ ꯄꯨꯕꯤꯔꯛꯑꯦ, ꯏꯃꯥꯁꯤꯡ ꯃꯌꯥꯝ ꯂꯥꯛꯄꯤꯕꯁꯤꯡ꯫ ꯏꯃꯥ ꯑꯦꯀꯥꯁꯤꯅꯤ, ꯏꯃꯥꯕꯣꯛ ꯑꯦꯀꯥꯁꯤꯅꯤ ꯂꯨꯄꯥ 200 ꯉꯔꯥꯡ ꯔꯤꯂꯤꯐ ꯀꯦꯝꯞ ꯆꯠꯄꯒꯤ ꯃꯇꯦꯡ ꯄꯥꯡꯕꯤꯔꯛꯏ꯫ ꯑꯗꯨꯒ ꯂꯨꯄꯥ 100ꯅ ꯐꯦꯁ ꯇꯨ ꯐꯦꯁꯀꯤ ꯉꯔꯥꯡ ꯑꯣꯖꯥ ꯍꯦꯃꯟꯇ ꯎꯅꯈꯤꯕꯗꯨꯒꯤ ꯄꯨꯈꯥꯎ ꯏꯃꯥ ꯃꯦꯝ ꯑꯃꯁꯨ ꯆꯞ ꯃꯥꯟꯅꯅ ꯍꯥꯏꯇꯥꯔꯦ, ꯉꯔꯥꯡꯒꯤ ꯏꯁꯩꯗꯨꯒꯤꯗꯨꯁꯨ ꯂꯨꯄꯥ 200 ꯍꯥꯞꯄꯤꯔꯛꯏ, ꯑꯗꯨꯒ ꯂꯨꯄꯥ 100 ꯐꯦꯁ ꯇꯨ ꯐꯦꯁꯀꯤ ꯄꯤꯕꯤꯔꯛꯏ꯫ ꯁꯤꯒꯤꯗꯃꯛꯇ ꯊꯥꯒꯠꯆꯔꯤ꯫ ꯑꯗꯣ ꯉꯔꯥꯡꯒꯤ ꯊꯧꯔꯝ ꯑꯗꯨꯗ ꯍꯨꯏꯔꯣꯡꯕꯝ ꯃꯦꯝꯃ, ꯃꯍꯥꯛ ꯃꯁꯥꯃꯛꯅ ꯃꯄꯨꯔꯣꯏꯕ ꯂꯩꯈꯤꯗ꯭ꯔꯕ ꯍꯨꯏꯔꯣꯡꯕꯝ, ꯑꯩꯈꯣꯏꯒꯤ ꯗꯦꯕꯦꯟ, ꯑꯗꯨꯒ ꯃꯍꯥꯛꯀꯤ ꯂꯩꯈꯤꯗꯕ 18ꯁꯨꯕ ꯆꯍꯤꯒꯤ ꯊꯧꯅꯥꯎꯖꯝ ꯕꯖꯥꯔꯗꯒꯤꯅ ꯂꯨꯄꯥ 5,000 ꯉꯔꯥꯡꯒꯤ ꯊꯧꯔꯝꯗ ꯄꯤꯕꯤꯔꯛꯄꯅꯤ꯫ ꯃꯁꯤꯒꯤꯗꯃꯛꯇꯁꯨ ꯊꯥꯒꯠꯆꯔꯤ꯫ ꯔꯦꯅꯨ ꯇꯣꯏꯖꯝꯁꯨ ꯂꯨꯄꯥ 100 ꯉꯔꯥꯡ ꯄꯤꯕꯤꯔꯛꯏ꯫ ꯁꯅꯥ ꯏꯕꯦ ꯏꯁꯩ ꯐꯣꯡꯕꯒꯤ ꯂꯨꯄꯥ 200 ꯄꯤꯕꯤꯔꯛꯄꯅꯤ꯫ ꯃꯁꯤꯒꯤꯗꯃꯛ ꯊꯥꯒꯠꯆꯔꯤ꯫ ꯑꯗꯨꯒ ꯊꯥꯒꯠꯆꯔꯤ ꯕꯤꯃꯣꯜ ꯊꯣꯛꯆꯣꯝ ꯑꯦꯟ ꯚꯤꯛꯇꯣꯔꯤ ꯀꯥꯡꯖꯝ, ꯒꯨꯋꯥꯍꯥꯇꯤ ꯍꯣꯝ ꯇꯥꯎꯟꯗ ꯂꯩꯕꯤꯕ, ꯂꯨꯄꯥ 200 ꯉꯔꯥꯡꯒꯤ ꯏꯁꯩꯒꯤ ꯑꯗꯨꯝ ꯄꯤꯕꯤꯔꯛꯄꯅꯤ꯫ ꯊꯥꯒꯠꯆꯔꯤ꯫ ꯈꯣꯏꯔꯣꯝ ꯔꯣꯕꯤꯟꯗ꯭ꯔꯣꯁꯨ ꯏꯁꯩꯗꯨꯒꯤꯗꯃꯛ ꯂꯨꯄꯥ 200 ꯄꯤꯕꯤꯔꯛꯏ꯫ ꯅꯨꯡꯁꯤ ꯇꯣꯝꯕꯤ ꯆꯔꯣꯏꯅ ꯇꯦꯇꯨ ꯔꯤꯂꯤꯐ ꯀꯦꯝꯞꯇ ꯆꯠꯄꯒꯤ ꯂꯨꯄꯥ 200 ꯀꯥꯞꯄꯤꯔꯛꯈꯤꯕꯅꯤ꯫ ꯊꯥꯒꯠꯆꯔꯤ ꯍꯟꯅ ꯍꯟꯅ꯫ ꯑꯗꯨꯒ ꯏꯁꯩ ꯔꯤꯂꯤꯁ ꯇꯧꯕꯒꯤ ꯂꯨꯄꯥ 500, ꯃꯊꯪꯒꯤ ꯑꯃꯨꯛ ꯔꯤꯂꯤꯐ ꯀꯦꯝꯞ ꯊꯥꯡꯃꯩꯕꯟ ꯆꯠꯄꯒꯤ 500ꯅ ꯄꯤꯕꯤꯔꯛꯄꯅꯤ꯫ ꯊꯥꯒꯠꯆꯔꯤ꯫ ꯁꯤꯅ ꯉꯔꯥꯡ ꯂꯥꯎꯊꯣꯛꯆꯈ꯭ꯔꯦ, ꯂꯨꯄꯥ 1,000 ꯄꯤꯕꯤꯔꯛꯄ꯫ ꯑꯗꯨꯒ ꯊꯥꯒꯠꯆꯔꯤ ꯄꯨꯝꯅꯃꯛ꯫ ꯑꯇꯩꯗꯤ ꯉꯔꯥꯡ ꯂꯥꯎꯊꯣꯛꯆꯈ꯭ꯔꯦ꯫ ꯆꯤꯠꯊꯖꯕ ꯌꯥꯎꯔꯒꯁꯨ ꯇꯦꯛ ꯇꯧꯕꯤꯔꯣ꯫ ꯑꯃꯨꯛ ꯍꯟꯅ ꯂꯥꯎꯊꯣꯛꯆꯒꯦ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡ ꯋꯥꯔꯣꯜ ꯂꯣꯏꯁꯤꯟꯖꯕꯒꯤ ꯑꯌꯥꯕ ꯂꯧꯖꯔꯤ꯫ ꯄꯨꯝꯅꯃꯛꯄꯨ ꯍꯟꯅ ꯍꯟꯅ ꯊꯥꯒꯠꯆꯔꯤ꯫ ꯆꯔꯣꯏꯅ ꯇꯦꯇꯨ ꯈꯣꯡꯂꯛꯂꯦ ꯍꯥꯏꯔꯤꯕ ꯏꯁꯩ ꯑꯁꯤ ꯂꯣꯏꯁꯤꯜꯂꯛꯄꯗ ꯊꯥꯖꯒꯦ ꯃꯌꯥꯝ ꯄꯨꯝꯅꯃꯛꯇ꯫ ꯑꯗꯨꯒ ꯉꯁꯤꯒꯤ ꯊꯧꯔꯝ ꯂꯣꯏꯁꯤꯟꯖꯒꯦ꯫ ꯇꯥꯕꯤꯔꯤꯕ, ꯌꯦꯡꯕꯤꯔꯤꯕ ꯃꯌꯥꯝ ꯄꯨꯝꯅꯃꯛꯄꯨ ꯑꯃꯨꯛ ꯍꯟꯅ ꯊꯥꯖꯔꯤ꯫ ꯃꯄꯨꯡ ꯐꯥꯍꯟꯕꯤꯕꯒꯤꯗꯃꯛ ꯍꯟꯅ ꯍꯟꯅ ꯊꯥꯒꯠꯆꯔꯤ꯫ ꯉꯁꯤꯒꯤ ꯊꯧꯔꯝꯗ ꯁꯔꯨꯛ ꯌꯥꯕꯤꯕꯁꯤꯒꯤꯗꯃꯛ ꯄꯨꯝꯅꯃꯛꯄꯨ ꯈꯨꯔꯨꯝꯖꯔꯤ꯫ Take care. ꯍꯧꯈꯤꯕ ꯃꯦꯒꯤ ꯇꯥꯡ 3, ꯏꯪ 2023, ꯅꯨꯃꯤꯠ ꯑꯗꯨꯒꯤ ꯊꯧꯗꯣꯛ ꯑꯗꯨꯕꯨ ꯀꯔꯝꯅ ꯀꯥꯎꯒꯅꯤ? ꯃꯗꯨꯒꯤ ꯃꯈꯥ ꯇꯥꯔꯛꯄꯗ ꯁꯨꯒꯅꯨ, ꯁꯦꯔꯧ, ꯅꯥꯄꯠ, ꯇꯥꯡꯖꯤꯡ ꯈꯨꯟꯊꯪꯅꯔꯤꯕꯁꯤꯡꯗ ꯈꯪꯍꯧꯗꯅ ꯌꯥꯅꯈꯤꯕ ꯑꯦꯒ꯭ꯔꯤꯃꯦꯟ ꯑꯃ ꯊꯨꯒꯥꯏꯔꯒ ꯃꯩꯇꯩꯁꯤꯡꯗ ꯂꯥꯟꯗꯥꯕ ꯍꯧꯔꯛꯈꯤ꯫ ꯃꯤꯑꯣꯏ ꯀꯌꯥꯒꯤ ꯄꯨꯟꯁꯤ ꯃꯥꯡꯈꯤ꯫ ꯃꯗꯨ ꯈꯛꯇ ꯅꯠꯇꯦ, ꯌꯨꯝ ꯀꯩ, ꯂꯟ ꯊꯨꯝ ꯀꯌꯥ ꯃꯥꯡ ꯇꯥꯛꯈꯤ꯫ ꯑꯗꯨꯕꯨ ꯂꯥꯟꯖꯦꯟꯅꯗꯨꯅ ꯂꯩꯔꯤꯕ ꯀꯛꯆꯤꯡ ꯈꯨꯅꯧ ꯔꯤꯂꯤꯐ ꯀꯦꯝꯞꯇ ꯂꯩꯔꯤꯕ ꯏꯆꯥꯁꯤꯡ ꯑꯁꯤꯅ ꯉꯁꯤ ꯃꯈꯣꯏꯒꯤ ꯃꯆꯤꯟꯗꯒꯤ ꯑꯁꯨꯝꯅ ꯇꯦꯡꯊꯥꯗꯨꯅ ꯁꯛꯂꯤ꯫ ꯆꯔꯣꯏꯅ ꯇꯦꯇꯨ ꯈꯣꯡꯂꯛꯂꯦ, ꯀ꯭ꯋꯥꯛꯅ ꯂꯥꯟꯄꯥꯎ ꯆꯦꯜ꯫ ꯆꯔꯣꯏꯅꯗꯦ ꯇꯨ ꯈꯣꯡꯂꯛꯂꯦ ꯀ꯭ꯋꯥꯛꯅ ꯂꯥꯟꯄꯥꯎ ꯆꯦꯜꯂꯛꯂꯦ꯫ ꯍꯧꯔꯣ ꯃꯤꯀꯞ ꯊꯣꯛꯂꯣ ꯅꯣꯡꯁꯥꯔꯦ꯫ ꯍꯧꯔꯣ ꯃꯤꯀꯞ ꯊꯣꯛꯂꯣ ꯅꯣꯡꯁꯥꯔꯦ꯫ ꯅꯤꯡꯉꯥꯏꯗꯅ ꯇꯨꯡꯀꯨꯜ ꯇꯥꯔꯅꯨ꯫ ꯅꯤꯡꯉꯥꯏꯗꯅ ꯇꯨꯡꯀꯨꯜ ꯇꯥꯔꯅꯨ꯫ ꯆꯔꯣꯏꯅꯗꯦ ꯇꯨ ꯈꯣꯡꯂꯛꯂꯦ, ꯈꯣꯡꯂꯛꯂꯦ꯫ ꯃꯤꯀꯞ ꯃꯤꯔꯥꯎ ꯈꯣꯜꯅ ꯅꯤꯜꯂꯛꯂꯦ꯫ ꯃꯩꯇꯩ ꯆꯅꯨꯒꯤ ꯏꯖꯠ ꯇꯦꯝꯁꯤꯡꯅꯔꯛꯂꯦ꯫ ꯃꯤꯀꯞ ꯃꯤꯔꯥꯎ ꯈꯣꯜꯅ ꯅꯤꯜꯂꯛꯂꯦ꯫ ꯃꯩꯇꯩ ꯆꯅꯨꯒꯤ ꯏꯖꯠ ꯇꯦꯝꯁꯤꯡꯅꯔꯛꯂꯦ꯫ ꯃꯆꯥ ꯀꯥꯏꯅꯕꯒꯤ ꯇꯦꯡꯊꯥ ꯈꯣꯜꯅ ꯄꯨꯛꯅꯤꯡ ꯅꯤꯜꯂꯦ ꯀꯪꯂꯩꯄꯥꯛꯁꯦ꯫ ꯃꯆꯥ ꯀꯥꯏꯅꯕꯒꯤ ꯇꯦꯡꯊꯥ ꯈꯣꯜꯅ ꯄꯨꯛꯅꯤꯡ ꯅꯤꯜꯂꯦ ꯀꯪꯂꯩꯄꯥꯛꯁꯦ꯫ ꯃꯤꯍꯥꯠꯄꯨꯡ ꯑꯣꯏꯔꯦ ꯉꯁꯤꯗꯤ ꯁꯥꯍꯤꯡ ꯆꯥꯕꯁꯤꯡꯒꯤ ꯃꯤꯍꯥꯠꯄꯨꯡ ꯑꯣꯏꯔꯦ ꯉꯁꯤꯗꯤ ꯁꯥꯍꯤꯡ ꯆꯥꯕꯁꯤꯡꯒꯤ꯫ ꯅꯤꯡꯉꯥꯏꯗꯅ ꯇꯨꯡꯀꯨꯜ ꯁꯥꯔꯦ꯫ ꯅꯤꯡꯉꯥꯏꯕꯅ ꯇꯨꯡꯈꯨꯜ ꯇꯥꯍꯜꯂꯅꯨ, ꯅꯤꯡꯉꯥꯏꯗꯅ ꯇꯨꯡꯈꯨꯜ ꯇꯥꯍꯜꯂꯅꯨ꯫ ꯆꯔꯣꯏꯅ ꯇꯤꯇꯨ ꯈꯣꯡꯂꯛꯂꯦ, ꯀ꯭ꯋꯥꯛꯅ ꯂꯥꯡꯄꯥꯎ ꯆꯦꯜꯂꯛꯂꯦ꯫ ꯆꯔꯣꯏꯅ ꯇꯤꯇꯨ ꯈꯣꯡꯂꯛꯂꯦ, ꯀ꯭ꯋꯥꯛꯅ ꯂꯥꯡꯄꯥꯎ ꯆꯦꯜꯂꯛꯂꯦ꯫ ꯍꯧꯔꯣ ꯃꯤꯀꯞ ꯊꯣꯛꯂꯣ ꯅꯨꯡꯁꯥꯔꯦ꯫ ꯍꯧꯔꯣ ꯃꯤꯀꯞ ꯊꯣꯛꯂꯣ ꯅꯨꯡꯁꯥꯔꯦ꯫ ꯅꯤꯡꯉꯥꯏꯗꯅ ꯇꯨꯡꯈꯨꯜ ꯇꯥꯍꯜꯂꯅꯨ, ꯅꯤꯡꯉꯥꯏꯗꯅ ꯇꯨꯡꯈꯨꯜ ꯇꯥꯍꯜꯂꯅꯨ꯫ ꯆꯔꯣꯏꯅ ꯇꯤꯇꯨ ꯈꯣꯡꯂꯛꯂꯦ, ꯈꯣꯡꯂꯛꯂꯦ, ꯈꯣꯡꯂꯛꯂꯦ꯫ ꯐꯦꯁꯟ ꯀ꯭ꯋꯤꯟ, ꯊꯧꯕꯥꯜ ꯃꯦꯂꯥ ꯒ꯭ꯔꯥꯎꯟ꯫ ꯍꯥꯏꯔꯤꯕ ꯗꯨꯀꯥꯟ ꯑꯁꯤꯒꯤ ꯅꯨꯄꯤꯒꯤ ꯐꯨꯔꯤꯠ, ꯇꯣꯞ, ꯕ꯭ꯂꯥꯎꯁꯅꯆꯤꯡꯕ ꯇꯨꯕ ꯍꯩꯕ, ꯍꯦꯟꯋꯥꯛꯁꯨ ꯍꯩꯕ ꯃꯤꯑꯣꯏ ꯑꯍꯨꯝ ꯄꯥꯝꯖꯩ꯫ ꯏꯟꯇꯔꯦꯁ ꯂꯩꯕꯤꯕꯁꯤꯡꯅ ꯑꯀꯨꯞꯄ ꯃꯔꯣꯜꯒꯤꯗꯃꯛ 8731928826, ꯑꯃꯨꯛꯇꯪ ꯍꯟꯅ 8731928826 ꯍꯥꯏꯔꯤꯕ ꯅꯝꯕꯔ ꯑꯁꯤꯗ ꯄꯥꯎ ꯐꯥꯎꯕꯤꯌꯨ꯫ ꯈꯪꯍꯟꯖꯔꯤꯕ ꯐꯦꯁꯟ ꯀ꯭ꯋꯤꯟ, ꯊꯧꯕꯥꯜ ꯃꯦꯂꯥ ꯒ꯭ꯔꯥꯎꯟ꯫ Admission open, admission open. H. Kainahal Memorial Higher Secondary School, near CD Block, Langmeidong. ꯆꯠꯂꯤꯕ ꯆꯍꯤ ꯏꯪ 2025-26ꯀꯤ ꯑꯣꯏꯅ ꯀ꯭ꯂꯥꯁ 11 ꯁꯥꯏꯟꯁꯀꯤꯗꯃꯛ ꯉꯁꯤ ꯉꯁꯤꯃꯛ ꯐꯣꯔꯝ ꯊꯥꯕ ꯍꯧꯖꯔꯤ꯫ ꯑꯍꯥꯟꯕ ꯂꯥꯛꯄ ꯁꯥꯇ꯭ꯔ 20ꯗ 50%ꯒꯤ ꯐꯤ ꯀꯟꯁꯦꯁꯟ ꯄꯤꯖꯔꯤ꯫ ꯁ꯭ꯀꯨꯜ ꯑꯁꯤꯅ ꯄꯤꯖꯔꯤꯕ ꯈꯨꯗꯣꯡꯆꯥꯕꯁꯤꯡꯗꯤ 70 PCꯒꯤ ꯃꯊꯛꯇ ꯂꯩꯕ ꯁꯥꯇ꯭ꯔꯁꯤꯡꯒꯤ ꯑꯦꯗꯃꯤꯁꯟ ꯐꯤ ꯐ꯭ꯔꯤ ꯑꯣꯏꯖꯒꯅꯤ꯫ ꯃꯐꯝ ꯑꯁꯤꯗ ꯍꯣꯁꯇꯦꯜ ꯑꯃꯗꯤ ꯇ꯭ꯔꯥꯟꯁꯄꯣꯔꯇꯦꯁꯟꯒꯤ ꯈꯨꯗꯣꯡꯆꯥꯕ ꯄꯤꯖꯔꯤ꯫ ꯑꯦꯛꯁꯄꯤꯔꯤꯌꯦꯟꯁ ꯂꯩꯔꯕ ꯑꯣꯖꯥꯁꯤꯡꯅ ꯇꯥꯛꯄꯤ ꯇꯝꯕꯤꯔꯤꯕ ꯁ꯭ꯀꯨꯜꯅꯤ꯫ ꯅꯤꯡꯊꯤꯖꯔꯕ playground, classroom, library, computer lab ꯂꯣꯏꯅꯅ ꯑꯐꯕ ꯊꯛꯅꯕ ꯏꯁꯤꯡ ꯃꯔꯥꯡ ꯀꯥꯏꯅ ꯂꯩꯔꯕ ꯁ꯭ꯀꯨꯜꯅꯤ꯫ ꯕꯣꯁꯦꯝ ꯑꯃꯗꯤ CBSEꯗ 60 PCꯒꯤ ꯃꯊꯛꯇ ꯂꯩꯕ ꯁꯥꯇ꯭ꯔꯁꯤꯡꯒꯤ ꯑꯣꯏꯅ 50% ꯀꯟꯁꯦꯁꯟ ꯄꯤꯖꯔꯤ꯫ ꯁ꯭ꯃꯥꯔꯠ ꯀ꯭ꯂꯥꯁꯀꯤ ꯈꯨꯗꯣꯡꯆꯥꯕ ꯄꯤꯖꯔꯤ꯫ ꯑꯁꯣꯟꯕ ꯃꯍꯩꯔꯣꯏꯁꯤꯡꯒꯤꯗꯃꯛ ꯑꯈꯟꯅꯕ ꯀ꯭ꯂꯥꯁꯁꯨ ꯄꯤꯖꯔꯤ꯫ ꯑꯀꯨꯞꯄ ꯃꯔꯣꯜꯒꯤꯗꯃꯛ 8787616948 ꯂꯣꯏꯅꯅ 6009221508 ꯑꯃꯗꯤ 9612134769 ꯅꯠꯇ꯭ꯔꯒ ꯋꯦꯕꯁꯥꯏꯠ www.hkms.inꯗ ꯆꯪꯕꯤꯌꯨ꯫ Admission open, admission open. Ignite NEET Academy, Kwakeithel, opposite Asian Hospital. ꯆꯠꯂꯤꯕ ꯆꯍꯤ ꯏꯪ 2025-26ꯀꯤ ꯑꯣꯏꯅ ꯉꯁꯤ ꯉꯁꯤꯃꯛ ꯐꯣꯔꯝ ꯊꯥꯕ ꯍꯧꯖꯔꯤ꯫ ꯍꯧꯈꯤꯕ ꯆꯍꯤ ꯏꯪ 2024ꯒꯤ ꯅꯤꯠ ꯑꯦꯛꯖꯥꯝꯗ ꯑꯦꯀꯥꯗꯃꯤ ꯑꯁꯤꯅ ꯑꯊꯣꯏꯕ ꯍꯨꯏꯗ꯭ꯔꯣꯝ ꯁ꯭ꯇꯦꯠ ꯔꯦꯡꯛ 10 ꯑꯃꯁꯨꯡ ꯃꯦꯜꯁꯤ ꯊꯧꯅꯥꯎꯖꯝ ꯁ꯭ꯇꯦꯠ ꯔꯦꯡꯛ 21 ꯄꯨꯊꯣꯛꯆꯈ꯭ꯔꯦ꯫ ꯆꯍꯤ 10ꯒꯤ ꯃꯊꯛꯇ ꯑꯦꯛꯁꯄꯤꯔꯤꯌꯦꯟꯁ ꯂꯩꯔꯕ ꯑꯣꯖꯥꯁꯤꯡꯅ ꯇꯥꯛꯄꯤ ꯇꯝꯕꯤꯗꯨꯅ ꯔꯤꯒꯨꯂꯔ ꯃꯣꯛ ꯇꯦꯁ ꯁꯦꯔꯤꯁ ꯑꯃꯗꯤ ꯗꯥꯎꯠ ꯀ꯭ꯂꯤꯌꯥꯔꯦꯟꯁꯅꯆꯤꯡꯕ ꯇꯧꯗꯨꯅ ꯅꯤꯠ ꯑꯦꯁꯄꯤꯔꯦꯟꯠꯁꯤꯡꯕꯨ ꯑꯦꯛꯖꯥꯝ ꯑꯁꯤꯗ ꯃꯥꯏ ꯄꯥꯛꯅꯅꯕ ꯑꯉꯝꯕ ꯊꯥꯛꯇ ꯍꯣꯠꯅꯖꯔꯤ꯫ ꯂꯣꯏꯅꯅ ꯄꯤꯖꯔꯤꯕ ꯈꯨꯗꯣꯡꯆꯥꯕꯁꯤꯡꯗꯤ ꯀ꯭ꯂꯥꯁ 12 ꯑꯦꯛꯖꯥꯝꯗ 80%ꯒꯤ ꯃꯊꯛꯇ ꯂꯥꯛꯄ ꯁꯥꯇ꯭ꯔꯁꯤꯡꯒꯤꯗꯃꯛ ꯁꯨꯞꯅꯇꯒꯤ ꯂꯨꯄꯥ 15,000 ꯈꯛꯇꯗ ꯑꯦꯗꯃꯤꯁꯟ ꯇꯧꯕ ꯌꯥꯕꯒꯤ ꯈꯨꯗꯣꯡꯆꯥꯕ ꯄꯤꯖꯔꯤ꯫ ꯑꯀꯛꯅꯕ ꯁꯤꯠ ꯃꯁꯤꯡꯅꯤ꯫ ꯑꯀꯨꯞꯄ ꯃꯔꯣꯜꯒꯤꯗꯃꯛ ꯏꯒꯅꯥꯏꯠ ꯅꯤꯠ ꯑꯦꯀꯥꯗꯃꯤꯒꯤ ꯑꯣꯐꯤꯁꯇ ꯂꯥꯛꯄꯤꯗꯨꯅ ꯅꯨꯡꯊꯤꯜ ꯄꯨꯡ 1ꯗꯒꯤꯅ ꯄꯨꯡ 4 ꯐꯥꯎꯕꯗ ꯅꯠꯇ꯭ꯔꯒꯅ ꯀꯣꯟꯇꯦꯛ ꯅꯝꯕꯔ 9856155717, ꯑꯃꯨꯛ ꯍꯟꯅ 9856155717ꯗ ꯄꯥꯎ ꯐꯥꯎꯕꯤꯌꯨ꯫ Ignite NEET Academy, Kwakeithel, opposite Asian Hospital. ꯖꯣꯕꯦꯜ career foundation, Thoubal ꯋꯥꯡꯃ ꯇꯥꯕ ꯍꯥꯏꯔꯤꯕ ꯃꯐꯝ ꯑꯁꯤꯗ ꯅꯤꯠ ꯀꯦꯃꯤꯁꯇ꯭ꯔꯤꯒꯤ ꯔꯤꯒꯨꯂꯔ ꯀꯣꯔꯁ ꯂꯥꯛꯂꯤꯕ ꯃꯦꯒꯤ ꯇꯥꯡ 19 ꯌꯥꯏꯐꯔꯕ ꯅꯤꯡꯊꯧꯀꯥꯕ ꯅꯨꯃꯤꯠꯇꯒꯤ ꯍꯧꯖꯔꯒꯅꯤ꯫ ꯍꯥꯏꯔꯤꯕ ꯔꯤꯒꯨꯂꯔ ꯀꯣꯔꯁ ꯑꯁꯤꯗ ꯇꯥꯛꯄꯤ ꯇꯝꯕꯤꯒꯗꯧꯔꯤꯕ ꯑꯣꯖꯥꯗꯤ ꯐꯤꯖꯤꯛꯁ ꯋꯥꯂꯥꯒꯤ ꯐꯦꯀꯜꯇꯤ ꯇ꯭ꯔꯦꯅꯤꯡ ꯐꯪꯂꯕ ꯑꯣꯖꯥꯅ ꯐꯤꯖꯤꯛꯁ ꯋꯥꯂꯥ ꯇꯤꯆꯤꯡ ꯃꯦꯊꯗꯇ ꯇꯥꯛꯄꯤ ꯇꯝꯕꯤꯒꯅꯤ꯫ ꯄꯤꯖꯔꯤꯕ ꯈꯨꯗꯣꯡꯆꯥꯕꯁꯤꯡꯗꯤ ꯃꯣꯛ ꯇꯦꯁ ꯁꯦꯔꯤꯁ, ꯍꯞꯇꯥ ꯈꯨꯗꯤꯡꯒꯤ ꯀ꯭ꯋꯦꯁꯆꯟ ꯑꯦꯅꯥꯂꯥꯏꯁꯁꯨ ꯇꯧꯖꯒꯅꯤ꯫ ꯂꯣꯏꯅꯅ ꯐꯤꯖꯤꯛꯁ ꯋꯥꯂꯥꯅ ꯄ꯭ꯔꯦꯁꯀ꯭ꯔꯥꯏꯕ ꯇꯧꯔꯕ ꯁ꯭ꯇꯗꯤ ꯃꯦꯇꯔꯤꯌꯦꯜꯁꯨ ꯄꯤꯖꯒꯅꯤ꯫ ꯑꯀꯨꯞꯄ ꯃꯔꯣꯜꯒꯤꯗꯃꯛ ꯄꯤꯖꯔꯤꯕ ꯀꯣꯟꯇꯦꯛ ꯅꯝꯕꯔ ꯑꯁꯤꯗ ꯄꯥꯎ ꯐꯥꯎꯕꯤꯌꯨ: 7085610810, ꯂꯣꯏꯅꯅ 6901358337꯫ ꯃꯐꯝꯅ ꯊꯧꯕꯥꯜ ꯋꯥꯡꯃ ꯇꯥꯕ ꯖꯣꯕꯦꯜ ꯀꯦꯔꯤꯌꯔ ꯐꯥꯎꯟꯗꯦꯁꯟ꯫ Admission open, admission open. KM Blooming Higher Secondary School, ꯈꯥꯡꯉꯕꯣꯛꯀꯤ ꯆꯠꯂꯤꯕ ꯆꯍꯤ ꯑꯁꯤꯒꯤ ꯑꯦꯀꯥꯗꯃꯤꯛ ꯁꯦꯁꯟ 2025-26ꯀꯤ ꯑꯣꯏꯅ ꯀ꯭ꯂꯥꯁ 11 ꯁꯥꯏꯟꯁ ꯑꯃꯁꯨꯡ ꯑꯥꯔꯠꯁꯀꯤ ꯑꯦꯗꯃꯤꯁꯟ ꯐꯣꯔꯝ ꯊꯥꯖꯔꯤ꯫ ꯍꯟꯗꯛ ꯄꯥꯡꯊꯣꯛꯈꯤꯕ ꯍꯥꯌꯔ ꯁꯦꯀꯦꯟꯗꯔꯤ ꯑꯦꯛꯖꯥꯃꯤꯅꯦꯁꯟ 2025ꯇ 100ꯗ 100 ꯄꯥꯁ ꯇꯧꯈꯤꯕ, ꯍꯥꯏ ꯗꯤꯁꯇꯤꯡꯁꯟꯗ ꯁꯥꯇ꯭ꯔ ꯀꯌꯥ ꯄꯨꯊꯣꯛꯈꯤꯕ, ꯂꯣꯏꯅꯅ ꯅꯝꯕꯔꯁ ꯑꯣꯐ ꯂꯦꯇꯔ ꯃꯥꯔꯛꯁ 697 ꯆꯠꯈꯤꯕ ꯑꯗꯨꯒꯨꯝꯂꯕ ꯁ꯭ꯀꯨꯜ ꯑꯁꯤꯒꯤ ꯄꯤꯖꯔꯤꯕ ꯇꯣꯉꯥꯟ ꯇꯣꯉꯥꯟꯕ ꯈꯨꯗꯣꯡꯆꯥꯕꯁꯤꯡ ꯑꯗꯨꯗꯤ: ꯅꯨꯄꯤ ꯑꯃꯁꯨꯡ ꯅꯨꯄꯥꯒꯤ ꯇꯣꯉꯥꯟ ꯇꯣꯉꯥꯟꯕ ꯍꯣꯁꯇꯦꯜꯒꯤ ꯐꯦꯁꯤꯂꯤꯇꯤꯁ, ꯂꯣꯏꯅ ꯂꯣꯏꯅꯅ ꯍꯣꯁꯇꯦꯜ ꯑꯁꯤꯗ ꯇꯣꯉꯥꯟ ꯇꯣꯉꯥꯟꯕ ꯁꯕꯖꯦꯛꯁꯤꯡꯒꯤ ꯐ꯭ꯔꯤ ꯀꯣꯆꯤꯡ ꯀ꯭ꯂꯥꯁꯦꯁꯤꯡ ꯄꯤꯖꯗꯨꯅ ꯋꯦꯜ ꯀ꯭ꯋꯥꯂꯤꯐꯥꯏꯗ ꯑꯣꯏꯔꯕ ꯂꯦꯛꯆꯔꯁꯤꯡꯅ ꯇꯥꯛꯄꯤ ꯇꯝꯕꯤꯔꯤ꯫ ꯂꯣꯏꯅ ꯂꯣꯏꯅꯅ ꯅꯤꯠ ꯑꯃꯁꯨꯡ ꯖꯤ ꯑꯦꯛꯖꯥꯃꯤꯅꯦꯁꯟꯒꯤ ꯐꯥꯎꯟꯗꯦꯁꯟꯒꯤ ꯒꯥꯏꯗꯂꯥꯏꯟꯁ ꯀꯌꯥꯁꯨ ꯄꯤꯖꯔꯤ꯫ ꯑꯃꯗꯤ ꯆꯠꯂꯤꯕ ꯆꯍꯤ ꯑꯁꯤꯒꯤ ꯑꯦꯗꯃꯤꯁꯟꯗ ꯄꯤꯔꯤꯕ ꯈꯨꯗꯣꯡꯆꯥꯕꯁꯤꯡ ꯑꯗꯨꯗꯤ: ꯒ꯭ꯔꯦꯗ A ꯐꯪꯂꯕ ꯁꯥꯇ꯭ꯔꯁꯤꯡꯗ free studentship for both class 11 and 12, free hostel facilities for 2 years. Grade 2 ꯐꯪꯂꯕ ꯁꯥꯇ꯭ꯔꯁꯤꯡꯒꯤ ꯑꯣꯏꯅ free studentship for class 11, half admission fee and tuition fee for class 12, exemption of half hostel fee for 2 years. Grade B1 ꯐꯪꯂꯕꯁꯤꯡꯒꯤ ꯑꯣꯏꯅ full admission fee and half tuition fee exemption for class 11, free admission fee plus 6 month monthly fee exemption for both class 11 and 12 for internally displaced student, IDS, related to recent communal clashes. ꯂꯣꯏꯅꯅ orphan, specially abled, siblings of widows must be supported by relevant document. ꯃꯔꯝ ꯑꯁꯤꯅ ꯅꯧꯅ ꯀ꯭ꯂꯥꯁ 10 ꯄꯥꯁ ꯇꯧꯔꯕ ꯁꯥꯇ꯭ꯔꯁꯤꯡꯅ ꯑꯗꯣꯝ ꯑꯗꯣꯝꯒꯤ ꯑꯄꯥꯝꯕ ꯀꯣꯔꯁ ꯈꯟꯕꯤꯗꯨꯅ ꯄꯤꯔꯤꯕ ꯈꯨꯗꯣꯡꯆꯥꯕꯁꯤꯡ ꯑꯁꯤ ꯂꯧꯕꯤꯗꯨꯅ ꯃꯤꯡ ꯆꯟꯕꯤꯕ ꯌꯥꯔꯒꯅꯤ꯫ ꯃꯔꯛ ꯑꯁꯤꯗ ꯍꯟꯗꯛꯇ ꯄꯥꯡꯊꯣꯛꯈꯤꯕ ꯕꯣꯁꯦꯝꯅ ꯂꯧꯕ HSLC examination 2025ꯇ ꯑꯄꯨꯟꯕ ꯃꯍꯩꯔꯣꯏ 313ꯒꯤ ꯃꯅꯨꯡꯗ 300ꯅ ꯌꯥꯝꯅ ꯐꯖꯕ ꯃꯥꯔꯛꯀ ꯂꯣꯏꯅꯅ ꯆꯥꯎꯅ ꯃꯥꯏ ꯄꯥꯛꯂꯛꯇꯨꯅ ꯄꯥꯁ ꯄꯥꯔꯁꯦꯟꯇꯦꯖ 95.86 ꯑꯣꯏꯕ ꯉꯝꯂꯛꯈꯤꯕ ꯑꯁꯤꯗ ꯁ꯭ꯀꯨꯜ ꯑꯁꯤꯒꯤ ꯃꯥꯏꯀꯩꯗꯒꯤ ꯃꯦꯅꯦꯖꯤꯡ ꯀꯃꯤꯇꯤ, ꯑꯣꯖꯥꯁꯤꯡ ꯑꯃꯗꯤ ꯑꯄꯨꯟꯕ ꯁ꯭ꯇꯥꯐꯁꯤꯡꯒꯤ ꯃꯥꯏꯀꯩꯗꯒꯤ ꯍꯔꯥꯎ ꯇꯔꯥꯝꯕ ꯅꯨꯡꯉꯥꯏꯕ ꯐꯣꯡꯗꯣꯛꯆꯔꯤ꯫ ꯄꯔꯐꯦꯛ ꯀꯣꯂꯦꯖ ꯑꯣꯔ ꯌꯨꯅꯤꯚꯔꯁꯤꯇꯤ ꯊꯤꯕꯤꯔꯤꯕ꯭ꯔꯥ? ꯍꯧꯖꯤꯛ ꯃꯗꯨꯒꯤꯗꯃꯛ ꯊꯣꯏꯅ ꯋꯥꯅꯤꯡꯉꯥꯏ ꯑꯣꯏꯗꯔꯤ꯫ ꯃꯅꯤꯄꯨꯔ ꯏꯗꯨ ꯃꯦꯟꯇꯔꯅ ꯃꯤꯌꯥꯝꯗ ꯌꯥꯝꯅ ꯀꯥꯟꯅꯒꯗꯕ ꯑꯃꯗꯤ ꯅꯨꯡꯉꯥꯏꯕ ꯄꯥꯎ ꯑꯃ ꯄꯨꯖꯔꯛꯂꯤ꯫ ꯏꯪ 2025ꯒꯤ ꯑꯣꯏꯅ ꯑꯦꯗꯃꯤꯁꯟ ꯒꯥꯏꯗꯦꯟꯁꯀꯤ ꯈꯨꯗꯣꯡꯆꯥꯕ ꯄꯤꯕ ꯍꯧꯖꯔꯤ꯫ ꯏꯟꯗꯤꯌꯥꯒꯤ ꯑꯣꯏꯅ ꯇꯣꯞ ꯀꯣꯂꯦꯖꯁꯤꯡ ꯈꯟꯕ ꯑꯃꯗꯤ ꯑꯈꯟꯅꯕ ꯀꯣꯂꯦꯖꯁꯤꯡ ꯑꯃꯗꯤ ꯌꯨꯅꯤꯚꯔꯁꯤꯇꯤꯒꯤ ꯑꯣꯏꯅ ꯂꯨꯄꯥ 5,000ꯗꯒꯤ 25,000 ꯐꯥꯎꯕꯒꯤ ꯁ꯭ꯀꯣꯂꯥꯔꯁꯤꯞ ꯐꯥꯎꯕ ꯌꯥꯎꯅ ꯈꯨꯗꯣꯡꯆꯥꯕ ꯐꯪꯕꯤꯒꯅꯤ꯫ ꯏꯟꯖꯤꯅꯤꯌꯥꯔꯤꯡꯗꯒꯤ ꯍꯧꯔꯒ ꯍꯣꯇꯦꯜ ꯃꯦꯅꯦꯖꯃꯦꯟꯠ ꯐꯥꯎꯕ, ꯑꯦꯒ꯭ꯔꯤꯀꯜꯆꯔꯗꯒꯤꯅ ꯄꯦꯔꯥꯃꯦꯗꯤꯀꯦꯜ ꯐꯥꯎꯕꯒꯤ ꯑꯗꯣꯝ ꯑꯗꯣꯝꯒꯤ ꯑꯗꯣꯝꯅ ꯄꯥꯝꯕ ꯀꯣꯔꯁ ꯈꯨꯗꯤꯡꯃꯛꯀꯤ ꯒꯥꯏꯗꯦꯟꯁ ꯄꯤꯖꯔꯤ꯫ ꯀꯣꯂꯦꯖ ꯅꯠꯇ꯭ꯔꯒ ꯌꯨꯅꯤꯚꯔꯁꯤꯇꯤ ꯈꯟꯕꯗ ꯌꯥꯝꯅ ꯂꯥꯏꯅ ꯀ꯭ꯂꯤꯛꯁ ꯈꯔꯗ ꯈꯟꯕ ꯌꯥꯔꯦ꯫ ꯍꯧꯖꯤꯛ ꯐꯥꯎꯕ ꯆꯃꯝꯅꯕ ꯂꯩꯕꯤꯔꯒꯗꯤ ꯑꯩꯈꯣꯏꯒꯤ ꯑꯦꯛꯁꯄꯔꯠ ꯀꯥꯎꯟꯁꯦꯂꯔꯁꯤꯡꯅ ꯑꯗꯣꯝꯒꯤ ꯑꯃꯗꯤ ꯑꯗꯣꯝꯒꯤ ꯐꯦꯃꯤꯂꯤꯁꯤꯡꯕꯨ ꯒꯥꯏꯗ ꯇꯧꯅꯅꯕ ꯂꯩꯖꯔꯤ꯫ ꯑꯗꯣꯝꯒꯤ ꯃꯪꯂꯥꯟ ꯃꯪꯐꯥꯎꯅꯕꯗ ꯃꯇꯦꯡ ꯁꯣꯏꯗꯅ ꯄꯥꯡꯖꯒꯦ꯫ ꯃꯔꯝ ꯑꯁꯤꯅ ꯑꯗꯣꯝꯒꯤ ꯇꯨꯡꯒꯤ ꯄꯨꯟꯁꯤꯒꯤꯗꯃꯛ ꯉꯁꯤ ꯉꯁꯤꯃꯛ ꯄ꯭ꯂꯥꯟ ꯇꯧꯕ ꯍꯧꯕꯤꯔꯣ꯫ ꯑꯩꯈꯣꯏꯒꯤ head office, first floor, Gypsy Building, ꯄꯥꯎꯅꯥ ꯕꯖꯥꯔ, ꯏꯝꯐꯥꯜ, ꯑꯃꯗꯤ ꯊꯧꯕꯥꯜ ꯑꯣꯐꯤꯁꯀꯤ ꯑꯣꯏꯅ ꯊꯧꯕꯥꯜ ꯋꯥꯡꯃ ꯇꯥꯕ ꯖꯣꯕꯦꯜ ꯕꯤꯜꯗꯤꯡ, ꯊꯧꯕꯥꯜ꯫ ꯃꯣꯕꯥꯏꯜ ꯅꯝꯕꯔ 9233661592, ꯂꯣꯏꯅꯅ 8837236503, ꯅꯠꯇ꯭ꯔꯒ ꯑꯩꯈꯣꯏꯒꯤ ꯋꯦꯕꯁꯥꯏꯠ www.manipuredu.onlineꯗ ꯆꯦꯛ ꯇꯧꯕꯤꯌꯨ꯫ Admission open, admission open. Mata Pre Primary Rhymes Training Institute for Pre-Primary Rhymes Training ꯍꯥꯏꯔꯤꯕꯁꯤ ꯂꯥꯛꯂꯤꯕ ꯃꯦꯒꯤ ꯇꯥꯡ 26, ꯏꯪ 2025ꯗꯒꯤ ꯍꯧꯖꯔꯒꯅꯤ꯫ Pre Primary Rhymes Training Institute ꯑꯁꯤꯗ ꯌꯥꯎꯕꯤꯅꯤꯡꯕꯁꯤꯡꯅ ꯉꯁꯤ ꯉꯁꯤꯃꯛ ꯃꯤꯡ ꯆꯟꯁꯤꯟꯕꯤꯌꯨ꯫ ꯈꯨꯗꯣꯡꯆꯥꯕꯁꯤꯡꯗꯤ spoken English and Hindi, personality development, child psychology, rhymes, singing and acting, art and craft, free computer course, CCC with certificate, presentation program ꯍꯥꯏꯔꯤꯕꯁꯤꯡ ꯑꯁꯤ ꯃꯇꯤꯛ ꯆꯥꯔꯕ ꯑꯣꯖꯥꯁꯤꯡꯅ ꯇꯥꯛꯄꯤ ꯇꯝꯕꯤ꯫ ꯀ꯭ꯋꯥꯂꯤꯐꯤꯀꯦꯁꯟ ꯁꯨꯞꯅꯇꯒꯤ 12 ꯄꯥꯁ ꯑꯃꯗꯤ ꯃꯁꯤꯒꯤ ꯃꯊꯛꯇ ꯂꯩꯕꯁꯤꯡꯅ ꯁꯔꯨꯛ ꯌꯥꯕꯤꯌꯨ꯫ Mata Computer Learning Institute, a government recognized computer institute. Admission open, admission open. ꯇꯣꯉꯥꯟ ꯇꯣꯉꯥꯟꯕ ꯀꯝꯄ꯭ꯌꯨꯇꯔꯒꯤ ꯀꯣꯔꯁꯁꯤꯡꯒꯤꯗꯃꯛ ꯂꯥꯛꯂꯤꯕ ꯃꯦꯒꯤ ꯇꯥꯡ 26, ꯏꯪ 2025ꯗꯒꯤ ꯍꯧꯖꯔꯒꯅꯤ꯫ ꯃꯐꯝ ꯑꯁꯤꯗ BCC, Basic Computer Course, 2 months, CCC, Course Computer Course, 3 months, DCA, Diploma in Computer Application, 6 months, ꯂꯣꯏꯅꯅ DCA Module 2 CC pass student, Photoshop, PageMaker, programming language ꯍꯥꯏꯔꯤꯕꯁꯤꯡ ꯑꯁꯤ ꯈꯥꯉꯕꯣꯛ ꯕꯖꯥꯔꯗ ꯂꯩꯕ ꯃꯥꯇꯥ ꯀꯝꯄ꯭ꯌꯨꯇꯔ ꯂꯔꯅꯤꯡ ꯏꯟꯁꯇꯤꯇ꯭ꯌꯨꯠꯇ ꯉꯁꯤ ꯉꯁꯤꯃꯛ ꯃꯤꯡ ꯆꯟꯁꯤꯟꯕꯤꯌꯨ꯫ Mata Career Solution, grow your career with fastest growing institute. ꯉꯁꯤ ꯉꯁꯤꯃꯛ ꯑꯦꯗꯃꯤꯁꯟ ꯇꯧꯕꯤꯌꯨ꯫ ꯖꯦꯅꯔꯦꯜ ꯐꯥꯎꯟꯗꯦꯁꯟ ꯀꯣꯔꯁꯁꯤꯡ ꯍꯥꯏꯕꯗꯤ SSC, CHSL, ꯂꯣꯏꯅꯅ GD, MTS, CPO, ꯃꯁꯤ ꯈꯛꯇ ꯅꯠꯇꯅ ꯑꯒꯅꯤꯕꯤꯔ, ꯇꯦꯔꯤꯇꯣꯔꯤꯌꯦꯜ ꯑꯥꯔꯃꯤ, Manipur University MTS Lab Attendant, Junior Assistant꯫ ꯍꯥꯏꯔꯤꯕꯁꯤ ꯑꯅꯤꯁꯨꯕ ꯕꯦꯆ ꯂꯥꯛꯂꯤꯕ ꯃꯦꯒꯤ ꯇꯥꯡ 26, ꯏꯪ 2025ꯗꯒꯤ ꯍꯧꯖꯔꯒꯅꯤ꯫ ꯈꯨꯗꯣꯡꯆꯥꯕꯁꯤꯡꯗꯤ pre computer course, CCC with certificate according to latest syllabus and exam pattern and regular classes and test series꯫ ꯃꯐꯝ ꯑꯁꯤꯗ ꯃꯇꯤꯛ ꯆꯥꯔꯕ ꯑꯣꯖꯥꯁꯤꯡꯅ ꯇꯥꯛꯄꯤ ꯇꯝꯕꯤꯔꯤ꯫ ꯑꯀꯨꯞꯄ ꯃꯔꯣꯜꯒꯤꯗꯃꯛ ꯃꯥꯇꯥ ꯀꯦꯔꯤꯌꯔ ꯁꯣꯂꯨꯁꯟ, ꯈꯥꯉꯕꯣꯛ ꯕꯖꯥꯔ, ꯊꯧꯕꯥꯜ ꯗꯤꯁꯇ꯭ꯔꯤꯛꯇ ꯂꯦꯡꯁꯤꯟꯕꯤꯔꯛꯇꯨꯅ ꯑꯀꯨꯞꯄ ꯃꯔꯣꯜ ꯈꯪꯕꯤꯕ ꯌꯥꯒꯅꯤ꯫ ꯃꯣꯕꯥꯏꯜ ꯅꯝꯕꯔ 8131069576, ꯂꯣꯏꯅꯅ 7629938551꯫ Graduate ꯑꯃꯁꯨꯡ ꯑꯟꯗꯔꯒ꯭ꯔꯦꯖꯨꯋꯦꯠꯁꯤꯡꯅ ꯃꯅꯤꯄꯨꯔ ꯌꯪ ꯄ꯭ꯔꯣꯐꯦꯁꯅꯦꯜ ꯏꯟꯇꯔꯟꯁꯤꯞ ꯄ꯭ꯔꯣꯒ꯭ꯔꯥꯝꯗ ꯌꯥꯎꯗꯨꯅ ꯃꯅꯤꯄꯨꯔꯗ ꯑꯦꯚꯤꯗꯦꯟꯁ ꯕꯦꯁ ꯄꯣꯂꯤꯁꯤ ꯃꯦꯀꯤꯡ ꯑꯃꯁꯨꯡ ꯒꯨꯗ ꯒꯚꯔꯅꯥꯟꯁꯇ ꯁꯔꯨꯛ ꯌꯥꯕꯤꯌꯨ꯫ ꯂꯩꯐꯝ ꯆꯥꯐꯝ ꯑꯃꯁꯨꯡ ꯆꯠꯊꯣꯛ ꯆꯠꯁꯤꯟꯒꯤ ꯈꯨꯗꯣꯡꯆꯥꯕ ꯄꯤꯖꯕꯇ ꯅꯠꯇꯅ ꯊꯥꯗ ꯂꯨꯄꯥ 7,000ꯀꯤ ꯁ꯭ꯇꯥꯏꯄꯦꯟꯁꯨ ꯄꯤꯖꯒꯅꯤ꯫ ꯑꯀꯨꯞꯄ ꯃꯔꯣꯜꯒꯤꯗꯃꯛ